ꯑꯍꯥꯟꯕꯃꯛꯇꯗ ꯃꯦꯒꯥꯍꯔꯠꯖ 90.0 ꯋꯥꯍꯣꯡ ꯔꯦꯗꯤꯑꯣꯒꯤ ꯂꯥꯟꯊꯣꯛꯆꯔꯤꯕ ꯊꯧꯔꯝ ꯏꯁꯩ ꯁꯛꯅꯁꯤ, ꯊꯧꯔꯝ ꯑꯁꯤꯕꯨ ꯃꯤꯠꯌꯦꯡ ꯇꯥꯕꯤꯔꯤꯕ ꯑꯃꯗꯤ ꯈꯣꯟꯖꯦꯜ ꯑꯣꯏꯅ ꯇꯥꯕꯤꯔꯤꯕ ꯄꯨꯝꯅꯃꯛꯄꯨ ꯁꯨꯔꯖꯤꯠ ꯈꯨꯃꯟꯆꯥꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯁꯤꯖꯤꯟꯅꯖꯔꯤꯕ ꯅꯝꯕꯔ 7005707808 ꯅꯝꯕꯔ ꯑꯁꯤꯗ ꯀꯣꯜ ꯇꯧꯕꯤꯌꯨ, ꯂꯣꯏꯅꯅ ꯊꯧꯔꯝ ꯁꯔꯨꯛ ꯌꯥꯃꯤꯟꯅꯁꯤ꯫ ꯀꯣꯜ ꯇꯧꯕꯤꯔꯛꯇꯨꯅ ꯑꯇꯦꯟꯕ ꯏꯁꯩ, ꯑꯁꯥꯡ ꯏꯁꯩ ꯑꯃꯃꯝꯇꯪ ꯂꯥꯟꯊꯣꯛꯃꯤꯟꯅꯗꯨꯅ ꯑꯋꯥꯕ ꯉꯥꯏꯍꯥꯛ ꯀꯥꯎꯊꯣꯛꯃꯤꯟꯅꯁꯤ꯫ ꯑꯩꯈꯣꯏꯒꯤ ꯁꯤꯖꯤꯟꯅꯖꯔꯤꯕ ꯅꯝꯕꯔ ꯑꯃꯨꯛꯀ ꯍꯟꯅ ꯍꯥꯏꯖꯔꯤ, 7005707808꯫ ꯀꯣꯜ ꯇꯧꯕꯤꯌꯨ, ꯂꯣꯏꯅꯅ ꯊꯧꯔꯝ ꯁꯔꯨꯛ ꯌꯥꯃꯤꯟꯅꯁꯤ꯫ ꯑꯍꯥꯟꯕꯃꯛꯇꯗ ꯂꯥꯏꯚ ꯆꯥꯠꯇ ꯂꯦꯡꯁꯤꯟꯕꯤꯔꯛꯄ ꯃꯤꯑꯣꯏꯁꯤꯡ ꯇꯦꯟꯇꯛꯅ ꯄꯥꯊꯣꯛꯆꯒꯦ꯫ ꯁꯣꯔꯣꯛ ꯍꯥꯏꯕ ꯃꯤꯕꯦꯝꯆꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯅꯣ ꯃꯔꯁꯤ, ꯅꯣ ꯃꯔꯁꯤ, ID ꯃꯃꯤꯡꯁꯦ ꯀꯩꯅꯣꯝꯅꯤ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯟꯗꯨ ꯑꯣꯏꯅꯥꯝ ꯅꯤꯡꯊꯤꯕꯤ ꯊꯥꯒꯠꯆꯔꯤ꯫ ꯄꯨꯔꯅꯤꯃꯥ ꯁꯦꯔꯥꯝ ꯇꯔꯨꯕꯤ ꯑꯣꯏꯅꯥꯝ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ꯫ ꯏꯃꯥ ꯏꯕꯦꯝꯍꯜ ꯂꯤꯡꯖꯦꯜ ꯊꯥꯒꯠꯆꯔꯤ꯫ ꯂꯣꯂꯤ ꯃꯥꯏꯕꯝ, ꯆꯦꯆꯧꯕꯤ ꯅꯥꯎꯔꯦꯝ ꯏꯕꯦꯝꯍꯜ ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯕꯣꯝꯆꯥ ꯌꯨꯝꯅꯥꯝ ꯍꯟꯅꯅ ꯊꯥꯒꯠꯆꯔꯤ꯫ ꯄ꯭ꯔꯣꯃꯤꯂꯥ ꯊꯥꯡꯖꯝ ꯂꯤꯡꯖꯦꯜ ꯋꯥꯟꯁ ꯑꯒꯦꯟ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯤꯕ ꯄꯨꯝꯅꯃꯛꯄꯨ ꯍꯟꯅꯅ ꯊꯥꯒꯠꯆꯔꯤ꯫ ꯂꯣꯏꯅꯅ 90.0 ꯋꯥꯍꯣꯡ ꯔꯦꯗꯤꯑꯣꯗ ꯈꯣꯟꯖꯦꯜ ꯑꯣꯏꯅ ꯇꯥꯕꯤꯔꯤꯕ ꯄꯨꯝꯕꯕꯨꯁꯨ ꯍꯟꯅꯅ ꯊꯥꯒꯠꯆꯔꯤ꯫ ꯊꯧꯔꯝ ꯑꯁꯤꯒꯤ ꯐꯦꯁꯕꯨꯛꯇ ꯂꯩꯕꯤꯔꯤꯕ ꯃꯤꯑꯣꯏꯁꯤꯡ ꯂꯥꯏꯛ ꯅꯝꯕꯤꯌꯨ, ꯔꯤꯑꯦꯛꯁꯟ ꯅꯝꯕꯤꯗꯨꯅ ꯊꯧꯔꯝ ꯑꯁꯤꯕꯨꯁꯨ ꯁꯤꯌꯔ ꯇꯧꯕꯤꯅꯕ ꯃꯌꯥꯝꯗ ꯅꯣꯜꯂꯨꯛꯆꯔꯤ꯫ ꯑꯍꯥꯟꯕ ꯀꯣꯂꯔ ꯂꯧꯈꯠꯆꯒꯦ꯫ ꯊꯧꯔꯝ ꯑꯁꯤꯒꯤ ꯀꯅꯥꯅꯣ ꯌꯦꯡꯃꯤꯟꯅꯁꯤ꯫ ꯍꯦꯜꯂꯣ꯫ ꯍꯦꯜꯂꯣ꯫ ꯇꯔꯥꯝꯅ ꯑꯣꯛꯆꯔꯤ꯫ ꯃꯤꯡꯒ ꯂꯩꯐꯝꯒ ꯍꯥꯏꯕꯤꯌꯨ꯫ ꯑꯩ ꯊꯧꯕꯥꯜꯗꯒꯤ ꯄꯥꯈꯠꯄ ꯎꯔꯥꯛꯇꯒꯤ ꯅꯕꯥ ꯈꯣꯕꯩꯅꯦ꯫ ꯏꯃꯥ, ꯀꯔꯤ ꯃꯊꯦꯜ ꯆꯥꯕꯤꯔꯒꯦ, ꯏꯃꯥ? ꯉꯁꯤꯔꯣ? ꯑꯣ, ꯏꯔꯣꯜꯂꯦ꯫ ꯏꯔꯣꯜꯂꯦ? ꯑꯥꯎ꯫ ꯀꯔꯤ ꯏꯔꯣꯟꯕꯅꯣ ꯏꯃꯥ ꯆꯥꯕꯤꯔꯤꯁꯤꯕꯣ ꯉꯁꯤꯒꯤ? ꯑꯣ, ꯂꯐꯨ ꯊꯔꯣ ꯍꯋꯥꯏꯒ ꯂꯣꯜꯂꯦ, ꯑꯗꯨꯒ ꯑꯇꯥꯎꯕꯒ ꯆꯥꯔꯦ꯫ ꯍꯥꯏ ꯍꯥꯏ꯫ ꯌꯥꯝ ꯍꯥꯎꯅ ꯆꯥꯕꯤꯔꯝꯃꯦ, ꯏꯃꯥ꯫ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯀꯔꯝꯕ ꯏꯁꯩ ꯂꯥꯟꯊꯣꯛꯄꯤꯒꯅꯤ? ꯏꯁꯩꯗꯤ ꯌꯥꯝ ꯍꯩꯇꯦꯕ, ꯑꯩꯅ ꯀꯣꯛ ꯁꯛꯄ꯫ ꯑꯗꯣ ꯃꯇꯦꯛ ꯑꯃꯈꯛ ꯁꯛꯀꯦ꯫ ꯍꯧꯕꯤꯔꯁꯤ, ꯏꯃꯥ꯫ ꯌꯥꯝ ꯇꯦꯟꯅ ꯁꯛꯀꯦ꯫ ꯐꯖꯕꯤ ꯎꯕꯖꯥꯠꯁꯦ ꯏꯇꯥ, ꯐꯖꯕꯤ ꯎꯕꯖꯥꯠꯁꯦ, ꯂꯥꯏꯕꯛꯇ ꯅꯝꯃꯤꯕ ꯑꯃꯨꯕ ꯖꯥꯠꯁꯦ, ꯆꯤꯛꯂꯔꯦ ꯔꯥꯙꯥꯒꯤ ꯊꯃꯣꯏꯗ꯫ ꯂꯣꯏꯔꯒꯦ꯫ ꯊꯥꯒꯠꯆꯔꯤ, ꯏꯃꯥ꯫ ꯑꯃꯨꯕ ꯖꯥꯠꯁꯦ, ꯑꯃꯨꯕ ꯂꯩꯔꯝꯗ꯭ꯔꯒꯗꯤ ꯑꯉꯧꯕ ꯂꯩꯔꯝꯃꯣꯏꯌꯦ, ꯏꯃꯥ꯫ ꯑꯃꯨꯛ ꯐꯥꯎ ꯐꯪꯗꯦꯕ, ꯑꯣꯜꯂꯦ꯫ ꯉꯁꯤꯗꯤ ꯐꯪꯒꯗ꯭ꯔꯥ? ꯑꯗꯣ ꯅꯣꯏ ꯉꯔꯥꯡꯗꯤ ꯅꯣꯏ ꯀꯩꯅꯣꯗꯨ ꯌꯥꯗꯕ꯭ꯔꯥ ꯀꯩꯅꯣꯝ ꯇꯧ꯫ ꯀꯩꯗꯧꯒꯦ, ꯏꯃꯥ? ꯉꯔꯥꯡꯁꯦ ꯑꯩꯒꯤꯗꯨꯗꯔ ꯈꯪꯗꯦꯕ꯫ ꯑꯗꯩ ꯉꯁꯥꯏꯁꯨ ꯀꯩꯅꯣ ꯂꯤꯕꯗꯣ, ꯑꯗꯨꯁꯨ ꯈꯤꯇꯪ ꯂꯤꯔꯒꯅ ꯇꯣꯛꯊꯣꯛꯈꯤꯕꯩ ꯋꯥꯅꯤ꯫ ꯊꯥꯒꯠꯆꯔꯤ, ꯏꯃꯥ꯫ ꯊꯧꯔꯝ ꯑꯁꯤꯗ ꯁꯔꯨꯛ ꯌꯥꯕꯤ꯫ ꯇꯌꯥꯏꯒ ꯂꯣꯏ ꯇꯥꯏꯗ꯫ ꯑꯩꯅ ꯐꯣꯟꯗꯣ ꯇꯣꯏ ꯇꯣꯏ ꯇꯧꯗꯕꯅꯤ꯫ ꯁꯔꯨꯛ ꯌꯥꯃꯤꯟꯅꯁꯤ, ꯏꯃꯥ꯫ ꯄꯨꯛꯅꯤꯡꯒꯤ ꯋꯥꯔꯣꯜꯁꯨ ꯁꯔꯨꯛ ꯌꯥꯕꯤꯌꯨ꯫ ꯁꯥꯔꯗ ꯀꯣꯜ ꯇꯧꯕꯤꯔꯒ ꯄꯨꯛꯅꯤꯡꯗ ꯂꯩꯕ ꯑꯄꯥꯝꯕ ꯐꯣꯡꯗꯣꯛꯄꯤꯌꯨ꯫ ꯏꯃꯥ, ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯃꯤꯟꯅꯁꯤ꯫ ꯃꯌꯥꯝ ꯀꯅꯥꯅꯣ ꯌꯥꯃꯤꯟꯅꯁꯤ꯫ ꯁꯨꯁꯤꯂꯥ ꯑꯣꯀ꯭ꯔꯝ, ꯊꯥꯡꯖꯝ ꯃꯟꯖꯅꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯔꯤꯅꯥ ꯍꯤꯗꯥꯝ, ꯁꯥꯔ ꯁꯉꯥꯛꯄ ꯃꯟꯖꯟ, ꯊꯥꯒꯠꯆꯔꯤ ꯊꯧꯔꯝ ꯁꯔꯨꯛ ꯌꯥꯕꯤꯔꯛꯄ꯫ ꯂꯣꯏꯅꯅ ꯊꯧꯔꯝ ꯑꯁꯤꯒꯤ ꯑꯅꯤꯁꯨꯕ ꯀꯣꯂꯔ ꯂꯧꯈꯠꯆꯒꯦ꯫ ꯍꯜꯂꯣ꯫ ꯋꯥꯡꯈꯜꯗꯩ ꯏꯃꯥ ꯃꯅꯤꯅꯦ꯫ ꯏꯃꯥ, ꯀꯔꯤ ꯃꯊꯦꯜ ꯆꯥꯕꯤꯔꯒꯦ? ꯑꯣ, ꯏꯕꯨꯡꯉꯣ, ꯉꯁꯤ ꯉꯥ ꯊꯣꯡꯉꯦ꯫ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯀꯔꯝꯕ ꯏꯁꯩ ꯂꯥꯟꯊꯣꯛꯄꯤꯒꯅꯤ, ꯏꯃꯥ? ꯃꯇꯦꯛ ꯑꯃ ꯁꯛꯂꯛꯀꯦ ꯑꯗꯨꯅ ꯁꯨꯝ ꯅꯨꯡꯉꯥꯏꯕꯩ ꯇꯧꯔꯛꯏꯅꯤꯗ꯫ ꯃꯌꯥꯝ ꯊꯥꯗ ꯈꯣꯠꯇꯅ ꯍꯩꯕꯣꯏ ꯇꯧꯕ ꯅꯠꯇꯦ꯫ ꯊꯥꯒꯠꯆꯔꯤ, ꯏꯃꯥ꯫ ꯏꯆꯥꯈꯩ ꯇꯧꯕ ꯁꯨꯝ ꯅꯨꯡꯉꯥꯏꯅ ꯌꯥꯎꯅꯤꯡꯗꯅ꯫ ꯁꯔꯨꯛ ꯌꯥꯒꯗꯕꯅꯤ, ꯏꯃꯥ꯫ ꯑꯩ ꯇꯣꯏꯅ ꯇꯧꯗꯕꯅꯤ꯫ ꯅꯣꯏ ꯆꯥꯗ꯭ꯔꯤꯕꯣ? ꯏꯃꯥ, ꯑꯩꯈꯣꯏꯁꯨ ꯆꯥꯛ ꯏꯁꯤꯡ ꯎꯅꯖꯔꯦ ꯉꯁꯤꯗꯤ꯫ ꯍꯣꯏ, ꯍꯣꯏ꯫ ꯌꯥꯔꯦ, ꯊꯧꯔꯝ ꯇꯧꯕ ꯅꯨꯡꯉꯥꯏꯅ ꯁꯨꯝ ꯇꯧꯒꯦ꯫ ꯊꯥꯒꯠꯆꯔꯤ, ꯏꯃꯥ꯫ ꯏꯁꯩ ꯍꯧꯕꯤꯔꯁꯤ, ꯏꯃꯥ꯫ ꯑꯩꯒꯤ ꯏꯃꯥꯗꯤ ꯄꯤꯊ꯭ꯔꯥꯏꯕꯤꯅꯤ, ꯑꯩꯒꯤ ꯏꯄꯥꯗꯤ ꯄꯣꯡꯗꯥꯏ ꯆꯦꯠꯄꯅꯤ꯫ ꯑꯩꯒꯤ ꯏꯃꯥꯗꯤ ꯄꯤꯊ꯭ꯔꯥꯏꯕꯤꯅꯤ, ꯑꯩꯒꯤ ꯏꯄꯥꯗꯤ ꯄꯣꯡꯗꯥꯏ ꯆꯦꯠꯄꯅꯤ꯫ ꯏꯃꯥꯅ ꯀꯣꯏꯅ ꯆꯠꯇꯨꯅ ꯆꯦꯡ ꯐꯧ ꯅꯤꯔꯒ ꯑꯩꯕꯨ ꯕꯤ.ꯑꯦ. ꯇꯝꯍꯟꯕ ꯑꯗꯨꯒꯤ ꯃꯍꯩ ꯀꯗꯥꯏꯅꯣ? ꯄꯤꯔꯕ ꯑꯩꯉꯣꯟꯗ, ꯄꯤꯔꯕ ꯑꯩꯉꯣꯟꯗ꯫ ꯊꯦꯡꯂꯕꯗꯤ ꯑꯪꯀꯗ ꯉꯥꯎꯔꯕ ꯀꯣꯛꯁꯦ ꯅꯤꯁꯥ ꯃꯄꯣꯟ ꯊꯥꯔꯦ, ꯖꯥꯔ ꯈꯦꯠꯂꯦ꯫ ꯑꯩꯒꯤ ꯏꯃꯥꯗꯤ ꯄꯤꯊ꯭ꯔꯥꯏꯕꯤꯅꯤ, ꯑꯩꯒꯤ ꯏꯄꯥꯗꯤ ꯄꯣꯡꯗꯥꯏ ꯆꯦꯠꯄꯅꯤ꯫ ꯏꯃꯥꯅ ꯀꯣꯏꯅ ꯆꯠꯇꯨꯅ ꯆꯦꯡ ꯐꯧ ꯅꯤꯔꯒ ꯑꯩꯕꯨ ꯕꯤ.ꯑꯦ. ꯇꯝꯍꯟꯕ ꯑꯗꯨꯒꯤ ꯃꯍꯩ ꯀꯗꯥꯏꯅꯣ? ꯄꯤꯔꯕ ꯑꯩꯉꯣꯟꯗ, ꯄꯤꯔꯕ ꯑꯩꯉꯣꯟꯗ꯫ ꯑꯣ, ꯂꯣꯏꯖꯔꯒꯦ꯫ ꯊꯥꯒꯠꯆꯔꯤ, ꯏꯃꯥ꯫ ꯌꯥꯝ ꯐꯖꯕ ꯏꯁꯩ, ꯌꯥꯝ ꯅꯨꯡꯁꯤꯕ ꯏꯁꯩꯅꯤ ꯏꯃꯥꯅ ꯂꯥꯟꯊꯣꯛꯄꯤꯔꯛꯄ꯫ ꯍꯟꯅ ꯍꯟꯅ ꯊꯥꯒꯠꯆꯔꯤ꯫ ꯈꯪꯗꯦꯗ꯫ ꯏꯃꯥꯒꯤ ꯏꯁꯩꯁꯦ ꯊꯃꯣꯏꯗꯒ ꯊꯨꯛ ꯂꯥꯎꯕ ꯑꯃ ꯐꯥꯎꯏ꯫ ꯏꯃꯥꯒꯤ ꯏꯁꯩ ꯂꯥꯟꯊꯣꯛꯄꯤꯔꯛꯂꯤꯕ ꯏꯁꯩꯁꯤ ꯌꯥꯝ ꯐꯖꯈ꯭ꯔꯦ, ꯏꯃꯥ꯫ ꯃꯌꯥꯝꯁꯦ ꯌꯥꯝ ꯉꯥꯎꯃꯟꯒꯦ, ꯌꯥꯝ ꯉꯥꯎꯃꯟꯒꯦ ꯁꯛꯄꯅꯤꯗ꯫ ꯍꯟꯅ ꯊꯥꯒꯠꯆꯔꯤ꯫ ꯃꯇꯨꯡ ꯇꯥꯔꯛꯄ ꯊꯧꯔꯝꯁꯤꯡꯗꯁꯨ ꯁꯔꯨꯛ ꯌꯥꯃꯤꯟꯅꯁꯤ, ꯏꯃꯥ꯫ ꯌꯨ ꯉꯥꯎꯕ ꯈꯨꯜꯂꯛ ꯏꯔꯛꯁꯦ ꯊꯜꯂꯦꯅ꯫ ꯊꯥꯒꯠꯆꯔꯤ꯫ ꯂꯣꯏꯅꯅ ꯊꯧꯔꯝ ꯑꯁꯤꯒꯤ ꯃꯇꯨꯡ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯅꯦꯅꯥ ꯀꯥꯕ꯭ꯔꯝꯕꯝ, ꯊꯥꯒꯠꯆꯔꯤ꯫ ꯐꯦꯁꯕꯨꯛꯇ ꯂꯩꯕꯤꯔꯤꯕ ꯃꯤꯑꯣꯏꯁꯤꯡ ꯇꯦꯟꯇꯛꯅ ꯄꯥꯊꯣꯛꯆꯔꯝꯒꯦ꯫ ꯄꯨꯏꯅ ꯈꯨꯟꯗ꯭ꯔꯥꯛꯄꯝ ꯊꯥꯒꯠꯆꯔꯤ, ꯔꯣꯁꯅꯤ ꯀꯣꯏꯖꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯁꯦꯝ ꯅꯤꯔꯨ ꯑꯕꯦꯝꯃ ꯊꯥꯒꯠꯆꯔꯤ꯫ ꯁꯔ, ꯂꯥꯏꯟ ꯕꯤꯖꯤ ꯑꯣꯏ ꯂꯩꯔꯦ ꯍꯥꯏꯅ ꯇꯥꯛꯄꯤꯔꯛꯏ꯫ ꯂꯥꯏꯟꯁꯦ ꯕꯤꯖꯤ ꯈꯔꯗꯤ ꯑꯣꯏꯔꯅꯤ, ꯏꯆꯟ꯫ ꯀꯣꯜꯁꯦ ꯑꯁꯨꯛꯀꯤ ꯃꯇꯤꯛ ꯃꯌꯥꯝꯅ ꯇꯧꯅꯔꯛꯄꯅ ꯃꯔꯝ ꯑꯣꯏꯔꯒ ꯂꯥꯏꯟꯁꯦ, ꯀꯣꯜꯁꯦ ꯇꯥꯟꯖꯥ ꯑꯃ, ꯇꯥꯟꯖꯥ ꯃꯦꯟꯖꯥ ꯈꯪꯕ ꯑꯃ ꯗꯔꯀꯥꯔ ꯑꯣꯏ꯫ ꯀꯣꯜꯁꯦ ꯊꯝꯂꯝꯗꯥꯏꯗꯒꯤ ꯑꯣꯠꯄ ꯍꯧꯕ ꯌꯥꯔꯦꯀꯣ꯫ ꯑꯗꯨꯅ ꯀꯣꯜ ꯇ꯭ꯔꯥꯏ ꯇꯧꯕ ꯂꯦꯞꯀꯨꯝꯁꯤ, ꯁꯨꯡꯁꯣꯏ ꯁꯣꯏꯗꯅ ꯐꯪꯒꯅꯤ ꯍꯥꯏꯕ ꯋꯥꯐꯝ ꯊꯝꯖꯒꯦ꯫ ꯕꯦꯝꯃ ꯁꯥꯃꯨꯂꯥꯏꯂꯥꯠꯄꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯃꯥꯁꯨ ꯐꯣꯟ ꯑꯗꯨꯝ ꯐꯪꯉꯤ, ꯑꯩꯗꯤ ꯁꯨꯡꯐꯪ ꯐꯪꯗꯦ, ꯌꯥꯝ ꯀꯞꯅꯤꯡꯉꯤꯗ꯫ ꯀꯞꯀꯅꯨ ꯏꯆꯟ꯫ ꯃꯦꯗꯥꯝ, ꯀꯞꯀꯨꯝꯁꯤ꯫ ꯇꯣꯏꯅ ꯇ꯭ꯔꯥꯏ ꯇꯧꯔꯒ ꯑꯗꯨꯝ ꯌꯦꯡꯃꯤꯟꯅꯁꯤ, ꯑꯗꯨꯒ ꯁꯨꯡꯁꯣꯏ ꯁꯣꯏꯗꯅ ꯐꯪꯉꯛꯄ ꯌꯥꯏ꯫ ꯄꯨꯏꯅ ꯈꯨꯟꯗ꯭ꯔꯥꯛꯄꯝ ꯊꯥꯒꯠꯆꯔꯤ꯫ ꯑꯁꯦꯝ ꯅꯤꯔꯨ ꯑꯕꯦꯝꯃ ꯍꯟꯅ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ꯫ ꯀꯤꯔꯟ ꯃꯂꯥ ꯂꯩꯃꯄꯣꯛꯄꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯕꯤꯅꯥ ꯁꯈꯤ ꯗꯦꯕꯤ ꯑꯊꯣꯛꯄꯝ, ꯄꯨꯝꯅꯃꯛꯄꯨ ꯍꯟꯅ ꯊꯥꯒꯠꯆꯔꯤ꯫ ꯁꯤꯃꯥ ꯑꯊꯣꯛꯄꯝ, ꯇꯔꯥꯝꯅ ꯑꯣꯛꯆꯔꯤ꯫ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯃꯍꯦꯟꯗ꯭ꯔ ꯃꯨꯇꯨꯝ, ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯍꯩꯀ꯭ꯔꯨꯖꯝ ꯁꯅꯥꯇꯣꯝꯕꯤ, ꯊꯧꯔꯝ ꯑꯁꯤꯗ ꯁꯔꯨꯛ ꯌꯥꯕꯤꯔꯛꯄ ꯍꯟꯅ ꯊꯥꯒꯠꯆꯔꯤ꯫ ꯁꯅꯥꯇꯣꯝꯕꯤ ꯁꯣꯔꯣꯛꯍꯥꯏꯕꯝ, ꯊꯥꯡꯖꯝ ꯑꯟꯖꯅꯥ, ꯇꯔꯥꯝꯅ ꯑꯣꯛꯆꯔꯤ ꯄꯨꯝꯅꯃꯛꯄꯨ꯫ ꯑꯟꯖꯨ ꯅꯥꯎꯔꯦꯝ ꯊꯥꯒꯠꯆꯔꯤ꯫ ꯍꯦꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯁꯤꯡꯖꯨꯗꯒꯤ ꯔꯤꯇꯥ ꯀꯧꯖꯩ, ꯏꯃꯥ ꯔꯤꯇꯥꯅꯤ꯫ ꯏꯃꯥ, ꯀꯔꯤ ꯃꯊꯦꯜ ꯆꯥꯕꯤꯈ꯭ꯔꯒꯦ ꯏꯃꯥ ꯉꯁꯤꯁꯦ? ꯏꯔꯣꯝꯕꯒ ꯀꯥꯡꯍꯧꯒ ꯆꯥꯖꯔꯦ ꯏꯆꯥ꯫ ꯏꯔꯣꯝꯕ ꯑꯃ, ꯀꯥꯡꯍꯧ ꯑꯃ꯫ ꯆꯨꯅꯕ ꯈꯤꯇꯪ ꯋꯥꯠꯇ꯭ꯔꯣ, ꯏꯃꯥ? ꯌꯥꯏꯗ꯫ ꯃꯇꯝꯁꯤꯒ ꯍꯥꯏꯔꯨꯔꯗꯤ ꯁꯧꯒ꯭ꯔꯤ ꯑꯃ, ꯀꯥꯡꯍꯧ ꯑꯃ, ꯁꯤꯅ ꯍꯦꯟꯅ ꯆꯨꯅꯗ꯭ꯔꯣ? ꯈꯨꯝꯗꯦꯅꯦ ꯏꯃꯥꯁꯦ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯀꯔꯝꯕ ꯏꯁꯩ ꯈꯨꯗꯣꯜ ꯇꯝꯕꯤꯒꯅꯤ? ꯈꯣꯟꯗ꯭ꯔꯥꯛꯄꯝ ꯁꯤꯖꯝꯒꯤ ꯏꯁꯩ ꯃꯇꯦꯛ ꯑꯃꯈꯛꯇꯪ ꯉꯥꯡꯖꯔꯛꯀꯦ꯫ ꯃꯇꯦꯛ ꯑꯃꯈꯛꯇꯪ? ꯍꯣꯏ, ꯍꯣꯏ꯫ ꯍꯧꯕꯤꯔꯁꯤ, ꯏꯃꯥ꯫ ꯀꯨꯝꯒꯤ ꯅꯣꯡꯖꯨ ꯃꯔꯛꯇ ꯈꯥꯔꯤ ꯂꯧꯔꯤ ꯂꯧꯌꯥꯏꯗ, ꯀꯨꯝꯒꯤ ꯅꯣꯡꯖꯨ ꯃꯔꯛꯇ ꯈꯥꯔꯤ ꯂꯧꯔꯤ ꯂꯧꯌꯥꯏꯗ, ꯈꯨꯂꯪ ꯏꯁꯩ ꯁꯛꯂꯤꯕꯤ, ꯁꯛꯎꯗꯕꯤ ꯅꯪꯕꯨ ꯀꯅꯥꯅ? ꯀꯨꯝꯒꯤ ꯅꯣꯡꯖꯨ ꯃꯔꯛꯇ ꯈꯥꯔꯤ ꯂꯧꯔꯤ ꯂꯧꯌꯥꯏꯗ, ꯀꯨꯝꯒꯤ ꯅꯣꯡꯖꯨ ꯃꯔꯛꯇ ꯊꯧꯋꯥꯟꯒꯤ ꯄꯨꯔꯅꯤꯃꯥ, ꯁꯤꯂꯣꯡꯒꯤ ꯈꯨꯕꯥꯛ ꯏꯁꯩ, ꯃꯪꯒꯟ ꯄꯔꯦꯡ ꯁꯤꯗꯨꯅ, ꯀꯨꯝꯒꯤ ꯅꯣꯡꯖꯨ ꯃꯔꯛꯇ ꯈꯥꯔꯤ ꯂꯧꯔꯤ ꯂꯧꯌꯥꯏꯗ, ꯈꯨꯂꯪ ꯏꯁꯩ ꯁꯛꯂꯤꯕꯤ, ꯁꯛꯎꯗꯕꯤ ꯀꯅꯥꯅ, ꯁꯛꯎꯗꯕꯤ ꯀꯅꯥꯅ? ꯅꯪꯒꯤ ꯏꯁꯩꯒꯤ ꯁꯨꯔꯗ, ꯅꯪꯒꯤ ꯏꯁꯩꯒꯤ ꯁꯨꯔꯗ, ꯀꯨꯝꯒꯤ ꯅꯣꯡꯖꯨ ꯃꯔꯛꯇ ꯈꯥꯔꯤ ꯂꯧꯔꯤ ꯂꯧꯌꯥꯏꯗ, ꯀꯨꯝꯒꯤ ꯅꯣꯡꯖꯨ ꯃꯔꯛꯇ꯫ ꯂꯣꯏꯁꯤꯟꯖꯔꯒꯦ, ꯏꯆꯥ꯫ ꯌꯥꯝ ꯂꯥꯡꯉꯦ꯫ Thank you. ꯊꯥꯒꯠꯆꯔꯤ, ꯏꯃꯥ꯫ ꯃꯇꯝ ꯍꯧꯖꯤꯛ ꯆꯤꯡꯖꯤꯟ ꯃꯇꯝ ꯍꯥꯏꯗꯣꯏꯔꯥ? ꯌꯥꯝ ꯃꯇꯝ ꯑꯁꯤꯒ ꯆꯥꯟꯅꯕ ꯏꯁꯩꯅꯤ꯫ ꯏꯃꯥꯅ ꯈꯨꯗꯣꯜ ꯇꯝꯕꯤꯔꯝꯕ ꯍꯟꯅ ꯍꯟꯅ ꯊꯥꯒꯠꯆꯔꯤ꯫ ꯊꯥꯒꯠꯆꯔꯤ ꯏꯃꯥ, ꯊꯧꯔꯝ ꯑꯁꯤꯗ ꯁꯔꯨꯛ ꯌꯥꯕꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯔꯝꯕ ꯍꯟꯅ ꯍꯟꯅ ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄ ꯀꯣꯂꯔꯗ ꯈꯨꯗꯣꯡꯆꯥꯕ ꯄꯤꯖꯒꯦ꯫ ꯆꯆꯧꯕꯤ ꯅꯥꯎꯔꯦꯝ ꯏꯕꯦꯝꯍꯜ꯫ ꯁꯨꯕꯗꯅꯤ ꯌꯨꯝꯅꯥꯝ ꯔꯤꯅꯥ ꯍꯤꯗꯥꯝ, ꯊꯥꯒꯠꯆꯔꯤ꯫ ꯁꯨꯁꯤꯂꯥ ꯑꯣꯀ꯭ꯔꯝ, KH ꯔꯦꯅꯣꯕꯂꯥ ꯗꯦꯕꯤ, ꯊꯥꯒꯠꯆꯔꯤ꯫ ꯁꯨꯕꯗꯅꯤ ꯌꯨꯝꯅꯥꯝ, ꯋꯥꯟꯁ ꯑꯒꯦꯟ ꯊꯥꯒꯠꯆꯔꯤ꯫ ꯒꯨꯅꯦꯁꯣꯔꯤ ꯔꯥꯖꯀꯨꯃꯥꯔꯤ, ꯇꯔꯥꯝꯅ ꯑꯣꯛꯆꯔꯤ꯫ ꯑꯔꯤꯕꯝ ꯘꯅꯁ꯭ꯌꯥꯝ ꯁꯔꯃ, ꯄꯥꯕꯨꯡꯕꯨꯁꯨ ꯇꯔꯥꯝꯅ ꯑꯣꯛꯆꯔꯤ꯫ ꯁꯨꯁꯤꯂꯥ ꯑꯣꯀ꯭ꯔꯝ, ꯃꯦꯗꯥꯝ ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯊꯥꯏꯕꯦꯝꯃ ꯅꯥꯃꯩꯔꯥꯛꯄꯝ, ꯃꯟꯗꯥ ꯑꯦꯂꯥꯡꯕꯝ, ꯍꯟꯅ ꯍꯟꯅ ꯊꯥꯒꯠꯆꯔꯤ꯫ ꯑꯟꯖꯨ ꯅꯥꯎꯔꯦꯝ, ꯁꯥꯔꯒ ꯏꯁꯩ ꯌꯥꯝ ꯆꯥꯟꯅꯒꯗꯕ ꯑꯃ ꯈꯟꯖꯔꯒꯦ꯫ ꯁꯛ ꯐꯖꯔꯒꯕꯨ ꯅꯨꯡꯁꯤ ꯍꯩꯇꯦ ꯍꯥꯏꯕ꯭ꯔꯥ? ꯃꯦꯗꯥꯝ, ꯍꯣꯔꯦꯟ ꯃꯇꯦꯛ ꯑꯃꯈꯛꯇꯪ ꯈꯨꯗꯣꯜ ꯇꯝꯖꯔꯛꯀꯦ꯫ ꯏꯟꯗꯨ ꯑꯣꯏꯅꯥꯝ, ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ, ꯂꯣꯏꯅꯅ ꯐꯦꯁꯕꯨꯛꯇ ꯅꯧꯅ ꯄꯤꯕꯤꯔꯛꯄ ꯀꯃꯦꯟꯠꯁꯤꯡ ꯇꯦꯟꯇꯛꯅ ꯄꯥꯊꯣꯛꯆꯔꯝꯒꯦ꯫ ꯅꯤꯡꯊꯧꯖꯝ ꯃꯂꯥ, ꯅꯤꯍꯥ ꯁꯍꯥꯅꯤ, ꯍꯟꯅ ꯍꯟꯅ ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯍꯜꯂꯣ꯫ ꯍꯜꯂꯣ꯫ ꯃꯦꯗꯥꯝ, ꯅꯥꯀꯜꯗꯒꯤ ꯔꯦꯗꯤꯑꯣꯗꯣ ꯈꯤꯇꯪ ꯂꯩꯊꯕꯤꯌꯨ, ꯃꯦꯗꯥꯝ꯫ ꯂꯩꯔꯦ, ꯃꯨꯊꯠꯂꯣ꯫ ꯍꯜꯂꯣ꯫ ꯇꯔꯥꯝꯅ ꯑꯣꯛꯆꯔꯤ, ꯃꯦꯗꯥꯝ꯫ ꯃꯤꯡꯒ ꯂꯩꯐꯝꯒ ꯍꯥꯏꯕꯤꯌꯨ꯫ ꯌꯥꯏꯔꯤꯄꯣꯛ ꯇꯣꯞꯇꯒꯤ ꯑꯄꯥꯕꯤ ꯀꯧꯋꯦ, ꯁꯥꯔ꯫ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯀꯣꯜ ꯇꯧꯕꯤꯔꯛꯇꯨꯅ ꯁꯔꯨꯛ ꯌꯥꯕꯤꯔꯛꯄ ꯃꯦꯗꯥꯝ, ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ, ꯃꯦꯗꯥꯝ? ꯁꯥꯔ, ꯑꯩꯈꯣꯏ ꯉꯥ ꯑꯣꯏꯅ ꯊꯣꯡꯉꯦ꯫ ꯍꯥꯏ ꯍꯥꯏ꯫ ꯃꯌꯥꯝ, ꯀꯣꯜ ꯐꯪꯗꯕ ꯃꯌꯥꯝ, ꯉꯥ ꯊꯣꯡꯕ ꯑꯃꯨꯛꯇꯪ ꯆꯥꯕꯤꯌꯨ꯫ ꯉꯥ ꯊꯣꯡꯉꯒꯗꯤ ꯀꯣꯜꯁꯦ ꯌꯥꯝ ꯂꯥꯏꯅ ꯂꯥꯏꯅ ꯐꯪꯕ ꯃꯥꯜꯂꯦ꯫ ꯉꯥ ꯆꯥꯔꯁꯦ꯫ ꯐꯪꯉꯦ ꯁꯥꯔ, ꯉꯥ ꯊꯣꯡꯕ ꯅꯨꯃꯤꯠꯁꯦ ꯑꯗꯨꯝ ꯐꯪꯉꯦ꯫ ꯊꯥ 2-3ꯒꯤ ꯃꯅꯨꯡꯗ ꯑꯃꯨꯛ ꯐꯪꯉꯦ꯫ ꯍꯥꯏ ꯍꯥꯏ꯫ ꯑꯗꯨꯗꯤ ꯉꯥꯁꯦ ꯌꯥꯝ ꯇꯣꯏꯅ ꯀꯣꯜ ꯐꯪꯅꯤꯡꯉꯒꯗꯤ ꯉꯥ ꯊꯣꯡꯕꯁꯤ ꯌꯥꯝ ꯇꯣꯏꯅ ꯆꯥꯕ ꯑꯃ ꯗꯔꯀꯥꯔ ꯑꯣꯏ, ꯅꯠꯇ꯭ꯔꯥ, ꯃꯦꯗꯥꯝ? ꯁꯥꯔ, ꯉꯥ ꯊꯣꯡꯕꯁꯦ ꯄꯩꯁꯥ ꯌꯥꯝ ꯇꯤꯡꯉꯤꯗ, ꯑꯗꯨꯅ ꯇꯣꯏꯅ ꯊꯣꯡꯕ ꯉꯝꯗꯦ꯫ ꯑꯗꯣ ꯀꯣꯜꯁꯦ ꯌꯥꯝ ꯇꯣꯏꯅ ꯐꯪꯈꯤꯗ꯭ꯔꯦ꯫ ꯀꯞꯅꯤꯡꯕ ꯑꯃꯗꯤ ꯌꯥꯎꯁꯜꯂꯛꯑꯦ꯫ ꯀꯞꯀꯨꯝꯁꯤ, ꯃꯦꯗꯥꯝ꯫ ꯌꯥꯝ ꯁꯥꯔ, ꯑꯍꯩꯕ ꯃꯇꯦꯛ ꯑꯝꯇꯪ ꯁꯛꯆꯔꯛꯑꯒꯦ꯫ ꯊꯥꯒꯠꯆꯔꯤ, ꯑꯍꯩꯕ ꯃꯇꯦꯛ ꯂꯥꯟꯊꯣꯛꯄꯤꯔꯁꯤ꯫ ꯍꯧꯔꯣ ꯍꯥꯏꯔꯣ? ꯑꯣ, ꯆꯥꯛꯇꯨꯗꯤ ꯏꯁꯩ ꯁꯛꯂꯛꯑꯒꯦꯀꯣ꯫ ꯀꯣꯜꯅ ꯑꯃꯅ ꯑꯣꯛꯈꯠꯂꯛꯄ꯫ ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ? ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯃꯤꯟꯅꯩ, ꯑꯁꯨꯛ ꯀꯨꯏꯅ ꯂꯣꯏꯅꯔꯛꯄ ꯅꯪꯒ, ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ? ꯍꯦ ꯊꯋꯥꯏ ꯅꯨꯡꯁꯤꯔꯕ ꯊꯋꯥꯏ, ꯅꯪꯅ ꯍꯛꯆꯥꯡ ꯄꯣꯂꯥꯡ ꯑꯩꯕꯨ ꯊꯥꯗꯣꯛꯇꯨꯅ ꯆꯠꯈꯤꯅꯨ꯫ ꯏꯁꯩꯁꯦ ꯑꯃꯨꯛꯀ ꯁꯛꯇ꯭ꯔꯤꯃꯤꯅꯕꯀꯣ꯫ ꯉꯁꯤꯅ ꯑꯍꯥꯟꯕꯅꯦꯕ ꯏꯆꯥ꯫ ꯑꯗꯨꯅ ꯍꯩꯔꯁꯨ ꯑꯗꯨꯝ ꯇꯥꯛꯁꯜꯂꯨꯀꯣ꯫ ꯇꯥꯖꯔꯤ ꯏꯃꯥ꯫ ꯅꯨꯡꯁꯤꯔꯕ ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯔꯦ, ꯑꯁꯨꯛ ꯀꯨꯏꯅ ꯂꯣꯏꯅꯔꯛꯄ ꯅꯪꯒ, ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ? ꯑꯩꯒꯤ ꯃꯥꯒꯤ ꯑꯋꯥꯕꯁꯨ ꯑꯩꯉꯣꯟꯗ ꯍꯥꯏꯗꯣꯛꯇꯦ, ꯑꯩꯒꯤ ꯄꯦꯟꯗꯕꯁꯨ ꯅꯉꯣꯟꯗ ꯍꯥꯏꯗꯣꯛꯇꯦ꯫ ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯃꯤꯟꯅꯩ, ꯑꯁꯨꯛ ꯀꯨꯏꯅ ꯂꯣꯏꯅꯔꯛꯄ ꯅꯪꯒ, ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ? ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ꯫ ꯅꯨꯡꯉꯥꯏꯅꯦ꯫ ꯏꯆꯥ, ꯂꯣꯏꯁꯜꯂꯒꯦꯀꯣ, ꯏꯆꯥ ꯁꯨꯖꯤ꯫ ꯊꯥꯒꯠꯆꯔꯤ ꯏꯃꯥ꯫ ꯋꯥꯔꯤ ꯉꯥꯛꯇꯪ ꯁꯥꯟꯅꯁꯤ ꯀꯩꯅꯣ, ꯏꯁꯩ ꯁꯛ ꯂꯣꯏꯔꯕ ꯐꯣꯟ ꯑꯣ, ꯑꯩꯗꯤ ꯏꯁꯩꯁꯦ ꯉꯁꯤꯅ ꯑꯍꯥꯟꯕꯅꯦꯕꯀꯣ꯫ ꯍꯌꯦꯡ ꯃꯣꯏꯒꯤ ꯀꯩꯅꯣꯗꯣ ꯁꯛꯀꯗꯕꯅꯤ꯫ ꯁꯛꯇꯣꯛꯁꯤ ꯏꯃꯥ꯫ ꯏꯃꯥ, ꯏꯃꯥꯒꯤ ꯃꯤꯡꯗꯤ ꯍꯥꯏꯗ꯭ꯔꯤꯌꯦ꯫ ꯑꯩ ꯃꯤꯡꯁꯦ ꯑꯄꯥꯕꯤ ꯀꯧꯋꯦ꯫ ꯑꯣ, ꯉꯁꯥꯏ ꯀꯣꯜ ꯇꯧꯔꯛꯄꯗ ꯀꯅꯥꯒꯨꯝꯕ ꯑꯃꯅ ꯄꯥꯏꯔꯛꯄ ꯃꯤꯡꯗꯣ, ꯐꯣꯟꯗꯣ, ꯑꯗꯨꯗꯅꯤ꯫ ꯑꯣ, ꯃꯊꯪꯗꯩꯗꯤ ꯃꯔꯛ ꯃꯔꯛꯇ ꯁꯛꯂꯛꯀꯦ꯫ ꯁꯔꯨꯛ ꯌꯥꯃꯤꯟꯅꯁꯤ ꯏꯃꯥ꯫ ꯃꯇꯨꯡ ꯇꯥꯔꯛꯄ ꯀꯣꯂꯔꯁꯤꯡꯗ ꯈꯨꯗꯣꯡꯆꯥꯕ ꯄꯤꯖꯒꯦ꯫ ꯊꯥꯒꯠꯆꯔꯤ, ꯏꯃꯥꯒꯤ ꯏꯁꯩ ꯌꯥꯝ ꯐꯖꯩ꯫ ꯃꯌꯥꯝꯅꯁꯨ ꯏꯃꯥꯒꯤ ꯏꯁꯩ ꯊꯥꯒꯠꯄꯤꯔꯦ, ꯍꯟꯅ ꯍꯟꯅ ꯊꯥꯒꯠꯆꯔꯤ꯫ ꯑꯣ, ꯉꯁꯤꯅ ꯑꯍꯥꯟꯕꯅꯤꯅꯀꯣ꯫ ꯏꯁꯩꯁꯦ ꯈꯔ ꯈꯔ ꯀꯥꯎꯇꯛ ꯀꯥꯎꯇꯛ ꯇꯧꯋꯦꯕ꯫ ꯑꯍꯨꯝꯂꯛꯀ ꯁꯨꯔꯛꯑꯒꯗꯤ ꯏꯃꯥ ꯏꯁꯩ ꯑꯍꯨꯝꯂꯛꯀ ꯁꯨꯔꯛꯑꯗꯤ ꯀꯥꯎꯔꯔꯣꯏ꯫ ꯅꯣꯏꯒ ꯂꯝꯕꯥ ꯄꯥꯗꯣꯏꯅꯦꯍꯦ꯫ ꯄꯥꯊꯣꯛꯇꯨ ꯉꯥꯏ ꯀꯩꯅꯣ ꯏꯃꯥ, ꯑꯩꯈꯣꯏꯒ ꯄꯥꯔ ꯁꯛꯊꯔꯁꯨ ꯌꯥꯏ꯫ ꯊꯥꯒꯠꯆꯔꯤ ꯏꯃꯥ꯫ ꯊꯝꯖꯔꯒꯦ꯫ ꯏꯃꯥꯁꯤꯡ ꯀꯣꯜ ꯇꯧꯕꯤꯔꯛꯇꯨꯅ ꯊꯧꯔꯝ ꯑꯁꯤ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ ꯏꯃꯥꯁꯤꯡꯅ ꯍꯩꯕ ꯍꯩꯇꯕ ꯏꯁꯩ ꯃꯇꯦꯛ ꯀꯥꯎꯊꯣꯛꯈ꯭ꯔꯒꯁꯨ ꯃꯌꯥꯝ ꯄꯨꯟꯅ ꯁꯔꯨꯛ ꯌꯥꯃꯤꯟꯅꯗꯨꯅ ꯏꯃꯥꯁꯤꯡꯒꯤ ꯑꯍꯧꯕ ꯈꯨꯕꯥꯛ ꯃꯌꯥꯝꯗꯒꯤ ꯅꯤꯖꯔꯤ꯫ ꯁꯥꯔ, ꯐꯣꯟ ꯐꯪꯗ꯭ꯔꯕꯅꯤꯅ ꯈꯨꯖꯤꯁꯦ ꯇꯝꯂꯕꯅꯤ ꯅꯪꯉꯣꯟꯗ꯫ ꯁꯤꯒꯤ ꯏꯁꯩꯁꯤ ꯌꯥꯝ ꯇꯣꯏꯅꯗꯤ ꯈꯟꯕꯤꯔꯛꯑꯦ, ꯇꯧꯕꯇꯕꯨ ꯑꯩꯈꯣꯏꯅ ꯐꯥꯖꯗꯕ ꯑꯣꯏꯕ ꯏꯁꯩꯁꯦ ꯇꯝꯖꯔꯛꯈꯤꯒꯦ ꯃꯦꯗꯥꯝ꯫ ꯏꯁꯩꯁꯦ ꯑꯐꯥꯕ ꯃꯇꯦꯛ ꯑꯃꯇꯪ ꯍꯣꯔꯦꯟ ꯂꯥꯟꯊꯣꯛꯆꯔꯝꯒꯦ꯫ ꯂꯣꯏꯅꯅ ꯁꯥꯗꯣꯛꯄꯝ ꯕꯤꯖꯌꯥ ꯂꯩꯃ, ꯑꯩꯒꯤ ꯏꯁꯩꯗꯤ ꯁꯛꯄꯤꯔꯛꯇꯦ ꯍꯥꯏꯅꯁꯨ ꯇꯥꯛꯄꯤꯔꯛꯑꯦ꯫ ꯃꯦꯗꯥꯝ, ꯀꯔꯝꯕ ꯏꯁꯩꯅꯣ ꯇꯥꯛꯄꯤꯔꯛꯑꯣ, ꯍꯣꯔꯦꯟ ꯃꯇꯦꯛ ꯃꯇꯦꯛ ꯂꯥꯟꯊꯣꯛꯆꯔꯝꯒꯦ꯫ ꯂꯤꯟꯁꯨ ꯁꯤꯅꯕ, ꯆꯩꯁꯨꯁꯨ ꯇꯦꯛꯇꯅꯕ ꯍꯣꯔꯦꯟ ꯊꯧꯒꯜ ꯇꯧꯖꯔꯛꯀꯦ ꯃꯦꯗꯥꯝ꯫ ꯂꯚꯂꯤ ꯁꯒꯣꯜꯁꯦꯝ ꯊꯥꯒꯠꯆꯔꯤ꯫ ꯁꯥꯗꯣꯛꯄꯝ ꯕꯤꯖꯌꯥ ꯂꯩꯃ, ꯏꯃꯥꯒꯤ ꯏꯁꯩ ꯅꯨꯡꯁꯤ꯫ ꯄꯨꯏꯅ ꯈꯨꯟꯗ꯭ꯔꯥꯛꯄꯝ, ꯋꯥꯍꯦꯡꯕꯝ ꯒꯣꯔꯣꯕꯤ ꯊꯥꯒꯠꯆꯔꯤ ꯊꯧꯔꯝ ꯁꯔꯨꯛ ꯌꯥꯕꯤꯔꯛꯄ꯫ ꯌꯦꯡꯈꯣꯝ ꯕꯤꯔꯕꯜ ꯊꯥꯒꯠꯆꯔꯤ, ꯌꯦꯡꯀꯣꯛꯄꯝ ꯕꯤꯔꯕꯜ ꯊꯥꯒꯠꯆꯔꯤ꯫ ꯅꯤꯍꯥ ꯁꯥꯍꯅꯤ, ꯆꯥꯛ ꯆꯥꯖꯔꯦ ꯃꯦꯗꯥꯝ꯫ ꯉꯁꯤꯗꯤ ꯀꯥꯡꯁꯣꯏ ꯑꯃ, ꯀꯩꯅꯣ ꯑꯃ, ꯏꯔꯣꯝꯕ ꯑꯃ ꯆꯥꯈ꯭ꯔꯦ꯫ ꯍꯟꯅ ꯍꯟꯅ ꯊꯥꯒꯠꯆꯔꯤ ꯊꯧꯔꯝ ꯑꯁꯤꯗ ꯁꯔꯨꯛ ꯌꯥꯕꯤꯔꯤꯕ ꯄꯨꯝꯅꯃꯛꯄꯨ꯫ ꯅꯤꯡꯊꯧꯖꯝ ꯃꯥꯂꯥ, ꯍꯟꯅ ꯍꯟꯅ ꯊꯥꯒꯠꯆꯔꯤ꯫ ꯁꯣꯃꯤꯂꯥ KH ꯊꯥꯒꯠꯆꯔꯤ꯫ ꯆꯤꯊ ꯅꯥꯟꯊꯕ ꯌꯥꯎꯔꯝꯂꯒꯁꯨ ꯃꯌꯥꯝꯅ ꯋꯥꯔꯧꯕꯤꯗꯅꯕ ꯅꯣꯜꯂꯨꯛꯆꯔꯤ꯫ ꯁꯥꯗꯣꯛꯄꯝ ꯕꯤꯖꯌꯥ ꯂꯩꯃ, ꯈꯨꯖꯤꯁꯦ ꯍꯥꯏꯕꯗꯣ, ꯈꯨꯖꯤꯁꯦ ꯑꯅꯤ ꯁꯨꯖꯜꯂꯦ ꯈꯟꯕꯤꯔꯛꯏꯁꯦ꯫ ꯍꯣꯔꯦꯟ ꯃꯇꯦꯛ ꯑꯃꯇꯪ ꯂꯥꯟꯊꯣꯛꯆꯔꯛꯀꯦ꯫ ꯑꯂꯥꯡꯕꯝ ꯔꯣꯕꯤꯇꯥ ꯊꯥꯒꯠꯆꯔꯤ꯫ ꯊꯧꯔꯝ ꯁꯔꯨꯛ ꯌꯥꯕꯤꯔꯛꯄ ꯌꯨꯇ꯭ꯌꯨꯕꯇ ꯂꯩꯕꯤꯔꯤꯕ ꯃꯤꯑꯣꯏꯁꯤꯡ ꯇꯦꯟꯇꯛꯅ ꯑꯃꯨꯛ ꯍꯥꯞꯆꯔꯝꯒꯦ꯫ ꯃꯨꯇꯨꯝ ꯄ꯭ꯔꯣꯃꯤꯂꯥ, ꯁꯛꯍꯦꯟꯕꯤ ꯌꯨꯝꯅꯥꯝ, ꯑꯂꯥꯡꯕꯝ ꯔꯣꯕꯤꯇꯥ, ꯋꯥꯟꯁ ꯑꯒꯦꯟ, ꯁꯥꯔ ꯁꯉꯥꯛꯄꯝ ꯃꯟꯖꯟ, NG ꯃꯦꯝꯆꯥ ꯊꯥꯒꯠꯆꯔꯤ꯫ ꯃꯨꯇꯨꯝ ꯄ꯭ꯔꯣꯃꯤꯂꯥ, ꯋꯥꯟꯁ ꯑꯒꯦꯟ ꯊꯥꯒꯠꯆꯔꯤ꯫ ꯗꯣꯔꯦꯟ ꯃꯣꯏꯔꯥꯡꯊꯦꯝ, ꯁꯛꯍꯦꯟꯕꯤ ꯌꯨꯝꯅꯥꯝ, ꯅꯤꯡꯊꯤꯕꯤ ꯊꯥꯒꯠꯆꯔꯤ ꯊꯧꯔꯝ ꯁꯔꯨꯛ ꯌꯥꯕꯤꯔꯛꯄ꯫ ꯅꯤꯔꯃꯂꯥ ꯅꯥꯎꯔꯦꯝ, ꯌꯨꯊ ꯌꯨꯇ꯭ꯌꯨꯕꯔ ꯊꯥꯒꯠꯆꯔꯤ꯫ ꯏꯟꯗꯨ ꯑꯣꯏꯅꯥꯝ, ꯁꯅꯥꯊꯣꯏ ꯋꯥꯍꯦꯡꯕꯝ, ꯄꯨꯝꯅꯃꯛꯄꯨ ꯍꯟꯅ ꯍꯟꯅ ꯊꯥꯒꯠꯆꯔꯤ꯫ ꯀꯥꯕ꯭ꯔꯝꯕꯝ ꯁꯣꯐꯤꯌꯥ, ꯄ꯭ꯔꯃꯦꯁꯣꯔꯤ ꯋꯥꯍꯦꯡꯕꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯔꯤꯅꯥ ꯍꯤꯗꯥꯝ, NG ꯃꯦꯝꯆꯥ, ꯄꯨꯝꯅꯃꯛꯄꯨ ꯍꯟꯅ ꯍꯟꯅ ꯊꯥꯒꯠꯆꯔꯤ꯫ ꯂꯩꯕꯤꯔꯤꯕ ꯌꯨꯇ꯭ꯌꯨꯕꯇ ꯂꯩꯕꯤꯔꯤꯕ ꯑꯃꯗꯤ ꯐꯦꯁꯕꯨꯛꯇ ꯂꯩꯕꯤꯔꯤꯕ ꯃꯤꯑꯣꯏꯁꯤꯡꯅ ꯔꯤꯑꯦꯛꯁꯟ ꯅꯝꯕꯤꯗꯨꯅ ꯊꯧꯔꯝ ꯑꯁꯤꯕꯨ ꯄꯨꯛꯅꯤꯡ ꯊꯧꯒꯠꯄꯤꯅꯕ ꯃꯌꯥꯝꯗ ꯍꯥꯏꯖꯔꯤ꯫ ꯂꯣꯏꯅꯅ ꯐꯦꯁꯕꯨꯛꯇ ꯂꯩꯕꯤꯔꯤꯕꯁꯤꯡꯅ ꯁꯤꯌꯔꯁꯨ ꯇꯧꯕꯤꯌꯨ ꯍꯥꯏꯖꯔꯤ ꯃꯌꯥꯝꯗ꯫ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯃꯤꯅꯠ 3 ꯁꯨꯔꯦ ꯍꯣꯜ ꯇꯧꯔꯒ ꯊꯝꯂꯤꯁꯦ꯫ Hello. Hello, good evening, sir. Good evening, ꯇꯔꯥꯝꯅ ꯑꯣꯛꯆꯔꯤ, ꯁꯔ꯫ ꯃꯤꯡꯒ ꯂꯩꯐꯝꯒ ꯍꯥꯏꯕꯤꯌꯨ꯫ ꯑꯩ ꯂꯩꯔꯣꯡ ꯕꯤꯇ꯭ꯔꯥꯗꯒꯤ ꯍꯦꯃꯟ ꯀꯧꯖꯩ, ꯁꯥꯔ꯫ ꯁꯔ ꯍꯦꯃꯟ, ꯀꯔꯤ ꯃꯊꯦꯜ ꯆꯥꯕꯤꯔꯒꯦ? ꯁꯥꯔ, ꯉꯁꯤꯗꯤ ꯉꯥꯀꯨꯞ ꯑꯃ ꯊꯣꯡꯉꯦ, ꯑꯗꯨꯒ ꯁꯧꯒ꯭ꯔꯤ ꯑꯃ ꯊꯣꯡꯉ ꯆꯥꯖꯔꯦ, ꯁꯥꯔ꯫ ꯉꯥꯀꯨꯞ ꯃꯇꯝꯁꯤꯒꯤ ꯑꯦꯟꯁꯥꯡꯅꯤ, ꯃꯇꯝꯁꯤꯒꯤ ꯃꯊꯦꯜ ꯑꯃꯅꯤ, ꯃꯌꯥꯝꯅ ꯌꯥꯝ ꯄꯥꯝꯅꯩ꯫ ꯄꯥꯛꯁꯨ ꯍꯦꯛ ꯐꯪꯅꯗꯦꯀꯣ, ꯁꯥꯔ? ꯍꯣꯏ, ꯍꯣꯏ, ꯁꯥꯔ꯫ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯀꯔꯝꯕ ꯏꯁꯩ ꯈꯨꯗꯣꯜ ꯇꯝꯕꯤꯒꯅꯤ? ꯁꯥꯔ, ꯑꯩꯈꯣꯏ ꯀꯨꯟꯖꯕꯤꯍꯥꯔꯤꯒꯤ ꯏꯁꯩ ꯑꯃꯇꯪ ꯉꯪꯖꯒꯦ, ꯁꯥꯔ꯫ ꯍꯧꯕꯤꯔꯁꯤ꯫ ꯂꯥꯛꯂꯦ ꯉꯁꯤꯁꯨ ꯃꯦꯔꯥꯒꯤ ꯄꯨꯔꯅꯤꯃꯥ, ꯎꯔꯔꯦ ꯉꯁꯤꯁꯨ ꯃꯃꯤ ꯁꯥꯃꯤ꯫ ꯄꯥꯝꯂꯕ ꯈꯨꯡꯒꯪꯒꯤ ꯂꯝꯗꯝꯗꯨꯗ, ꯄꯥꯝꯂꯕ ꯈꯨꯡꯒꯪꯒꯤ ꯂꯝꯗꯝꯗꯨꯗ ꯂꯩꯍꯧꯔꯕꯤ ꯅꯨꯡꯁꯤꯕꯤ ꯁꯛꯇꯝꯗꯣ, ꯂꯩꯍꯧꯔꯕꯤ ꯅꯨꯡꯁꯤꯕꯤ ꯁꯛꯇꯝꯗꯣ꯫ ꯂꯥꯛꯂꯦ ꯉꯁꯤꯁꯨ ꯃꯦꯔꯥꯒꯤ ꯄꯨꯔꯅꯤꯃꯥ꯫ ꯁꯝꯂꯥꯡꯅ ꯇꯥꯈꯤ ꯅꯤꯡꯗꯨ ꯊꯛꯇ ꯃꯥꯂꯪꯒꯤ ꯁꯥꯍꯨꯝ ꯐꯪꯕꯗ ꯉꯥꯎꯔ ꯁꯝꯂꯥꯡꯕꯨ ꯁꯦꯟꯅꯖ꯫ ꯄꯟꯊꯧ ꯃꯥꯡꯒꯣꯜ ꯈꯦꯟꯖꯣꯡꯂꯥ ꯏꯌꯣꯡ ꯊꯛꯇ ꯐꯝꯗꯨꯅ ꯅꯤꯉꯣꯜ ꯁꯤꯟꯊꯥ ꯄꯥꯡꯍꯧꯕꯤꯗꯣ꯫ ꯂꯥꯛꯂꯦ ꯉꯁꯤꯁꯨ ꯃꯦꯔꯥꯒꯤ ꯄꯨꯔꯅꯤꯃꯥ꯫ ꯄꯥꯡꯈꯠꯂꯛꯄ ꯊꯥꯖꯒꯤ ꯃꯉꯥꯜ ꯕꯤꯅꯨꯖꯥꯒꯤ ꯃꯥꯏꯊꯣꯡꯅ ꯈꯣꯏꯔꯨ ꯃꯣꯃꯣꯟ ꯃꯣꯃꯣꯟ ꯅꯣꯛꯇꯨꯅ ꯃꯤꯠꯆꯤꯅ ꯍꯥꯏꯐꯦꯠ ꯌꯦꯡꯂꯛꯄ ꯃꯔꯧ ꯂꯩꯕ ꯃꯤꯠꯌꯦꯡꯅ ꯉꯥꯎꯍꯟꯈꯤ ꯑꯩꯒꯤ ꯊꯃꯣꯏꯁꯤꯕꯨ꯫ ꯂꯥꯛꯂꯦ ꯉꯁꯤꯁꯨ ꯃꯦꯔꯥꯒꯤ ꯄꯨꯔꯅꯤꯃꯥ, ꯎꯔꯔꯦ ꯃꯤꯠꯁꯤꯅ ꯃꯃꯤ ꯁꯥꯃꯤ꯫ ꯇꯥꯝꯂꯕ ꯈꯨꯡꯒꯪꯒꯤ ꯂꯝꯗꯝꯗꯨꯗ, ꯇꯥꯝꯂꯕ ꯈꯨꯡꯒꯪꯒꯤ ꯂꯝꯗꯝꯗꯨꯗ ꯂꯩꯍꯧꯔꯕꯤ ꯅꯨꯡꯁꯤꯕꯤ ꯁꯛꯇꯝꯗꯣ, ꯂꯩꯍꯧꯔꯕꯤ ꯅꯨꯡꯁꯤꯕꯤ ꯁꯛꯇꯝꯗꯣ꯫ ꯁꯥꯔ, ꯁ꯭ꯋꯥꯏꯗ ꯁꯨꯝ ꯂꯣꯏꯁꯤꯟꯖꯔꯒꯦ, ꯁꯥꯔ꯫ Thank you, sir. ꯌꯥꯝ ꯐꯖꯅ ꯏꯁꯩ ꯈꯨꯗꯣꯜ ꯇꯝꯕꯤꯔꯛꯄ ꯍꯟꯅ ꯍꯟꯅ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ, ꯂꯣꯏꯅꯅ ꯏꯁꯩ ꯐꯖꯕ ꯑꯃ ꯈꯨꯗꯣꯜ ꯇꯝꯕꯤꯔꯛꯄ ꯍꯥꯏꯅꯤꯡꯉꯥꯏ ꯂꯩꯇꯅ ꯊꯥꯒꯠꯆꯔꯤ꯫ Thank you, sir. ꯂꯣꯏꯅꯅ ꯊꯧꯔꯝ ꯑꯁꯤꯒꯤ ꯃꯈꯥ ꯆꯠꯊꯖꯔꯛꯄ ꯀꯣꯂꯔ ꯂꯧꯈꯠꯆꯒꯦ꯫ ꯍꯦꯜꯂꯣ꯫ ꯍꯦꯜꯂꯣ꯫ ꯇꯔꯥꯝꯅ ꯑꯣꯛꯆꯔꯤ, ꯁꯔ꯫ ꯃꯤꯡ ꯑꯃꯗꯤ ꯂꯩꯐꯝ ꯍꯥꯏꯕꯤꯌꯨ꯫ ꯐꯦꯟꯗ ꯁꯛꯆꯒꯦ ꯇꯧꯅꯤ꯫ ꯃꯤꯡꯒ ꯂꯩꯐꯝꯒ ꯍꯥꯟꯅ ꯍꯥꯏꯕꯤꯌꯨ, ꯁꯔ꯫ ꯍꯥ? ꯃꯤꯡ ꯑꯃꯗꯤ ꯂꯩꯐꯝ ꯍꯥꯏꯕꯤꯌꯨ꯫ ꯏꯔꯦꯡꯕꯝ ꯁꯥꯕꯜ ꯂꯩꯀꯥꯏꯗꯒꯤ ꯁꯤꯟꯗꯨꯔ꯫ ꯇꯔꯥꯝꯅ ꯑꯣꯛꯆꯔꯤ, ꯁꯔ꯫ ꯉꯁꯤꯒꯤ ꯊꯧꯔꯝ ꯑꯁꯤꯗ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ ꯀꯔꯝꯕ ꯏꯁꯩ ꯁꯛꯄꯤꯒꯅꯤ? ꯏꯁꯩ ꯍꯧꯕꯤꯔꯁꯤ, ꯁꯔ꯫ ꯉꯥꯏꯔꯝꯒꯦ ꯑꯩꯅ ꯅꯪꯕꯨ ꯂꯥꯎꯀꯣ ꯕꯩꯇꯔꯅꯤ ꯇꯣꯔꯕꯥꯟꯗꯅ ꯇꯧꯕꯗꯣ꯫ ꯍꯥꯏ ꯍꯥꯏ, ꯏꯁꯩꯁꯦ ꯌꯥꯝ ꯐꯖꯕ ꯏꯁꯩꯅꯤ, ꯈꯨꯗꯣꯜ ꯇꯝꯕꯤꯔꯁꯤ, ꯁꯔ꯫ ꯍꯧꯕ ꯌꯥꯔꯕꯣ? ꯌꯥꯖꯔꯦ, ꯁꯔ꯫ ꯌꯥꯔꯦ? ꯍꯧꯕꯤꯔꯣ꯫ ꯍꯜꯂꯣ꯫ ꯏꯁꯩ ꯍꯧꯕꯤꯔꯣ, ꯁꯔ꯫ ꯉꯥꯏꯔꯝꯒꯦ ꯂꯥꯛꯎꯀꯣ ꯕꯩꯇꯔꯅꯤ ꯇꯣꯔꯕꯥꯟꯗ, ꯊꯋꯥꯏꯅ ꯆꯦꯛꯂꯥ ꯑꯣꯏꯅ ꯈꯣꯡꯂꯗꯨꯅ, ꯃꯄꯣꯛꯇꯨꯃ ꯂꯣꯏꯔꯒ ꯅꯤꯡꯉꯥꯏꯗꯅ ꯄꯥꯏꯔꯛꯎ ꯍꯥꯡꯂ ꯃꯥꯂꯪꯗ꯫ ꯊꯋꯥꯏꯒꯤ ꯌꯥꯔꯦꯐꯝ ꯈꯥꯡꯅꯨꯡ ꯂꯩꯀꯣꯜꯗ ꯉꯥꯏꯔꯝꯒꯦ ꯂꯥꯛꯎꯀꯣ ꯕꯩꯇꯔꯅꯤ ꯇꯣꯔꯕꯥꯟꯗ꯫ ꯏꯅꯥꯛꯇ ꯂꯥꯛꯇ꯭ꯔꯤꯉꯩ ꯃꯤꯔꯝꯂꯦ ꯂꯩꯀꯣꯜꯗꯒꯤ ꯇꯝꯂꯛꯎ ꯈꯨꯗꯣꯜ, ꯀꯜꯂꯛꯎ ꯇꯔꯄꯜ, ꯇꯅꯧꯔꯕꯤ ꯈꯨꯠꯁꯥꯗꯨꯅ ꯆꯥꯛꯇꯥꯔꯒꯦ ꯍꯩꯔꯥꯡ ꯂꯩꯔꯥꯡ ꯊꯃꯣꯏ ꯄꯦꯟꯅ ꯉꯥꯏꯔꯝꯒꯦ ꯂꯥꯛꯎꯀꯣ ꯕꯩꯇꯔꯅꯤ ꯇꯣꯔꯕꯥꯟꯗ꯫ ꯑꯃꯪꯕ ꯅꯣꯡꯍꯧꯒꯤ ꯂꯩꯆꯤꯟ ꯅꯣꯡꯐꯥꯏꯔꯛꯇ ꯀꯨꯐꯦꯠ ꯀꯥꯐꯦꯠ ꯇꯔꯪ ꯏꯍꯧꯅꯔꯤꯉꯩ ꯌꯦꯡꯉꯨ ꯑꯍꯤꯡꯁꯦ ꯊꯋꯥꯟ ꯃꯩꯔꯥꯜꯂꯛꯇ ꯅꯤꯡꯉꯝꯗꯅ ꯂꯣꯏꯈ꯭ꯔꯕꯔꯥ ꯃꯄꯣꯛꯁꯤꯃ ꯉꯥꯏꯔꯝꯒꯦ ꯂꯥꯛꯎꯀꯣ ꯕꯩꯇꯔꯅꯤ ꯇꯣꯔꯕꯥꯟꯗ꯫ ꯂꯣꯏꯖꯔꯒꯦ ꯁꯥꯔ, ꯃꯇꯦꯛ ꯁ꯭ꯋꯥꯏꯁꯤꯗ ꯑꯗꯨꯝ꯫ ꯊꯥꯒꯠꯆꯔꯤ ꯁꯥꯔ, ꯌꯥꯝ ꯐꯖꯕ ꯏꯁꯩꯅꯤ, ꯁꯥꯔꯅ ꯈꯨꯗꯣꯜ ꯇꯝꯕꯤꯔꯛꯄ ꯍꯟꯅ ꯍꯟꯅ ꯊꯥꯒꯠꯆꯔꯤ꯫ Thank you sir, ꯃꯊꯪ ꯈꯨꯗꯣꯡꯆꯥꯕ ꯄꯤꯖꯔꯒꯦ꯫ ꯌꯥꯝ ꯐꯤꯡꯉꯦ ꯁꯥꯔ꯫ ꯊꯧꯔꯝ ꯑꯁꯤꯒꯤ ꯍꯧꯖꯤꯛ ꯇꯧꯕꯤꯔꯛꯄ ꯀꯣꯂꯔ ꯁꯥꯔ ꯁꯤꯟꯗꯨꯔ ꯑꯣꯟꯊꯣꯛꯅ ꯐꯤꯡꯈ꯭ꯔꯦ꯫ ꯊꯧꯔꯝ ꯑꯁꯤꯒꯤ ꯃꯈꯥ ꯇꯥꯔꯛꯄ ꯀꯣꯂꯔ ꯑꯃꯒ ꯂꯧꯈꯠꯆꯒꯦ꯫ ꯀꯣꯂꯔꯁꯤꯒꯤ ꯃꯇꯨꯡ ꯏꯁꯩ, ꯃꯌꯥꯝꯅ ꯈꯟꯕꯤꯔꯛꯄ ꯏꯁꯩ ꯃꯇꯦꯛ ꯃꯇꯦꯛ ꯈꯨꯗꯣꯜ ꯇꯝꯕ ꯍꯧꯖꯒꯦ꯫ ꯁꯥꯔ, ꯑꯩ ꯃꯊꯪꯒꯤ ꯀꯣꯂꯔ ꯑꯣꯏꯅ ꯂꯩꯖꯒꯦ, ꯁꯥꯔ꯫ ꯇꯥꯕꯤꯕ꯭ꯔꯣ, ꯁꯥꯔ? ꯁꯥꯔ, ꯁꯥꯔ, ꯃꯤꯡꯒ ꯂꯩꯐꯝꯒ ꯍꯥꯏꯕꯤꯌꯨ, ꯁꯥꯔ꯫ ꯁꯥꯔ, ꯑꯩꯅ ꯇꯧꯖꯔꯤꯁꯦ, ꯁꯥꯔ, ꯇꯥꯕꯤꯕ꯭ꯔꯣ, ꯁꯥꯔ? ꯇꯥꯖꯔꯤꯌꯦ, ꯁꯥꯔ꯫ ꯑꯩ ꯃꯊꯪꯗ ꯀꯣꯂꯔ ꯑꯣꯏꯅ ꯑꯩ ꯏꯁꯩ ꯁꯥꯔ, ꯅꯥꯀꯜꯗꯒꯤ ꯔꯦꯗꯤꯑꯣꯗꯣ ꯑꯃꯨꯛꯇꯪ ꯂꯩꯊꯕꯤꯌꯨ, ꯁꯥꯔ꯫ ꯑꯣ, ꯁꯥꯔ, ꯑꯩ ꯂꯩꯔꯣꯡꯊꯦꯝ ꯆꯤꯡꯈꯥꯗꯒꯤ ꯁꯒꯣꯜꯁꯦꯟ ꯅꯤꯉꯣꯜ ꯃꯔꯛ ꯃꯔꯛꯇ ꯑꯩ ꯉꯁꯤꯒꯤ ꯊꯧꯔꯝ ꯏꯁꯩ ꯁꯛꯅꯁꯤ ꯊꯧꯔꯝ ꯑꯁꯤꯗ ꯁꯔꯨꯛ ꯌꯥꯕꯤꯔꯛꯄ ꯁꯥꯔ, ꯀꯔꯝꯕ ꯏꯁꯩ ꯈꯨꯗꯣꯜ ꯇꯝꯕꯤꯒꯅꯤ? ꯑꯩ ꯏꯁꯩ, ꯑꯩ ꯁꯥꯔ, ꯁꯥꯔ, ꯃꯦꯔꯥꯒꯤ ꯄꯨꯔꯅꯤꯃꯥꯗꯣ ꯑꯝꯇ ꯍꯧꯕꯤꯔꯁꯤ ꯁꯥꯔꯒꯤ ꯏꯁꯩ꯫ ꯍꯣꯏ, ꯐꯔꯦ ꯁꯥꯔ, ꯌꯥꯝ ꯅꯨꯡꯉꯥꯏꯖꯔꯦ ꯁꯥꯔ꯫ ꯑꯩ ꯊꯥꯒꯠꯆꯔꯤ ꯁꯥꯔ꯫ ꯌꯥꯔꯕꯣ ꯁꯥꯔ? ꯌꯥꯔꯦ ꯁꯥꯔ, ꯏꯁꯩ ꯍꯧꯕꯤꯔꯣ꯫ ꯑꯗꯨꯒ ꯅꯥꯀꯜꯗ ꯂꯩꯔꯤꯕ ꯔꯦꯗꯤꯑꯣꯗꯣ ꯁꯥꯔ ꯈꯤꯇꯪ ꯂꯩꯊꯕꯤꯌꯨ꯫ ꯍꯣꯏ, ꯐꯔꯦ, ꯏꯇꯩꯃ ꯔꯦꯗꯤꯑꯣꯗꯣ ꯈꯔ ꯂꯩꯊꯕꯤꯌꯨ꯫ ꯂꯥꯛꯂꯦ ꯉꯁꯤꯁꯨ ꯏꯔꯥꯒꯤ ꯄꯨꯔꯅꯤꯃꯥ꯫ ꯎꯔꯔꯦ ꯉꯁꯤꯗꯤ ꯃꯃꯤ ꯁꯥꯃꯤ꯫ ꯁꯥꯝꯂꯕ ꯈꯨꯡꯒꯪꯒꯤ ꯂꯝꯗꯝꯗꯨꯗ ꯂꯩꯍꯧꯔꯕꯤ ꯅꯨꯡꯁꯤꯕꯤ ꯁꯛꯇꯝꯗꯣ ꯂꯥꯛꯂꯦ ꯉꯁꯤꯁꯨ꯫ ꯍꯜꯂꯣ꯫ Thank you, sir. ꯁꯔꯒꯤ ꯀꯣꯜ ꯇꯠꯈ꯭ꯔꯦ꯫ ꯊꯧꯔꯝ ꯁꯔꯨꯛ ꯌꯥꯕꯤꯔꯛꯇꯨꯅ ꯏꯁꯩ ꯃꯇꯦꯛ ꯑꯃ ꯂꯥꯟꯊꯣꯛꯄꯤꯔꯝꯕ ꯍꯟꯅ ꯍꯟꯅ ꯊꯥꯒꯠꯆꯔꯤ꯫ ꯂꯣꯏꯅꯅ ꯊꯧꯔꯝ ꯑꯁꯤꯒꯤ ꯃꯈꯥ ꯇꯥꯔꯛꯄ ꯀꯣꯂꯔ, ꯀꯣꯜ ꯇꯧꯕꯤꯔꯛꯂꯤꯕ ꯀꯣꯂꯔ ꯉꯥꯏꯍꯥꯛꯇꯪ ꯄꯥꯏꯕꯤꯌꯨ꯫ ꯏꯁꯩ ꯑꯃꯇꯪ ꯈꯨꯗꯣꯜ ꯇꯝꯖꯒꯦ꯫ ꯂꯩꯔꯤꯕ ꯊꯧꯔꯝ ꯁꯔꯨꯛ ꯌꯥꯕꯤꯔꯤꯕ ꯑꯍꯜ ꯂꯃꯟ, ꯔꯦꯗꯤꯑꯣꯗ ꯇꯥꯕꯤꯔꯤꯕ ꯄꯨꯝꯅꯃꯛꯇ ꯗꯦꯗꯤꯀꯦꯠ ꯇꯧꯖꯒꯦ꯫ ꯅꯪꯁꯦ ꯊꯋꯥꯏꯅꯤ, ꯀꯨꯟꯖꯕꯤꯍꯥꯔꯤꯒꯤ ꯈꯣꯟꯖꯦꯜꯗ ꯁꯛꯈꯤꯕ ꯏꯁꯩꯁꯤ ꯈꯨꯗꯣꯜ ꯇꯝꯖꯒꯦ꯫ ꯂꯣꯏꯅꯅ ꯈꯟꯕꯤꯔꯛꯈꯤꯕ ꯏꯁꯩ ꯃꯇꯦꯛ ꯃꯇꯦꯛ ꯍꯥꯞꯆꯔꯝꯒꯦ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯌꯦꯡꯂ ꯌꯦꯡꯂꯒ, ꯎꯔ ꯎꯔꯒ, ꯄꯪꯅꯨꯡꯇ ꯅꯨꯡꯁꯤꯔꯦ, ꯅꯪꯉꯣꯟꯗ ꯉꯥꯎꯖꯔꯦ꯫ ꯊꯥꯕꯜꯒꯤ ꯏꯄꯣꯝꯗ ꯃꯥꯂꯪꯒꯤ ꯁꯥꯍꯨꯝꯗ, ꯊꯥꯕꯜꯒꯤ ꯏꯄꯣꯝꯗ ꯃꯥꯂꯪꯒꯤ ꯁꯥꯍꯨꯝꯗ, ꯊꯦꯡꯅ ꯊꯦꯡꯅ ꯂꯩꯅ ꯂꯩꯅ ꯖꯒꯣꯏ ꯁꯥꯔꯣ꯫ ꯌꯦꯡꯂꯒꯦ ꯄꯦꯟꯅ ꯅꯨꯡꯁꯤꯕ ꯅꯍꯥꯛꯄꯨ, ꯅꯪꯁꯦ ꯑꯩꯒꯤ ꯊꯋꯥꯏꯒꯤ ꯊꯋꯥꯏꯅꯤ, ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯌꯦꯡꯂ ꯌꯦꯡꯂꯒ, ꯎꯔ ꯎꯔꯒ, ꯄꯪꯅꯨꯡꯗ ꯅꯨꯡꯁꯤꯔꯦ, ꯅꯪꯉꯣꯟꯗ ꯉꯥꯎꯖꯔꯦ꯫ ꯇꯥꯡꯂ ꯆꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯜꯒꯤ ꯃꯃꯤ꯫ ꯇꯥꯡꯂ ꯆꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯜꯒꯤ ꯃꯃꯤ꯫ ꯀꯥꯏꯔꯕ ꯊꯃꯣꯏꯁꯦ ꯄꯨꯗꯨꯅ ꯂꯥꯛꯈꯤ, ꯂꯩꯍꯧꯔꯦ ꯃꯥꯗꯤ ꯆꯤꯡꯌꯥꯒꯤ ꯂꯩꯀꯣꯜꯗ, ꯂꯩꯍꯧꯔꯦ ꯃꯥꯗꯤ ꯆꯤꯡꯌꯥꯒꯤ ꯂꯩꯀꯣꯜꯗ꯫ Thank you. Thank you. ꯊꯧꯔꯝ ꯑꯁꯤꯗ ꯁꯔꯨꯛ ꯌꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯂꯣꯏꯅꯅ ꯃꯦꯗꯥꯝ ꯅꯟꯗꯤꯅꯤ, ꯏꯁꯩꯁꯤꯗ ꯀꯦꯁ ꯑꯣꯏꯅ ꯂꯨꯄꯥ 1000 ꯃꯦꯗꯥꯝ ꯅꯟꯗꯤꯅꯤꯅ ꯄꯨꯛꯅꯤꯡ ꯊꯧꯒꯠꯄꯤꯔꯛꯄ ꯍꯟꯅ ꯍꯟꯅ ꯊꯥꯒꯠꯆꯔꯤ꯫ ꯂꯣꯏꯅꯅ ꯃꯦꯗꯥꯝꯒꯤ ꯇꯧꯔꯨ ꯇꯧꯔꯨ ꯊꯕꯛ ꯈꯨꯗꯤꯡꯃꯛꯇ ꯃꯥꯏ ꯄꯥꯛꯄ, ꯃꯦꯗꯥꯝꯗ ꯑꯅꯥ ꯑꯌꯦꯛ, ꯈꯣꯡꯂꯧ ꯄꯜꯂꯧ ꯑꯃꯠꯇ ꯊꯣꯛꯇꯕ ꯄꯨꯟꯁꯤ ꯍꯥꯏꯕ ꯑꯗꯨ ꯏꯁꯣꯔꯅ ꯄꯤꯅꯕꯤꯁꯅꯨ꯫ ꯄꯨꯝꯅꯃꯛꯄꯨ ꯍꯟꯅ ꯍꯟꯅ ꯊꯥꯒꯠꯆꯔꯤ꯫ ꯊꯧꯔꯝ ꯑꯁꯤꯒꯤ ꯁꯔꯨꯛ ꯌꯥꯕꯤꯔꯤꯕ, ꯂꯣꯏꯅꯅ ꯈꯨꯕꯥꯛ ꯈꯨꯕꯤꯗꯨꯅ ꯄꯨꯛꯅꯤꯡ ꯊꯧꯒꯠꯄꯤꯔꯛꯄ ꯄꯨꯝꯅꯃꯛꯄꯨ ꯍꯟꯅ ꯍꯟꯅ ꯊꯥꯒꯠꯆꯔꯤ꯫ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯍꯦꯜꯂꯣ꯫ ꯍꯦꯜꯂꯣ꯫ ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯑꯩ ꯂꯩꯔꯣꯡꯊꯦꯟ ꯆꯤꯇ꯭ꯔꯥꯗꯒꯤ ꯂꯥꯏꯁ꯭ꯔꯝ ꯏꯕꯦꯝꯆꯥ ꯀꯧꯏ꯫ ꯃꯦꯗꯥꯝ, ꯇꯔꯥꯝꯅ ꯑꯣꯛꯆꯔꯤ ꯉꯁꯤꯒꯤ ꯊꯧꯔꯝ ꯑꯁꯤꯗ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ ꯃꯦꯗꯥꯝ? ꯉꯁꯤꯁꯦ ꯁꯧꯒ꯭ꯔꯤ ꯑꯃ ꯊꯣꯡꯉꯒ ꯀꯥꯡꯍꯧ ꯑꯃ ꯉꯧꯕ ꯆꯥꯖꯔꯦ꯫ ꯌꯥꯝ ꯄꯛꯅꯕ, ꯃꯇꯝꯁꯤꯒꯤ ꯌꯥꯝ ꯆꯥꯅꯕ ꯃꯊꯦꯜꯅꯤ ꯃꯦꯗꯥꯝ꯫ ꯁꯧꯒ꯭ꯔꯤ ꯑꯃ, ꯀꯥꯡꯍꯧ ꯑꯃ, ꯑꯃꯦꯠꯄꯗꯤ ꯌꯥꯎꯗ꯭ꯔꯕꯣ ꯃꯦꯗꯥꯝ? ꯃꯣꯔꯣꯛ ꯈꯔ ꯁꯥꯍꯜꯂꯦ꯫ ꯂꯥꯟꯊꯣꯛꯆꯔꯤꯕ ꯉꯁꯤꯒꯤ ꯏꯁꯩ ꯁꯛꯅꯁꯤ ꯍꯥꯏꯔꯤꯕ ꯊꯧꯔꯝ ꯑꯁꯤꯗ ꯀꯔꯝꯕ ꯏꯁꯩ ꯂꯥꯟꯊꯣꯛꯄꯤꯒꯅꯤ ꯃꯦꯗꯥꯝ? ꯁꯥꯔ, ꯑꯩ ꯏꯁꯩ ꯁꯛꯄꯗꯤ ꯈꯪꯖꯗ꯭ꯔꯦ, ꯑꯗꯣ ꯏꯁꯩ ꯑꯝꯇꯪ ꯁꯛꯆꯔꯛꯀꯦ꯫ ꯃꯦꯗꯥꯝꯒꯤ ꯏꯁꯩ ꯍꯧꯕꯤꯔꯁꯤ꯫ ꯇꯝꯍꯧꯔꯕ ꯑꯩꯍꯥꯛꯇꯤ ꯂꯥꯞꯅ ꯂꯩꯖꯔꯦ, ꯅꯨꯡꯁꯤ ꯅꯪꯅ ꯄꯤꯔꯝꯕ ꯕꯤꯗꯥꯏꯒꯤ ꯂꯥꯏꯕꯛꯁꯤꯗ ꯅꯤꯉꯣꯜ ꯃꯄꯣꯛ ꯅꯤꯡꯖꯕ ꯄꯥꯃꯦꯟꯗ ꯆꯥꯏꯗꯣꯡꯕ ꯐꯪꯕꯒꯤ ꯂꯥꯏꯕꯛꯁꯤꯗ ꯅꯤꯉꯣꯜ ꯃꯄꯣꯛ ꯅꯤꯡꯖꯕ ꯄꯥꯃꯦꯟꯗ ꯆꯥꯏꯗꯣꯡꯕ ꯐꯪꯕꯒꯤ ꯗꯣꯂꯥꯏꯗ ꯆꯠꯂꯨꯀꯣ ꯄꯥꯟꯖ ꯂꯝꯗꯝꯗ ꯅꯣꯛꯅ ꯅꯣꯛꯅ ꯅꯤꯡꯁꯤꯡ ꯅꯤꯡꯁꯤꯡꯅ ꯇꯝꯍꯧꯔꯕ ꯑꯩꯍꯥꯛ꯫ ꯅꯨꯡꯁꯤ ꯅꯪꯅ ꯄꯤꯔꯝꯕ ꯍꯤꯗꯥꯛꯁꯦ ꯂꯥꯏꯕꯛ ꯐꯩꯗ ꯄꯦꯟꯅꯀꯣ ꯅꯤꯖꯕ ꯄꯥꯃꯦꯟꯗ ꯇꯥꯏꯗꯨꯡꯕ ꯐꯪꯗ꯭ꯔꯗꯤ ꯑꯃꯨꯛꯇꯪ ꯂꯥꯛꯎꯀꯣ ꯍꯥꯏꯕ ꯈꯥꯡꯄꯣꯛꯁꯪꯗ ꯅꯤꯡꯊꯤꯕ ꯐꯤꯖꯦꯠꯅ ꯂꯩꯇꯦꯡ ꯑꯣꯏꯗꯨꯅ ꯑꯃꯨꯛꯇꯪ ꯂꯥꯛꯎꯀꯣ ꯀꯦꯅ ꯃꯧꯅ ꯐꯤꯖꯦꯠ ꯂꯩꯇꯦꯡꯅ ꯑꯗꯨꯒꯤ ꯁꯛꯇꯝꯗꯣ ꯄꯦꯟꯅ ꯌꯦꯡꯖꯒꯦ, ꯑꯗꯨꯒꯤ ꯁꯛꯇꯝꯗꯣ ꯄꯦꯟꯅ ꯌꯦꯡꯖꯒꯦ꯫ ꯂꯥꯏꯕꯛ ꯊꯤꯔꯕ ꯈꯨꯡꯒꯪꯒꯤ ꯃꯕꯨꯡꯅ, ꯂꯥꯏꯕꯛ ꯊꯤꯔꯕ ꯂꯥꯏꯔꯕ ꯃꯕꯨꯡꯅ, ꯂꯥꯏꯕꯛ ꯊꯤꯕ ꯃꯕꯨꯡ, ꯅꯤꯡꯖꯕ ꯄꯥꯃꯦꯟꯗ ꯇꯥꯏꯗꯨꯡꯕ ꯐꯪꯗ꯭ꯔꯗꯤ꯫ ꯁ꯭ꯋꯥꯏꯗ ꯂꯣꯏꯁꯤꯟꯖꯔꯒꯦ꯫ ꯑꯩꯁꯦ ꯉꯁꯤꯅ ꯑꯍꯥꯟꯕꯅꯤ, ꯌꯥꯝ ꯄꯥꯈꯠꯆꯔꯦ꯫ Thank you madam, ꯌꯥꯝ ꯐꯖꯅ ꯏꯁꯩ ꯈꯨꯗꯣꯜ ꯇꯝꯕꯤꯔꯛꯏ꯫ ꯉꯁꯤꯅ ꯑꯍꯥꯟꯕ ꯑꯣꯏꯅꯁꯨ ꯁꯔꯨꯛ ꯌꯥꯕꯤꯕ, ꯂꯣꯏꯅꯅ ꯌꯥꯝ ꯐꯖꯅꯁꯨ ꯈꯨꯗꯣꯜ ꯇꯝꯕꯤꯔꯛꯈ꯭ꯔꯦ꯫ ꯃꯦꯗꯥꯝ, ꯊꯧꯔꯝ ꯑꯁꯤ ꯀꯔꯤꯗ ꯇꯥꯕꯤꯒꯦ? ꯁꯥꯔ, ꯑꯩ ꯐꯣꯟ ꯃꯆꯥꯗ ꯇꯥꯖꯩ꯫ ꯍꯟꯅ ꯍꯟꯅ ꯊꯥꯒꯠꯆꯔꯤ꯫ ꯉꯁꯤꯒꯤ ꯊꯧꯔꯝ ꯑꯁꯤꯗ ꯑꯍꯥꯟꯕ ꯑꯣꯏꯅ ꯀꯣꯜ ꯇꯧꯕꯤꯔꯛꯇꯨꯅ ꯌꯥꯝ ꯐꯖꯕ ꯏꯁꯩ ꯑꯃꯁꯨ ꯂꯥꯟꯊꯣꯛꯄꯤꯔꯝꯂꯦ꯫ ꯄꯨꯛꯅꯤꯡ ꯅꯨꯡꯁꯤꯕ ꯏꯁꯩꯅꯤ, ꯃꯦꯗꯥꯝ꯫ ꯔꯨꯔꯤ ꯃꯥꯒꯤ ꯋꯥꯈꯜꯁꯨ ꯀꯔꯤꯒꯤ ꯈꯜꯂꯨꯔꯤ? ꯃꯤꯠꯁꯦ ꯉꯥꯎꯔꯨꯕꯅꯤꯅ ꯁꯣꯏꯅ ꯄꯥꯈ꯭ꯔꯦ꯫ ꯁꯥꯗꯣꯛꯄꯝ ꯕꯤꯖꯌꯥ ꯂꯩꯃ ꯊꯥꯒꯠꯆꯔꯤ, ꯑꯣꯏꯅꯥꯝ ꯖꯦꯝꯁ, ꯁꯅꯥꯕꯝ ꯃꯂꯥ ꯊꯥꯒꯠꯆꯔꯤ, ꯊꯥꯡꯖꯝ ꯑꯟꯖꯅꯥ, ꯑꯟꯖꯂꯤ ꯆꯤꯡꯊꯥꯝ ꯊꯥꯒꯠꯆꯔꯤ, ꯁꯨꯁꯤꯂꯥ ꯑꯣꯀ꯭ꯔꯝ, ꯑꯦꯟ.ꯖꯤ. ꯁꯨꯃꯤꯂꯥ ꯊꯥꯒꯠꯆꯔꯤ, ꯔꯣꯃꯤꯇꯥ ꯁꯅꯥꯁꯝ, ꯕ꯭ꯔꯖꯦꯁꯣꯔꯤ ꯇꯦꯈꯦꯜꯆꯪꯕꯝ ꯊꯥꯒꯠꯆꯔꯤ, ꯃꯨꯇꯨꯝ ꯄ꯭ꯔꯣꯃꯤꯂꯥ, ꯋꯥꯟꯁ ꯑꯒꯦꯟ ꯗꯦꯕꯗꯥꯁ ꯑꯥꯔ.ꯀꯦ., ꯑꯦꯟ.ꯖꯤ. ꯁꯨꯃꯤꯂꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯃꯥ ꯏꯕꯦꯝꯍꯜ, ꯊꯥꯡꯖꯝ ꯑꯟꯖꯅꯥ, ꯁꯨꯄ꯭ꯔꯤꯌꯥ ꯋꯥꯡꯖꯝ ꯃꯦꯗꯥꯝꯕꯨꯁꯨ ꯇꯔꯥꯝꯅ ꯑꯣꯛꯆꯔꯤ꯫ ꯇꯔꯨꯕꯤ ꯑꯣꯏꯅꯥꯝ ꯊꯥꯒꯠꯆꯔꯤ, ꯍꯦꯃꯂꯇꯥ, ꯃꯦꯗꯥꯝ, ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯗꯦꯕꯗꯥꯁ RK, ꯁꯤꯉꯥꯝ ꯇꯃꯥ꯫ ꯃꯦꯗꯥꯝ, ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯁꯅꯥꯁꯝ ꯃꯥꯂꯥ꯫ ꯑꯌꯤꯡꯕꯤ ꯌꯨꯝꯅꯥꯝ, ꯆꯦꯆꯧꯕꯤ ꯅꯥꯎꯔꯦꯝ ꯏꯕꯦꯝꯍꯜ, ꯊꯧꯔꯝ ꯑꯁꯤꯗ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ ꯁꯨꯄ꯭ꯔꯤꯌꯥ ꯋꯥꯡꯖꯝ, ꯋꯥꯟꯁ ꯑꯒꯦꯟ ꯊꯥꯒꯠꯆꯔꯤ꯫ ꯂꯣꯏꯅꯅ ꯂꯥꯏꯚ ꯆꯥꯠꯇ ꯅꯧꯅ ꯆꯪꯕꯤꯔꯛꯄ ꯃꯤꯑꯣꯏꯁꯤꯡ, ꯄꯥꯊꯣꯛꯆꯕ ꯃꯇꯝꯗ ꯆꯤꯊ ꯅꯥꯟꯊꯕ ꯌꯥꯎꯔꯝꯂꯒꯁꯨ ꯋꯥꯔꯧꯕꯤꯗꯅꯕ ꯃꯌꯥꯝꯗ ꯍꯥꯏꯖꯔꯤ꯫ ꯐꯦꯁꯕꯨꯛꯇ ꯂꯩꯕꯤꯔꯤꯕ ꯃꯤꯑꯣꯏꯁꯤꯡ ꯇꯦꯟꯇꯛꯅ ꯑꯃꯨꯛ ꯄꯥꯊꯣꯛꯆꯒꯦ꯫ ꯑꯁꯦꯝ ꯅꯤꯔꯨ ꯑꯕꯦꯝꯃ, ꯁꯥꯔ, ꯑꯩꯈꯣꯏꯒꯤ ꯏꯁꯩ ꯁꯛꯄꯤꯔꯔꯣꯏ ꯍꯥꯏꯔꯣ? ꯃꯦꯗꯥꯝ, ꯈꯨꯗꯣꯜ ꯇꯝꯖꯔꯛꯀꯦ꯫ ꯏꯆꯟ ꯅꯦꯅꯥ ꯀꯥꯕ꯭ꯔꯝꯕꯝ, ꯏꯁꯩ ꯈꯜꯂꯣ ꯍꯥꯏꯕꯅꯦ, ꯃꯃꯥ ꯁꯛꯑꯣ ꯍꯥꯏꯕ ꯅꯠꯇꯤꯌꯦ꯫ ꯊꯥꯒꯠꯆꯔꯤ꯫ ꯕꯤꯅꯥ ꯁꯈꯤ ꯗꯦꯕꯤ ꯑꯊꯣꯛꯄꯝ, ꯑꯩꯅ ꯏꯁꯩ ꯁꯛꯑꯗꯤ, ꯋꯥꯔꯤꯁꯦ꯫ ꯊꯥꯒꯠꯆꯔꯤ꯫ ꯊꯧꯔꯝ ꯁꯔꯨꯛ ꯌꯥꯕꯤꯔꯛꯄ ꯑꯁꯦꯝ ꯅꯤꯔꯨ, ꯅꯦꯅꯥ ꯀꯥꯕ꯭ꯔꯝꯕꯝ, ꯋꯥꯍꯦꯡꯕꯝ ꯒꯧꯔꯕꯤ, ꯊꯥꯒꯠꯆꯔꯤ꯫ ꯊꯧꯔꯝ ꯁꯔꯨꯛ ꯌꯥꯕꯤꯔꯛꯄ ꯂꯥꯏꯁ꯭ꯔꯝ ꯇꯈꯦꯡ, ꯊꯥꯒꯠꯆꯔꯤ꯫ ꯊꯧꯔꯝ ꯁꯔꯨꯛ ꯌꯥꯕꯤꯔꯛꯄ ꯍꯦꯃꯟꯇ ꯕꯕꯤꯇꯥ ꯄꯨꯏꯅ ꯈꯨꯟꯗ꯭ꯔꯥꯛꯄꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯅꯦꯅꯥ ꯀꯥꯕ꯭ꯔꯝꯕꯝ, ꯋꯥꯟꯁ ꯑꯒꯦꯟ ꯊꯥꯒꯠꯆꯔꯤ꯫ ꯅꯤꯡꯊꯧꯖꯝ ꯃꯂꯥ꯫ ꯂꯣꯏꯅꯅ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯍꯦꯜꯂꯣ꯫ ꯍꯦꯜꯂꯣ, ꯏꯁꯩ ꯑꯃꯇ ꯇꯥꯖꯒꯦ, ꯁꯥꯔ꯫ ꯁꯥꯔ, ꯂꯥꯟꯊꯣꯛꯆꯔꯤꯕ ꯊꯧꯔꯝ ꯑꯁꯤ ꯏꯁꯩ ꯁꯛꯅꯁꯤ ꯍꯥꯏꯕ ꯊꯧꯔꯝꯅꯤ꯫ ꯁꯥꯔꯅ ꯑꯣꯏꯅ ꯁꯛꯄꯤꯒꯗꯕꯅꯤ ꯏꯁꯩꯁꯦ꯫ ꯑꯣ, ꯁꯛꯆꯒꯦ ꯇꯧꯕ, ꯁꯥꯔ꯫ ꯀꯔꯝꯕ ꯏꯁꯩ ꯂꯥꯟꯊꯣꯛꯄꯤꯒꯅꯤ? ꯍꯧꯕꯤꯔꯁꯤ ꯁꯥꯔꯒꯤ ꯏꯁꯩ꯫ ꯁꯥꯔ, ꯑꯩꯈꯣꯏꯒꯤ ꯁꯗꯥꯅꯟꯗꯅ ꯁꯛꯄ ꯏꯁꯩ ꯑꯝꯇ ꯁꯛꯆꯒꯦ꯫ ꯁꯥꯔꯒꯤ ꯏꯁꯩ ꯍꯧꯕꯤꯔꯣ꯫ ꯍꯧꯖꯔꯒꯦ꯫ ꯁꯥꯔ, ꯂꯩꯐꯝꯗꯤ ꯍꯥꯏꯕꯤꯔꯣ꯫ ꯃꯤꯡꯒ ꯂꯩꯐꯝꯒ ꯍꯥꯏꯕꯤꯌꯨ, ꯁꯥꯔ꯫ ꯍꯨꯏꯀꯝ ꯃꯈꯥ ꯂꯩꯀꯥꯏꯗꯒꯤ ꯖꯤꯕꯣꯟꯅꯤ, ꯁꯥꯔ꯫ ꯇꯔꯥꯝꯅ ꯑꯣꯛꯆꯔꯤ꯫ ꯁꯣꯝꯗ ꯖꯨꯝꯒꯤ ꯃꯤꯠꯁꯦ ꯌꯥꯈꯤꯗꯕ ꯑꯁꯤꯗ, ꯀꯟꯁꯦꯟꯇ꯭ꯔꯦꯁꯟꯁꯦ ꯁꯣꯝꯗ ꯄꯤꯊꯣꯛꯂꯨꯗꯅ ꯁꯥꯔꯗ ꯃꯤꯡꯒ ꯂꯩꯐꯝꯒ ꯍꯪꯕ ꯀꯥꯎꯊꯣꯛꯆꯔꯨꯔꯦ꯫ ꯁꯥꯔ ꯋꯥꯔꯧꯕꯤꯔꯣꯏ꯫ ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ, ꯅꯪꯒꯤ ꯊꯃꯣꯏꯅ ꯈꯜꯂꯝꯒꯅꯤ ꯈꯜꯂꯨꯗꯦ꯫ ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ, ꯅꯪꯒꯤ ꯊꯃꯣꯏꯅ ꯑꯗꯨꯝꯅ ꯈꯟꯒꯅꯤ ꯈꯜꯂꯨꯗꯦ ꯑꯩ꯫ ꯃꯇꯦꯛ ꯑꯃ ꯁꯛꯆꯔꯒ ꯂꯣꯏꯖꯔꯒꯦ, ꯁꯥꯔ꯫ Thank you, sir. ꯁꯥꯔꯒꯤ ꯏꯁꯩ ꯈꯨꯗꯣꯜ ꯇꯝꯕꯤꯔꯝꯕ ꯍꯟꯅ ꯍꯟꯅ ꯊꯥꯒꯠꯆꯔꯤ꯫ ꯏꯟꯇꯔꯅꯦꯠꯀꯤ ꯈꯨꯗꯣꯡꯆꯥꯗꯕ ꯈꯔ ꯂꯩꯕꯅ ꯃꯔꯝ ꯑꯣꯏꯔꯒ ꯍꯜꯂꯣ꯫ ꯖꯨꯝ ꯃꯤꯠꯁꯦ ꯌꯥꯈꯤꯗ꯭ꯔꯦ꯫ ꯃꯊꯪꯒꯤ ꯀꯣꯂꯔ ꯂꯧꯈꯠꯆꯒꯦ꯫ ꯍꯦꯜꯂꯣ꯫ ꯍꯜꯂꯣ꯫ ꯐꯣꯟꯁꯦ, ꯔꯦꯗꯤꯑꯣꯁꯦ ꯍꯟꯖꯤꯟ ꯍꯟꯖꯤꯟꯅ ꯉꯥꯡꯗ ꯂꯩꯔꯦꯅꯦ꯫ ꯃꯦꯗꯥꯝ, ꯏꯁꯩ ꯁꯤꯗ ꯏꯟꯇꯔꯅꯦꯠꯀꯤ ꯈꯨꯗꯣꯡꯆꯥꯗꯕ ꯈꯤꯇꯪ ꯂꯩꯔꯦ꯫ ꯁꯣꯝꯗ ꯌꯦꯡꯖꯔꯛꯀꯦ, ꯃꯦꯗꯥꯝ꯫ ꯑꯣ꯫ ꯑꯝꯇ ꯁꯦꯝꯕꯤꯔꯛꯑꯣ, ꯇꯥꯕ ꯅꯨꯡꯉꯥꯏꯇ꯭ꯔꯦ꯫ ꯊꯥꯒꯠꯆꯔꯤ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯝꯕ ꯏꯁꯩ ꯁꯛꯄꯤꯒꯅꯤ, ꯃꯦꯗꯥꯝ? ꯑꯁ, ꯏꯁꯩ ꯁꯛꯄꯗꯤ ꯂꯥꯏꯔ ꯅꯣꯏ ꯔꯦꯗꯤꯑꯣꯁꯤ, ꯔꯦꯗꯤꯑꯣꯗ ꯍꯟꯖꯤꯟ ꯍꯟꯖꯤꯟ ꯅꯨꯄꯤꯗꯨꯒ ꯁꯥꯔꯒꯗ ꯑꯗꯨꯝ ꯉꯥꯡꯗ ꯂꯩꯔꯦꯅꯦ꯫ ꯏꯁꯩ ꯁꯛꯄꯗꯤ ꯂꯥꯏꯔꯗꯅ ꯔꯦꯗꯤꯑꯣꯁꯤ ꯍꯟꯖꯟ ꯍꯟꯖꯟ ꯉꯥꯡ ꯂꯩꯔꯦ ꯍꯥꯏꯁꯤꯗꯤ꯫ ꯃꯦꯗꯥꯝ, ꯁꯤꯗ ꯌꯦꯡꯖꯔꯛꯀꯦ꯫ ꯍꯥꯟꯅ ꯊꯥꯒꯠꯆꯔꯤ, ꯃꯦꯗꯥꯝ, ꯔꯦꯗꯤꯑꯣ ꯌꯥꯗ꯭ꯔꯦ ꯍꯥꯏꯅ ꯇꯥꯛꯄꯤꯔꯛꯄ꯫ ꯑꯝꯇ ꯁꯦꯝꯃꯛꯑꯣ, ꯑꯝꯇ ꯁꯦꯝꯃꯛꯑꯣ꯫ ꯅꯨꯄꯤ, ꯁꯥꯔꯒ ꯅꯨꯄꯤꯗꯨꯒ ꯑꯗꯨꯝ ꯍꯟꯖꯤꯟ ꯍꯟꯖꯤꯟ ꯉꯥꯡꯗ ꯂꯩꯔꯦꯅꯦ꯫ ꯍꯜꯂꯣ꯫ ꯏꯟꯇꯔꯅꯦꯠꯀꯤ ꯈꯨꯗꯣꯡꯆꯥꯗꯕꯅ ꯃꯔꯝ ꯑꯣꯏꯔꯒ ꯑꯄꯟꯕ ꯊꯣꯛꯈ꯭ꯔꯕ ꯃꯇꯨꯡ, ꯊꯧꯔꯝ ꯑꯁꯤꯒꯤ ꯃꯈꯥ ꯆꯠꯊꯖꯔꯛꯄ ꯀꯣꯂꯔ ꯂꯧꯈꯠꯆꯒꯦ꯫ ꯍꯜꯂꯣ꯫ ꯍꯜꯂꯣ, ꯏꯕꯨꯡꯉꯣ꯫ ꯁꯤꯡꯖꯃꯩ ꯏꯃꯥꯝꯊꯦꯝꯗꯒꯤ ꯍꯦꯛꯇꯖꯝ ꯁꯅꯥꯇꯣꯝꯕꯤ꯫ ꯃꯦꯗꯥꯝ, ꯃꯤꯡꯒ ꯂꯩꯐꯝꯒꯗꯣ ꯑꯃꯨꯛꯇꯪ ꯍꯥꯏꯕꯤꯌꯨ꯫ ꯁꯔꯕꯨ, thank you. ꯑꯩ ꯁꯤꯡꯖꯃꯩ ꯏꯃꯥꯝꯊꯦꯝꯗꯒꯤ ꯍꯦꯛꯇꯖꯝ ꯁꯅꯥꯇꯣꯝꯕꯤ꯫ ꯏꯀꯥꯏ ꯈꯨꯝꯅꯕ ꯎꯠꯆꯔꯤ꯫ ꯇꯔꯥꯝꯅ ꯑꯣꯛꯆꯔꯤ ꯃꯦꯗꯥꯝꯕꯨꯁꯨ꯫ ꯃꯦꯗꯥꯝ, ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯀꯔꯝꯕ ꯏꯁꯩ ꯈꯨꯗꯣꯜ ꯇꯝꯕꯤꯒꯅꯤ? ꯑꯩꯍꯥꯛ ꯑꯩꯈꯣꯏꯒꯤ ꯂꯥꯏꯔꯕ ꯄꯟꯊꯧꯒꯤ ꯂꯥꯏꯌꯦꯛ ꯑꯃꯈꯛꯇꯪ ꯑꯩ ꯅꯤꯡꯁꯤꯡꯖꯔꯛꯀꯦ꯫ ꯍꯧꯕꯤꯔꯁꯤ, ꯃꯦꯗꯥꯝ꯫ ꯃꯇꯝ ꯈꯣꯡꯂꯩ ꯌꯥꯑꯣꯂꯦ, ꯏꯄꯨ ꯇꯔꯦꯠ ꯄꯥꯏꯆꯧꯕꯣ, ꯑꯗꯨꯉꯩ ꯄꯨꯌꯥ ꯍꯥꯡꯕꯤꯔꯔꯣ꯫ ꯀꯪꯂꯩꯄꯤ ꯕꯥꯔꯦꯜ ꯁꯥꯄꯣꯡ ꯑꯁꯤ, ꯀꯪꯂꯩꯄꯤ ꯕꯥꯔꯦꯜ ꯁꯥꯄꯣꯡ ꯑꯁꯤ, ꯂꯥꯏꯒꯤ ꯁꯝꯁꯦꯠ ꯍꯥꯜꯂꯛꯂꯦ, ꯌꯣꯠꯀꯤ ꯄꯧꯔꯣꯜ ꯁꯜꯂꯛꯂꯅꯤ꯫ ꯑꯆꯨꯝꯕ ꯋꯥꯌꯦꯜ ꯄꯨꯕꯤꯔꯛꯂꯣ, ꯂꯝꯇꯥꯒꯤ ꯂꯥꯏꯌꯦꯟ ꯇꯥꯏꯔꯅꯤ꯫ ꯑꯆꯨꯝꯕ ꯋꯥꯌꯦꯜ ꯄꯨꯕꯤꯔꯛꯂꯣ, ꯂꯝꯇꯥꯒꯤ ꯂꯥꯏꯌꯦꯟ ꯇꯥꯏꯔꯅꯤ꯫ ꯃꯇꯝ ꯈꯣꯡꯂꯩ ꯌꯥꯑꯣꯂꯦ, ꯏꯄꯨ ꯇꯔꯦꯠ ꯃꯥꯏꯆꯧꯋꯣ, ꯑꯗꯨꯉꯩ ꯄꯨꯌꯥ ꯍꯥꯡꯕꯤꯔꯔꯣ꯫ ꯀꯪꯂꯩꯄꯤ ꯕꯥꯔꯦꯜ ꯁꯥꯄꯣꯡ ꯑꯁꯤ, ꯀꯪꯂꯩꯄꯤ ꯕꯥꯔꯦꯜ ꯁꯥꯄꯣꯡ ꯑꯁꯤ, ꯁꯨꯔꯁꯤ ꯏꯀꯣ ꯌꯥꯝ ꯆꯠꯂꯦ, ꯑꯩ ꯃꯇꯥꯡꯁꯤ ꯂꯣꯏꯁꯤꯜꯂꯒꯦ꯫ Thank you madam, ꯊꯧꯔꯝ ꯑꯁꯤꯗ ꯁꯔꯨꯛ ꯌꯥꯕꯤꯔꯛꯇꯨꯅ ꯊꯧꯔꯝ ꯏꯁꯩ ꯐꯖꯕ ꯑꯃ ꯈꯨꯗꯣꯜ ꯇꯝꯕꯤꯔꯝꯕ ꯍꯟꯅ ꯍꯟꯅ ꯊꯥꯒꯠꯆꯔꯤ꯫ ꯂꯥꯏꯚ ꯆꯦꯠꯇ ꯂꯩꯕꯤꯔꯤꯕ ꯃꯤꯑꯣꯏꯁꯤꯡ ꯍꯟꯅ ꯍꯟꯅ ꯊꯥꯒꯠꯆꯔꯤ꯫ ꯃꯈꯥ ꯇꯥꯔꯛꯄ ꯀꯣꯂꯔ ꯂꯧꯈꯠꯆꯒꯦ꯫ ꯍꯦꯜꯂꯣ꯫ ꯍꯦꯜꯂꯣ꯫ ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯀꯛꯆꯤꯡꯗꯒꯤ ꯃꯌꯥꯡꯂꯝꯕꯝ ꯁꯥꯟꯇꯤ, ꯁꯥꯔ꯫ ꯇꯔꯥꯝꯅ ꯑꯣꯛꯆꯔꯤ ꯃꯦꯗꯥꯝ꯫ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤ ꯏꯟꯇꯔꯅꯦꯠꯅ ꯈꯤꯇꯪ ꯑꯄꯟꯕꯁꯨ ꯊꯣꯛꯈ꯭ꯔꯦ꯫ ꯂꯥꯟꯊꯣꯛꯆꯔꯤꯕ ꯊꯧꯔꯝ ꯑꯁꯤꯗ ꯀꯔꯝꯕ ꯏꯁꯩ ꯈꯨꯗꯣꯜ ꯇꯝꯕꯤꯒꯅꯤ ꯃꯦꯗꯥꯝ? ꯑꯣ, ꯏꯁꯩ ꯑꯃꯈꯛꯇꯪ ꯁꯛꯆꯔꯛꯀꯦ꯫ ꯍꯧꯖꯔꯛꯑꯒꯦ꯫ ꯍꯧꯕꯤꯔꯁꯤ ꯃꯦꯗꯥꯝ꯫ ꯅꯪꯗꯤ ꯑꯌꯦꯛꯄ ꯁꯛꯇꯝꯅꯤ, ꯅꯨꯡꯁꯤ ꯈꯪꯕ ꯍꯧꯅꯗꯦ, ꯅꯨꯡꯒꯤ ꯃꯨꯔꯇꯤꯅꯤ, ꯊꯃꯣꯏ ꯄꯥꯟꯗꯕꯤꯅꯤ ꯍꯥꯏꯌꯨꯅꯦ꯫ ꯍꯥꯏꯌꯨꯅꯦ ꯎꯄꯥꯜ ꯍꯥꯏꯌꯨꯅꯦ꯫ ꯆꯦꯛꯂꯥ ꯀꯅꯥ ꯎꯄꯥꯜ ꯊꯛꯇ ꯇꯣꯡꯉꯝꯕ, ꯆꯦꯛꯂꯥ ꯀꯅꯥ ꯎꯄꯥꯜ ꯊꯛꯇ ꯇꯣꯡꯉꯝꯕ, ꯃꯤꯅꯨꯡꯁꯤ ꯈꯪꯕ ꯎꯠꯂꯝꯕꯔꯥ? ꯅꯪꯒꯤ ꯑꯌꯦꯛꯄ ꯁꯛꯇꯝꯅꯤ꯫ ꯑꯁꯨꯛ ꯋꯥꯖꯕꯅꯤ ꯊꯥꯖ ꯃꯥꯒꯤ ꯅꯣꯡꯏꯟ, ꯊꯥꯖ ꯃꯉꯥꯜ ꯁꯥꯝꯈ꯭ꯔꯒ ꯀꯔꯤ ꯑꯣꯏꯍꯧꯅꯤ ꯅꯣꯡꯏꯟ? ꯑꯁꯨꯛ ꯋꯥꯖꯕꯅꯤ ꯊꯥꯖ ꯃꯥꯒꯤ ꯅꯣꯡꯏꯟ, ꯊꯥꯖ ꯃꯉꯥꯜ ꯁꯥꯝꯈ꯭ꯔꯒ ꯀꯔꯤ ꯑꯣꯏꯍꯧꯅꯤ ꯅꯣꯡꯏꯟ? ꯅꯨꯡꯁꯤꯕ ꯈꯪꯃꯟꯗꯦ ꯌꯨꯝꯒꯤ ꯄꯣꯟꯕꯤ, ꯂꯝꯒꯤ ꯆꯦꯛꯂꯥꯒꯤ ꯑꯋꯥꯕ ꯎꯕꯤꯗꯦ, ꯀꯔꯤ ꯑꯣꯏꯔꯔꯦ, ꯑꯣꯏꯔꯔꯦ? ꯅꯪꯒꯤ ꯑꯌꯦꯛꯄ ꯁꯛꯇꯝꯅꯤ꯫ ꯃꯪꯂꯥꯟꯕꯨ ꯀꯔꯤꯒꯤ ꯊꯥꯖꯔꯨꯏ ꯊꯃꯣꯏ? ꯃꯪꯂꯥꯟꯅꯤꯅꯦ ꯅꯨꯡꯁꯤꯕ, ꯈꯪꯅ ꯈꯪꯅ ꯃꯤꯠ ꯇꯥꯔꯨꯏ꯫ ꯃꯪꯂꯥꯟꯕꯨ ꯀꯔꯤꯒꯤ ꯊꯥꯖꯔꯨꯏ ꯊꯃꯣꯏ? ꯃꯪꯂꯥꯟꯅꯤꯅꯦ ꯅꯨꯡꯁꯤꯕ, ꯈꯪꯅ ꯈꯪꯅ ꯃꯤꯠ ꯇꯥꯔꯨꯏ꯫ ꯅꯨꯡꯒꯤ ꯁꯛꯇꯝ ꯊꯃꯣꯏ ꯄꯥꯟꯗꯦ, ꯆꯥꯔꯨꯔꯦ ꯍꯨ ꯅꯨꯡꯁꯤꯕꯒꯤ, ꯀꯔꯤ ꯑꯣꯏꯔꯔꯦ, ꯑꯣꯏꯔꯔꯦ꯫ ꯅꯪꯒꯤ ꯑꯌꯦꯛꯄ ꯁꯛꯇꯝꯅꯤ, ꯅꯨꯡꯁꯤ ꯈꯪꯕ ꯍꯧꯅꯗꯦ, ꯅꯨꯡꯒꯤ ꯃꯨꯔꯇꯤꯅꯤ, ꯊꯃꯣꯏ ꯄꯥꯟꯗꯕꯤꯅꯤ ꯍꯥꯏꯌꯨꯅꯦ, ꯍꯥꯏꯌꯨꯅꯦ ꯎꯄꯥꯜ ꯍꯥꯏꯌꯨꯅꯦ꯫ ꯅꯪꯗꯤ ꯑꯌꯦꯛꯄ ꯁꯛꯇꯝꯅꯤ, ꯅꯪꯗꯤ ꯑꯌꯦꯛꯄ ꯁꯛꯇꯝꯅꯤ꯫ ꯁꯥꯔ, ꯂꯣꯏꯁꯤꯟꯖꯔꯒꯦ꯫ Thank you, madam. ꯌꯥꯝ ꯐꯖꯕ ꯏꯁꯩꯅꯤ ꯃꯦꯗꯥꯝꯅ ꯈꯨꯗꯣꯜ ꯇꯝꯕꯤꯔꯛꯄ꯫ 90.0 ꯋꯥꯍꯣꯡ ꯔꯦꯗꯤꯑꯣꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ Thank you, sir. Live ꯆꯥꯠꯇ ꯂꯩꯕꯤꯔꯤꯕ ꯃꯌꯥꯝꯅ ꯏꯁꯩ ꯑꯁꯤꯗ ꯈꯨꯕꯥꯛ ꯈꯨꯕꯤꯔꯛꯄ ꯍꯟꯅ ꯍꯟꯅ ꯊꯥꯒꯠꯆꯔꯤ꯫ ꯏꯟꯇꯔꯅꯦꯠꯀꯤ ꯈꯨꯗꯣꯡꯆꯥꯗꯕꯅ ꯃꯔꯝ ꯑꯣꯏꯔꯒ ꯂꯩꯕꯤꯔꯝꯕ ꯌꯨꯇ꯭ꯌꯨꯕꯇ ꯃꯤꯑꯣꯏ 180 ꯍꯦꯟꯅ ꯂꯩꯕꯤꯔꯝꯕ ꯂꯣꯏꯅ ꯃꯥꯡꯈ꯭ꯔꯦ꯫ ꯄꯨꯝꯅꯃꯛꯄꯨ ꯍꯟꯅ ꯍꯟꯅ ꯊꯥꯒꯠꯆꯔꯤ꯫ ꯄꯥꯕꯨꯡ ꯖꯌꯟꯇ ꯀꯨꯃꯥꯔ ꯊꯥꯒꯠꯆꯔꯤ, ꯗꯦꯕꯗꯥꯁ RK, Supriya Wangjam, ꯁꯨꯕꯗꯅꯤ ꯌꯨꯝꯅꯥꯝ, ꯀꯕ꯭ꯔꯝꯕꯝ ꯁꯣꯐꯤꯌꯥ, ꯏꯃꯥ ꯏꯕꯦꯝꯍꯜ, ꯅꯟꯗꯀꯨꯃꯥꯔ ꯀꯣꯟꯁꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯄꯗꯃ ꯗꯦꯕꯤ, ꯊꯥꯡꯖꯝ ꯑꯟꯖꯅꯥ, NG ꯁꯨꯃꯤꯂꯥ, ꯄꯨꯝꯅꯃꯛꯄꯨ ꯍꯟꯅ ꯍꯟꯅ ꯊꯥꯒꯠꯆꯔꯤ꯫ ꯅꯤꯡꯊꯧꯖꯝ ꯗꯥꯃꯦꯟ ꯊꯥꯒꯠꯆꯔꯤ꯫ ꯂꯣꯏꯅꯅ ꯐꯦꯁꯕꯨꯛꯇ ꯂꯩꯕꯤꯔꯤꯕ, ꯐꯦꯁꯕꯨꯛ ꯑꯁꯤ ꯏꯟꯇꯔꯅꯦꯠ ꯇꯠꯈꯤꯕꯅ ꯃꯔꯝ ꯑꯣꯏꯔꯒ ꯅꯧꯅ ꯄꯦꯖ ꯑꯃ ꯍꯥꯡꯖꯔꯛꯄꯅꯤ꯫ ꯅꯧꯅ ꯆꯪꯕꯤꯔꯛꯄ ꯃꯤꯑꯣꯏ 11 ꯁꯔꯨꯛ ꯌꯥꯕꯤꯕ ꯄꯨꯏꯅ ꯈꯨꯟꯗ꯭ꯔꯥꯛꯄꯝ, ꯄꯨꯔꯅꯤꯃꯥ GK, Rita ꯃꯣꯏꯔꯥꯡ꯫ ꯄꯨꯝꯅꯃꯛꯄꯨ ꯍꯟꯅ ꯍꯟꯅ ꯊꯥꯒꯠꯆꯔꯤ꯫ ꯂꯣꯏꯅꯅ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯍꯦꯜꯂꯣ꯫ ꯍꯦꯜꯂꯣ, ꯁꯥꯔ ꯁꯨꯔꯖꯤꯠ꯫ ꯇꯔꯥꯝꯅ ꯑꯣꯛꯆꯔꯤ, ꯃꯦꯗꯥꯝ꯫ ꯍꯣꯏ, ꯑꯩ ꯎꯂꯧ ꯂꯥꯏꯔꯝ ꯂꯩꯀꯥꯏꯗꯒꯤ ꯇꯤꯂꯣꯇꯃꯥ ꯂꯥꯏꯁ꯭ꯔꯝ꯫ ꯃꯦꯗꯥꯝ, ꯀꯔꯤ ꯃꯊꯦꯜ ꯆꯥꯕꯤꯔꯒꯦ? ꯀꯩꯅꯣ, ꯉꯁꯤꯁꯦ ꯀꯥꯡꯍꯧ ꯑꯣꯏ ꯇꯧꯈ꯭ꯔꯦ꯫ ꯆꯝꯐꯨꯠ ꯑꯃꯒ꯫ ꯑꯗꯣ ꯂꯥꯏꯚꯇ ꯂꯩꯔꯝꯕꯈꯩꯁꯦ ꯂꯣꯏ ꯄꯥꯏꯈ꯭ꯔꯦꯅꯦ꯫ ꯄꯥꯏꯈ꯭ꯔꯤꯁꯦ ꯀꯧꯁꯤꯔꯥ? ꯑꯝꯇ ꯂꯥꯏꯚꯇ ꯂꯩꯕꯈꯩꯁꯦ ꯑꯝꯇ ꯀꯧꯁꯟꯁꯦ꯫ ꯑꯝꯇ ꯀꯧꯁꯟꯁꯤ꯫ ꯅꯠꯇ꯭ꯔꯗꯤ ꯑꯩꯈꯣꯏ ꯏꯍꯥꯡ ꯍꯥꯡꯉꯤꯅꯦ꯫ ꯃꯦꯗꯥꯝꯅ ꯀꯧꯕꯤꯔꯛꯑꯣꯅꯦ ꯉꯁꯤꯒꯤ ꯑꯣꯏꯅ꯫ ꯀꯧꯔꯒꯦ ꯑꯗꯨꯅꯤ꯫ ꯂꯥꯏꯚꯇ ꯂꯩꯕꯁꯤꯡ ꯊꯋꯥꯏ ꯃꯉꯥ ꯃꯤꯒ ꯊꯥꯒ ꯇꯠꯄ ꯀꯨ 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 ꯂꯥꯎ꯫ ꯍꯧꯔꯁꯤ꯫ ꯁꯨꯡꯁꯣꯏ ꯁꯣꯏꯗꯅ ꯂꯥꯛꯑꯅꯤ꯫ ꯃꯣꯏ ꯖꯔ ꯄꯥꯏꯊꯣꯛꯈꯤꯕꯩ ꯋꯥꯅꯤ꯫ ꯑꯩꯁꯨ ꯏꯁꯩ ꯁꯛꯀꯦꯅ ꯌꯥꯝꯅ ꯀꯩꯅꯣ ꯇꯧꯔꯝꯕꯅꯦꯕ꯫ ꯑꯗꯨꯒ ꯅꯦꯠꯁꯦ ꯎꯔꯨ ꯔꯨ ꯔꯨ, ꯅꯦꯠꯁꯤꯁꯨ ꯃꯊꯣꯡ ꯌꯥꯝ ꯆꯥꯗ꯭ꯔꯦꯕ ꯉꯁꯤꯁꯦ꯫ ꯉꯁꯤꯁꯦ ꯂꯝ ꯈꯔ ꯍꯦꯜꯂꯦ ꯏꯟꯇꯔꯅꯦꯠꯁꯦ꯫ ꯌꯥꯝ ꯉꯥꯎꯁꯟꯅꯩ ꯍꯥꯏꯇꯥꯔꯦ꯫ ꯌꯥꯝ ꯉꯥꯎꯁꯟꯅꯩ꯫ ꯑꯉꯥꯎꯕ ꯃꯥꯂꯪꯗꯧꯅ꯫ ꯑꯉꯥꯎꯕ ꯃꯥꯂꯪ, ꯑꯉꯧꯕ ꯃꯥꯂꯪꯗ ꯄꯨꯛꯂꯤ ꯇꯠꯂꯒ ꯄꯥꯏꯔꯕ ꯇꯦꯂꯪꯒꯥꯒꯨꯝꯅ꯫ ꯍꯣꯏ꯫ ꯀꯣꯏꯄꯥꯏ ꯄꯥꯏꯒꯗꯧꯅꯤ꯫ ꯑꯗꯣ ꯑꯩꯁꯦ ꯁꯨꯝ ꯃꯌꯥꯝꯁꯦ ꯀꯧꯁꯟꯕ ꯑꯣꯏꯅꯅꯦ, ꯏꯁꯩꯁꯦ ꯍꯧꯔꯛꯑꯒꯦꯀꯣ, ꯁꯥꯔ ꯁꯨꯔꯖꯤꯠ꯫ ꯍꯧꯔꯁꯤ, ꯃꯦꯗꯥꯝ꯫ ꯈꯤꯇꯪ ꯂꯥꯡꯕ, ꯑꯩꯈꯣꯏꯒꯤ ꯂꯥꯏꯚꯇ ꯂꯩꯕꯤꯔꯤꯕ ꯑꯩꯈꯣꯏꯒꯤ NG ꯁꯨꯃꯤꯂꯥ ꯑꯃꯗꯤ NG ꯃꯦꯝꯆꯥ ꯑꯅꯤꯗ ꯗꯤꯗꯤꯀꯦꯠ ꯇꯧꯒꯦ꯫ ꯑꯩꯈꯣꯏꯒꯤ ꯀꯅꯥꯅ ꯍꯜꯂꯤꯅꯣ, ꯏꯈꯥꯔ ꯏꯊꯛꯂ ꯈꯪꯗꯦ꯫ ꯑꯩꯈꯣꯏ ꯑꯗꯨꯝ ꯑꯩꯈꯣꯏ ꯐꯦꯃꯤꯂꯤꯅꯤꯅꯀꯣ, NG ꯑꯅꯤꯁꯤꯗ ꯇꯧꯈꯥꯏꯒꯦ ꯉꯁꯤꯗꯤ, ꯁꯥꯔ ꯁꯨꯔꯖꯤꯠ꯫ ꯍꯧꯔꯁꯤ, ꯃꯦꯗꯥꯝ꯫ ꯏꯕꯨ ꯊꯣꯏꯅ ꯍꯔꯥꯎꯕꯕꯨ, ꯏꯕꯨ ꯊꯣꯏꯅ ꯍꯔꯥꯎꯕꯕꯨ ꯂꯩꯕꯔꯥꯅꯦ? ꯁꯤꯗ ꯍꯦꯟꯅ ꯅꯨꯡꯉꯥꯏꯕꯕꯨ ꯌꯥꯎꯕꯔꯥꯅꯦ? ꯏꯇꯥ ꯃꯌꯥꯝ ꯍꯣꯏꯕꯨ ꯂꯥꯎꯅ, ꯌꯥꯌꯥ ꯂꯥꯎꯅ, ꯍꯣꯏꯕꯨ ꯂꯥꯎꯅ ꯆꯣꯡꯂꯁꯤꯅꯦ, ꯍꯣꯏ ꯆꯣꯡꯂꯁꯤꯅꯦ꯫ ꯍꯣ, ꯈꯥꯔꯤ ꯂꯕꯨꯛ ꯌꯦꯡꯂꯨꯕꯁꯨ ꯅꯨꯡꯉꯣꯟꯅꯤꯡꯗꯦ, ꯂꯨꯏꯕꯤ ꯆꯤꯡꯁꯥꯡ ꯂꯨꯔꯨꯕꯁꯨ ꯁꯨꯝꯍꯠꯂꯤꯗꯦ꯫ ꯈꯨꯝꯍꯜꯂꯤꯕꯣ꯫ ꯆꯤꯡꯅꯨꯡꯆꯥꯗ ꯁꯦꯕꯥꯁꯤꯡꯒꯤ ꯅꯨꯡꯁꯤ ꯏꯁꯩ, ꯃꯄꯣꯛꯁꯤꯗ ꯀꯔꯤ ꯂꯝꯗ ꯇꯥꯔꯔꯣꯏꯌꯦ, ꯇꯥꯔꯔꯣꯏꯌꯦ, ꯇꯥꯔꯔꯣꯏꯗꯦ꯫ ꯆꯤꯡꯅꯨꯡꯆꯥꯗ ꯁꯦꯕꯥꯁꯤꯡꯒꯤ ꯅꯨꯡꯁꯤ ꯏꯁꯩ, ꯃꯄꯣꯛꯁꯤꯗ ꯀꯔꯤ ꯂꯝꯗ ꯇꯥꯔꯔꯣꯏꯌꯦ, ꯇꯥꯔꯔꯣꯏꯌꯦ, ꯇꯥꯔꯔꯣꯏꯗꯦ꯫ ꯍꯣꯏ, ꯁꯤꯕꯨ ꯊꯣꯏꯅ ꯍꯔꯥꯎꯕꯕꯨ ꯂꯩꯕꯔꯥꯗꯦ? ꯁꯤꯗ ꯍꯦꯟꯅ ꯅꯨꯡꯉꯥꯏꯕꯕꯨ ꯌꯥꯎꯕꯔꯥꯅꯦ? ꯃꯣꯅꯨ ꯅꯨꯖꯥ ꯑꯣꯏꯕꯤ ꯃꯄꯣꯛ ꯑꯣꯟꯈꯔꯦꯗꯦ꯫ ꯏꯄꯥꯝ ꯂꯝꯗꯝ ꯅꯨꯡꯁꯤꯕꯁꯨ ꯊꯥꯗꯣꯛꯂꯅꯤꯗꯦ, ꯊꯥꯗꯣꯛꯂꯅꯤꯗꯦ꯫ ꯆꯤꯟꯗꯤꯟ ꯆꯥꯛ ꯆꯥꯃꯤꯟꯅꯔꯝꯕ ꯄꯦꯛꯂꯥ ꯁꯪꯕꯨ ꯌꯥꯆꯪꯕꯗ ꯀꯥꯏꯅꯈꯤꯒꯨꯝ ꯀꯥꯏꯅꯔꯅꯤꯗꯦ, ꯀꯥꯏꯅꯔꯅꯤꯗꯦ꯫ ꯑꯣ, ꯄꯂꯦꯝ ꯄꯟꯊꯧ ꯃꯁꯥꯏꯒꯣꯟꯁꯦ ꯅꯨꯡꯉꯥꯏꯖꯩꯗꯦ꯫ ꯑꯉꯥꯡꯅ ꯋꯥ ꯃꯇꯧꯒꯨꯝꯅ ꯏꯅꯤꯡ ꯇꯝꯖꯩꯗꯦ, ꯏꯅꯤꯡ ꯇꯝꯖꯩꯗꯦ꯫ ꯀꯨꯝꯑꯣꯟ ꯈꯨꯗꯤꯡ ꯍꯔꯥꯎꯕꯗ ꯖꯒꯣꯏ ꯁꯦꯡꯅ ꯁꯥꯏ꯫ ꯃꯧꯒꯤ ꯆꯤꯡꯗ ꯆꯠꯂꯕꯗꯤ ꯂꯣꯏꯔꯕꯅꯤ, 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 ꯂꯣꯏꯔꯕꯅꯤꯗꯦ꯫ ꯍꯣꯏ, ꯁꯤꯕꯨ ꯊꯣꯏꯅ ꯍꯔꯥꯎꯕꯕꯨ ꯂꯩꯕꯔꯥꯅꯦ? ꯁꯤꯗ ꯍꯦꯟꯅ ꯅꯨꯡꯉꯥꯏꯕꯕꯨ ꯌꯥꯎꯕꯔꯥꯅꯦ? ꯏꯇꯥ ꯃꯌꯥꯝ ꯍꯣꯏꯕꯨ ꯂꯥꯎꯅ, ꯌꯥꯌꯥ ꯂꯥꯎꯅ, ꯍꯣꯏꯕꯨ ꯂꯥꯎꯅ, ꯌꯥꯌꯥ ꯂꯥꯎꯅ, ꯂꯥꯏꯞꯇ ꯆꯣꯡꯂꯁꯦ꯫ ꯍꯣꯏ, ꯂꯥꯏꯞꯇ ꯆꯣꯡꯂꯁꯦ꯫ ꯂꯣꯏꯁꯟꯒꯦ, ꯁꯥꯔ ꯁꯨꯖꯤꯠ꯫ Thank you, madam. ꯊꯧꯔꯝ ꯑꯁꯤꯗ ꯌꯥꯝ ꯐꯖꯔꯕ, ꯌꯥꯝꯅ ꯗꯥꯟꯁ ꯇꯧꯕ ꯅꯨꯡꯉꯥꯏꯕ ꯏꯁꯩ ꯑꯃ ꯈꯨꯗꯣꯜ ꯇꯝꯕꯤꯔꯛꯄ ꯍꯟꯅ ꯍꯟꯅ ꯊꯥꯒꯠꯆꯔꯤ꯫ ꯂꯥꯏꯚ ꯆꯥꯠꯇ ꯂꯩꯕꯤꯔꯤꯕ ꯃꯌꯥꯝ, ꯇꯤꯂꯣꯇꯃꯥ ꯂꯥꯏꯁ꯭ꯔꯝ ꯂꯩꯀꯣꯛ ꯂꯣꯟꯅ ꯈꯨꯔꯨꯝꯖꯔꯤ꯫ ꯂꯥꯏꯚ ꯆꯥꯠꯇ ꯂꯩꯕꯤꯔꯤꯕ ꯃꯌꯥꯝꯅꯁꯨ ꯃꯦꯗꯥꯝꯒꯤ ꯏꯁꯩ ꯌꯥꯝ ꯗꯥꯟꯁ ꯌꯥꯝꯅ ꯇꯧꯕꯤꯔꯛꯏ, ꯈꯨꯕꯥꯛ ꯍꯧꯅ ꯈꯨꯕꯤꯔꯛꯏ꯫ ꯂꯣꯏꯅꯅ ꯀꯣꯂꯔ ꯂꯧꯈꯠꯆꯗ꯭ꯔꯤꯉꯩꯒꯤ ꯃꯥꯡꯑꯣꯏꯅꯅ ꯈꯟꯕꯤꯔꯛꯄ ꯏꯁꯩꯁꯤꯡ ꯃꯇꯦꯛ ꯃꯇꯦꯛ ꯂꯥꯟꯊꯣꯛꯆꯒꯦ, ꯅꯠꯇ꯭ꯔꯒꯗꯤ ꯏꯟꯇꯔꯅꯦꯠꯁꯨ ꯌꯥꯈꯤꯗꯒꯨꯝꯁꯨ ꯇꯧ, ꯃꯔꯛꯇ ꯕ꯭ꯔꯦꯛ ꯂꯩꯈ꯭ꯔꯤꯕ ꯃꯌꯥꯝꯁꯤꯅ ꯑꯩꯕꯨ ꯍꯣꯔꯦꯟ ꯇꯨꯝꯕ ꯌꯥꯗꯗꯅ ꯇꯣꯛꯅꯔꯅꯤ꯫ ꯈꯟꯕꯤꯔꯛꯄ ꯃꯤꯑꯣꯏꯁꯤꯡꯗꯨꯗꯤ ꯏꯁꯩ ꯃꯇꯦꯛ ꯃꯇꯦꯛ ꯍꯧꯖꯒꯦ꯫ ꯁꯛ ꯐꯖꯔꯒꯕꯨ ꯅꯨꯡꯁꯤ ꯍꯩꯇꯦ ꯍꯥꯏꯕꯔꯥ? ꯊꯃꯣꯏ ꯄꯥꯜꯂꯒꯕꯨ ꯄꯤꯔꯥꯡ ꯁꯤꯟꯊꯗꯕꯔꯥ? ꯅꯣꯡꯗꯣꯜ ꯊꯥꯖ ꯃꯥꯁꯨ ꯃꯍꯤꯡ ꯀꯥꯕꯅꯤ, ꯇꯨꯔꯦꯜ ꯂꯥꯏꯖ ꯃꯥꯁꯨ ꯏꯊꯛ ꯄꯨꯕꯅꯤ꯫ ꯂꯤꯔꯤ ꯅꯥꯃꯤꯕꯁꯨ ꯅꯣꯡꯂꯩ ꯄꯨꯕꯅꯤ꯫ ꯏꯁꯩ ꯃꯈꯥ ꯐꯥꯖꯗꯕꯅ ꯃꯔꯝ ꯑꯣꯏꯔꯒ ꯃꯇꯥꯡ ꯁ꯭ꯋꯥꯏꯗ ꯄꯦꯟꯃꯤꯟꯅꯁꯤ꯫ ꯏꯆꯟ ꯑꯁꯦꯝ ꯅꯤꯔꯨ ꯍꯣꯏꯒꯤ ꯇꯤꯝꯅ ꯈꯟꯕꯤꯔꯛꯄ ꯏꯁꯩꯗꯣ ꯑꯃꯨꯛꯇꯪꯒ ꯍꯥꯏꯕꯤꯔꯛꯅꯕ ꯃꯌꯥꯝ, ꯏꯆꯟ ꯅꯤꯔꯨꯗ ꯍꯥꯏꯖꯔꯤ꯫ ꯂꯣꯏꯅꯅ ꯈꯨꯖꯤ ꯌꯥꯝ ꯇꯣꯏꯅ ꯈꯟꯕꯤꯔꯛꯈꯤꯕ ꯏꯁꯩ ꯈꯨꯖꯤꯁꯦ ꯃꯇꯦꯛ ꯑꯃꯇꯪ ꯈꯨꯗꯣꯜ ꯇꯝꯖꯒꯦ꯫ ꯈꯨꯗꯣꯜꯒꯤ ꯑꯥꯔꯊ ꯈꯪꯗ ꯂꯧꯁꯤꯟꯕꯤꯗ꯭ꯔꯕ ꯀꯔꯤꯒꯨꯝꯕ ꯋꯥꯔꯧꯍꯧꯔꯅꯤ ꯊꯃꯣꯏꯁꯤꯅ꯫ ꯃꯤꯀꯨꯞ ꯈꯨꯗꯤꯡ ꯅꯪꯒꯤ ꯌꯥꯏꯐꯅꯕꯇ ꯈꯜꯂꯤꯕ ꯄꯨꯟꯁꯤꯁꯤꯅ, ꯃꯤꯀꯨꯞ ꯈꯨꯗꯤꯡ ꯅꯪꯒꯤ ꯌꯥꯏꯐꯅꯕꯇ ꯈꯜꯂꯤꯕ ꯄꯨꯟꯁꯤꯁꯤꯅ꯫ ꯃꯇꯦꯛ ꯑꯁꯤꯅ ꯄꯦꯟꯃꯤꯟꯅꯁꯤ꯫ ꯈꯟꯕꯤꯔꯛꯄꯤꯈꯤꯕ ꯏꯁꯩ ꯃꯇꯦꯛ ꯃꯇꯦꯛ ꯈꯨꯗꯣꯜ ꯇꯝꯖꯔꯕ ꯃꯇꯨꯡ, ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯈꯣꯟꯖꯦꯜꯁꯤ ꯇꯥꯕꯃꯛꯇꯗ ꯀꯔꯤ ꯐꯥꯎꯕꯤ? ꯁꯥꯔ, ꯁꯥꯔ ꯊꯨꯛ ꯂꯥꯎꯕ ꯐꯥꯎꯋꯦ꯫ ꯇꯔꯥꯝꯅ ꯑꯣꯛꯆꯔꯤ ꯏꯃꯥ, ꯃꯤꯡꯒ ꯂꯩꯐꯝꯒ ꯍꯥꯏꯕꯤꯌꯨ꯫ ꯁꯥꯔ, ꯑꯩ ꯋꯥꯍꯦꯡ ꯈꯨꯃꯟꯗꯒꯤ ꯂꯩꯃꯄꯣꯛꯄꯝ ꯚꯥꯔꯠ ꯂꯩꯃꯅꯤ꯫ ꯉꯁꯤꯒꯤ ꯂꯥꯟꯊꯣꯛꯆꯔꯤꯕ ꯊꯧꯔꯝ ꯏꯁꯩ ꯁꯛꯅꯁꯤ ꯊꯧꯔꯝ ꯑꯁꯤꯗ ꯀꯔꯝꯕ ꯏꯁꯩ ꯂꯥꯟꯊꯣꯛꯄꯤꯒꯅꯤ ꯏꯃꯥ? ꯁꯥꯔ, ꯁꯥꯔ ꯖꯦꯝꯁꯀꯤ ꯏꯁꯩ ꯑꯝꯇ ꯃꯇꯧ ꯇꯝꯖꯔꯛꯀꯦ꯫ ꯍꯧꯕꯤꯔꯁꯤ꯫ ꯍꯧꯖꯔꯒꯦ, ꯁꯥꯔ꯫ ꯅꯨꯡꯁꯤꯖꯩ ꯅꯪꯕꯨ ꯊꯃꯣꯏ ꯁꯦꯡꯅ, ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ, ꯉꯥꯎꯔꯨꯔꯦ꯫ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯟꯅ꯫ ꯅꯨꯡꯁꯤꯖꯩ ꯅꯪꯕꯨ ꯊꯃꯣꯏ ꯁꯦꯡꯅ, ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ, ꯉꯥꯎꯔꯨꯔꯦ꯫ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯀꯣꯟꯅꯗ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯅꯪꯒꯤ ꯅꯨꯡꯁꯤꯕ ꯃꯤꯅꯣꯛꯇ ꯉꯥꯎꯔꯦ, ꯑꯩꯗꯤ ꯄꯨꯡꯉꯥꯎ ꯉꯥꯎꯔꯦ꯫ ꯅꯪꯒꯤ ꯅꯨꯡꯁꯤꯕ ꯋꯥꯍꯩꯗ ꯄꯨꯡꯁꯨꯝ ꯁꯨꯝꯍꯠꯄꯤꯔꯦ ꯑꯩꯕꯨ꯫ ꯑꯣꯏꯖꯒꯦ ꯅꯪꯁꯦ ꯑꯩꯇꯒꯤ, ꯅꯪꯕꯨ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ꯫ ꯁꯥꯔ, ꯂꯣꯏꯁꯤꯟꯖꯔꯒꯦ ꯁ꯭ꯋꯥꯏꯗ꯫ Thank you, madam. ꯌꯥꯝ ꯐꯖꯕ ꯏꯁꯩꯅꯤ꯫ ꯍꯥꯏꯔꯣ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯜꯅ, ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ꯫ ꯌꯥꯝ ꯐꯖꯕ ꯏꯁꯩꯅꯤ ꯁꯥꯔꯒꯤ꯫ ꯃꯦꯗꯥꯝꯅ ꯈꯨꯗꯣꯜ ꯇꯝꯕꯤꯔꯝꯕ ꯍꯟꯅ ꯍꯟꯅ ꯊꯥꯒꯠꯆꯔꯤ꯫ ꯏꯁꯩꯁꯤ ꯃꯌꯥꯝ ꯅꯣꯡꯃꯇꯪ ꯁꯥꯔꯒꯤ ꯃꯇꯧ ꯇꯝꯂꯒ ꯁꯛꯆꯔꯛꯀꯦ꯫ ꯏꯁꯩꯁꯤ ꯈꯔ ꯂꯠꯂꯤ ꯂꯠꯂꯤ ꯂꯩꯔꯤ, ꯑꯗꯨꯅ ꯃꯔꯝ ꯑꯣꯏꯔꯒ ꯁꯣꯏꯈ꯭ꯔꯒ꯫ ꯁꯥꯔ, ꯏꯁꯩꯁꯤꯗꯤ ꯌꯥꯝ ꯄꯥꯝꯖꯕꯀꯣ꯫ ꯈꯣꯟꯁꯤꯗꯤ ꯀꯌꯥ ꯐꯖꯗꯕꯅꯤꯅ꯫ ꯈꯣꯟꯒꯤ ꯋꯥꯐꯝ ꯂꯩꯇꯦ ꯏꯃꯥꯁꯤꯗ꯫ ꯃꯌꯥꯝ ꯄꯨꯟꯅ ꯁꯔꯨꯛ ꯌꯥꯃꯤꯟꯅꯔꯤꯕ, ꯃꯌꯥꯝ ꯄꯨꯟꯅ ꯍꯔꯥꯎꯃꯤꯟꯅꯔꯤꯕ, ꯑꯋꯥꯕ ꯉꯥꯏꯍꯥꯛꯇꯪ ꯑꯣꯏꯔꯕꯁꯨ ꯀꯥꯎꯊꯣꯛꯃꯤꯟꯅꯅꯕ ꯊꯝꯖꯔꯤꯕ ꯊꯧꯔꯝꯅꯤ ꯏꯃꯥ꯫ ꯍꯟꯅ ꯍꯟꯅ ꯊꯥꯒꯠꯆꯔꯤ꯫ ꯁꯥꯔꯕꯨ ꯊꯥꯒꯠꯆꯔꯤ꯫ ꯊꯧꯔꯝ ꯑꯁꯤꯒꯤ ꯃꯈꯥ ꯇꯥꯔꯛꯄ ꯀꯣꯂꯔ ꯂꯧꯈꯠꯆꯒꯦ꯫ ꯍꯦꯜꯂꯣ꯫ ꯍꯦꯜꯂꯣ꯫ ꯇꯔꯥꯝꯅ ꯑꯣꯛꯆꯔꯤ, ꯁꯥꯔ꯫ ꯃꯤꯡꯒ ꯂꯩꯐꯝꯒ ꯍꯥꯏꯕꯤꯌꯨ꯫ ꯁꯥꯔ, ꯑꯩ ꯍꯤꯌꯥꯝ ꯀꯣꯟꯖꯤꯟꯗꯒꯤ ꯊꯤꯌꯥꯝ ꯅꯤꯡꯊꯦꯝꯕ꯫ ꯁꯥꯔ, ꯁꯥꯔꯒꯤ ꯂꯨꯝ ꯂꯨꯝ ꯂꯥꯎꯕ ꯈꯣꯟꯖꯦꯜꯅ ꯍꯜꯂꯣꯒ ꯍꯥꯏꯔꯛꯄꯗꯨꯗꯤ ꯌꯥꯝ ꯐꯖꯈ꯭ꯔꯦ ꯑꯣꯟꯊꯣꯛꯅ꯫ ꯍꯜꯂꯣ꯫ ꯀꯔꯤ ꯃꯊꯦꯜ ꯆꯥꯕꯤꯔꯒꯦ, ꯁꯥꯔ? ꯁꯥꯔ, ꯉꯁꯤꯗꯤ ꯌꯦꯟ ꯊꯣꯡꯕ ꯆꯥꯖꯔꯦ꯫ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯀꯔꯝꯕ ꯏꯁꯩ ꯂꯥꯟꯊꯣꯛꯄꯤꯒꯅꯤ? ꯁꯥꯔ, ꯏꯁꯩ ꯑꯝꯇꯪ ꯁꯨꯝ ꯁꯛꯆꯔꯛꯀꯦ꯫ ꯁꯥꯔꯒꯤ ꯏꯁꯩ ꯍꯧꯕꯤꯔꯁꯤ꯫ ꯍꯧꯔꯒꯦ, ꯁꯥꯔ꯫ ꯁꯥꯔ, ꯍꯧꯕꯤꯔꯣ꯫ ꯌꯦꯡꯂꯝꯃꯤ ꯃꯔꯧ ꯂꯩꯕꯤ ꯃꯤꯠꯌꯦꯡꯅ, ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ ꯌꯦꯡꯂꯝꯃꯤ ꯃꯔꯧ ꯂꯩꯕꯤ ꯃꯤꯠꯌꯦꯡꯅ, ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ ꯁꯨꯝꯍꯠꯄ ꯃꯤꯠꯌꯦꯡꯅ꯫ ꯁꯥꯔ, ꯊꯝꯖꯔꯒꯦ꯫ ꯌꯥꯝ ꯐꯖꯅ ꯈꯨꯗꯣꯜ ꯇꯝꯕꯤꯔꯒ ꯁꯥꯔꯁꯦ ꯏꯁꯩ ꯃꯇꯦꯛ ꯑꯃ ꯀꯥꯎꯊꯣꯛꯈ꯭ꯔꯕ ꯃꯥꯜꯂꯦ꯫ ꯍꯟꯅ ꯍꯟꯅ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯇꯨꯅ꯫ ꯁꯥꯔ꯫ ꯍꯜꯂꯣ꯫ ꯍꯜꯂꯣ꯫ ꯁꯥꯔ, ꯋꯥꯍꯩ ꯀꯩꯅꯣꯝꯇ ꯍꯥꯏꯖꯍꯧꯒꯦ, ꯁꯥꯔ꯫ ꯍꯥꯏꯕꯤꯌꯨ, ꯍꯥꯏꯕꯤꯌꯨ, ꯃꯦꯗꯥꯝ꯫ ꯀꯩꯅꯣ, ꯍꯧꯖꯤꯛ ꯑꯩꯒꯤ ꯏꯄꯨꯔꯣꯏꯕꯅ ꯁꯛꯈꯤꯕ ꯏꯁꯩꯗꯣ, ꯃꯥ ꯀꯩꯅꯣ ꯇꯧꯗ꯭ꯔꯦ, ꯑꯗꯣ ꯍꯣꯔꯦꯟ ꯁꯥꯔꯅ ꯀꯩꯅꯣ ꯃꯇꯦꯛ ꯑꯝꯇ ꯁꯝꯊꯔꯒ ꯁꯛꯄꯤꯔꯛꯑꯣ, ꯁꯥꯔ꯫ ꯃꯦꯗꯥꯝ, ꯏꯁꯩꯗꯣ ꯇꯁꯦꯡꯅ ꯍꯩꯖꯗꯦ ꯏꯁꯥꯃꯛꯁꯨ꯫ ꯑꯍꯧꯕꯒꯤ ꯃꯇꯦꯛ "ꯌꯦꯡꯂꯝꯃꯤ ꯃꯔꯧ ꯂꯩꯕꯤ ꯃꯤꯠꯌꯦꯡꯅ" ꯑꯗꯨ ꯃꯇꯦꯛꯇꯣ ꯍꯥꯏꯔꯛꯇꯧ ꯉꯥꯏꯔꯦ꯫ ꯑꯗꯨ ꯈꯪꯗꯦ, ꯁꯥꯔꯅ ꯑꯗꯨꯝ ꯁꯛꯄꯤꯔꯛꯇꯕ, ꯃꯇꯦꯛ ꯑꯝꯇ ꯑꯣꯏꯔꯁꯨ ꯁꯛꯄꯤꯔꯛꯇꯕ ꯌꯥꯔꯔꯣꯏ, ꯇꯪꯈꯥꯏ ꯑꯝꯇ ꯑꯣꯏꯔꯁꯨ꯫ ꯑꯗꯣ ꯁꯥꯔꯅ ꯃꯇꯦꯛ ꯇꯧꯕꯤꯔꯣ, ꯑꯩꯈꯣꯏ ꯀꯩꯅꯣ ꯇꯧꯅꯤ꯫ ꯑꯗꯣ ꯁꯥꯔ, ꯍꯧꯖꯤꯛꯀꯤ ꯀꯩꯅꯣ ꯋꯥꯍꯣꯡ ꯔꯦꯗꯤꯑꯣꯒꯤꯁꯦ ꯈꯤꯇꯪ ꯇꯥꯕꯗ ꯑꯩꯈꯣꯏꯒꯤ ꯂꯤꯂꯥꯒꯨꯝꯕ ꯀꯩꯒꯨꯝꯕ ꯇꯥꯕꯗꯅꯦ, ꯀꯩꯅꯣ ꯚꯣꯂꯨꯝꯁꯦ ꯑꯃꯨꯛ ꯑꯃꯨꯛ ꯈꯪꯇꯞ ꯇꯞꯄ, ꯑꯗꯒꯤ ꯑꯃꯨꯛꯅ ꯈꯪꯀꯟ ꯀꯟꯕ, ꯑꯗꯒꯤ ꯑꯃꯨꯛꯅ ꯃꯇꯣꯝꯇ ꯑꯃꯨꯛ ꯑꯃꯨꯛ ꯆꯞ ꯆꯞ ꯂꯦꯞꯄꯗꯧꯅ ꯑꯩꯈꯣꯏꯅ ꯇꯥꯕꯗ ꯈꯤꯇꯪ ꯅꯨꯡꯉꯥꯏꯕ ꯋꯥꯠꯄ꯫ ꯑꯗꯨ ꯁꯤꯁꯦ ꯀꯩꯅꯣ ꯇꯧꯗꯣꯏꯔꯥ? ꯀꯃꯥꯏꯅ ꯇꯧꯔꯤꯅꯣꯅ꯫ ꯃꯦꯗꯥꯝ, ꯁꯦꯝꯖꯔꯛꯀꯦ꯫ ꯑꯗꯨ ꯄꯨꯛꯅꯤꯡꯒꯤ ꯋꯥꯔꯣꯜꯗꯁꯨ ꯀꯣ, ꯃꯦꯗꯥꯝꯅ ꯀꯣꯜ ꯇꯧꯕꯤꯌꯨ, ꯑꯗꯨꯒ ꯁꯥꯔꯗ ꯑꯗꯨꯝ ꯐꯣꯡꯗꯣꯛꯄꯤꯌꯨ꯫ ꯔꯦꯗꯤꯑꯣ ꯁꯧꯋꯤ, ꯃꯇꯦꯛ ꯃꯇꯦꯛ ꯚꯣꯂꯨꯝ ꯂꯦꯞꯄ ꯈꯣꯠꯄ ꯇꯧꯋꯤ ꯍꯥꯏꯕꯗꯨꯗꯤ ꯂꯤꯂꯥꯒꯤ ꯔꯦꯀꯣꯔꯗꯀꯤ ꯑꯣꯏꯕꯁꯨ ꯌꯥꯎꯏ, ꯃꯦꯗꯥꯝ꯫ ꯑꯣ꯫ ꯍꯟꯅ ꯍꯟꯅ ꯊꯥꯒꯠꯆꯔꯤ, ꯊꯧꯔꯝ ꯁꯔꯨꯛ ꯌꯥꯕꯤꯔꯛꯄ, madam. Thank you, thank you. ꯊꯥꯒꯠꯆꯔꯤ꯫ ꯏꯁꯩꯁꯦ ꯉꯁꯤꯒꯤ ꯃꯇꯦꯛ ꯃꯇꯦꯛ ꯈꯜꯂꯛꯄ ꯃꯌꯥꯝ ꯌꯥꯝꯈ꯭ꯔꯦ ꯏꯁꯩꯁꯦ꯫ ꯉꯥꯏꯔꯝꯒꯦ ꯑꯩꯅ ꯅꯪꯕꯨ ꯃꯄꯣꯛ ꯂꯥꯡꯑꯣꯟ ꯑꯃꯗ꯫ ꯂꯣꯏꯅꯅ ꯃꯦꯗꯥꯝ ꯔꯤꯇꯥꯅ ꯈꯟꯕꯤꯔꯛꯄ ꯏꯁꯩ, ꯑꯩꯒꯤ ꯄꯨꯟꯁꯤ ꯏꯉꯥ ꯅꯣꯡꯂꯛꯁꯤꯗ, ꯁꯗꯥꯅꯟꯗꯒꯤ ꯏꯁꯩꯃꯛꯇꯅꯤ ꯈꯟꯕꯤꯔꯛꯂꯤꯕꯁꯤ꯫ ꯃꯇꯦꯛ ꯑꯃꯇꯪ ꯈꯨꯗꯣꯜ ꯇꯝꯖꯒꯦ, ꯂꯣꯏꯅꯅ ꯏꯆꯟ ꯑꯁꯦꯝ ꯅꯤꯔꯨ ꯃꯈꯣꯏꯒꯤ ꯇꯤꯝꯒꯤ ꯏꯁꯩ ꯃꯇꯦꯛ ꯑꯃ ꯁꯛꯆꯒꯦ꯫ ꯍꯣ ꯂꯝꯍꯦꯟꯕ ꯄꯥꯈꯪꯕꯣ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯅꯪꯅ ꯍꯧꯏ ꯅꯨꯡꯁꯤꯕ꯫ ꯃꯉꯥꯎ ꯊꯤꯕ ꯄꯥꯈꯪꯕꯣ, ꯑꯩꯅ ꯀꯔꯝ ꯍꯧꯔꯤꯕ? ꯃꯉꯥꯎ ꯊꯤꯕ ꯄꯥꯈꯪꯕꯣ, ꯑꯩꯅ ꯀꯔꯝ ꯍꯧꯔꯤꯕ? ꯃꯥꯏꯊꯣꯡꯗꯣ, ꯃꯤꯠꯌꯦꯡꯗꯣ, ꯁꯝꯂꯥꯡꯗꯣ꯫ ꯏꯁꯩ ꯃꯇꯦꯛ ꯑꯁꯤꯅ ꯄꯦꯟꯃꯤꯟꯅꯁꯤ꯫ ꯅꯤꯍꯥ ꯁꯥꯍꯅꯤ, ꯑꯉꯧꯕ ꯂꯩꯆꯤꯜꯅ꯫ ꯑꯉꯧꯕ ꯂꯩꯆꯤꯜꯅ ꯐꯤꯖꯪ ꯈꯟꯕ, ꯂꯣꯏꯕꯤ ꯆꯤꯡꯁꯥꯡꯅ ꯇꯨꯝꯄꯥꯛ ꯂꯦꯞꯂꯤ꯫ ꯑꯩꯈꯣꯏ ꯑꯅꯤꯒꯤ ꯏꯇꯧꯕꯨ ꯌꯦꯡꯂꯤ, ꯑꯩꯈꯣꯏ ꯑꯅꯤꯒꯤ ꯋꯥꯔꯤꯕꯨ ꯇꯥꯔꯤ꯫ ꯂꯣꯏꯅꯅ ꯈꯟꯕꯤꯔꯛꯄ ꯃꯇꯦꯛ ꯃꯇꯦꯛꯁꯦ ꯂꯣꯏꯁꯤꯟꯖꯔꯝꯃꯒꯦ꯫ ꯊꯧꯔꯝ ꯑꯁꯤ ꯂꯣꯏꯁꯤꯟꯖꯕꯒꯤ ꯑꯌꯥꯕꯗꯨꯒ ꯂꯧꯖꯒꯦ, ꯂꯥꯁ ꯀꯣꯂꯔ ꯂꯧꯈꯠꯆꯔꯒ꯫ ꯑꯩꯒꯤ ꯄꯨꯟꯁꯤ ꯏꯉꯥ ꯅꯣꯡꯂꯛꯁꯤꯗ ꯊꯥꯕꯜ ꯑꯣꯏꯅ ꯉꯥꯜꯂꯔꯣ꯫ ꯅꯣꯡꯂꯤꯛꯇꯅ ꯆꯥꯝꯊꯣꯛꯈ꯭ꯔꯕ ꯊꯥꯖꯕ, ꯅꯪꯅ ꯑꯥꯁꯥꯒꯤ ꯌꯦꯅꯤꯡ ꯍꯨꯜꯍꯟꯕꯤꯔꯣ꯫ ꯅꯔꯨꯝ ꯊꯨꯞꯅ ꯍꯤꯡꯖꯅꯤꯡꯕꯤ ꯑꯩꯁꯦ, ꯅꯣꯛꯅ ꯆꯥꯎꯕ ꯇꯥꯏꯕꯪꯅ ꯏꯀꯥꯏ ꯈꯪꯗꯕꯤꯅꯤ ꯍꯥꯏꯈꯤꯔꯣꯏꯗꯔꯥ? ꯄꯥꯕꯨꯡ ꯖꯌꯟꯇ ꯀꯨꯃꯥꯔꯒꯤ ꯏꯁꯩ ꯈꯨꯗꯣꯜ ꯇꯝꯖꯔꯛꯀꯦ꯫ ꯂꯣꯏꯁꯤꯜꯂꯛꯄꯗ ꯋꯥꯈꯜꯒꯤ ꯍꯧꯔꯛꯐꯝ ꯑꯣꯏꯕꯅ ꯃꯇꯦꯛ ꯑꯃꯇꯪ ꯈꯨꯗꯣꯜ ꯇꯝꯖꯔꯝꯒꯦ꯫ ꯂꯩꯕꯤꯔꯤꯕ ꯃꯌꯥꯝ, ꯃꯣꯁꯂꯤ ꯄꯥꯕꯨꯡ ꯖꯌꯟꯇ ꯀꯨꯃꯥꯔꯗ ꯗꯦꯗꯤꯀꯦꯠ ꯇꯧꯔꯒ ꯁꯛꯆꯔꯛꯀꯦ ꯏꯁꯩ ꯃꯇꯦꯛ ꯑꯃ ꯀꯔꯥꯎꯀꯦ ꯌꯥꯎꯔꯒ꯫ ꯂꯧꯈꯠꯆꯔꯤ ꯊꯧꯔꯝ ꯑꯁꯤꯒꯤ ꯑꯔꯣꯏꯕ ꯀꯣꯂꯔ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡꯒ ꯂꯩꯐꯝꯒ ꯍꯥꯏꯕꯤꯌꯨ, ꯃꯦꯗꯥꯝ꯫ ꯑꯊꯣꯛꯄꯝ ꯑꯋꯥꯡ ꯂꯩꯀꯥꯏꯒꯤ ꯏꯃꯥ ꯔꯥꯅꯤꯅꯦ꯫ ꯏꯃꯥ, ꯇꯔꯥꯝꯅ ꯑꯣꯛꯆꯔꯤ꯫ ꯉꯁꯤꯒꯤ ꯇꯥꯁꯜꯂ ꯂꯣꯏꯁꯤꯜꯂꯝꯃꯒꯦ ꯇꯧꯕꯅꯤ꯫ ꯃꯌꯥꯝꯁꯦ ꯄꯨꯂꯞ ꯈꯣꯝꯖꯤꯟ ꯇꯥꯁꯤꯜꯂꯒ ꯆꯦꯅꯥ ꯃꯔꯣꯟ ꯃꯔꯣꯟ ꯂꯣꯝꯈꯠꯂꯒ ꯊꯝꯃꯝꯃꯒꯦꯅ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ ꯏꯃꯥ? ꯉꯁꯤꯗꯤ ꯃꯧꯒ ꯑꯩꯒ ꯃꯣꯏꯒꯤ ꯏꯟꯁꯥꯡ ꯊꯤꯅꯗꯕ ꯑꯃ ꯊꯣꯡꯗꯅ ꯉꯥ ꯑꯃ ꯉꯧꯔꯒ ꯃꯣꯔꯣꯛ ꯑꯃ ꯃꯦꯠꯂ ꯆꯥꯔꯦ꯫ ꯍꯥꯏ ꯍꯥꯏ꯫ ꯊꯥꯒꯠꯆꯔꯤ ꯏꯃꯥ꯫ ꯏꯟꯁꯥꯡ ꯇꯤꯟꯅꯗꯕꯗꯨꯗꯤ ꯃꯌꯥꯝ ꯃꯥꯡꯗ ꯍꯥꯏꯗꯣꯛꯑꯒꯨꯝꯁꯤ꯫ ꯉꯁꯤꯒꯤ ꯂꯥꯟꯊꯣꯛꯆꯔꯤꯕ ꯊꯧꯔꯝ ꯏꯁꯩ ꯁꯛꯅꯁꯤ, ꯊꯧꯔꯝ ꯑꯁꯤꯗ ꯀꯔꯝꯕ ꯏꯁꯩ ꯁꯛꯄꯤꯒꯅꯤ ꯏꯃꯥ? ꯑꯔꯣꯏꯕꯒꯤ ꯊꯃꯣꯏ ꯀꯥꯏꯕ ꯏꯁꯩ ꯑꯃ ꯅꯍꯥꯟꯉꯩ ꯐꯪꯗꯕꯒꯤ꯫ ꯊꯃꯣꯏ ꯀꯥꯏꯗꯧꯔꯤꯅꯦ꯫ ꯍꯧꯕꯤꯔꯁꯤ꯫ ꯕꯤꯗꯥꯏꯒꯤ ꯀꯜꯂꯕ ꯆꯩꯅꯥꯁꯤ ꯀꯔꯝꯅ ꯈꯥꯡꯉꯨ ꯍꯥꯏꯕꯒꯤ, ꯃꯤꯀꯨꯞ ꯃꯇꯪ ꯎꯗꯕꯗ ꯂꯩꯉꯝꯗꯕ ꯑꯩꯒꯤ ꯊꯃꯣꯏꯅꯤ꯫ ꯕꯤꯗꯥꯏꯒꯤ ꯀꯜꯂꯕ ꯆꯩꯅꯥꯁꯤ ꯀꯞꯆꯅꯕ ꯁꯤꯟꯖꯔꯨꯕ, ꯅꯨꯡꯁꯤꯕꯕꯨ ꯊꯥꯖꯔꯨꯕ, ꯑꯩꯇꯒꯤ ꯏꯔꯥꯜ ꯑꯣꯏꯔꯝꯂꯦ꯫ ꯏꯗꯣꯝ ꯀꯞꯆꯕ ꯅꯠꯇꯅ ꯊꯃꯣꯏ ꯀꯥꯏꯅꯕ ꯑꯣꯏꯔꯝꯂꯦ꯫ ꯕꯤꯗꯥꯏꯒꯤ ꯀꯜꯂꯕ ꯆꯩꯅꯥꯁꯦ꯫ ꯁꯦꯡꯂꯕ ꯊꯃꯣꯏ ꯀꯥꯆꯤꯟꯗ ꯊꯝꯖꯕꯅꯤ ꯅꯪꯇꯕꯨ, ꯅꯨꯡꯁꯤ ꯁꯛꯇꯝ ꯂꯥꯛꯇꯕ ꯏꯗꯣꯝ ꯀꯞꯆꯕ ꯅꯠꯇꯅ ꯊꯃꯣꯏ ꯀꯥꯏꯅꯕ ꯑꯣꯏꯔꯝꯂꯦ꯫ ꯕꯤꯗꯥꯏꯒꯤ ꯀꯜꯂꯕ ꯆꯩꯅꯥꯁꯦ꯫ ꯀꯔꯝꯅ ꯈꯥꯡꯉꯨ ꯍꯥꯏꯕꯒꯤ ꯃꯤꯀꯨꯞ ꯃꯇꯪ ꯎꯗꯕꯗ ꯂꯩꯉꯝꯗꯕ ꯑꯩꯒꯤ ꯊꯃꯣꯏꯅꯤ꯫ ꯏꯗꯥꯏꯒꯤ ꯀꯜꯂꯕ ꯆꯩꯅꯥꯁꯦ꯫ ꯏꯆꯥ ꯏꯕꯨꯡꯉꯣ, ꯁ꯭ꯋꯥꯏ ꯂꯣꯏꯁꯜꯂꯦ꯫ ꯊꯥꯒꯠꯆꯔꯤ ꯏꯃꯥ, ꯌꯥꯝ ꯐꯖꯕ ꯏꯁꯩ ꯑꯃ ꯈꯨꯗꯣꯜ ꯇꯝꯕꯤꯔꯝꯗꯨꯅ ꯊꯧꯔꯝ ꯑꯁꯤꯒꯤ ꯑꯔꯣꯏꯕ ꯀꯣꯂꯔ ꯑꯣꯏꯅ ꯊꯧꯔꯝ ꯑꯁꯤꯕꯨ ꯃꯄꯨꯡ ꯐꯥꯍꯟꯕꯤꯔꯝꯕ ꯍꯟꯅ ꯍꯟꯅ ꯊꯥꯒꯠꯆꯔꯤ ꯏꯃꯥ꯫ ꯀꯨꯏꯔꯦꯗ ꯑꯩꯅ ꯐꯣꯟ ꯐꯪꯂꯛꯇ꯭ꯔꯤ ꯃꯇꯝꯁꯦ꯫ ꯉꯁꯤ ꯐꯪꯗꯣꯛꯈ꯭ꯔꯦ꯫ ꯍꯌꯦꯡ ꯅꯣꯡꯃ ꯅꯤꯅꯤ ꯂꯩꯔꯒ ꯑꯃꯨꯛ ꯐꯪꯗꯣꯛꯑꯁꯤ ꯏꯃꯥ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯑꯦꯂꯔꯖꯤ ꯊꯣꯛꯑꯔꯣꯏ꯫ ꯃꯪ ꯐꯔꯁꯤ ꯏꯃꯥ꯫ ꯍꯣꯏ꯫ ꯂꯣꯏꯅꯅ ꯊꯧꯔꯝ ꯑꯁꯤꯒꯤ ꯑꯔꯣꯏꯕ ꯀꯣꯂꯔ ꯂꯧꯈꯠꯆꯈ꯭ꯔꯕ ꯃꯇꯨꯡ ꯈꯟꯕꯤꯔꯛꯄ ꯏꯁꯩ ꯄꯥꯕꯨꯡ ꯖꯌꯟꯇ ꯀꯨꯃꯥꯔꯗ ꯗꯦꯗꯤꯀꯦꯠ ꯇꯧꯖꯒꯦ, ꯂꯣꯏꯅꯅ ꯗꯥꯏꯅꯥ ꯈ꯭ꯋꯥꯏꯁ ꯕꯣꯅꯤꯝ ꯃꯦꯗꯥꯝꯗꯁꯨ ꯏꯁꯩ ꯑꯁꯤ ꯗꯦꯗꯤꯀꯦꯠ ꯇꯧꯖꯒꯦ꯫ ꯂꯣꯏꯅꯅ ꯁꯔꯨꯛ ꯌꯥꯕꯤꯔꯤꯕ, ꯂꯥꯏꯚ ꯆꯥꯠꯇ ꯂꯩꯕꯤꯔꯤꯕ, ꯋꯥꯍꯣꯡ ꯔꯦꯗꯤꯑꯣꯗ ꯇꯥꯕꯤꯔꯤꯕ ꯃꯌꯥꯝ ꯄꯨꯝꯅꯃꯛꯀ ꯄꯨꯟꯅ ꯁꯔꯨꯛ ꯌꯥꯃꯤꯟꯅꯁꯤ꯫ ꯃꯅꯤꯄꯨꯔ ꯑꯣꯟꯂꯥꯏꯟ ꯔꯦꯗꯤꯑꯣꯗꯁꯨ ꯃꯤꯑꯣꯏ 29 ꯁꯔꯨꯛ ꯌꯥꯕꯤꯔꯤꯕ ꯃꯌꯥꯝ ꯄꯨꯟꯅ ꯁꯔꯨꯛ ꯌꯥꯃꯤꯟꯅꯁꯤ꯫ ꯏꯁꯩꯁꯤ ꯂꯥꯟꯊꯣꯛꯆꯒꯦ꯫ ꯁꯣꯏꯈꯤ ꯂꯥꯟꯈꯤꯕ ꯌꯥꯎꯔꯒꯁꯨ ꯃꯌꯥꯝ ꯄꯨꯝꯅꯃꯛꯅ ꯋꯥꯔꯧꯕꯤꯔꯣꯏ꯫ ꯃꯇꯝꯗꯤ ꯍꯦꯜꯂꯕꯅꯤ, ꯇꯧꯕꯇꯕꯨ ꯃꯇꯦꯛ ꯑꯃꯇꯪ ꯃꯌꯥꯝ ꯊꯧꯒꯜ ꯇꯧꯖꯔꯝꯒꯦ꯫ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ꯫ ꯊꯃꯣꯏꯗ ꯂꯣꯠꯇꯨꯅ ꯂꯩꯈ꯭ꯔꯕ ꯅꯍꯥꯛꯄꯨ, ꯊꯃꯣꯏꯗ ꯂꯣꯠꯇꯨꯅ ꯂꯩꯈ꯭ꯔꯕ ꯅꯍꯥꯛꯄꯨ ꯃꯐꯝ ꯀꯗꯥꯏꯗ ꯊꯤꯔꯨꯒꯅꯤ? ꯇꯒꯨꯞꯇ ꯅꯤꯛꯂ ꯊꯋꯥꯂꯛꯇ ꯅꯣꯡꯃꯗꯣꯜ ꯃꯕꯦꯝꯃ ꯊꯥꯖꯅꯤ꯫ ꯄꯨꯛꯅꯤꯡ ꯋꯥꯔꯛꯇꯕꯤ ꯂꯩꯆꯤꯜꯅ ꯊꯃꯣꯏꯒꯤ ꯁꯛꯇꯝꯁꯤꯡ ꯌꯦꯛꯂꯔꯤ꯫ ꯇꯒꯨꯞꯇ ꯅꯤꯛꯂ ꯊꯋꯥꯂꯛꯇ ꯅꯣꯡꯃꯗꯣꯜ ꯃꯕꯦꯝꯃ ꯊꯥꯖꯅꯤ꯫ ꯄꯨꯛꯅꯤꯡ ꯋꯥꯔꯛꯇꯕꯤ ꯂꯩꯆꯤꯜꯅ ꯊꯃꯣꯏꯒꯤ ꯁꯛꯇꯝꯁꯤꯡ ꯌꯦꯛꯂꯔꯤ꯫ ꯈꯣꯏꯔꯥꯡꯅꯔꯕ ꯑꯍꯤꯡꯁꯦ ꯈꯥꯝꯗꯨꯅ ꯂꯦꯞꯍꯜꯂꯒꯦ ꯉꯁꯤꯗꯤ꯫ ꯏꯅꯥꯛꯇ ꯑꯃꯨꯛꯇꯪ ꯐꯝꯂꯗꯨꯅ ꯑꯍꯤꯡꯁꯤꯒꯤ ꯐꯖꯔ ꯁꯛꯇꯝꯁꯤꯡ ꯃꯄꯨꯡ ꯐꯥꯍꯟꯕꯤꯔꯔꯣ ꯅꯍꯥꯛꯅ꯫ ꯁꯝꯂꯥꯡꯅ ꯑꯩꯒꯤ ꯈꯖꯥꯏꯗ ꯊꯦꯡꯂꯛꯄ꯫ ꯀꯣꯛꯂꯔꯣꯏꯗꯕ ꯅꯪꯒꯤ ꯁꯛꯇꯝꯒꯤ ꯃꯆꯨꯁꯤꯡ ꯑꯩꯒꯤ ꯊꯃꯣꯏꯗ ꯍꯟꯖꯤꯟ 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 ꯁꯪꯈꯔꯦ꯫ ꯅꯪꯉꯣꯟꯗ ꯂꯥꯏꯆꯨꯔꯕ ꯑꯩꯅ ꯍꯪꯂꯤ ꯋꯥꯍꯪ ꯂꯤꯁꯤꯡꯂꯛ꯫ ꯅꯪꯉꯣꯟꯗ ꯂꯥꯏꯆꯨꯔꯕ ꯑꯩꯅ ꯍꯪꯂꯤ ꯋꯥꯍꯪ ꯂꯤꯁꯤꯡꯂꯛ꯫ ꯅꯪꯕꯨ ꯀꯌꯥꯝ ꯀꯨꯏꯅ ꯉꯥꯏꯈꯣꯒꯦ? ꯅꯪꯕꯨ ꯀꯌꯥꯝ ꯀꯨꯏꯅ ꯉꯥꯏꯈꯣꯒꯦ? ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝ ꯎꯔꯤꯕ, ꯅꯪꯇꯒꯤ ꯁꯛꯇꯝ ꯎꯔꯤꯕ꯫ ꯍꯟꯅ ꯍꯟꯅ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯇꯨꯅ ꯏꯁꯩ ꯑꯁꯤꯗ ꯈꯨꯕꯥꯛ ꯍꯧꯅ ꯈꯨꯕꯤꯔꯛꯄ ꯃꯌꯥꯝ ꯄꯨꯝꯕꯕꯨ ꯍꯟꯅ ꯍꯟꯅ ꯊꯥꯒꯠꯆꯔꯤ꯫ ꯂꯣꯏꯅꯅ ꯊꯧꯔꯝ ꯑꯁꯤꯒꯤ ꯃꯈꯥ ꯆꯠꯊꯖꯔꯛꯄ ꯉꯔꯥꯡ ꯂꯥꯟꯊꯣꯛꯆꯈꯤꯕ ꯁꯨꯃꯥꯡ ꯀꯨꯝꯍꯩ ꯁꯨꯃꯥꯡ ꯂꯤꯂꯥ ꯁꯨꯔꯖ ꯒ꯭ꯔꯍꯟ ꯂꯤꯂꯥ ꯑꯁꯤꯒꯤꯗꯃꯛ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯃꯊꯪꯒꯤ ꯄꯦꯖꯇ ꯁ꯭ꯇ꯭ꯔꯤꯝ ꯑꯁꯤꯃꯛꯇꯗ ꯉꯥꯛꯄꯤꯒꯅꯤ꯫ ꯁ꯭ꯇ꯭ꯔꯤꯝ ꯑꯁꯤꯃꯛꯇꯗ ꯁꯔꯨꯛ ꯌꯥꯃꯤꯟꯅꯁꯤ꯫ ꯂꯣꯏꯅꯅ ꯂꯥꯏꯚ ꯆꯥꯠꯇ ꯂꯩꯕꯤꯔꯤꯕ ꯃꯤꯑꯣꯏꯁꯤꯡ ꯑꯃꯃꯝꯇ ꯑꯣꯏꯅ ꯄꯥꯊꯣꯛꯆꯗ꯭ꯔꯒꯁꯨ, ꯃꯇꯝ ꯑꯁꯤ ꯍꯦꯟꯈꯤꯕꯅ ꯃꯔꯝ ꯑꯣꯏꯔꯒ ꯑꯃꯃꯝꯇ ꯑꯣꯏꯅ ꯄꯥꯊꯣꯛꯆꯔꯔꯣꯏ꯫ ꯂꯩꯕꯤꯔꯤꯕ ꯄꯨꯝꯕꯕꯨ ꯍꯟꯅ ꯍꯟꯅ ꯊꯥꯒꯠꯆꯕꯒ ꯂꯣꯏꯅꯅ ꯃꯌꯥꯝꯗꯒꯤ ꯂꯥꯞꯊꯣꯛꯆꯕꯒꯤ ꯑꯌꯥꯕ ꯑꯗꯨ ꯂꯧꯖꯔꯤ꯫ ꯄꯨꯝꯅꯃꯛꯄꯨ ꯁꯨꯔꯖꯤꯠ ꯈꯨꯃꯟꯆꯥꯅ ꯑꯃꯨꯛꯀ ꯍꯟꯅ ꯈꯨꯔꯨꯝꯖꯔꯤ꯫ ꯕꯥꯁꯤꯁꯇꯥ, ꯕꯥꯁꯤꯁꯇꯥ, ꯕꯥꯁꯤꯁꯇꯥ꯫ ꯀꯇ꯭ꯌꯥꯌꯥꯅꯤ ꯀꯝꯄꯦꯅꯤ꯫ ꯐꯧꯗ ꯌꯥꯝꯅ ꯇꯥꯒꯟꯕ ꯎꯇꯣꯡ ꯁꯥꯠꯄꯤ, ꯃꯌꯣꯟ ꯆꯤꯛꯄꯤ, ꯃꯔꯨ ꯆꯤꯛꯄꯤ ꯑꯃꯗꯤ ꯋꯥꯍꯦꯛꯇꯒꯤ ꯃꯄꯨꯡ ꯐꯥꯅ ꯉꯥꯛꯊꯣꯛꯄ ꯉꯝꯂꯕ ꯍꯤꯗꯥꯛ ꯕꯥꯁꯤꯁꯇꯥ, ꯕꯥꯁꯤꯁꯇꯥ, ꯕꯥꯁꯤꯁꯇꯥ꯫ ꯃꯃꯜꯁꯨ ꯌꯥꯝꯅ ꯍꯣꯡꯕ ꯂꯧꯃꯤꯁꯤꯡꯒꯤ ꯈ꯭ꯋꯥꯏꯗꯒꯤ ꯐꯔꯕ ꯍꯤꯗꯥꯛ ꯃꯈꯜ ꯑꯃꯅꯤ꯫ ꯂꯧ ꯎꯕꯤꯔꯤꯕꯁꯤꯡꯅ ꯊꯥ ꯑꯁꯤꯗ ꯁꯤꯖꯤꯟꯅꯕꯗ ꯈ꯭ꯋꯥꯏꯗꯒꯤ ꯐꯔꯕ ꯍꯤꯗꯥꯛ ꯐꯪꯐꯝꯗꯤ ꯂꯩꯃ ꯑꯦꯒ꯭ꯔꯣ ꯁ꯭ꯇꯣꯔ, ꯑꯔꯣꯡ ꯊꯣꯡꯈꯣꯡ ꯃꯅꯥꯛ, ꯅꯤꯌꯔ ꯗꯤꯁꯇ꯭ꯔꯤꯛ ꯍꯣꯁꯄꯤꯇꯥꯜ, ꯈꯥꯉꯕꯣꯛ, ꯅꯦꯄ꯭ꯔꯥ ꯖꯪꯁꯟ, ꯁꯨꯅꯤꯜ ꯑꯦꯒ꯭ꯔꯣ ꯍꯥꯎꯁ, ꯆꯔꯥꯡꯄꯥꯠ ꯑꯃꯗꯤ ꯃꯅꯤꯄꯨꯔꯒꯤ ꯍꯤꯗꯥꯛ ꯌꯣꯟꯕ ꯔꯤꯇꯦꯂꯔꯁꯤꯡꯗ ꯐꯪꯕꯤꯒꯅꯤ꯫ ꯑꯀꯨꯞꯄ ꯃꯔꯣꯜꯒꯤꯗꯃꯛ 9863861738, ꯑꯃꯨꯛ ꯍꯟꯅ 9863861738꯫ ꯕꯥꯁꯤꯁꯇꯥ, ꯕꯥꯁꯤꯁꯇꯥ, ꯕꯥꯁꯤꯁꯇꯥ꯫ ꯂꯧꯃꯤꯁꯤꯡꯒꯤ ꯈ꯭ꯋꯥꯏꯗꯒꯤ ꯐꯔꯕ ꯀꯇ꯭ꯌꯥꯌꯥꯅꯤ ꯀꯝꯄꯦꯅꯤꯒꯤ ꯕꯥꯁꯤꯁꯇꯥ꯫ ꯑꯃꯨꯛꯇꯪ ꯁꯤꯖꯤꯟꯅꯗꯨꯅ ꯆꯥꯡ ꯌꯦꯡꯕꯤꯌꯨ꯫ ꯐꯧꯒꯤ ꯂꯥꯏꯅꯥ ꯇꯤꯟꯅꯥ ꯀꯌꯥꯃꯔꯨꯝꯗꯒꯤ ꯉꯥꯛꯊꯣꯛꯇꯨꯅ ꯑꯗꯣꯝꯒꯤ ꯆꯥꯊꯣꯛ ꯐꯧꯊꯣꯛ ꯍꯦꯟꯅ ꯐꯒꯠꯍꯟꯕꯤꯌꯨ꯫ ꯀ꯭ꯂꯥꯁ 10 ꯑꯃꯁꯨꯡ 12 ꯂꯣꯏꯔꯕ ꯁꯥꯇ꯭ꯔꯁꯤꯡꯒꯤꯗꯃꯛ ꯅꯨꯡꯉꯥꯏꯔꯕ ꯄꯥꯎ꯫ ꯇꯥꯛꯌꯦꯜꯗ ꯂꯩꯕ Central Institute of Petrochemicals Engineering and Technology, CIPET, Department of Chemical and Petrochemicals, Ministry of Chemicals and Fertilizers, Government of Indiaꯅ AICTEꯅ ꯑꯦꯄ꯭ꯔꯨꯚ ꯇꯧꯔꯕ ꯀꯣꯔꯁ ꯈꯔꯒꯤ ꯗꯥꯏꯔꯦꯛ ꯑꯦꯗꯃꯤꯁꯟ ꯍꯥꯡꯗꯣꯛꯆꯔꯤ꯫ ꯀꯣꯔꯁꯁꯤꯡ ꯑꯗꯨꯗꯤ: ꯑꯍꯥꯟꯕꯗ Diploma in Plastic Technology, DPT, ꯑꯅꯤꯁꯨꯕꯗ Diploma in Plastics Mould Technology, DPMT, ꯀꯣꯔꯁꯁꯤꯡ ꯑꯁꯤ ꯀ꯭ꯂꯥꯁ 10 ꯂꯣꯏꯔꯕ ꯃꯍꯩꯔꯣꯏꯁꯤꯡꯅ ꯆꯍꯤ 3 ꯑꯗꯨꯒ ꯀ꯭ꯂꯥꯁ 12 ꯁꯥꯏꯟꯁ ꯑꯣꯏꯔꯒꯅ ꯆꯍꯤ 2ꯈꯛ ꯇꯝꯒꯅꯤ꯫ ꯂꯣꯏꯅꯅ ꯀ꯭ꯂꯥꯁ 10 ꯀꯝꯄꯥꯔꯠꯃꯦꯟꯇꯦꯜ ꯑꯦꯛꯖꯥꯝ ꯑꯦꯄꯤꯌꯔ ꯇꯧꯔꯤꯕ ꯃꯍꯩꯔꯣꯏꯁꯤꯡꯅꯁꯨ ꯑꯦꯄ꯭ꯂꯥꯏ ꯇꯧꯕꯒꯤ ꯈꯨꯗꯣꯡꯆꯥꯕ ꯊꯝꯖꯔꯤ꯫ ꯀꯣꯔꯁꯁꯤꯡ ꯑꯁꯤꯒꯤ ꯀꯥꯟꯅꯕ ꯈꯔꯗꯪ ꯄꯜꯂꯕꯗ, ꯀꯣꯔꯁ ꯑꯁꯤ ꯇꯝꯂꯤꯉꯩ ꯃꯅꯨꯡꯗ ꯅꯨꯄꯤꯃꯆꯥ ꯃꯍꯩꯔꯣꯏꯁꯤꯡꯒꯤ ꯑꯣꯏꯅ AICTEꯅ ꯆꯍꯤ ꯈꯨꯗꯤꯡꯒꯤ ꯂꯨꯄꯥ 50,000ꯒꯤ ꯁ꯭ꯀꯣꯂꯥꯔꯁꯤꯞ ꯂꯦꯞꯇꯅ ꯄꯤꯔꯤ꯫ ꯅꯨꯄꯥꯃꯆꯥ ꯃꯍꯩꯔꯣꯏꯁꯤꯡꯒꯤ ꯑꯣꯏꯅꯁꯨ ꯁꯦꯟꯇ꯭ꯔꯦꯜ ꯑꯃꯗꯤ ꯁ꯭ꯇꯦꯠꯀꯤ ꯑꯣꯏꯅ ꯁ꯭ꯀꯣꯂꯥꯔꯁꯤꯞ ꯀꯌꯥꯗꯁꯨ ꯈꯨꯗꯣꯡꯆꯥꯕ ꯄꯤꯔꯤ꯫ ꯀꯣꯔꯁ ꯑꯁꯤ ꯂꯣꯏꯔꯕ ꯃꯇꯨꯡꯗ ꯏꯟꯗꯤꯌꯥꯒꯤ ꯔꯦꯄ꯭ꯌꯨꯇꯦꯗ ꯀꯝꯄꯦꯅꯤ ꯑꯃꯗꯤ ꯏꯟꯗꯤꯌꯥꯒꯤ ꯃꯄꯥꯟꯗ ꯊꯕꯛ ꯇꯧꯕꯒꯤ ꯈꯨꯗꯣꯡꯆꯥꯕꯁꯨ ꯐꯪꯍꯜꯂꯤ꯫ ꯃꯁꯤꯗꯁꯨ ꯅꯠꯇꯅ ꯃꯈꯥ ꯇꯥꯕ ꯍꯥꯌꯔ ꯑꯦꯖꯨꯀꯦꯁꯟꯒꯤ ꯈꯨꯗꯣꯡꯆꯥꯕꯁꯨ ꯂꯩꯒꯅꯤ꯫ ꯀꯣꯔꯁ ꯑꯁꯤ ꯂꯣꯏꯔꯕ ꯃꯇꯨꯡꯗ ꯁ꯭ꯇꯨꯗꯦꯟꯠꯁꯤꯡꯅ ꯑꯄꯥꯝꯕ ꯂꯥꯏꯟꯗ B.Tech lateral ꯑꯦꯟꯇ꯭ꯔꯤꯗ ꯃꯈꯥ ꯇꯝꯊꯕꯒꯤ ꯑꯌꯥꯕꯁꯨ ꯐꯪꯍꯜꯂꯤ꯫ ꯑꯀꯛꯅꯕ ꯁꯤꯠ ꯃꯁꯤꯡꯅꯤ, ꯀꯥꯎꯕꯤꯔꯒꯅꯨ, ꯀꯥꯎꯕꯤꯔꯒꯅꯨ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 9366772517, ꯑꯃꯨꯛ ꯍꯟꯅ 9366772517 ꯑꯁꯤꯗ ꯀꯣꯜ ꯇꯧꯕꯤꯔꯛꯇꯨꯅ ꯇꯥꯟꯅꯕꯤꯌꯨ, ꯅꯠꯇ꯭ꯔꯒ ꯇꯥꯒꯦꯜ ꯄꯥꯠ ꯏꯟꯗꯁꯇ꯭ꯔꯤꯌꯦꯜ ꯏꯁꯇꯦꯠꯇ ꯂꯩꯕ ꯁꯤꯄꯦꯠꯇ ꯂꯥꯛꯇꯨꯅ ꯇꯥꯟꯅꯕꯤꯌꯨ꯫ ꯃꯃꯥ ꯃꯄꯥ ꯊꯧꯔꯝ ꯂꯥꯟꯊꯣꯛꯇꯨꯅ ꯇꯥꯍꯟꯖꯔꯤꯕꯁꯤ ꯃꯦꯒꯥꯍꯔꯠꯁ 90.0 ꯋꯥꯍꯣꯡ ꯔꯦꯗꯤꯑꯣꯒꯤ ꯊꯧꯔꯝ ꯄꯔꯦꯡꯁꯤꯡꯅꯤ꯫ ꯍꯧꯖꯤꯛ ꯑꯃꯨꯛ ꯂꯥꯟꯊꯣꯛꯆꯔꯤ ꯁꯨꯃꯥꯡ ꯀꯨꯝꯍꯩ ꯁꯨꯃꯥꯡ ꯂꯤꯂꯥ ꯁꯨꯔꯖ ꯒ꯭ꯔꯍꯟ꯫ ꯉꯔꯥꯡ ꯂꯥꯟꯊꯣꯛꯆꯈꯤꯕ ꯂꯤꯂꯥꯒꯤ ꯃꯈꯥ ꯇꯥꯔꯛꯄ ꯁꯔꯨꯛ ꯃꯌꯥꯝ ꯄꯨꯟꯅ ꯁꯔꯨꯛ ꯌꯥꯃꯤꯟꯅꯁꯤ꯫ ꯈꯨꯗꯣꯜ ꯇꯝꯖꯔꯤ꯫ ꯀꯀꯥ, ꯑꯩ, ꯒꯥꯔꯤ ꯌꯥꯎꯔꯕꯣ? ꯀꯀꯥ, ꯒꯥꯔꯤꯗꯤ ꯑꯩꯈꯣꯏ ꯃꯥꯃꯣꯅ ꯄꯨꯔꯛꯑꯃꯅꯤ꯫ ꯑꯣ, ꯑꯗꯣ ꯀꯀꯥ, ꯃꯥꯅ ꯀꯀꯥꯒꯤ ꯀꯅꯥ? ꯏꯆꯥ ꯅꯨꯄꯤꯅꯤꯅꯦ꯫ ꯑꯣ, ꯀꯀꯥ, ꯃꯃꯤꯡꯗꯤ? ꯃꯃꯤꯡꯅ ꯂꯤꯂꯥ ꯀꯧꯏ꯫ ꯕꯦꯝꯃ, ꯁꯦ ꯑꯃꯦꯔꯤꯀꯥ ꯂꯩꯕꯅꯤ꯫ ꯗꯤꯜꯂꯤ ꯑꯦꯌꯥꯔꯄꯣꯔꯠꯇ ꯏꯕꯥꯅꯤ ꯄꯨꯟꯅ ꯊꯦꯡꯅꯔꯦ, ꯄꯨꯟꯅ ꯑꯗꯨꯝ ꯄꯥꯏꯃꯤꯟꯅꯔꯦ꯫ ꯃꯥꯒꯤ ꯃꯃꯤꯡꯅ ꯂꯟꯆꯦꯟꯕ ꯀꯧꯕꯅꯤ꯫ ꯍꯣꯏ꯫ ꯅꯣꯏꯅꯤ ꯈꯪꯅꯧ꯫ ꯈꯪꯅꯧ, ꯈꯪꯅꯧ꯫ Hello, I am Lanchenba. Hello. Nice to meet you. ꯈꯪꯅꯧ꯫ ꯍꯥꯏ, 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 ꯅꯣꯏ ꯑꯁꯣꯝꯒꯤ ꯆꯠꯅꯕꯤ ꯌꯥꯗꯦ꯫ ꯕꯦꯛ ꯍꯜꯂꯨ, ꯕꯦꯛ ꯍꯜꯂꯨ꯫ ꯁꯣꯝꯅ ꯀꯅꯥ? ꯂꯟꯆꯦꯟꯕꯒꯤ ꯀꯀꯥ, ꯑꯩꯒꯤ ꯃꯥꯃꯣꯅꯦ, ꯀꯀꯥ꯫ ꯑꯩꯅ ꯃꯥꯒꯤ ꯑꯪꯀꯜ꯫ ꯑꯣ, ꯑꯗꯣ ꯁꯣꯝꯒꯤ ꯃꯤꯡ? ꯑꯩꯒꯤ ꯃꯤꯡ ꯁꯤ ꯏꯕꯣ ꯁꯅꯥ ꯀꯧꯖꯩꯌꯦ꯫ ꯑꯣ꯫ ꯑꯗꯣ ꯁꯣꯝꯒꯤ ꯃꯤꯡꯗꯤ? ꯑꯩꯒꯤ ꯃꯤꯡ ꯀꯥꯎꯔꯦ꯫ ꯃꯥꯃꯣ꯫ ꯀꯥꯎꯕ꯫ ꯑꯁ, ꯑꯩꯈꯣꯏ ꯃꯥꯃꯣꯁꯤ꯫ ꯕꯦꯝꯃ, ꯂꯥꯎ, ꯂꯥꯎ, ꯆꯠꯁꯤ, ꯂꯥꯎ, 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 ꯂꯥꯎ꯫ ꯂꯟꯆꯦꯟꯕ꯫ ꯀꯀꯥ꯫ ꯅꯪꯁꯨ ꯑꯁꯪꯕ ꯅꯨꯃꯤꯠꯇ ꯑꯩꯈꯣꯏꯗ ꯁꯠ ꯂꯥꯎ ꯀꯣꯏꯔꯛꯎꯗꯅ꯫ ꯍꯣꯏ, ꯀꯀꯥ, ꯑꯩ ꯁꯤꯌꯣꯔ ꯂꯥꯛꯆꯒꯦ, ꯀꯀꯥ꯫ ꯑꯗꯨ ꯑꯩꯈꯣꯏ ꯍꯜꯂꯝꯃꯒꯦꯀꯣ꯫ ꯍꯣꯏ, ꯀꯀꯥ, ꯕꯥꯏ꯫ ꯕꯥꯏ꯫ ꯕꯥꯏ ꯕꯥꯏ꯫ ꯑꯩꯅ ꯉꯥꯎꯅꯦꯅ ꯍꯥꯏꯕ ꯃꯤꯅ ꯉꯥꯎꯗ꯭ꯔꯦ, ꯉꯥꯎꯔꯣꯏꯗꯕ ꯃꯥꯅ ꯉꯥꯎ ꯂꯩꯍꯧꯔꯦꯅꯦ꯫ ꯀꯨꯝꯍꯩ ꯌꯦꯡꯉꯤꯕ ꯚꯥꯕꯣꯛꯁꯤꯡꯅ ꯑꯥꯔꯇꯤꯁ ꯎꯔ ꯉꯥꯎꯒꯗꯕꯗꯨ ꯑꯥꯔꯇꯤꯁꯅ ꯚꯥꯕꯣꯛ ꯎꯔ ꯉꯥꯎꯔꯦ꯫ ꯑꯗꯨ ꯁꯤ ꯑꯉꯥꯡꯁꯤ ꯇꯧꯔꯦꯗꯅ꯫ ꯍꯩ, ꯂꯟꯆꯦꯟꯕ! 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 ꯃꯥꯃꯣ! ꯀꯀꯥ, ꯀꯀꯥ, ꯃꯥꯃꯣ! ꯃꯁꯤ ꯃꯥꯃꯣ ꯑꯃꯨꯛ ꯀꯧ, ꯀꯀꯥ ꯑꯃꯨꯛ ꯀꯧ꯫ ꯀꯩꯗꯧꯔꯒꯦ ꯑꯗꯨꯝ ꯀꯟ ꯂꯥꯎꯕꯤꯔꯤꯗꯨꯕꯣ? ꯉꯥꯎ ꯉꯥꯎꯔꯦꯅꯦ ꯃꯁꯤꯅ ꯇꯧꯔꯤꯁꯤꯕꯣ꯫ ꯀꯩꯗꯧꯔꯒꯦ ꯑꯗꯨꯝ ꯀꯟ ꯂꯥꯎꯔꯤꯗꯣ ꯍꯥꯏꯕꯅꯦ, ꯃꯥꯃꯣ? ꯀꯔꯤꯒꯤꯅꯣ ꯅꯪꯅ ꯉꯁꯤ ꯈꯛꯇ ꯎꯔꯤꯕ ꯅꯨꯄꯤ ꯃꯆꯥꯗ ꯑꯗꯨꯛ ꯃꯨꯟꯅ ꯌꯦꯡꯉꯤꯗꯨꯕꯣ? ꯑꯁ, ꯑꯩꯈꯣꯏ ꯃꯥꯃꯣꯁꯦ꯫ ꯀꯔꯤꯒꯤꯅꯣ ꯍꯥꯏꯕ? ꯍꯥꯏꯌꯣ, ꯀꯔꯤꯒꯤꯅꯣ? ꯃꯥꯃꯣ, ꯄꯨꯟꯁꯤꯁꯤꯗ ꯑꯁꯨꯛ ꯐꯖꯕꯤ ꯅꯨꯄꯤ ꯑꯃ ꯑꯃꯨꯛꯇꯁꯨ ꯎꯈꯤꯗ꯭ꯔꯤ꯫ ꯍꯔꯦ, ꯍꯔꯦ꯫ ꯀꯔꯤꯒꯤꯅꯣ ꯈꯪꯗꯦ, ꯃꯥꯒ ꯉꯁꯤ ꯑꯍꯥꯟꯕ ꯎꯅꯕ ꯃꯤꯀꯨꯞꯁꯤꯗ ꯃꯥꯅ ꯑꯩꯒꯤ ꯊꯃꯣꯏꯁꯤꯗꯒꯤ ꯀꯔꯤꯒꯨꯝꯕ ꯄꯣꯠꯁꯛ ꯑꯃ ꯍꯨꯗꯨꯅ ꯄꯨꯈꯤꯕꯒꯨꯝ, ꯏꯁꯥꯁꯤꯗ ꯀꯔꯤꯒꯨꯝꯕ ꯑꯃ ꯏꯋꯥꯠꯇ ꯋꯥꯠꯄꯒꯨꯝ ꯇꯧꯍꯧꯔꯦ, ꯃꯥꯃꯣ꯫ ꯏꯕꯨꯡꯉꯣ, ꯅꯨꯡꯉꯥꯏꯗꯀꯣ꯫ ꯏꯪꯂꯤꯁ ꯐꯤꯂꯝꯗ ꯀꯨꯝꯕꯤ ꯍꯦꯔꯣꯏꯟ ꯃꯥꯟꯕꯤ, ꯀꯨꯆꯨꯒꯗꯣ ꯉꯧꯊꯣꯛ ꯉꯧꯕꯤ, ꯃꯃꯤꯠꯀꯗꯣ ꯀꯣꯏꯔꯥꯎꯅꯕꯤ, ꯆꯤꯝꯕꯥꯟꯒꯗꯣ ꯉꯥꯡꯁꯪ ꯉꯥꯡꯕꯤꯁꯤꯡꯗꯨꯗ ꯉꯥꯎꯒꯦꯗꯤ ꯂꯩꯇꯗꯅ, ꯀꯔꯤꯒꯤꯅꯣꯅꯦ ꯅꯪꯅ ꯃꯩꯇꯩ ꯅꯨꯄꯤꯗ ꯑꯗꯨ ꯍꯛꯆꯤꯟꯅ ꯉꯥꯎꯁꯜꯂꯨꯔꯤꯗꯨꯕꯣ? ꯃꯥꯃꯣ, ꯃꯃꯤꯠ ꯈꯨꯔꯞ ꯇꯧꯕꯤ ꯃꯩꯇꯩ ꯅꯨꯄꯤꯁꯤꯡꯁꯤꯒꯤꯁꯨ ꯇꯣꯉꯥꯟꯕ, ꯇꯣꯞ ꯇꯣꯞꯄ, ꯏꯪꯅ ꯆꯤꯛꯅ ꯐꯖꯕ ꯑꯃꯗꯤ ꯑꯗꯨꯃꯛ ꯂꯩꯕꯅꯤ, ꯃꯥꯃꯣ꯫ ꯃꯩꯇꯩ ꯅꯨꯄꯤꯒꯤ ꯎꯏꯁꯤꯜꯂꯞ ꯇꯧꯕꯤ ꯃꯤꯅꯣꯛꯇ ꯉꯥꯎꯔꯣꯏꯗꯕ ꯄꯥꯈꯪ ꯀꯅꯥꯕꯨ ꯂꯩꯕꯒꯦꯅꯦ? ꯃꯥꯃꯣ, ꯑꯩꯗꯤ ꯑꯥꯗ ꯑꯃꯦꯔꯤꯀꯥꯗ ꯂꯩꯖꯔꯕꯁꯨ ꯑꯩꯈꯣꯏ ꯃꯩꯇꯩꯒꯤ ꯆꯠꯅꯕꯤꯁꯦ ꯌꯥꯝ ꯐꯖꯅ ꯉꯥꯛꯅꯕ ꯍꯣꯠꯅꯩ꯫ ꯑꯩꯗ ꯅꯠꯇꯦ, ꯑꯩꯒꯤ ꯏꯃꯥꯒ ꯕꯕꯥꯒꯁꯨ ꯑꯩꯈꯣꯏ ꯃꯩꯇꯩꯒꯤ ꯀꯜꯆꯔꯁꯦ ꯐꯖꯅ ꯔꯤꯒꯥꯔꯗ ꯇꯧꯋꯦ, ꯃꯥꯃꯣ꯫ ꯃꯥꯃꯣ, ꯑꯗꯨꯒꯅꯦ, ꯍꯥꯏꯌꯨ, ꯍꯥꯏꯌꯨ꯫ ꯀꯔꯤꯒꯨꯝꯕ ꯑꯩꯅ ꯂꯨꯍꯣꯡꯕ ꯇꯥꯔꯕ, ꯑꯩꯈꯣꯏ ꯃꯩꯇꯩ ꯅꯨꯄꯤ ꯅꯠꯇꯕ ꯑꯇꯣꯞꯄ ꯖꯥꯇꯤ ꯑꯃꯒꯤ ꯅꯨꯄꯤꯒꯗꯤ ꯑꯩ ꯃꯦꯔꯦꯖ ꯇꯧꯔꯣꯏꯀꯣ, ꯃꯥꯃꯣ꯫ ꯌꯥꯏ, ꯅꯪꯒꯤ ꯋꯥꯈꯜꯂꯣꯟꯗꯣ ꯅꯪꯒꯤ ꯃꯥꯃꯣ ꯑꯣꯏꯅ ꯌꯥꯝ ꯋꯥꯡꯅ ꯊꯥꯒꯠꯂꯤ꯫ Thanks, ꯃꯔꯝꯗꯤ ꯃꯥꯃꯣ, thanks. ꯑꯩꯈꯣꯏ ꯃꯩꯇꯩ ꯑꯣꯏꯅ ꯄꯣꯛꯎꯔꯕꯅꯤꯅ ꯑꯩꯈꯣꯏꯒꯤ ꯇ꯭ꯔꯦꯗꯤꯁꯟ, ꯑꯩꯈꯣꯏꯒꯤ ꯀꯜꯆꯔ ꯉꯥꯛꯄ ꯉꯝꯅꯅꯕ ꯍꯣꯠꯅꯒꯗꯕꯅꯤ꯫ ꯃꯥꯃꯣ, thank you, ꯃꯥꯃꯣ꯫ ꯍꯣꯏ, ꯇꯣꯟꯗꯣꯟ, ꯌꯥꯔꯦ, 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 ꯃꯃꯥꯏ ꯂꯩꯊꯣꯛ, ꯌꯥꯔꯦ, ꯌꯥꯔꯦ, ꯂꯥꯛꯑꯒꯦ, ꯂꯥꯛꯑꯒꯦ꯫ ꯑꯩꯈꯣꯏ ꯏꯅꯝꯃꯗꯨꯕꯨ ꯀꯗꯥꯏ ꯌꯧꯅ ꯆꯠꯈ꯭ꯔꯕꯖꯥꯠꯅꯣ? ꯃꯤꯒꯤ ꯐꯤ ꯀꯂꯣꯟꯅꯕ ꯄꯤꯔꯝꯕꯗꯨꯁꯨ ꯉꯁꯤ ꯄꯤꯒꯗꯕꯅꯤ꯫ 500ꯗꯒꯤ ꯍꯦꯟꯅ ꯄꯤꯔꯛꯇ꯭ꯔꯦ꯫ ꯉꯁꯤꯒꯤꯗꯤ ꯁꯤꯅ ꯄꯥꯡꯅꯕ ꯑꯗꯨꯝ ꯁꯤꯜꯂꯁꯤꯀꯣ꯫ ꯍꯣꯏ, ꯏꯅꯝꯃ꯫ ꯑꯗꯨꯗꯤ ꯏꯅꯝꯃ ꯗꯨꯀꯥꯟꯗ ꯆꯠꯄꯤꯔꯨꯔꯣ꯫ ꯑꯩ ꯆꯥꯛ ꯊꯣꯡꯅꯕ ꯇꯧꯖꯔꯒꯦ꯫ ꯆꯥꯛꯇꯨꯕꯨꯗꯤ ꯏꯅꯝꯃꯅ ꯊꯣꯡꯉꯁꯨ ꯌꯥꯕꯅꯤꯗ꯫ ꯐꯔꯦ, ꯐꯔꯦ꯫ ꯉꯁꯤꯒꯤꯗꯤ ꯅꯪ ꯃꯩ ꯊꯥꯒꯠꯂꯨꯔꯣ꯫ ꯏꯟꯁꯥꯡꯗꯤ ꯏꯕꯦꯝꯃ ꯍꯥꯎꯕ ꯍꯥꯎꯇꯕ ꯏꯪꯈꯣꯜ ꯂꯧꯕ ꯃꯅꯥ ꯃꯁꯤꯡ ꯑꯃ ꯌꯦꯡꯉꯒ ꯊꯣꯡꯖꯤꯜꯂꯣ ꯏꯆꯟꯁꯤ꯫ ꯍꯣꯏ, ꯏꯅꯝꯃ꯫ ꯑꯗꯨꯗꯤ ꯏꯅꯝꯃ ꯗꯨꯀꯥꯟꯗ ꯆꯠꯅꯕ ꯇꯧꯕꯤꯔꯣꯀꯣ꯫ ꯍꯣꯏ꯫ ꯀꯃꯥꯏꯅ ꯇꯧꯒꯦ ꯇꯧꯔꯤꯁꯦ? ꯇꯥꯗꯨꯡꯕꯗꯣ ꯃꯥꯒꯤ ꯃꯊꯣꯏ ꯄꯤꯒꯗꯕꯁꯨ ꯅꯨꯃꯤꯠ 5ꯅꯤ ꯁꯨꯔꯕꯅꯤ ꯆꯣꯟꯊꯔꯛꯏꯕ꯫ ꯅꯣꯡꯃꯇꯪꯒꯤ ꯆꯣꯟꯊꯕꯗꯗꯤ ꯋꯥ ꯑꯣꯟꯊꯣꯛꯇꯅ ꯉꯥꯡꯈ꯭ꯔꯕꯅꯤ꯫ ꯕꯦꯝꯃ, ꯑꯩ ꯂꯥꯛꯑꯦ꯫ ꯏꯕꯨꯡꯉꯣ, ꯁꯣꯝꯗ ꯉꯥꯛꯇꯪ꯫ ꯌꯥꯔꯦ, ꯌꯥꯔꯦ꯫ ꯌꯥꯔꯦ, ꯌꯥꯔꯦ, ꯌꯥꯔꯦ꯫ ꯏꯕꯨꯡꯉꯣ, ꯁꯣꯝꯗ ꯉꯥꯛꯇꯪ꯫ ꯌꯥꯔꯦ, ꯌꯥꯔꯦ, ꯌꯥꯔꯦ꯫ ꯑꯩ ꯁꯤꯗ ꯀꯨꯏꯅ ꯐꯝꯕ ꯃꯇꯝ ꯂꯩꯇꯦ꯫ ꯑꯩ ꯊꯕꯛ ꯌꯥꯝ ꯆꯤꯟꯈ꯭ꯔ ꯂꯥꯛꯏ꯫ ꯑꯩꯅ ꯂꯥꯛꯏꯁꯦ ꯅꯈꯣꯏꯗ ꯂꯩꯕ ꯁꯦꯟꯗꯣꯏꯒꯤ ꯃꯇꯥꯡꯗ ꯂꯥꯛꯄꯅꯤ, ꯏꯕꯦꯝꯃ꯫ ꯏꯕꯨꯡꯉꯣ, ꯋꯥꯔꯧꯕꯤꯕ ꯌꯥꯗ꯭ꯔꯦ꯫ ꯑꯩ ꯁꯦꯟꯗꯣꯏ ꯊꯥꯒꯤ ꯁꯣꯏꯗꯅꯕ ꯑꯗꯨꯝ ꯄꯤꯖꯔꯒꯦ꯫ ꯑꯗꯨꯒ ꯁꯦꯂꯦꯞꯇꯨꯅ ꯈꯔ ꯇꯞꯅ ꯑꯣꯏꯅ ꯏꯟꯈꯠꯆꯔꯒꯦ, ꯇꯥꯏꯕꯨꯡꯉꯣ꯫ ꯍꯦ, ꯍꯥꯏꯔꯒ ꯁꯦꯟꯗꯣꯏ, ꯁꯦꯟꯗꯣꯏ, ꯁꯦꯟꯗꯣꯏ! ꯁꯦꯟꯗꯣꯏꯗꯤ ꯅꯪ ꯊꯥ ꯑꯃꯗ ꯆꯥꯡ ꯅꯥꯏꯅ ꯏꯟꯈꯠꯂꯛꯄ꯭ꯔꯥ? ꯍꯥ? ꯅꯪꯁꯨ ꯑꯝꯇ ꯃꯨꯟꯅ ꯈꯜꯂꯨꯅꯦ꯫ ꯅꯈꯣꯏꯗ ꯂꯩꯔꯤꯁꯤ ꯂꯨꯄꯥ ꯂꯥꯈ 8ꯅꯤ꯫ ꯍꯧꯖꯤꯛꯀꯤ ꯃꯇꯝꯗꯕꯨ ꯃꯥꯟ ꯌꯥꯎꯗꯅ ꯂꯨꯄꯥ ꯂꯥꯈ 8ꯃꯨꯛ ꯀꯅꯥꯅ ꯇꯔꯥꯏ ꯇꯔꯥꯏ ꯄꯤꯊꯣꯔꯛꯀꯗꯒꯦ? ꯆꯨꯝꯃꯤ, ꯆꯨꯝꯃꯤ꯫ ꯑꯩꯗꯕꯨ ꯂꯩꯈꯤꯗ꯭ꯔ ꯃꯔꯨꯞꯇꯨꯒꯤ ꯃꯥꯏ ꯌꯦꯡꯗꯨꯅ ꯄꯤꯈꯤꯕꯅꯤ꯫ ꯁꯦꯟꯗꯣꯏꯁꯨ ꯄꯤꯛꯈ꯭ꯔꯕ꯫ 100ꯗ 3 ꯀꯥꯕꯤ꯫ ꯂꯨꯄꯥ ꯂꯥꯈ 8ꯒꯤ ꯁꯦꯟꯗꯣꯏꯗꯤ ꯂꯨꯄꯥ 24,000ꯅꯦꯕ꯫ ꯍꯣꯏ꯫ ꯅꯪ ꯊꯥ ꯑꯃꯗ ꯆꯥꯡ ꯅꯥꯏꯅ ꯏꯟꯈꯠꯂꯛꯇꯦꯕ ꯅꯪ꯫ ꯇꯥꯏꯕꯨꯡꯉꯣ, ꯑꯩ ꯍꯟꯗꯛꯇꯤ ꯑꯉꯥꯡꯒꯤ ꯇꯣꯂꯣꯞꯁꯦ ꯐꯪꯕꯒ ꯑꯩ ꯑꯗꯨꯝ ꯊꯤꯟꯖꯔꯒꯦ, ꯇꯥꯏꯕꯨꯡꯉꯣ꯫ ꯌꯥꯔꯦ, ꯋꯥꯏꯒꯦ꯫ ꯃꯃꯥꯡ ꯊꯥ ꯃꯌꯥꯝꯗ ꯄꯨꯊꯈꯤꯕ ꯁꯦꯟꯗꯣꯏꯗꯣ ꯍꯟꯗꯛ ꯊꯥꯗꯤ ꯅꯪ ꯁꯨꯅ ꯏꯟꯈꯠꯂꯛꯀꯗꯕꯅꯤꯀꯣ꯫ ꯍꯣꯏ, ꯉꯝꯕ꯭ꯔꯥ ꯌꯦꯡꯖꯔꯛꯀꯦ, ꯇꯥꯏꯕꯨꯡꯉꯣ꯫ ꯉꯝꯕ꯭ꯔꯥ ꯌꯦꯡꯒꯦ ꯅꯠꯇꯦꯅꯦ꯫ ꯁꯣꯏꯕ ꯌꯥꯗꯕꯅꯤꯅꯦ꯫ ꯅꯪꯁꯨ ꯈꯜꯂꯨꯅꯦ꯫ ꯍꯧꯖꯤꯛꯇꯤ ꯅꯪ ꯅꯅꯥꯎꯄꯥ ꯊꯕꯛ ꯇꯧꯔꯦ, ꯇꯣꯂꯣꯞ ꯆꯥꯔꯦ꯫ ꯅꯈꯣꯏꯒꯤ ꯑꯅꯤꯡꯕ ꯑꯄꯥꯝꯕ ꯊꯨꯡꯉꯦ꯫ ꯅꯈꯣꯏꯒꯤ ꯑꯅꯤꯡꯕ ꯑꯄꯥꯝꯕ ꯊꯨꯡꯅ ꯍꯣꯠꯅꯈꯤꯕ ꯑꯩꯁꯨ ꯈꯤꯇꯪ ꯈꯜꯂꯨ ꯍꯥꯏꯕꯅꯤ꯫ ꯏꯕꯨꯡꯉꯣ, ꯑꯩꯈꯣꯏꯁꯨ ꯈꯟꯖꯔꯤꯕꯅꯤ꯫ ꯇꯥꯏꯕꯨꯡꯉꯣ ꯂꯃꯜ ꯑꯁꯦ ꯀꯔꯝ ꯃꯇꯝ ꯁꯤꯡꯕ ꯉꯝꯒꯗꯒꯦ ꯍꯥꯏꯗꯨꯅ ꯅꯨꯃꯤꯠ ꯈꯨꯗꯤꯡꯒꯤ ꯁꯣꯟꯖꯔꯤꯕꯅꯤ꯫ ꯍꯥꯏ, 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 ꯆꯤꯟ ꯐꯖꯅꯗꯤ ꯀꯟꯅ ꯀꯥꯟꯅꯔꯣꯏ꯫ ꯐꯖ ꯐꯖꯅ ꯉꯥꯡꯅꯁꯤ꯫ ꯑꯩꯁꯦ ꯐꯗꯤ ꯌꯥꯝ ꯐꯕ꯫ ꯑꯩ ꯅꯣꯏꯗ ꯌꯥꯝ ꯇꯣꯏꯅ ꯂꯥꯛꯍꯟꯒꯅꯨꯅꯦ꯫ ꯍꯣꯏ꯫ ꯑꯩ ꯊꯕꯛ ꯌꯥꯝ ꯆꯤꯜꯂꯤꯅꯦ꯫ ꯍꯥꯏ, ꯑꯊꯨꯕꯗ ꯅꯤꯡꯈꯠꯂꯣ꯫ ꯑꯩ ꯊꯕꯛ ꯌꯥꯝ ꯆꯤꯜꯂꯤ, ꯂꯥꯛꯍꯟꯒꯅꯨꯀꯣ꯫ ꯑꯩ ꯆꯠꯂꯦ, ꯑꯊꯨꯕꯗ ꯅꯤꯡꯈꯠꯂꯣꯀꯣ꯫ ꯐꯅꯤ, ꯇꯥꯏꯕꯨꯡꯉꯣ꯫ ꯀꯔꯤꯅꯣ ꯑꯩꯅ ꯍꯧꯖꯤꯛ ꯇꯧꯒꯗꯧꯔꯤꯕꯁꯤ? ꯃꯤꯒꯤ ꯑꯁꯨꯛ ꯌꯥꯝꯕ ꯁꯦꯟꯐꯝ ꯑꯁꯤꯕꯨ ꯑꯩꯅ ꯀꯗꯥꯏꯗꯒꯤꯅꯣ ꯁꯤꯡꯒꯗꯧꯔꯤꯕꯁꯤ? ꯃꯁꯤꯒꯤ ꯁꯦꯟꯁꯤꯅ ꯁꯤꯡꯕ ꯂꯣꯏꯈ꯭ꯔꯕꯗꯤꯅꯦ, ꯏꯁꯥꯁꯦ ꯈꯔꯁꯨ ꯋꯥꯏ꯫ ꯏꯃꯥ, ꯂꯨꯄꯥ 1,000ꯇ ꯄꯤꯌꯨ꯫ ꯂꯨꯄꯥ 1,000ꯇ ꯄꯤꯌꯣꯕ꯫ ꯌꯥꯏꯃ, ꯏꯇꯩꯃꯗꯤ ꯄꯩꯁꯥ ꯂꯩꯇꯦꯅꯦꯍꯦ ꯏꯕꯨꯡꯉꯣ꯫ ꯏꯇꯩꯃ, ꯑꯩꯁꯦ ꯆꯠꯅꯗ ꯌꯥꯗꯕꯅꯤ꯫ ꯀꯅꯥꯗꯅꯣ ꯄꯨꯔ ꯄꯨꯔ ꯇꯧꯕ ꯂꯨꯄꯥ 1,000ꯇ ꯄꯤꯔꯛꯁꯦ? ꯀꯔꯤꯅꯣ ꯅꯪꯅ ꯅꯨꯃꯤꯠ ꯈꯨꯗꯤꯡꯒꯤ ꯆꯠꯅꯗꯕ ꯌꯥꯗꯕ ꯍꯥꯏꯔꯤꯕꯁꯤꯕꯨ ꯀꯔꯤ ꯊꯕꯛꯅꯣꯅꯦ? ꯑꯁ! ꯂꯨꯄꯥ 1,000ꯒ ꯍꯥꯏꯅꯕꯗꯣ ꯑꯣꯟꯊꯣꯛ ꯌꯥꯝ ꯉꯥꯡꯅꯔꯦ ꯁꯩꯗ꯫ ꯌꯥꯏꯃ꯫ ꯀꯩꯅꯣꯅꯦ? ꯅꯪꯁꯦ ꯄꯤꯛꯇ ꯄꯤꯛꯂꯤꯕ ꯄꯤꯛꯂꯤꯕ ꯑꯉꯥꯡꯁꯨ ꯅꯠꯇ꯭ꯔꯦ꯫ ꯏꯃꯨꯡꯁꯦ ꯀꯔꯝꯅ ꯂꯦꯜꯂꯤ ꯍꯥꯏꯕꯁꯦ ꯅꯪꯁꯨ ꯈꯔꯗꯤ ꯚꯥꯞ ꯇꯥꯕ ꯌꯥꯔꯕꯅꯤꯀꯣ ꯏꯕꯨꯡꯉꯣ꯫ ꯑꯩꯗꯤ ꯏꯃꯨꯡꯒꯤ ꯑꯋꯥꯗ ꯀꯩꯗꯧ ꯌꯥꯎꯗꯣꯏꯕ? ꯀꯔꯤꯅꯣ? ꯏꯃꯨꯡꯁꯤꯗꯤ ꯑꯩꯈꯣꯏ ꯏꯇꯩꯃꯅ ꯋꯥꯍꯜꯂꯒ꯫ ꯀꯔꯤꯅꯣꯅꯦ ꯅꯪꯅ ꯍꯥꯏꯔꯤꯗꯨꯕꯣ? ꯅꯇꯩꯃ ꯑꯩꯅ ꯀꯔꯤ ꯋꯥꯍꯜꯂꯒꯦ? ꯑꯩꯈꯣꯏ ꯏꯇꯩꯃꯅ ꯑꯩꯈꯣꯏ ꯇꯥꯃꯣꯗ ꯏꯟꯁꯤꯜꯂꯒ ꯃꯤꯉꯣꯟꯗꯩ ꯁꯦꯟ ꯙꯃꯥ ꯑꯃ ꯄꯨꯁꯤꯜꯂꯒ ꯏꯆꯤꯜ ꯏꯅꯥꯎꯁꯤ ꯊꯕꯛ ꯆꯪꯍꯟꯕ ꯅꯠꯇ꯭ꯔꯣ? ꯌꯥꯏꯃ꯫ ꯃꯤꯉꯣꯟꯗꯩ ꯁꯦꯟ ꯄꯨꯁꯤꯜꯂꯨꯕꯗ ꯅꯠꯇꯦꯅꯦ, ꯑꯩꯈꯣꯏꯒꯤ ꯂꯩꯖꯔꯝꯕ ꯂꯧ ꯃꯆꯦꯠꯁꯤ ꯌꯣꯟꯊꯣꯛꯈ꯭ꯔꯦ꯫ ꯇꯥꯖꯧꯅ ꯈꯔ ꯈꯔ ꯊꯧꯅꯕ ꯚꯦꯟꯁꯤ ꯌꯣꯟꯊꯣꯛꯈ꯭ꯔꯦ꯫ ꯍꯧꯖꯤꯛꯇꯤ ꯀꯔꯤ ꯁꯥꯔꯦ? ꯍꯧꯖꯤꯛꯇꯤ ꯀꯔꯤ ꯁꯥꯔꯒꯦꯕ? ꯅꯈꯣꯏꯕꯨ ꯃꯤ ꯑꯃꯃꯝ ꯑꯣꯏꯔꯕꯗꯤ ꯈꯟꯗꯨꯅ ꯇꯨꯝꯕ ꯆꯥꯕ ꯆꯪꯗꯅ ꯍꯣꯠꯅꯈꯤꯕ ꯅꯇꯩꯃ ꯑꯩꯅ ꯂꯩꯈꯤꯗ꯭ꯔꯕ ꯅꯈꯣꯏ ꯇꯥꯆꯧꯗ ꯏꯟꯁꯤꯜꯂꯤ ꯍꯥꯏꯕ ꯅꯪꯒꯤ ꯋꯥꯈꯜ ꯑꯗꯨꯗꯤ ꯂꯥꯟꯒꯅꯤꯀꯣ ꯏꯕꯨꯡꯉꯣ꯫ ꯏꯃꯥ, ꯃꯤ ꯑꯃꯈꯛꯇꯪ ꯃꯤ ꯑꯣꯏꯅ ꯍꯣꯠꯅꯕꯗꯅꯦ ꯂꯩꯃꯤꯟꯅꯔꯤ ꯃꯌꯥꯝꯁꯨ ꯄꯨꯡꯃꯥꯡ ꯃꯥꯡꯍꯟꯕꯁꯤꯕꯨ, ꯃꯁꯤꯕꯨ ꯃꯤꯑꯣꯏꯕꯒꯤ ꯂꯤꯆꯠꯂꯅꯦ ꯏꯇꯩꯃ? ꯆꯨꯝꯃꯦ꯫ ꯅꯅꯥꯎ ꯊꯕꯛ ꯆꯪꯅꯕ ꯍꯣꯠꯅꯕꯗ ꯑꯩꯈꯣꯏ ꯃꯤꯉꯣꯟꯗꯒꯤ ꯁꯦꯟ ꯃꯌꯥꯝ ꯑꯃ ꯄꯨꯁꯤꯜꯂꯤ꯫ ꯑꯁꯨꯛ ꯌꯥꯝꯕ ꯁꯦꯟꯐꯝ ꯆꯪꯒꯅꯤ ꯍꯥꯏꯕꯗꯤ ꯑꯩꯈꯣꯏ ꯅꯣꯡꯃꯇꯁꯨ ꯈꯜꯂꯨꯗꯦ꯫ ꯑꯩꯈꯣꯏꯒꯤ ꯂꯩꯖꯔꯤꯕ ꯂꯧ ꯃꯆꯦꯠꯇꯨꯅꯦ ꯒꯥꯔꯤꯗꯨ ꯌꯣꯜꯂ ꯀꯣꯟꯅꯒꯗ꯭ꯔꯥ ꯈꯜꯂꯨꯕꯅꯤ꯫ ꯃꯃꯩꯗꯗꯤ ꯂꯨꯄꯥ ꯂꯥꯈ 8 ꯑꯃꯒꯃꯨꯛ ꯄꯤꯗ꯭ꯔꯕꯗꯤ ꯆꯪꯈꯤꯕ ꯁꯦꯟꯐꯝꯁꯨ ꯃꯥꯡꯕ, ꯊꯕꯛꯁꯨ ꯍꯥꯞꯇꯕ ꯇꯥꯕꯗꯒꯤ ꯑꯩꯈꯣꯏ ꯇꯉꯥꯏꯃꯛ ꯐꯗꯅ ꯃꯤꯉꯣꯟꯗꯒꯤ ꯄꯨꯔꯒ ꯄꯤꯈꯤꯕꯒꯤ ꯋꯥꯅꯤꯅꯦ ꯏꯕꯨꯡꯉꯣ ꯅꯪꯕꯣ꯫ ꯐꯔꯦꯅꯦ, ꯐꯔꯦꯅꯦ, ꯐꯔꯦꯅꯦ꯫ ꯃꯥꯕꯨꯗꯤ ꯃꯤ ꯑꯃ ꯑꯣꯏꯅ ꯁꯦꯝꯕꯤꯔꯦ, ꯐꯔꯦꯕ꯫ ꯑꯗꯣ ꯑꯩꯒ ꯄꯦꯅꯥꯕꯨꯗꯤ ꯀꯔꯤ ꯁꯦꯝꯕꯤꯔꯒꯦ? ꯑꯝꯇ ꯍꯥꯏꯕꯤꯌꯨꯅꯦ, ꯑꯝꯇ ꯍꯥꯏꯕꯤꯌꯨꯅꯦ꯫ ꯑꯩꯒ ꯄꯦꯅꯥꯕꯨꯗꯤ ꯀꯔꯤꯗꯤ ꯁꯦꯝꯕꯤꯔꯒꯦ, ꯏꯇꯩꯃ? ꯅꯪꯁꯨ ꯅꯈꯣꯏ ꯇꯥꯆꯧ ꯂꯩꯔꯤꯉꯩ ꯃꯇꯝꯗ ꯂꯥꯏꯔꯤꯛ ꯃꯈꯥ ꯇꯝꯊꯅꯕ꯭ꯔꯥ ꯍꯥꯏꯕꯗ ꯅꯨꯃꯤꯠ ꯆꯨꯞꯄꯒꯤ ꯉꯥꯎꯁꯤꯟꯅꯔꯒ ꯂꯩꯕ ꯅꯠꯇ꯭ꯔꯅꯦ? ꯑꯩꯅ ꯃꯄꯥꯟꯗ ꯂꯥꯏꯔꯤꯛ ꯇꯝꯒꯦꯗꯤ ꯏꯇꯩꯃ ꯈꯣꯏ ꯌꯥꯈꯤꯕ꯭ꯔꯣ? ꯏꯇꯩꯃ! ꯀꯩꯅꯣ ꯅꯪꯅ ꯑꯗꯨ ꯀꯟ ꯀꯟꯅ ꯉꯥꯡꯉꯤꯗꯣ? ꯍꯥ? ꯃꯤꯅ ꯇꯥꯔ ꯈꯠꯅꯕ ꯑꯣꯏꯅꯤꯡꯉꯣꯏꯗ꯭ꯔꯣ? ꯌꯦꯡꯉꯣ ꯏꯇꯩꯃ, ꯋꯥ ꯍꯥꯏꯒꯦ꯫ ꯑꯩꯈꯣꯏꯒꯤ ꯑꯉꯝ ꯑꯊꯥꯛꯇ ꯑꯩꯈꯣꯏ ꯍꯣꯠꯅꯒꯗꯕꯅꯤꯀꯣ ꯏꯕꯨꯡꯉꯣ꯫ ꯁꯦ, ꯏꯅꯥꯎ ꯃꯤꯉꯣꯟꯗꯒꯤ ꯁꯦꯟ ꯙꯃꯥ ꯑꯃ ꯄꯨꯁꯜꯂ ꯏꯅꯥꯎ ꯊꯕꯛ ꯆꯪꯍꯜꯂꯤꯁꯤꯕꯨ, ꯁꯤꯕꯨ ꯑꯩꯈꯣꯏꯅ ꯉꯝꯕ ꯊꯥꯛꯇꯔꯅꯦ ꯁꯤꯕꯨ? ꯆꯨꯝꯃꯦ, ꯑꯩꯈꯣꯏꯒꯤ ꯑꯉꯝꯕ ꯊꯥꯛꯇ ꯅꯠꯇꯦ ꯍꯥꯏꯕ꯫ ꯑꯗꯨꯕꯨ ꯅꯅꯥꯎ ꯑꯁꯤꯅ ꯊꯕꯛ ꯃꯆꯥ ꯑꯁꯤꯃꯇꯪ ꯇꯧꯔꯕꯗꯤ ꯏꯃꯨꯡꯁꯦ ꯈꯔꯗ ꯑꯣꯏꯁꯨ ꯐꯒꯗ꯭ꯔꯥ ꯈꯟꯗꯨꯅ ꯍꯣꯠꯅꯔꯨꯕꯒꯤ ꯋꯥꯅꯤꯅꯦ ꯅꯪꯕꯣ꯫ ꯏꯃꯥ, ꯏꯇꯩꯃꯅꯗꯤ ꯃꯥꯕꯨ ꯄꯣꯛꯇ ꯄꯣꯛꯃꯤꯟꯅꯕ ꯃꯅꯥꯎꯒ ꯂꯨꯅ ꯈꯟꯕꯤꯔꯤꯕ꯫ ꯑꯗꯣ ꯃꯥꯅꯗꯤ ꯑꯩꯈꯣꯏꯒꯤꯗꯃꯛꯇ ꯀꯩ ꯇꯧꯕꯤꯔꯒꯦ? ꯃꯥꯅꯗꯤ ꯑꯩꯈꯣꯏꯒꯤꯗꯃꯛꯇ ꯀꯩ ꯇꯧꯕꯤꯔꯒꯦꯕ? ꯃꯥ ꯊꯕꯛ ꯇꯧꯕ ꯆꯍꯤ 2 ꯐꯥꯔꯦꯅ꯫ ꯑꯣ, ꯃꯤ ꯇꯥꯔꯒ ꯐꯖꯕ ꯍꯧꯅꯗꯦ, ꯇꯣꯛꯑꯣ꯫ ꯏꯇꯩꯃ, ꯄꯣꯛꯃꯤꯟꯅꯗ ꯃꯅꯥꯎ ꯂꯨꯅ ꯇꯧꯋꯦꯕ꯫ ꯃꯤ ꯃꯃꯥꯡꯗ ꯎꯠꯅꯕ ꯍꯣꯠꯅꯕꯗꯅꯦ, ꯄꯣꯛꯃꯤꯟꯅ ꯑꯩꯕꯨꯅꯅꯦ ꯏꯟꯊꯣꯛꯑ ꯊꯝꯕꯤꯔꯒ, ꯄꯣꯛꯃꯤꯟꯅꯗ ꯃꯥꯕꯨꯅ ꯁꯔꯒꯧꯅ ꯊꯥꯡꯒꯠꯄꯅꯦꯕ꯫ ꯊꯥꯡꯒꯠꯄꯤꯌꯨ, ꯊꯥꯡꯒꯠꯄꯤꯌꯨ, ꯊꯥꯡꯒꯠꯄꯤꯌꯨ꯫ ꯉꯝꯃꯤꯉꯩ ꯊꯥꯡꯒꯠꯄꯤꯌꯨ꯫ ꯍꯌꯦꯡꯅꯦ ꯊꯥꯡꯒꯠꯄ ꯉꯝꯃꯛꯇ꯭ꯔ ꯃꯇꯝꯗꯅꯦ, ꯏꯇꯩꯃꯩ ꯀꯣꯛꯊꯛꯇ, ꯏꯇꯩꯃꯩ ꯀꯣꯛꯊꯛꯇ, ꯏꯇꯩꯃꯩ ꯀꯣꯛꯊꯛꯇ ꯂꯪꯈꯠ ꯇꯥꯕ꯫ ꯁꯤꯃꯗꯤ ꯍꯥꯏꯕꯤꯍꯧꯒꯦ, ꯁꯤꯃꯗꯤ ꯍꯥꯏꯕꯤꯍꯧꯒꯦ꯫ ꯏꯕꯨꯡꯉꯣ, ꯅꯪꯁꯤꯕꯨ ꯀꯩꯗꯧꯕꯒꯦ? ꯅꯣꯡꯃꯒꯤ ꯅꯨꯃꯤꯠ ꯑꯃꯠꯇꯁꯨ ꯑꯐꯕ ꯋꯥꯈꯜ ꯍꯥꯏꯕꯁꯤ ꯈꯔ ꯈꯜꯂꯨ ꯀꯩꯗꯧꯒꯦ? ꯑꯣ, ꯑꯐꯕ ꯋꯥꯈꯜꯂꯣꯟ ꯈꯟꯕ ꯍꯩꯕꯤ ꯑꯩꯈꯣꯏ ꯏꯇꯩꯃ ꯋꯥꯈꯜꯂꯣꯟꯗꯣ꯫ ꯃꯗꯨ ꯏꯜꯂꯨꯕꯗꯩꯅꯦ ꯑꯩꯒꯤ ꯇꯥꯆꯧꯕꯗꯨꯅ ꯂꯦꯛꯊꯔ ꯁꯤꯔꯤꯗꯣ꯫ ꯁꯤ ꯌꯥꯔꯦ, ꯐꯔꯅꯤꯅ꯫ ꯀꯩꯅꯣ? ꯅꯪꯅ ꯍꯥꯏꯗꯣ ꯀꯩꯅꯣ? ꯅꯪ ꯋꯥꯍꯩꯗꯣ ꯉꯁꯤꯒꯤꯗꯤ ꯉꯁꯤ ꯑꯣꯏꯔꯦ꯫ ꯃꯇꯨꯡꯗ ꯑꯃꯨꯛ ꯍꯟꯅ ꯍꯥꯏꯕ ꯌꯥꯔꯣꯏ꯫ ꯉꯁꯤꯒꯤ ꯇꯥꯏꯕꯪꯄꯥꯟꯕꯁꯤꯗ ꯃꯄꯨꯔꯣꯏꯕꯕꯨ ꯁꯤꯍꯟꯅꯤꯡꯕ ꯅꯨꯄꯤ ꯀꯅꯥ ꯂꯩꯔꯝꯒꯗꯒꯦ ꯏꯕꯨꯡꯉꯣ? ꯅꯪ ꯋꯥꯍꯩ ꯑꯗꯣ ꯅꯪ ꯃꯇꯨꯡꯗ ꯑꯃꯨꯛ ꯍꯟꯅ ꯍꯥꯏꯕ ꯌꯥꯔꯣꯏꯀꯣ ꯅꯪ꯫ ꯏꯅꯝꯃ, ꯗꯨꯀꯥꯟꯗ ꯆꯠꯄꯤꯔꯨꯔꯕꯣ? ꯑꯦ, ꯑꯩꯗꯤ ꯅꯪ ꯄꯤꯌꯥꯒ ꯋꯥꯔꯤ ꯁꯥꯔꯤꯉꯩ ꯀꯥꯎꯊꯣꯛꯎꯔꯦꯗꯅ꯫ ꯏꯅꯝꯃ, ꯆꯠꯂꯨꯔꯒꯦ, ꯆꯠꯂꯨꯔꯒꯦ꯫ ꯏꯇꯩꯃ, ꯑꯩ ꯄꯩꯁꯥꯗꯣ ꯄꯤꯔꯝꯃꯣ꯫ ꯑꯩꯒꯤ ꯄꯩꯁꯥꯗꯣ ꯄꯤꯔꯝꯃꯣꯕ꯫ ꯌꯥꯏꯃ, ꯅꯪꯕꯨ ꯏꯇꯩꯃ ꯄꯩꯁꯥ ꯑꯃꯠꯇ ꯂꯩꯇꯦ ꯍꯥꯏꯕꯅꯤ꯫ ꯀꯩꯅꯣ ꯏꯇꯩꯃ ꯍꯥꯏꯁꯦ, ꯀꯩꯅꯣ ꯏꯇꯩꯃ? ꯑꯩꯅ ꯁꯨꯞꯅꯒꯤ ꯂꯨꯄꯥ 10,000ꯒ ꯍꯦꯛꯇ ꯑꯁꯨꯛ ꯌꯥꯝ ꯄꯤꯅꯤꯡꯉꯤꯁꯦ ꯀꯩꯅꯣꯕ? ꯏꯅꯥꯎꯗ ꯂꯨꯄꯥ ꯂꯥꯛ ꯂꯥꯛ ꯊꯥꯗꯕꯗꯤ ꯀꯩꯁꯨꯝ ꯍꯥꯏꯗꯕ꯫ ꯌꯥꯔꯣꯏ, ꯌꯥꯔꯣꯏ꯫ ꯉꯁꯤꯒꯤ ꯅꯨꯃꯤꯠꯇ ꯂꯨꯄꯥ 1,000 ꯄꯤꯗꯕ ꯁꯨꯡꯌꯥ ꯌꯥꯔꯣꯏ ꯁꯤꯅꯤ꯫ ꯄꯤꯔꯣ, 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 ꯄꯤꯔꯣ꯫ ꯌꯦꯡꯉꯣ, ꯏꯇꯩꯃ ꯋꯥ ꯍꯥꯏꯒꯦ꯫ ꯍꯧꯖꯤꯛꯇꯅꯦ, ꯅꯅꯦ ꯏꯕꯦꯇꯣꯟꯗꯒꯤ ꯂꯧꯔꯕ ꯂꯨꯄꯥ 500ꯈꯛ ꯏꯇꯩꯃꯒꯤ ꯐꯤꯖꯤꯗ ꯀꯤꯔꯤ꯫ ꯁꯤꯁꯨꯅꯦ ꯁꯤꯖꯤꯟꯅꯒꯦ ꯉꯥꯏ ꯂꯩꯔꯕꯅꯤ꯫ ꯉꯁꯤꯒꯤꯗꯤ ꯅꯪ ꯑꯔꯩꯕ 500ꯗꯣ ꯄꯤꯔꯣ꯫ ꯑꯔꯩꯕ 500ꯗꯣ ꯄꯤꯔꯣ, ꯁꯦ ꯑꯋꯥꯠꯄꯗꯣ ꯀꯣꯟꯅ ꯉꯥꯡꯅꯔꯁꯤ꯫ ꯌꯥꯏ, ꯌꯥꯗꯦ, ꯉꯁꯤꯗꯤ ꯂꯧꯔꯨꯔꯅꯨ꯫ ꯄꯤꯔꯣ, ꯄꯤꯔꯣ꯫ ꯏꯅꯝꯃꯗ ꯂꯩꯔꯤꯕ ꯄꯩꯁꯥꯁꯦ ꯑꯩ ꯁꯤꯗꯒꯤ ꯍꯦꯟꯅ ꯄꯩꯁꯥ ꯑꯝꯇ ꯂꯩꯇ꯭ꯔꯦ꯫ ꯍꯩ, ꯑꯉꯥꯡ, ꯅꯪ ꯀꯔꯤ ꯈꯪꯉꯦ, ꯍꯥ? ꯅꯪ ꯀꯔꯤ ꯈꯪꯒꯦ? ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ꯫ ꯀꯩꯀꯥꯟꯗꯕ꯫ ꯏꯇꯩꯃ, 500ꯗꯣ ꯄꯤꯔꯣ, ꯏꯇꯩꯃ, ꯋꯥ ꯍꯥꯏꯒꯦ꯫ 500ꯗꯣ ꯄꯤꯔꯣ, ꯑꯋꯥꯠꯄꯗꯣ ꯅꯪ ꯉꯁꯤꯗꯤ ꯀꯅꯥꯅꯣ? ꯅꯪꯒꯤ ꯅꯃꯥꯟꯅꯕꯗꯒꯤꯅꯦ ꯊꯥꯡꯖꯝꯁꯨ ꯇꯧꯔꯒ ꯍꯣꯠꯅ꯫ ꯌꯥꯔꯣꯏ ꯃꯤ, ꯏꯇꯩꯃ! ꯏꯇꯩꯃ ꯍꯌꯦꯡ ꯑꯗꯨꯝ ꯄꯤꯁꯜꯂꯒꯦ ꯍꯥꯏꯕꯅꯦ꯫ ꯁꯦ ꯂꯩꯔꯦ ꯈꯪꯉꯁꯨ ꯄꯤꯅꯤꯡꯗꯤ ꯀꯩꯅꯣ ꯑꯩꯉꯣꯟꯗ? ꯁꯤꯗꯤ ꯁꯤꯖꯤꯟꯅꯒꯗꯧ ꯉꯥꯏꯔꯦ꯫ ꯑꯩꯅ ꯍꯥꯏꯕꯗ ꯁꯣꯝ ꯄꯤꯅꯤꯡꯗꯤ ꯀꯩꯒꯤꯅꯣꯕ? ꯑꯩ ꯌꯥꯔꯣꯏ, ꯄꯤꯔꯣ, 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 ꯄꯤꯔꯣ꯫ ꯌꯥꯗꯦ, ꯉꯁꯤ ꯂꯧꯔꯨꯅꯨ ꯍꯥꯏꯕꯅꯦ꯫ ꯑꯩꯉꯣꯟꯗꯁꯨ ꯈꯨꯠꯇ ꯄꯩꯁꯥ ꯑꯝꯇ ꯂꯩꯇꯤꯌꯦ꯫ ꯅꯪꯁꯦ ꯑꯩꯉꯣꯟꯗ ꯋꯥꯔꯛꯏꯕ ꯍꯥꯏꯗꯨꯅꯦ꯫ ꯍꯣꯏ, ꯅꯪꯁꯦ ꯑꯩꯉꯣꯟꯗ ꯋꯥꯔꯛꯏꯕ ꯍꯥꯏꯗꯨꯔꯣ? ꯅꯪꯁꯦ ꯐꯨꯖꯜꯂꯨꯔꯁꯤ꯫ ꯅꯪꯁꯤ ꯅꯃꯥꯏ ꯃꯁꯤ ꯈꯨꯕꯥꯛ꯫ ꯃꯁꯤ, ꯃꯁꯤ, ꯃꯁꯤ ꯃꯤ ꯎꯁꯤꯠꯇꯦꯅꯦ꯫ ꯑꯉꯥꯡ ꯑꯃꯅ ꯑꯩꯉꯣꯟꯗ ꯋꯥꯔꯛ ꯌꯥꯕ꯭ꯔꯅꯦ? ꯌꯥꯔꯦ, ꯇꯣꯛꯑꯣ꯫ ꯃꯥꯅ ꯀꯩ ꯈꯪꯒꯦ? ꯃꯥꯅ ꯑꯩꯉꯣꯟꯗ ꯋꯥꯔꯛ ꯌꯥꯕ꯭ꯔꯣ? ꯃꯥꯅ ꯇꯣꯛꯑꯣ꯫ ꯑꯉꯥꯡ ꯑꯃꯅ ꯁꯦ, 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 ꯑꯩꯉꯣꯟꯗ ꯃꯥꯅ ꯁꯦ, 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 ꯁꯦ꯫ ꯌꯥꯔꯦ, ꯁꯤ ꯑꯣꯏꯔꯗꯤ ꯌꯥꯔꯦ꯫ ꯍꯣꯏ꯫ ꯑꯉꯥꯡꯅ ꯍꯥꯏꯕꯤꯒꯦ꯫ ꯑꯉꯥꯡꯅ ꯍꯥꯏꯕꯤꯒꯦ꯫ ꯁꯦ, ꯑꯩ ꯑꯄꯥ ꯁꯥꯗꯅ ꯑꯩꯉꯣꯟꯗ ꯋꯥꯔꯛꯇꯅ ꯇꯧꯔꯅ꯫ ꯆꯩ ꯆꯥꯖꯅꯤ꯫ ꯆꯩ ꯆꯥꯖꯅꯤ ꯍꯥꯏꯁꯤꯅꯤ꯫ ꯄꯨꯂꯤꯁ ꯑꯣꯐꯤꯁꯥꯔꯒꯤ ꯏꯃꯨꯡꯅꯕꯨ ꯄꯩꯁꯥ ꯋꯥꯠꯂꯤꯔꯅꯦ? ꯑꯁꯨꯛ ꯌꯥꯝ ꯐꯠꯇꯕ ꯃꯤꯁꯤꯕꯨ ꯀꯔꯝꯕ ꯃꯤꯅꯣ ꯃꯁꯤꯕꯨ? ꯏꯅꯝꯃ, ꯏꯅꯝꯃꯅ ꯀꯗꯥꯏꯗꯒꯤ ꯄꯩꯁꯥꯅꯣ? ꯍꯦ, ꯅꯪ ꯑꯗꯨꯒꯤꯗꯃꯛꯇ ꯀꯩꯝꯇ ꯈꯜꯂꯨꯅꯨ꯫ ꯏꯅꯝꯃꯅ ꯀꯅꯥꯗꯒꯤꯅꯣ ꯎꯄꯥꯏ ꯑꯃ ꯌꯦꯡꯈ꯭ꯔꯒꯦ꯫ ꯍꯪꯐꯝꯁꯨ ꯑꯃꯠꯇ ꯂꯩꯇꯅ ꯀꯅꯥꯗ ꯍꯪꯗꯣꯏꯅꯣ? ꯅꯪ ꯑꯗꯨꯒꯤ ꯈꯜꯂꯨꯔꯅꯨ ꯍꯥꯏꯔꯦꯗꯅ꯫ ꯏꯅꯝꯃꯅ ꯀꯅꯥꯗꯒꯤꯅꯣ ꯗꯁꯥ ꯎꯄꯥꯏ ꯇꯧꯗꯨꯅ ꯍꯣꯠꯅꯔꯒꯦ꯫ ꯏꯍꯦ, ꯅꯪ ꯊꯕꯛ ꯆꯠꯀꯗꯧꯕ ꯅꯠꯇ꯭ꯔꯥ? ꯂꯥꯛꯑꯣ, ꯂꯥꯛꯑꯣ, ꯅꯨꯄꯤ ꯅꯔꯣꯟꯗꯣ ꯍꯣꯡꯗꯣꯛꯑꯣ ꯂꯥꯛꯑꯣ, ꯊꯦꯡꯈ꯭ꯔꯅꯤ꯫ ꯂꯥꯛꯑꯣ, ꯂꯥꯛꯑꯣ, ꯂꯥꯛꯑꯣ꯫ ꯂꯥꯛꯑꯣ꯫ ꯀꯩꯗꯧꯔꯒꯦ? ꯏꯅꯝꯃ ꯂꯩꯔꯤꯁꯤꯗꯤ꯫ ꯄꯨꯝꯅꯃꯛ ꯏꯅꯝꯃꯅ ꯐꯅꯕ ꯁꯤꯟꯅꯤ꯫ ꯆꯪꯉꯣ, ꯆꯪꯉꯣ꯫ ꯅꯨꯄꯤ ꯅꯔꯣꯟ ꯍꯣꯡꯗꯣꯛꯑꯣ, ꯆꯪꯉꯣ꯫ ꯑꯩ ꯀꯀꯥ ꯊꯕꯛ ꯑꯃ ꯆꯠꯊꯣꯛꯈꯤꯒꯦ꯫ ꯅꯪ ꯌꯨꯝꯗ ꯂꯦꯡꯗ ꯂꯩꯔꯝꯃꯨꯀꯣ꯫ ꯑꯩꯈꯣꯏ ꯂꯝꯗꯝꯁꯤ ꯃꯤꯁꯤ ꯅꯨꯡꯉꯥꯏꯔꯤꯅꯦ꯫ ꯊꯕꯛꯅ ꯁꯨꯅꯤꯡꯗ꯭ꯔꯗꯤ ꯄꯩꯁꯥꯅ ꯄꯥꯝꯃꯤꯗꯤ ꯂꯣꯏꯔꯦ꯫ ꯐꯪꯁꯟ ꯇꯧꯗꯣꯔꯤ, ꯅꯤꯡꯁꯤꯡ ꯊꯧꯔꯝ ꯄꯥꯡꯊꯣꯛꯀꯗꯣꯔꯤ, ꯄꯩꯁꯥ ꯍꯥꯞꯄꯤꯌꯨ, ꯗꯣꯅꯦꯁꯟ ꯄꯤꯌꯨ꯫ ꯃꯤ ꯑꯅꯤ ꯁꯨꯅ ꯄꯨꯟꯕ ꯌꯥꯗꯦꯅꯦ꯫ ꯁꯪꯁꯊꯥꯟ ꯍꯦꯛꯇ ꯂꯤꯡꯈꯠꯂꯛꯏ꯫ ꯁꯪꯁꯊꯥꯟꯕꯨ ꯂꯤꯡꯈꯠꯂꯕ ꯄꯩꯁꯥ ꯍꯦꯛꯇ ꯈꯥꯏꯕ ꯍꯧꯔꯦ꯫ ꯉꯥꯏꯈꯣꯅꯦ, ꯉꯁꯤ ꯁꯤꯅꯤꯅꯦ꯫ ꯇꯥꯏꯉꯣ, ꯑꯩ ꯄꯩꯁꯥꯗꯣ ꯁꯣꯏꯗꯅ ꯊꯤꯟꯖꯔꯛꯀꯦ ꯍꯥꯏꯕꯗꯣ ꯃꯥ ꯊꯤꯜꯂꯛꯇꯦꯕ꯫ ꯐꯩ, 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 ꯐꯩ꯫ ꯃꯥꯅ ꯊꯤꯜꯂꯛꯇꯕ ꯇꯥꯔꯗꯤ ꯃꯌꯨꯝ ꯆꯠꯂ ꯂꯥꯟ ꯇꯧꯒꯦ꯫ ꯑꯩ ꯀꯅꯥꯅꯣ ꯃꯁꯛ ꯈꯪꯒꯦ? ꯃꯤ ꯎꯁꯤꯠꯇꯕ ꯌꯥꯕ꯭ꯔꯣ? ꯑꯩꯉꯣꯟꯗ ꯃꯣꯏꯅ ꯎꯁꯤꯠꯇꯕ ꯌꯥꯕ꯭ꯔꯕ? ꯑꯃ ꯂꯥꯛꯏꯁꯤꯗ ꯄꯩꯁꯥ ꯄꯨꯕ ꯂꯥꯛꯄ ꯁꯣꯏꯗ ꯑꯣꯏꯔꯝꯒꯅꯤ꯫ ꯑꯩ ꯗꯥꯎ ꯁꯨꯡꯌꯥ ꯌꯥꯔꯣꯏ꯫ ꯑꯣꯖꯥꯕꯨ ꯑꯩ ꯚꯛꯇꯤ ꯇꯧꯖꯔꯤ꯫ ꯑꯩ, ꯍꯧꯒꯠꯂꯨ, ꯍꯧꯒꯠꯂꯨ꯫ ꯚꯛꯇꯤꯗ ꯄꯩꯁꯥ ꯄꯨꯊꯣꯛꯀꯗꯕ ꯅꯨꯄꯥꯗꯣ ꯑꯩ ꯅꯠꯇꯦ, ꯐꯤ ꯃꯣꯟꯅꯤ꯫ ꯍꯧꯒꯠꯂꯨ, ꯍꯧꯒꯠꯂꯨ꯫ ꯑꯩꯅ ꯂꯥꯛꯆꯔꯤꯁꯦ ꯁꯦꯟ ꯄꯨꯕ ꯂꯥꯛꯄ ꯅꯠꯇꯦ, ꯅꯨꯄꯤ ꯄꯤꯌꯨ ꯍꯥꯏꯒꯦꯅ ꯂꯥꯛꯆꯔꯤꯅꯤ꯫ ꯏ, ꯑꯩꯗꯤ ꯀꯗꯥꯏꯗꯒꯤ ꯅꯨꯄꯤ ꯄꯤꯗꯣꯔꯤꯕ? ꯁꯣꯝꯒꯤ ꯏꯆꯥ ꯅꯨꯄꯤ ꯑꯃ ꯂꯩꯔꯤꯕꯁꯦ ꯑꯩꯒꯤ ꯏꯃꯥ ꯅꯨꯄꯥꯗ ꯄꯤꯕꯤꯌꯨ ꯍꯥꯏꯖꯒꯦꯗꯅ ꯑꯩ ꯚꯛꯇꯤ ꯇꯧꯕ ꯂꯥꯛꯆꯔꯤꯕꯅꯤ, ꯑꯣꯖꯥ꯫ ꯑꯣ, ꯑꯩꯒꯤ ꯏꯆꯥ ꯅꯨꯄꯤ ꯍꯥꯏꯕ ꯂꯥꯛꯏꯕ? ꯍꯣꯏ, ꯍꯣꯏ꯫ ꯑꯉꯥꯡꯗꯨ ꯀꯔꯤ ꯊꯕꯛ ꯇꯧꯏ? ꯇꯣꯂꯣꯞ ꯀꯌꯥꯝ ꯆꯥꯎ ꯆꯥꯏ? ꯏꯃꯨꯡꯗꯨ ꯏꯅꯥꯛ ꯀꯩꯔꯥꯛ ꯈꯨꯟꯕ꯭ꯔꯣ? ꯂꯧ ꯄꯔꯤ ꯀꯌꯥ ꯆꯥꯒꯦ? ꯗꯨꯀꯥꯟ ꯄ꯭ꯂꯣꯠ ꯀꯌꯥ ꯂꯩꯒꯦꯕ? ꯀꯥꯔꯒꯁꯦ ꯁꯤꯟ ꯁꯤꯟ ꯇꯣꯡꯕ ꯉꯝꯕ ꯏꯃꯨꯡꯂꯣ? ꯁꯨꯃꯥꯏꯅ ꯇꯧꯕ, ꯑꯩꯒꯤ ꯏꯃꯥ ꯅꯨꯄꯥꯗꯨꯗꯤ ꯁꯦꯟ ꯊꯨꯝꯒ ꯄꯥꯏꯖꯕ ꯏꯃꯥ ꯅꯨꯄꯥ ꯅꯠꯆꯗꯦ꯫ ꯍꯦꯔꯥ! ꯀꯥꯔꯒ ꯁꯤꯟ ꯁꯤꯟꯅ ꯇꯣꯡꯕ ꯉꯝꯕ ꯏꯃꯥ ꯅꯨꯄꯥ ꯅꯠꯆꯗꯦ꯫ ꯈꯔ ꯅꯛꯄ ꯖꯒꯥꯗ ꯊꯕꯛ ꯏꯪꯈꯥꯡꯒ ꯆꯠꯄ ꯇꯥꯔꯒꯗꯤ ꯂꯅꯥꯏ ꯍꯦꯂꯤꯀꯣꯞꯇꯔꯗꯒ ꯆꯠꯄ ꯏꯃꯥ ꯅꯨꯄꯥꯅꯤ꯫ ꯈꯔ ꯂꯥꯞꯄ ꯖꯒꯥꯗ ꯆꯠꯄ ꯇꯥꯔꯒꯅ ꯂꯅꯥꯏ ꯖꯦꯠ ꯄ꯭ꯂꯦꯟꯗꯒ ꯆꯠꯄ ꯏꯃꯥ ꯅꯨꯄꯥꯅꯤ꯫ ꯁꯦꯟꯒ ꯄꯥꯏꯖ ꯄꯣꯟꯇꯦꯗ꯫ ꯅꯨꯡꯉꯥꯏꯔꯤꯅꯦ꯫ ꯑꯩꯅ ꯍꯪꯕꯗꯤ ꯑꯉꯥꯡꯗꯨ ꯀꯔꯤ ꯊꯕꯛ ꯇꯧꯏ, ꯇꯣꯂꯣꯞ ꯀꯌꯥꯝ ꯆꯥꯎ ꯆꯥꯏ, ꯁꯤꯅꯤ ꯑꯩ ꯅꯉꯣꯟꯗ ꯍꯪꯉꯤꯁꯤ꯫ ꯑꯩꯒꯤ ꯏꯃꯥ ꯅꯨꯄꯥꯗꯨꯗꯤ ꯒꯣꯔꯃꯦꯟꯒꯤ ꯁꯥꯔꯚꯤꯁ ꯇꯧꯕ ꯏꯃꯥ ꯅꯨꯄꯥ꯫ ꯃꯥꯁꯦ ꯂꯅꯥꯏ ꯀꯝꯄꯦꯅꯤ ꯑꯃ ꯃꯥꯅ ꯆꯂꯥꯏꯖꯕ, ꯃꯥꯒꯤ ꯃꯈꯥꯗ ꯄꯤꯌꯣꯟ ꯁꯤꯟꯃꯤ ꯈꯔ ꯊꯝꯖꯕ, ꯄꯤꯌꯣꯟ ꯁꯤꯟꯃꯤꯁꯤꯡꯗꯣ ꯃꯤ ꯑꯃꯃꯝꯗ ꯊꯥ ꯊꯥꯒꯤ ꯇꯣꯂꯣꯞꯁꯦ ꯂꯨꯄꯥ 50,000 50,000 ꯄꯤꯊꯣꯛꯑꯦꯗꯅ, ꯃꯗꯨꯗꯒꯤ ꯂꯦꯝꯍꯧꯕ ꯑꯗꯨꯅ ꯃꯥꯒꯤ ꯅꯣꯡꯃꯒꯤ ꯈꯣꯔꯁꯥꯒ ꯇꯧꯖꯕ ꯏꯃꯥ ꯅꯨꯄꯥꯅꯤ꯫ ꯁꯦꯟꯒ ꯄꯥꯏꯖ ꯄꯣꯟꯇꯦꯗ꯫ ꯀꯔꯤꯅꯣ ꯑꯌꯨꯛ ꯉꯟꯇꯥꯁꯦ ꯆꯣꯔꯣꯟ ꯄꯥꯔꯣꯟ ꯄꯨꯂꯣꯟꯗ ꯂꯣꯜꯂꯤꯁꯤꯕꯨ? ꯑꯩꯕꯨ ꯚꯥꯕ ꯑꯃ ꯇꯥꯗ꯭ꯔꯦꯅꯦ꯫ ꯑꯩ ꯋꯥ ꯍꯥꯏꯒꯦ꯫ ꯑꯩꯁꯦ ꯊꯕꯛ ꯌꯥꯝ ꯆꯤꯟꯕ꯫ ꯑꯩ ꯊꯕꯛ ꯆꯠꯊꯣꯛꯀꯗꯧꯔꯤ꯫ ꯅꯪ ꯑꯩꯉꯣꯟꯗ ꯌꯦꯠꯀꯅꯨ꯫ ꯅꯪ ꯆꯠꯂꯣ, ꯆꯠꯂꯣ, ꯆꯠꯂꯣ꯫ ꯑꯗꯨ ꯁꯣꯝꯒꯤ ꯑꯣꯖꯥꯒꯤ ꯏꯆꯥꯅꯨꯄꯤꯁꯦ ꯄꯤꯕꯤꯅꯤ, ꯄꯤꯕꯤꯔꯣꯏ, ꯁꯤ ꯈꯛꯇꯪ ꯈꯪꯉꯒ ꯑꯩ ꯌꯨꯝꯗ ꯍꯟꯖꯒꯦ꯫ ꯑꯁꯦꯡꯕ ꯑꯃꯗꯤ ꯍꯥꯏꯕꯤꯌꯨ, ꯑꯣꯖꯥ꯫ ꯑꯉꯥꯎꯕ! ꯅꯪꯒꯤ ꯅꯃꯥ ꯅꯨꯄꯥꯗꯣ ꯑꯩ ꯏꯆꯥꯅꯨꯄꯤ ꯃꯇꯧ ꯀꯔꯝ ꯄꯤꯗꯣꯔꯤ? ꯆꯠꯂꯨ, ꯆꯠꯂꯨ, ꯆꯠꯂꯨ꯫ ꯚꯥꯕ ꯁꯝ ꯇꯥꯗ꯭ꯔꯤꯁꯤ ꯀꯩꯅꯣ? ꯑꯣꯖꯥ, ꯑꯣꯖꯥꯒꯤ ꯏꯆꯥꯅꯨꯄꯤꯁꯤꯅ ꯑꯩꯒꯤ ꯏꯃꯥ ꯅꯨꯄꯥꯗꯨꯗ ꯂꯩꯖꯕ ꯐꯪꯕꯗꯤ ꯑꯃꯦꯔꯤꯀꯥ ꯈꯣꯡꯅ ꯂꯥꯝꯕ ꯐꯪꯕꯒꯨꯝꯕꯅꯤ꯫ ꯑꯣ, ꯑꯃꯦꯔꯤꯀꯥ ꯈꯣꯡ ꯂꯥꯝ ꯐꯪꯗꯣꯔꯤꯕ? ꯍꯣꯏ, ꯍꯣꯏ꯫ ꯅꯪ ꯆꯠꯍꯧꯔꯣ꯫ ꯆꯩ ꯂꯩꯔꯦ꯫ ꯆꯠꯂꯨ, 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 ꯆꯠꯂꯨ꯫ ꯑꯣꯖꯥꯕꯨ ꯑꯩꯅ ꯉꯥꯡꯈꯤ ꯁꯛꯈꯤꯕꯗ ꯁꯣꯏꯈꯤ ꯂꯥꯟꯈꯤꯕ ꯀꯌꯥ ꯌꯥꯎꯔꯕꯁꯨ ꯀꯅꯥ ꯅꯠꯇꯦ ꯈꯟꯗꯅ ꯑꯩꯕꯨ ꯉꯥꯛꯄꯤꯌꯨ꯫ ꯑꯩ ꯑꯣꯖꯥꯗ ꯑꯅꯤꯔꯛ ꯁꯨꯕ ꯑꯣꯏꯅ ꯚꯛꯇꯤ ꯇꯧꯖꯔꯤꯀꯣ꯫ ꯌꯥꯔꯦ, ꯚꯛꯇꯤ ꯑꯣꯏ꯫ ꯍꯧꯒꯠꯂꯣ, ꯍꯧꯒꯠꯂꯣ꯫ ꯑꯣꯏ, ꯑꯣꯏ, ꯍꯧꯒꯠꯂꯣ꯫ ꯚꯛꯇꯤ ꯑꯣꯏ, ꯍꯧꯒꯠꯂꯣ꯫ ꯑꯩ ꯋꯥ ꯍꯥꯏꯒꯦ꯫ ꯅꯪꯒꯤ ꯆꯣꯔꯣꯟ ꯄꯥꯔꯣꯟ ꯂꯝꯕꯤ ꯂꯝꯖꯥꯎ꯫ ꯀꯣꯏꯂꯥꯁ ꯊꯥꯕ ꯅꯂꯥ ꯁꯦꯡꯕ ꯏꯕꯣ ꯁꯅꯥꯗꯨꯒꯤ ꯌꯨꯝꯗ ꯑꯩ ꯂꯩꯔꯤ ꯍꯥꯏ꯫ ꯀꯔꯤꯕ? ꯀꯔꯤꯕ? ꯍꯥꯏ, ꯑꯁ, ꯀꯗꯥꯏꯗꯒꯤ ꯃꯥꯗꯤ ꯏꯅꯥꯛ ꯈꯨꯟꯕ ꯑꯣꯏꯔꯝꯗ꯭ꯔꯦꯅꯦꯍꯦ꯫ ꯏꯅꯥꯛ ꯈꯨꯟꯕ ꯃꯥꯜꯍꯟꯕ, ꯏꯅꯥꯛ ꯈꯨꯟꯕ ꯁꯥꯕ ꯑꯣꯏꯔꯝꯃꯦꯅꯦ꯫ ꯀꯔꯤ? ꯏꯃꯥ ꯏꯕꯦꯝꯃ, ꯁꯨꯃꯥꯡ ꯊꯦꯂꯣꯡꯅꯤ ꯀꯥꯏꯅ ꯇꯧꯖ ꯁꯥꯔꯤꯁꯤ꯫ ꯄꯩꯁꯥ ꯄꯥꯏꯗꯕ ꯊꯤꯀꯥꯗꯥꯔ ꯅꯥꯎꯊꯣꯏꯕ ꯂꯝꯕꯤ ꯀꯣꯏꯂꯥꯁ ꯊꯥꯕꯗꯧ ꯅꯥꯎꯊꯣꯏꯕ ꯂꯩꯈꯣꯠ ꯂꯩꯇꯣꯡ ꯉꯥꯛꯇ ꯉꯁꯥꯏꯗꯩ ꯈꯣꯡꯕꯤ ꯑꯅꯤꯔꯛ ꯑꯍꯨꯝꯂꯛ ꯁꯨꯔꯦ ꯁꯨꯖꯜꯂꯤꯕ꯫ ꯍꯦ, ꯍꯦ꯫ ꯍꯥꯏꯔꯛꯑꯣ, ꯍꯥꯏꯔꯛꯑꯣ, ꯇꯥꯏ, ꯇꯥꯏ꯫ ꯅꯪ ꯌꯥꯝ ꯊꯨ ꯆꯠꯂꯣ꯫ ꯅꯪ ꯆꯠꯂꯣꯏꯗ꯭ꯔꯥ? ꯍꯣꯏ, ꯅꯦꯠꯋꯥꯛꯁꯦ ꯄꯠ ꯄꯠ ꯇꯠ ꯇꯧꯔꯤꯃꯤꯅꯦ꯫ ꯅꯦꯠꯋꯥꯛ ꯅꯨꯡꯉꯥꯏꯇ ꯇꯧꯔꯤꯅꯦ꯫ ꯍꯥꯏꯔꯛꯑꯣ, ꯇꯥꯏ꯫ ꯀꯔꯤ? ꯃꯥꯏ ꯃꯌꯨꯝꯁꯤ AC ꯂꯩꯕ ꯃꯥꯟꯕ꯫ ꯆꯠꯂꯣ ꯍꯦ! ꯀꯗꯥꯏꯗ ACꯅꯣ? ꯃꯌꯨꯝꯅꯦ ꯀꯥꯏꯅ ꯇꯧꯖ ꯁꯥꯔꯤꯁꯤ ꯑꯃꯨꯛꯇꯣꯏꯕ꯫ ꯒ꯭ꯔꯥꯎꯟ ꯐ꯭ꯂꯣꯔ ꯊꯥꯔꯒ ꯃꯊꯣꯜ ꯑꯅꯤ ꯈꯛꯇꯅꯤ ꯃꯥꯒꯤ ꯃꯌꯨꯝꯅꯤ ꯀꯥꯏꯅ ꯇꯧꯔꯤꯁꯦ꯫ ꯐꯛꯂꯥꯡꯅꯤ ꯀꯥꯏꯅ ꯇꯧꯔꯤꯁꯦ ꯁꯝꯕꯤ ꯍꯅꯨꯕꯤ ꯃꯇꯨ ꯀꯣꯛꯄꯗꯧꯅ ꯄꯨꯡꯂꯥꯡ ꯂꯥꯡ꯫ ꯅꯪ ꯆꯠꯂꯨ ꯌꯥꯔꯣꯏꯗ꯭ꯔꯣ? ꯍꯣꯏ, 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 ꯇꯥꯔꯤ, ꯇꯥꯔꯤ, ꯍꯥꯏꯔꯛꯑꯣ, ꯍꯥꯏꯔꯛꯑꯣ꯫ ꯀꯔꯤ? ꯀꯥꯔꯩꯕ? ꯑꯣ, ꯃꯥꯒꯤ ꯃꯃꯥꯡ ꯁꯪꯒꯣꯏꯗ ꯃꯍꯧꯁꯥꯒꯤ 800ꯀꯤ ꯀꯥꯔ ꯑꯃꯟꯕ ꯑꯃ ꯈꯥꯝ ꯂꯩ꯫ ꯑꯁꯤꯁꯨ ꯑꯣꯔꯤꯖꯤꯅꯦꯜ ꯀꯂꯔ ꯃꯥꯟꯗꯦ, ꯃꯣꯔꯦꯒꯤ ꯁ꯭ꯄ꯭ꯔꯦꯅ ꯀꯥꯞꯁꯤꯟꯕ꯭ꯔꯥ ꯀꯔꯤꯅꯣ? ꯃꯁꯤ ꯅꯠꯇꯦ꯫ ꯇꯌꯥꯔꯒꯁꯤ ꯒꯨꯇꯤ ꯑꯝꯇ ꯌꯥꯎꯗ꯭ꯔꯦ꯫ ꯇꯌꯥꯔꯒ ꯁꯤꯟꯕ ꯉꯝꯗ꯭ꯔꯕ ꯖꯥꯠꯅꯤ꯫ ꯅꯪ ꯆꯠꯂꯣ꯫ ꯍꯦ, ꯌꯨꯝꯅꯤ ꯐꯨꯅꯤꯡꯗꯦ꯫ ꯌꯥꯝ ꯆꯠꯂꯣ꯫ ꯍꯥꯏ, ꯍꯥꯏ, ꯍꯥꯏ꯫ ꯁꯤꯒꯨꯝꯕ ꯃꯤꯒꯅꯦ ꯁꯃꯣꯠ ꯑꯣꯏꯕꯁꯦ ꯏꯕꯨꯡꯉꯣ, ꯑꯩꯈꯣꯏ ꯂꯩꯀꯥꯏꯒꯤ ꯃꯤꯌꯥꯝꯗꯨꯒꯤ ꯃꯃꯥꯡꯗꯅꯦ ꯏꯀꯥꯏꯖꯩ꯫ ꯀꯥꯟꯅꯗꯦ꯫ ꯃꯥꯒꯤ ꯃꯆꯥꯅꯨꯄꯤ ꯅꯠꯇ꯭ꯔꯁꯨ ꯑꯇꯣꯞꯄ ꯅꯨꯄꯤ ꯑꯃꯅꯦ ꯑꯩꯈꯣꯏꯅ ꯍꯥꯏꯅ ꯁꯤꯡꯅ ꯀꯣꯛ ꯂꯨꯍꯣꯡꯊꯣꯛꯑ ꯂꯣꯏꯔꯦ꯫ ꯇꯨꯃꯤꯟ ꯂꯩꯌꯨ꯫ ꯐꯣꯟ ꯊꯝꯃꯒꯦ꯫ ꯃꯥꯃꯣꯒꯤ ꯂꯟꯆꯦꯟꯕ꯫ ꯃꯥꯃꯣ ꯊꯝꯃꯒꯦ꯫ ꯂꯟꯆꯦꯟꯕ, ꯊꯝꯃꯦ, ꯊꯝꯃꯦ꯫ ꯑꯝꯇ ꯉꯥꯏꯕꯤꯈꯣꯕ꯫ ꯄ꯭ꯂꯤꯖ, ꯄ꯭ꯂꯤꯖ, ꯑꯝꯇ ꯉꯥꯏꯕꯤꯌꯣ, ꯀꯩꯗꯧꯒꯦ? ꯑꯝꯇ ꯉꯥꯏꯕꯤꯌꯣ, ꯑꯝꯇ, ꯑꯝꯇ, ꯑꯝꯇ꯫ ꯑꯝꯇ ꯂꯦꯡꯁꯤꯟꯕꯤꯌꯨ, ꯑꯝꯇ ꯂꯦꯡꯁꯤꯟꯕꯤꯌꯨ꯫ ꯒ꯭ꯌꯥꯟ ꯇꯥꯅ ꯋꯥꯔꯤ ꯁꯥꯁꯦ, ꯑꯝꯇ ꯂꯦꯡꯁꯤꯟꯕꯤꯌꯨ, ꯀꯩꯗꯧꯒꯦ? ꯆꯧꯀ꯭ꯔꯤ ꯃꯣꯠꯂꯦ꯫ ꯑꯩ ꯁꯦꯡꯗꯣꯛꯆꯒꯦ, ꯌꯥꯅꯤ, ꯁꯦꯡꯗꯣꯛꯆꯒꯦ, ꯑꯩ ꯁꯦꯡꯗꯣꯛꯆꯒꯦ꯫ ꯑꯝꯇ ꯂꯦꯡꯁꯤꯟꯕꯤꯌꯨ, ꯑꯝꯇ ꯂꯦꯡꯁꯤꯟꯕꯤꯌꯨ꯫ ꯍꯧꯖꯤꯛ ꯁꯣꯝꯅ ꯄꯟꯕꯤꯈꯤꯕ ꯂꯟꯆꯦꯟꯕ ꯍꯥꯏꯔꯤꯕꯁꯤꯕꯨ? ꯑꯃꯦꯔꯤꯀꯥꯗ ꯂꯩꯕ TPL ꯀꯝꯄꯅꯤꯒꯤ ꯄ꯭ꯔꯣꯄꯥꯏꯇꯔ꯫ ꯍꯣꯏ, ꯍꯣꯏ꯫ ꯆꯟꯗ꯭ꯔꯃꯅꯤꯒꯤ ꯃꯆꯥꯅꯨꯄꯥ ꯂꯟꯆꯦꯟꯕ꯫ ꯂꯟꯆꯦꯟꯕ꯫ ꯑꯩ ꯌꯧꯖꯔꯦ꯫ ꯂꯟꯆꯦꯟꯕ! ꯑꯗꯨ ꯂꯦꯡꯁꯤꯟꯕꯤꯌꯨ, ꯒ꯭ꯌꯥꯟ ꯇꯥꯅ ꯋꯥꯔꯤ ꯁꯥꯁꯦ, ꯑꯝꯇ ꯂꯦꯡꯁꯤꯟꯕꯤꯌꯨ꯫ ꯆꯟꯗꯣꯟꯂꯣ, ꯆꯋꯥꯋꯣ, ꯐꯩꯖꯣꯝ ꯃꯄꯨ ꯌꯥꯎꯅ ꯄꯨꯂꯪ ꯂꯪꯅ ꯂꯥꯛꯑꯦ꯫ ꯑꯩ ꯁꯛ ꯈꯪꯖꯔꯨꯗ꯭ꯔꯦ꯫ ꯁꯣꯝꯅ ꯅꯣꯡꯃ ꯑꯦꯌꯥꯔꯄꯣꯔꯠꯇ ꯂꯟꯆꯦꯟꯕ ꯑꯣꯛꯄ ꯂꯥꯛꯄ, ꯑꯩ ꯅꯤꯡꯁꯤꯡꯖꯔꯦ, ꯅꯤꯡꯁꯤꯡꯖꯔꯦ꯫ ꯁꯨꯝ ꯁꯨꯝ ꯅꯤꯡꯁꯤꯡꯕꯤꯔꯛꯈꯤꯅꯤ꯫ ꯋꯥꯔꯧꯕ ꯌꯥꯗꯦ꯫ ꯄꯩꯁꯥ ꯄꯨꯕ ꯕꯟꯙꯥꯟ ꯊꯝꯕ ꯂꯥꯛꯄ ꯑꯣꯏꯅ ꯈꯟꯖꯔꯨꯔꯦ꯫ ꯑꯩ ꯚꯛꯇꯤ ꯇꯧꯖꯔꯤ꯫ ꯖꯥꯏ, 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 ꯋꯥꯔꯧꯕ ꯌꯥꯗꯦ꯫ ꯖꯥꯏ, ꯖꯥꯏ, ꯖꯥꯏ꯫ ꯚꯛꯇꯤꯁꯤ ꯊꯦꯡꯅ ꯍꯜꯂꯦꯗ꯫ ꯏꯕꯦꯝꯃ, ꯍꯥꯏ, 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 ꯆꯥ ꯒꯤꯂꯥꯁ ꯑꯍꯥꯎꯕ ꯑꯅꯤ ꯈꯛꯇ ꯁꯦꯝꯃꯣ꯫ ꯊꯣꯔꯣ, ꯊꯣꯔꯣ꯫ ꯑꯣꯖꯥꯕꯨ, ꯑꯣꯖꯥꯕꯨ, ꯑꯩꯒꯤꯗꯃꯛꯇ ꯑꯣꯏꯇꯥꯔꯒꯗꯤ ꯆꯥꯗꯣ ꯁꯦꯝꯍꯟꯕꯤꯔꯨꯔꯅꯨ꯫ ꯑꯩ ꯆꯥꯁꯦ ꯀꯌꯥ ꯄꯥꯏꯖꯗꯕ, ꯀꯌꯥ ꯊꯛꯆꯗꯕ꯫ ꯑꯣ, ꯆꯥꯁꯦ ꯀꯌꯥ ꯍꯩꯅꯗꯕ꯫ ꯍꯣꯏ, ꯍꯣꯏ꯫ ꯑꯩꯕꯨ ꯊꯛꯆꯧ ꯄꯥꯏꯖꯧ ꯍꯥꯏꯕ ꯇꯥꯔꯒꯗꯤ ꯅꯦꯁꯀꯦꯐꯦ ꯀꯣꯐꯤ ꯂꯩꯕꯤꯗꯕ꯭ꯔꯥ? ꯂꯩ, ꯂꯩ, ꯂꯩ꯫ ꯀꯣꯐꯤ ꯑꯣꯏꯅ ꯁꯦꯝꯍꯟꯖꯔꯒꯦ꯫ ꯍꯣꯏ꯫ ꯏꯕꯦꯝꯃ, ꯆꯥ ꯇꯣꯛꯑꯣ ꯍꯣꯏ꯫ ꯀꯣꯐꯤ ꯑꯣꯏꯅ ꯁꯦꯝꯃꯣ꯫ ꯊꯣꯔꯣ, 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 ꯊꯣꯔꯣ꯫ ꯑꯗꯣ ꯑꯩꯈꯣꯏ ꯑꯣꯖꯥꯅ ꯑꯩꯒꯤ ꯌꯨꯝꯁꯤꯗ ꯂꯥꯛꯊꯣꯛꯇꯅ ꯂꯥꯛꯄꯤꯕꯁꯤꯕꯨ? ꯑꯩꯅ ꯉꯁꯥꯏ ꯑꯍꯥꯟꯕꯃꯛꯇꯗ ꯑꯣꯖꯥꯒꯤ ꯁꯪꯒꯥꯏꯗ ꯆꯪꯖꯔꯛꯄꯗ ꯑꯣꯖꯥꯗ ꯑꯩꯅ ꯍꯥꯏꯖꯈꯤꯕꯗꯨꯅꯤ꯫ ꯍꯣꯏ, ꯍꯣꯏ꯫ ꯑꯣꯖꯥꯒꯤ ꯏꯆꯥꯅꯨꯄꯤꯁꯦ ꯑꯩꯒꯤ ꯏꯃꯥ ꯅꯨꯄꯥꯗ ꯄꯤꯕꯤꯌꯨ ꯍꯥꯏꯖꯒꯦꯅ ꯚꯛꯇꯤ ꯇꯧꯕ ꯂꯥꯛꯆꯔꯤꯕꯅꯤ ꯍꯥꯏꯖꯈꯤꯕꯗꯨꯅꯤꯅꯦ, ꯑꯣꯖꯥ꯫ ꯂꯟꯆꯦꯟꯕꯅ ꯍꯥꯏꯕꯨ ꯑꯩꯅ ꯀꯔꯤꯒꯤ ꯌꯥꯔꯣꯏ? ꯑꯩꯒꯤ ꯏꯆꯥꯅꯨꯄꯤ ꯑꯗꯣꯝꯒꯤ ꯏꯃꯥ ꯅꯨꯄꯥ ꯂꯟꯆꯦꯟꯕꯗ ꯄꯤꯔꯦ, ꯋꯥ ꯂꯣꯏꯔꯦ꯫ ꯅꯨꯡꯉꯥꯏꯖꯔꯦ, ꯑꯣꯖꯥꯕꯨ꯫ ꯑꯗꯣ ꯑꯣꯖꯥꯒ ꯏꯆꯤꯜ ꯏꯅꯥꯎꯗꯤ ꯌꯥꯅꯕ ꯑꯃ ꯂꯩꯔꯦ꯫ ꯍꯣꯏ, ꯍꯣꯏ꯫ ꯑꯗꯨꯕꯨ ꯑꯉꯥꯡꯁꯤꯡꯁꯤꯅ ꯌꯨꯝꯕꯥꯟ ꯀꯩꯕꯥꯟꯕꯒꯤ ꯃꯇꯥꯡꯁꯦ ꯑꯍꯜ ꯂꯃꯟꯁꯤꯡꯁꯤꯗ ꯃꯣꯏ ꯏꯀꯥꯏ ꯍꯪꯒꯣꯏꯕꯅ ꯃꯔꯝ ꯑꯣꯏꯔꯒ ꯀꯌꯥ ꯍꯥꯏꯅꯗꯕ꯫ ꯑꯗꯨ ꯏꯕꯦꯝꯃꯁꯤꯒ ꯍꯦꯛ ꯈꯪꯅ ꯆꯥꯟꯅ ꯑꯩꯒꯤ ꯏꯆꯥꯅꯨꯄꯤꯗꯤ ꯈꯪꯅ ꯆꯥꯟꯅꯕ ꯀꯅꯥꯝꯇ ꯂꯩꯇꯦ꯫ ꯂꯥꯏꯔꯤꯛꯇ ꯍꯣꯠꯅꯖ ꯂꯩꯕꯅꯤ꯫ ꯀꯥꯟꯗꯦ, ꯋꯥ ꯃꯈꯥ ꯁꯥꯡꯗꯅꯔꯣꯏꯁꯤ꯫ ꯑꯩꯒꯤ ꯏꯆꯥꯅꯨꯄꯤꯁꯦ ꯑꯗꯣꯝꯒꯤ ꯏꯃꯥ ꯅꯨꯄꯥꯗ ꯄꯤꯔꯦ, ꯋꯥ ꯂꯣꯏꯔꯦ꯫ ꯅꯨꯡꯉꯥꯏꯖꯔꯦ, ꯅꯨꯡꯉꯥꯏꯖꯔꯦ꯫ ꯑꯗꯨ ꯅꯣꯡꯃꯁꯨ ꯑꯩꯒꯤ ꯁꯥꯒꯩꯒꯤ ꯑꯍꯜ ꯂꯃꯟ ꯄꯨꯔꯒ ꯑꯩ ꯂꯥꯛꯆꯈꯤꯅꯤꯀꯣ, ꯍꯣꯏ, ꯍꯣꯏ, ꯑꯣꯖꯥꯒꯤ ꯌꯨꯝ ꯁꯪꯒꯥꯏꯁꯤꯗ꯫ ꯍꯣꯏ, ꯍꯣꯏ, ꯍꯣꯏ꯫ ꯏꯕꯦꯝꯃ꯫ ꯏꯕꯦꯝꯃ꯫ ꯑꯣ, ꯑꯣ, ꯄꯤꯔꯣ, ꯄꯤꯔꯣ꯫ ꯀꯀꯥꯗ ꯄꯤꯔꯣ꯫ ꯏꯕꯦꯝꯃ, ꯀꯀꯥ꯫ ꯉꯁꯤꯗꯤ ꯀꯀꯥ ꯋꯥꯐꯝ ꯑꯃ ꯍꯥꯏꯒꯦ꯫ ꯀꯀꯥꯅ ꯍꯥꯏꯗꯣꯏ ꯋꯥꯐꯝꯁꯦ ꯅꯪ ꯌꯥꯗꯕ ꯌꯥꯗꯕꯅꯤꯀꯣ꯫ ꯑꯁ, ꯀꯀꯥꯅ ꯍꯥꯏꯕꯗꯕꯨ ꯑꯩꯅ ꯌꯥꯗꯕ ꯀꯔꯝ ꯀꯥꯟ ꯌꯥꯎꯈ꯭ꯔꯒꯦ? ꯑꯗꯨꯅꯤꯅ ꯏꯆꯥꯁꯤꯗꯤ꯫ ꯅꯨꯡꯉꯥꯏꯔꯦ, ꯅꯨꯡꯉꯥꯏꯔꯦ, ꯅꯨꯡꯉꯥꯏꯔꯦ꯫ ꯑꯗꯣ, ꯑꯣꯖꯥꯕꯨ, ꯑꯩ ꯀꯣꯐꯤꯁꯨ ꯊꯛꯆꯔꯦ꯫ ꯍꯣꯏ, ꯍꯣꯏ꯫ ꯑꯩ ꯌꯨꯝ ꯌꯧꯅꯕ ꯇꯧꯖꯒꯦ꯫ ꯐꯅꯤ, ꯐꯅꯤ꯫ ꯑꯣꯖꯥꯗ ꯚꯛꯇꯤ ꯇꯧꯖꯔꯤ꯫ ꯌꯥꯏ, ꯌꯥꯏ, ꯌꯥꯏ꯫ ꯏꯕꯦꯝꯃ, ꯏꯕꯦꯝꯃꯅ ꯂꯣꯟꯕ ꯀꯣꯐꯤꯁꯦ ꯑꯣꯟꯊꯣꯛꯅ ꯃꯌꯦꯛ ꯁꯦꯡꯅ ꯍꯥꯎꯈ꯭ꯔꯦ꯫ ꯑꯗꯨ ꯑꯩꯅ ꯉꯁꯤ ꯁꯦꯠꯂꯛꯏꯕ ꯐꯤꯖꯣꯜ, ꯑꯗꯨꯗꯒꯤ ꯅꯪꯒꯤ ꯀꯀꯥꯗ ꯑꯩꯅ ꯈꯨꯔꯨꯝꯃꯤꯕ ꯈꯨꯈꯨꯔꯨꯝ, ꯅꯪꯒꯤ ꯀꯀꯥꯒ ꯅꯪꯒ ꯏꯪꯅ ꯇꯞꯅ ꯋꯥꯔꯤ ꯁꯥꯟꯅꯍꯧꯔꯣꯀꯣ꯫ ꯑꯗꯣ ꯑꯣꯖꯥꯕꯨ ꯌꯧꯖꯒꯦ꯫ ꯐꯅꯤ, ꯐꯅꯤ, ꯂꯦꯡꯕꯤꯔꯁꯤ꯫ ꯑꯣꯖꯥ! ꯑꯣꯖꯥꯒꯤ ꯁꯦꯟꯗꯟ ꯀꯥꯎꯔꯦꯅꯦ꯫ ꯑꯩ ꯍꯔꯥꯎꯃꯟꯗꯅ ꯚꯥꯕ ꯑꯃ ꯍꯦꯛ꯫ ꯑꯣꯖꯥꯕꯨ꯫ ꯇꯥꯛꯄꯤꯌꯨ꯫ ꯂꯥꯛꯀꯗꯧꯔꯤꯕ ꯕꯣꯔꯁꯦ ꯍꯣꯏ, ꯍꯣꯏ꯫ ꯑꯃꯦꯔꯤꯀꯥꯗꯒꯤꯅꯤ꯫ ꯌꯨꯝ ꯀꯩ ꯁꯦꯝꯖꯤꯟꯕꯤꯌꯨ, ꯏꯀꯥꯏꯖꯩ꯫ ꯏꯕꯦꯝꯃ, ꯀꯀꯥ꯫ ꯍꯧꯖꯤꯛ ꯂꯥꯛꯄꯤꯗꯣ ꯑꯇꯩ ꯀꯩꯁꯨ ꯅꯠꯇꯦꯅꯦ꯫ ꯀꯩꯒꯤꯅꯣ ꯀꯀꯥ? ꯏꯆꯥꯕꯨ ꯍꯥꯏꯕ ꯂꯥꯛꯄꯤꯕꯅꯤꯅꯦ꯫ ꯑꯩꯅ ꯏꯆꯥꯕꯨ ꯂꯟꯆꯦꯟꯕꯗ ꯊꯥꯖꯈ꯭ꯔꯦꯀꯣ꯫ ꯀꯀꯥ, ꯑꯩꯒꯤ ꯂꯨꯍꯣꯡꯕꯒꯤ ꯋꯥꯐꯝꯁꯤ ꯅꯆꯥꯕꯨ ꯋꯥꯈꯜ ꯈꯖꯤꯛꯇꯪ ꯈꯟꯖꯅꯕꯒꯤ ꯇꯥꯟꯖꯥꯗꯨ ꯄꯤꯕꯤꯌꯨ ꯀꯀꯥ꯫ ꯑꯉꯥꯎꯕꯤꯁꯤꯗꯤ, ꯀꯀꯥꯅ ꯅꯪꯒꯤ ꯐꯠꯇꯅꯕ ꯁꯤꯟꯒꯗ꯭ꯔꯣ? ꯀꯀꯥꯅ ꯁꯤꯜꯂꯤꯕꯁꯤ ꯅꯪꯒꯤ ꯐꯅꯕ ꯉꯥꯛꯇꯅꯤ꯫ ꯑꯩꯅ ꯅꯪꯒꯤꯗꯃꯛ ꯍꯥꯏꯅ ꯁꯤꯡꯅꯕ ꯅꯨꯄꯥꯁꯦ ꯅꯣꯡꯃ ꯑꯦꯌꯥꯔꯄꯣꯔꯠꯇ ꯅꯪꯅ ꯑꯩ ꯑꯣꯛꯂꯥꯛꯇ ꯊꯦꯡꯅꯕ ꯅꯨꯄꯥ ꯃꯆꯥꯗꯨꯅꯤ꯫ ꯑꯃꯦꯔꯤꯀꯥꯗ ꯑꯆꯧꯕ ꯄ꯭ꯔꯥꯏꯚꯦꯠ ꯀꯝꯄꯅꯤ ꯑꯃ ꯍꯥꯡ ꯂꯩ ꯃꯤꯁꯛꯅꯤ꯫ ꯃꯥꯅ ꯃꯅꯤꯄꯨꯔ ꯊꯣꯛꯂꯛꯏꯁꯨ ꯃꯥꯏ ꯀꯝꯄꯅꯤꯗꯨꯗ ꯃꯅꯤꯄꯨꯔ ꯃꯆꯥ ꯈꯔ ꯊꯕꯛ ꯇꯧꯍꯟꯅꯤꯡꯕꯅꯤ꯫ ꯃꯗꯨꯒꯤ ꯂꯧꯕ ꯂꯥꯛꯄ ꯑꯣꯏꯔ ꯃꯥꯜꯂꯦꯅꯦ, ꯏꯕꯦꯝꯃ꯫ ꯀꯀꯥ, ꯂꯨꯍꯣꯡꯕ, ꯌꯨꯝ ꯀꯩ ꯄꯥꯟꯕ ꯍꯥꯏꯕꯁꯤꯗꯤ ꯃꯃꯥ ꯃꯄꯥ ꯑꯣꯏꯕꯁꯤꯡꯒꯤꯁꯨ ꯇꯥꯟꯅꯕ ꯌꯥꯗꯕ, ꯏꯁꯥ ꯏꯇꯣꯝꯇ ꯋꯥꯈꯜ ꯈꯟꯖꯅꯕꯒꯤ ꯇꯥꯟꯖꯥꯗꯨꯁꯨ ꯂꯥꯛꯏ꯫ ꯆꯨꯝꯃꯦ, ꯏꯆꯥꯅ ꯍꯥꯏꯗꯣ ꯂꯣꯏꯅ ꯆꯨꯝꯃꯤ꯫ ꯑꯩꯅ ꯅꯪꯒꯤꯗꯃꯛ ꯍꯥꯏꯅ ꯁꯤꯡꯅꯔꯤꯕ ꯂꯟꯆꯦꯟꯕ ꯍꯥꯏꯕꯁꯦ, ꯁꯤꯗꯒꯤ ꯅꯪꯒꯤ ꯈꯪꯅ ꯆꯥꯟꯅꯕꯅ ꯍꯦꯜꯂꯕꯗꯤ ꯀꯀꯥ ꯅꯪꯉꯣꯟꯗ ꯑꯌꯦꯠꯄ ꯀꯔꯤꯝꯇ ꯄꯤꯔꯣꯏ꯫ ꯍꯥꯏꯌꯨ, ꯍꯥꯏꯌꯨ꯫ ꯅꯪꯒꯤ ꯈꯪꯅ ꯆꯥꯟꯅꯕ ꯂꯩꯔꯗꯤ ꯀꯀꯥꯗ ꯁꯦꯡꯅ ꯍꯥꯏꯌꯨ꯫ ꯂꯩꯌꯦ, ꯀꯀꯥ꯫ ꯍꯥꯏꯌꯨꯅꯦ, ꯍꯥꯏꯌꯨꯅꯦ, ꯀꯔꯤꯝꯇ ꯍꯪꯒꯣꯏꯔꯨꯅꯨꯅꯦ꯫ ꯀꯀꯥꯒ ꯇꯤꯟꯅꯔꯝꯕ ꯂꯩꯈꯤꯗ꯭ꯔꯕ ꯏꯕꯣꯆꯧꯕꯒꯤ ꯃꯅꯥꯎꯅꯨꯄꯥ ꯄꯥꯏꯈꯣꯝꯕ꯫ ꯄꯥꯏꯈꯣꯝꯕ ꯍꯥꯏꯕꯗꯤ ꯆꯍꯤ 2ꯃꯨꯛꯀꯤ ꯃꯃꯥꯡꯗ SI ꯑꯣꯏꯅ ꯊꯕꯛ ꯆꯪꯈꯤꯕꯗꯨꯔꯥ? ꯃꯥꯅꯦ, ꯀꯀꯥ꯫ ꯀꯔꯤꯒꯤꯅꯣ? ꯀꯔꯤꯒꯤꯅꯣ? ꯂꯥꯏꯔꯤꯛ ꯂꯥꯏꯁꯨ ꯑꯗꯨ ꯌꯥꯝꯅ ꯍꯩꯔꯒ ꯋꯥꯈꯜ ꯑꯗꯨꯛ ꯌꯥꯝꯅ ꯌꯥꯎꯗ꯭ꯔꯤꯁꯤ ꯀꯔꯤꯒꯤꯅꯣ? ꯃꯈꯣꯏꯒ ꯑꯩꯈꯣꯏꯒ ꯁꯪꯒꯣꯏꯕ ꯌꯥꯗꯦ꯫ ꯑꯩꯈꯣꯏꯗꯒꯤ ꯁꯦꯟ ꯄꯨꯗꯨꯅ ꯁꯦꯟꯗꯣꯏ ꯐꯥꯎ ꯁꯤꯡꯀꯠꯄ ꯉꯝꯗꯕ ꯏꯃꯨꯡꯗꯨꯒ ꯃꯇꯧ ꯀꯔꯝꯅ ꯉꯥꯏꯁꯦꯟ ꯑꯣꯏꯒꯗꯣꯏꯅꯣ? ꯀꯀꯥ, ꯑꯩ ꯃꯥꯕꯨ ꯊꯃꯣꯏ ꯁꯦꯡꯅ ꯅꯨꯡꯁꯤꯖꯩ, ꯀꯀꯥ꯫ ꯑꯣ, ꯅꯪ ꯂꯟꯆꯦꯟꯕꯒ ꯂꯨꯍꯣꯡꯉꯝꯃꯣꯏ꯫ ꯂꯟꯆꯦꯟꯕꯒ ꯄꯥꯏꯈꯣꯝꯕꯒ ꯂꯝꯕꯥ ꯌꯥꯕ꯭ꯔꯣ? ꯍꯥ? ꯂꯟꯆꯦꯟꯕ ꯍꯥꯏꯕ ꯑꯉꯥꯡ ꯑꯁꯤꯗꯤ ꯃꯁꯥꯒꯤ ꯂꯅꯥꯏ ꯄ꯭ꯂꯦꯟ ꯐꯥꯎꯕ ꯂꯣꯏꯔꯤ ꯃꯤꯁꯛ꯫ ꯃꯤꯌꯥꯝꯁꯤꯅ ꯑꯃꯨꯛꯇꯪ ꯆꯠꯄ ꯐꯪꯅꯤ ꯈꯜꯂꯤꯕ ꯑꯃꯦꯔꯤꯀꯥꯗ ꯅꯪꯅ ꯅꯨꯡꯉꯥꯏꯅ ꯂꯩꯔꯨꯒꯗꯧꯔꯤꯕ꯫ ꯅꯪꯅ ꯑꯃꯦꯔꯤꯀꯥ ꯂꯩꯅꯤꯡꯗꯁꯨ ꯑꯩꯈꯣꯏ ꯃꯅꯤꯄꯨꯔ ꯏꯔꯝꯗꯝꯁꯤꯗ ꯅꯅꯤꯡ ꯅꯈꯥ ꯇꯝꯅ ꯂꯩꯒꯗꯧꯔꯤꯅꯤ, ꯈꯪꯕ꯭ꯔꯥ? ꯀꯀꯥ, ꯍꯟꯗꯛꯀꯤ ꯃꯇꯥꯡꯁꯤꯃꯗꯤ ꯅꯁꯥꯕꯨ ꯏꯅꯤꯡ ꯈꯔ ꯇꯝꯍꯟꯕꯤꯌꯨ꯫ ꯀꯔꯤꯒꯤꯅꯣ? ꯑꯩꯒꯤ ꯑꯅꯤꯡꯕ ꯑꯄꯥꯝꯕꯒꯤ ꯃꯥꯌꯣꯛꯇ ꯅꯪꯅ ꯊꯕꯛ ꯇꯧꯔꯤꯁꯤ ꯀꯔꯤꯒꯤꯅꯣ? ꯀꯀꯥ ꯂꯥꯏꯔꯕꯒ ꯁꯪꯒ ꯇꯧꯗꯦꯁꯤ ꯅꯪ ꯈꯪꯕ ꯅꯠꯇ꯭ꯔꯣ? ꯑꯩꯒꯤ ꯑꯅꯤꯡꯕ ꯑꯄꯥꯝꯕ ꯃꯥꯌꯣꯛꯇ ꯊꯕꯛ ꯇꯧꯒꯅꯨ꯫ ꯑꯩ ꯂꯨꯍꯣꯡꯕꯒꯤ ꯑꯌꯥꯕ ꯄꯤꯈ꯭ꯔꯕꯅꯤ꯫ ꯕꯦꯝꯃ! ꯄꯦꯄꯦ! ꯀꯩ ꯍꯥꯏꯒꯦ, ꯏꯅꯝꯃ? ꯑꯣ, ꯅꯪ ꯆꯥꯛꯇꯣ ꯈꯔ ꯑꯃꯇ ꯂꯣꯏꯁꯜꯂꯨ꯫ ꯑꯩ ꯅꯣꯏ ꯇꯥꯇꯣꯟ ꯃꯅꯥꯛ ꯆꯠꯀꯦꯀꯣ꯫ ꯍꯣꯏ, ꯏꯅꯝꯃ꯫ ꯅꯣꯏ ꯇꯥꯇꯣꯟꯗꯨꯅ ꯀꯩꯗꯧꯔꯕꯅꯣ? ꯉꯔꯥꯡꯁꯨ ꯂꯥꯛꯇꯦ, ꯏ ꯄꯥꯎ ꯑꯝꯇ ꯍꯥꯏꯔꯛꯇ꯭ꯔꯦ꯫ ꯑꯣ, ꯅꯪ ꯉꯁꯤꯒꯤꯗꯤ ꯋꯥꯕ ꯊꯤꯔꯅꯨ꯫ ꯍꯣꯏ꯫ ꯀꯔꯤꯒꯤꯅꯣ? ꯅꯪꯅ ꯉꯔꯥꯡ ꯄꯩꯁꯥ ꯊꯤꯜꯂꯛꯀꯅꯤ ꯍꯥꯏꯔꯝꯃ ꯊꯤꯜꯂꯛꯇ꯭ꯔꯤ ꯃꯔꯝꯁꯤ ꯀꯔꯤꯒꯤꯅꯣ ꯍꯥꯏꯕꯅꯤ? ꯋꯥꯔꯧꯕꯤꯕ ꯌꯥꯗꯦ꯫ ꯑꯉꯥꯡꯗꯣ ꯉꯔꯥꯡ ꯂꯥꯛꯀꯅꯤ ꯍꯥꯏꯕꯅꯤ, ꯉꯔꯥꯡꯁꯨ ꯂꯥꯛꯇ꯭ꯔꯦ꯫ ꯇꯦꯂꯤꯐꯣꯟꯁꯨ ꯇꯧꯔꯛꯇꯦ꯫ ꯑꯩ ꯀꯩꯗꯧꯔꯕꯅꯣ? ꯃꯥꯒꯤ ꯃꯅꯥꯛ ꯆꯠꯀꯦ ꯑꯗꯨꯅ ꯑꯩ ꯂꯣꯏꯁꯤꯟꯖꯔꯝꯃꯤꯕꯅꯤ꯫ ꯑꯣꯏꯗꯕ ꯉꯥꯡꯒꯅꯨ꯫ ꯁꯦꯡ ꯁꯦꯡ ꯉꯥꯡꯅꯁꯤ꯫ ꯑꯩ ꯑꯣꯏꯗ ꯉꯥꯡꯁꯤ ꯀꯌꯥ ꯍꯩꯅꯗꯦ꯫ ꯑꯁꯨꯛ ꯀꯨꯏꯔ ꯃꯇꯝꯁꯦ ꯂꯩꯈꯤꯗ꯭ꯔ ꯃꯔꯨꯞꯇꯨꯒꯤ ꯃꯥꯏ ꯌꯦꯡꯗꯨꯅ ꯈꯥꯡꯗꯨꯅ ꯂꯥꯛꯄꯅꯤ꯫ ꯍꯧꯖꯤꯛꯇꯤ ꯃꯔꯨꯞ ꯃꯄꯥꯡꯒꯤ ꯃꯥꯏ ꯌꯦꯡꯕꯒꯤ ꯃꯇꯝꯗꯤ ꯍꯦꯟꯈ꯭ꯔꯦꯅꯦ, ꯏꯕꯦꯝꯃ꯫ ꯉꯥꯏꯕꯤꯕꯒꯤ ꯉꯥꯏꯕꯤꯕ, ꯅꯨꯡꯁꯤꯕꯤꯕꯒꯤ ꯅꯨꯡꯁꯤꯕꯤꯕ, ꯃꯇꯝ ꯈꯖꯤꯛꯇꯒꯤꯗꯤ ꯌꯦꯡꯕꯤꯌꯨ, ꯀꯩꯗꯧꯕꯒꯦ ꯇꯥꯏꯕꯨꯡꯉꯣ? ꯑꯩ ꯅꯨꯄꯤ ꯑꯉꯥꯡꯒꯤ ꯃꯣꯏꯊꯦꯝꯗ ꯆꯠꯀꯗꯕ ꯏꯕꯣ ꯁꯥꯟꯅ ꯅꯠꯇꯦ꯫ ꯅꯈꯣꯏꯗ ꯂꯩꯁꯤ ꯂꯨꯄꯥ ꯂꯥꯈ 8ꯅꯤ꯫ ꯊꯥ ꯀꯌꯥ ꯁꯨꯔꯦ ꯅꯪ ꯁꯦꯟꯗꯣꯏ ꯍꯨꯜꯂꯛꯇ꯭ꯔꯤꯁꯦ? ꯅꯪ ꯃꯨꯟꯅ ꯑꯝꯇ ꯄꯥꯁꯜꯂ ꯌꯦꯡꯉꯨꯅꯦ꯫ ꯀꯌꯥ ꯁꯨꯔꯦ ꯑꯝꯇ ꯄꯥꯁꯜꯂ ꯌꯦꯡꯉꯨ ꯅꯪ꯫ ꯑꯩ ꯄꯨꯝꯅꯃꯛ ꯆꯦꯗ ꯏꯔꯒ ꯊꯝꯖꯔꯤ꯫ ꯇꯥꯏꯕꯨꯡꯉꯣꯒꯤ ꯁꯦꯟꯐꯝꯗꯣ ꯅꯆꯠ ꯑꯃꯠꯇ ꯋꯥꯠꯇꯅ ꯁꯤꯡꯖꯒꯦ, ꯇꯥꯏꯕꯨꯡꯉꯣ꯫ ꯑꯩꯅ ꯂꯥꯛꯏꯁꯦ ꯄꯩꯁꯥꯗꯨ ꯉꯥꯏꯍꯥꯛ ꯅꯠꯇꯦ꯫ ꯀꯔꯤ ꯃꯇꯥꯡ ꯑꯣꯏꯕꯤꯔꯕ? ꯅꯪꯅ ꯅꯪꯒꯤ ꯅꯅꯥꯎꯄꯥ ꯄꯥꯏꯈꯣꯝ ꯅꯤꯡꯁꯤꯜꯂꯒ ꯑꯩꯒꯤ ꯏꯆꯥꯅꯨꯄꯤꯗ ꯑꯣꯏꯗꯕ ꯅꯝꯊꯥꯛ ꯇꯧꯔꯤꯁꯦ ꯉꯁꯤꯗꯒꯤ, ꯈꯨꯗꯛ ꯑꯁꯤꯗꯒꯤ ꯂꯦꯞꯍꯟꯒꯗꯕꯅꯤ꯫ ꯋꯥꯈꯜ ꯑꯗꯨ ꯂꯥꯟꯒꯅꯤ꯫ ꯑꯩ ꯉꯁꯤ ꯐꯥꯎꯕꯗ ꯂꯩꯃꯤꯟꯅꯔꯤꯕ ꯑꯩꯒꯤ ꯏꯅꯥꯎꯁꯤꯡ ꯑꯁꯤꯒ ꯅꯨꯄꯤ ꯑꯉꯥꯡꯒꯤ ꯃꯔꯝꯗ ꯋꯥꯔꯤ ꯁꯥꯟꯅꯈꯤꯕ ꯀꯔꯤꯝꯇ ꯂꯩꯇꯦ, ꯇꯥꯏꯕꯨꯡꯉꯣ꯫ ꯅꯪꯅ ꯈꯜꯂꯤꯕꯨ ꯑꯩꯒꯤ ꯏꯆꯥꯅꯨꯄꯤꯗꯨꯅ ꯌꯨꯝ ꯑꯁꯤꯒꯤ ꯃꯧ ꯑꯣꯏꯕ ꯇꯥꯔꯕꯗꯤ ꯅꯈꯣꯏꯗ ꯇꯣꯜꯂꯤꯕ ꯁꯦꯟꯐꯝꯗꯣ ꯂꯣꯏꯅ ꯀꯣꯛꯀꯅꯤ ꯁꯤꯅꯤ꯫ ꯑꯗꯨꯃ ꯇꯥꯛꯄꯤꯒꯅꯨ꯫ ꯍꯣꯏ, ꯄꯥꯈꯪ ꯂꯩꯁꯥꯕꯤ ꯑꯣꯏꯕꯒꯤ ꯈꯪꯅꯔꯝꯕ, ꯆꯥꯟꯅꯔꯝꯕ, ꯇꯤꯟꯅꯔꯝꯕꯗꯤ ꯌꯥꯏ꯫ ꯃꯗꯨꯁꯨ ꯑꯩꯅ ꯊꯤꯡꯕ ꯉꯝꯕꯗꯤ ꯅꯠꯇꯦꯗꯣ꯫ ꯅꯪꯅ ꯊꯤꯡꯕ ꯉꯝꯗ꯭ꯔꯕꯁꯨ ꯑꯩꯅ ꯈꯨꯗꯛ ꯑꯁꯤ ꯊꯤꯡꯒꯅꯤ꯫ ꯊꯃꯣꯏ ꯁꯦꯡꯅ ꯅꯨꯡꯁꯤꯖꯔꯤꯕ ꯄꯥꯈꯪ ꯂꯩꯁꯥꯕꯤꯒꯤ ꯅꯨꯡꯁꯤꯕꯒꯤ ꯃꯔꯤ ꯊꯤꯡꯕ ꯉꯝꯕ ꯃꯤꯑꯣꯏꯕꯗꯤ ꯉꯁꯤꯒꯤ ꯇꯥꯏꯕꯪ ꯄꯥꯟꯕ ꯑꯁꯤꯗ ꯄꯣꯛꯇ꯭ꯔꯤ꯫ ꯄꯨꯋꯥꯔꯤ ꯊꯣꯛꯈꯤꯕ ꯋꯥꯔꯤꯅ ꯁꯥꯈꯤꯅꯤꯀꯣ ꯇꯥꯗ꯫ ꯐꯩ, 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 ꯐꯩ꯫ ꯉꯁꯤꯗꯤ ꯃꯤ ꯃꯁꯛ ꯈꯪꯅꯕ ꯇꯥꯔꯦꯗꯅ꯫ ꯊꯥ ꯑꯁꯤꯒꯤ ꯃꯅꯨꯡꯗ ꯅꯈꯣꯏꯗ ꯂꯩꯔꯤꯕ ꯁꯦꯟꯐꯝꯗꯣ ꯁꯦꯟꯗꯣꯏ ꯁꯦꯜꯂꯦ ꯄꯨꯟꯅ ꯏꯟꯈꯠꯂꯛꯄ ꯉꯝꯗ꯭ꯔꯕ, ꯅꯈꯣꯏꯅ ꯂꯩꯅꯔꯤꯕ ꯌꯨꯝ ꯏꯪꯈꯣꯜꯁꯦ ꯑꯩꯉꯣꯟꯗ ꯅꯃꯥꯏ ꯑꯣꯟꯁꯤꯟꯕ ꯉꯝꯗ꯭ꯔꯕ, ꯑꯩ ꯏꯕꯣꯁꯅꯥ ꯅꯠꯇ꯭ꯔꯦꯗꯅ꯫ ꯑꯗꯨꯝ ꯇꯝꯕꯤꯒꯅꯨ꯫ ꯌꯨꯝ ꯏꯪꯈꯣꯜꯁꯦ ꯂꯩꯇ꯭ꯔꯕꯗꯤ ꯑꯩꯈꯣꯏꯗꯤ ꯀꯗꯥꯏꯗ ꯂꯩꯒꯅꯤ, ꯇꯥꯏꯕꯨꯡꯉꯣ? ꯅꯠꯇꯦ, ꯇꯥꯏꯕꯨꯡꯉꯣ꯫ ꯃꯈꯥ ꯇꯥꯅ꯫ ꯅꯆꯜꯕꯨ ꯅꯨꯡꯁꯤꯕꯤꯌꯨ꯫ ꯑꯩꯅ ꯍꯥꯏꯁꯦ ꯑꯔꯣꯏꯕ꯫ ꯑꯩꯗꯤ ꯑꯔꯣꯏꯕ꯫ ꯂꯥꯁ ꯑꯔꯣꯏꯕ꯫ ꯇꯥꯏꯕꯨꯡꯉꯣ, ꯑꯃꯨꯛꯇ ꯉꯥꯏꯕꯤꯈꯣ꯫ ꯇꯥꯏꯕꯨꯡꯉꯣ꯫ ꯊꯥ ꯑꯁꯤꯒꯤ ꯃꯅꯨꯡꯗ ꯁꯦꯟꯗꯣꯏ ꯁꯦꯜꯂꯦ ꯄꯨꯟꯅ ꯏꯟꯈꯠꯂꯛꯇ꯭ꯔꯒꯗꯤ ꯑꯩꯈꯣꯏꯅ ꯂꯩꯔꯤꯕ ꯌꯨꯝ ꯏꯪꯈꯣꯜ ꯑꯁꯤ ꯅꯃꯥ ꯑꯣꯜ ꯏꯇꯩꯃ, ꯍꯧꯖꯤꯛ ꯂꯥꯛꯑꯝꯕꯗꯨ ꯁꯦꯟ ꯊꯧ ꯂꯥꯛꯑꯝꯕ ꯅꯠꯇ꯭ꯔꯣ? ꯌꯥꯏꯃ, ꯈꯪꯂꯕꯗꯤ ꯀꯔꯤꯒꯤ ꯅꯪ ꯋꯥꯍꯪ ꯑꯗꯨ ꯏꯇꯩꯃꯗ ꯑꯃꯨꯛ ꯍꯟꯅ ꯍꯪꯂꯤꯕ? ꯏꯇꯩꯃ! ꯏꯇꯩꯃ ꯑꯩꯈꯣꯏꯅ ꯍꯧꯖꯤꯛ ꯍꯥꯏꯅꯔꯤꯁꯤꯡꯗꯣ ꯑꯩ ꯂꯣꯏ ꯈꯪꯕꯖꯥꯠꯅꯤ꯫ ꯑꯩ ꯂꯣꯏ ꯇꯥꯍꯧꯕꯖꯥꯠꯅꯤ꯫ ꯏꯇꯩꯃ, ꯃꯤꯇꯣꯞ ꯑꯃ ꯃꯤ ꯑꯣꯏꯅꯕ ꯍꯣꯠꯅꯕꯗ ꯑꯩꯈꯣꯏ ꯍꯧꯖꯤꯛ ꯌꯨꯝ ꯃꯩꯈꯣꯜ ꯂꯩꯖꯗꯕ, ꯎꯈꯣꯡ ꯋꯥꯈꯣꯡꯗ ꯌꯥꯔꯛꯄ ꯂꯝꯗꯥ ꯁꯔꯥꯏꯗꯨ ꯑꯣꯏꯗꯣꯔꯦꯗ, ꯏꯇꯩꯃ! ꯌꯥꯏꯃ, ꯀꯅꯥ ꯀꯅꯥꯕꯨꯅꯣ ꯅꯪꯅ ꯅꯨꯃꯤꯠ ꯈꯨꯗꯤꯡꯒꯤ ꯃꯤꯇꯣꯞ, ꯃꯤꯇꯣꯞ, ꯃꯤꯇꯣꯞ ꯑꯅ ꯍꯥꯏꯔꯤꯁꯦ? ꯑꯇꯣꯝꯕꯅ ꯆꯦꯜꯂꯛꯄꯁꯦ, ꯑꯇꯣꯝꯕꯅ ꯆꯦꯜꯂꯛꯄꯁꯦ, ꯑꯇꯣꯝꯕꯅ ꯆꯦꯜꯂꯛꯄꯁꯤꯕꯨ ꯑꯩꯈꯣꯏꯒ ꯁꯥꯒꯩꯖꯥ ꯇꯤꯟꯅꯔꯤꯕꯅꯤ, ꯏꯇꯩꯃ꯫ ꯏꯃꯥ, ꯅꯪꯅ ꯑꯇꯣꯝꯕꯤꯅꯤ ꯍꯥꯏꯔꯤꯕ ꯏꯃꯥ ꯑꯗꯨꯅ ꯅꯈꯣꯏꯕꯨ ꯄꯤꯁꯛ ꯄꯤꯛꯂꯤꯉꯩꯗꯒꯤ ꯅꯥꯎꯀꯣꯟꯕꯤꯔꯛꯏ꯫ ꯏꯃꯥ ꯑꯗꯨꯅ ꯅꯥꯎꯀꯣꯟꯕꯤꯕꯗꯒꯤ ꯉꯁꯤ ꯅꯈꯣꯏꯅ ꯑꯣꯏꯔꯤꯕ ꯐꯤꯕꯝ ꯑꯁꯤ ꯑꯣꯏꯕ ꯉꯝꯂꯤꯕ ꯅꯠꯇ꯭ꯔꯥ? ꯑꯁꯦꯡꯕ ꯏꯃꯥꯗꯨ ꯅꯈꯣꯏ ꯄꯣꯛꯄꯤꯔꯝꯕ ꯈꯛꯇꯅꯤ꯫ ꯅꯈꯣꯏꯕꯨ ꯆꯥꯎꯅꯕ ꯌꯣꯛꯄꯤꯔꯛꯄꯗꯤ ꯅꯪꯅ ꯃꯤꯀꯨꯞ ꯈꯨꯗꯤꯡꯒꯤ "ꯑꯇꯣꯝꯕꯤ, ꯑꯇꯣꯝꯕꯤ, ꯑꯇꯣꯝꯕꯤ" ꯍꯥꯏꯔꯤꯕ ꯏꯃꯥ ꯑꯗꯨꯅꯅꯤ꯫ ꯅꯪ ꯃꯁꯤ ꯃꯇꯝ ꯂꯩꯕ ꯈꯤꯕꯤꯛꯇ ꯀꯥꯎꯔꯣꯏꯗꯕꯅꯤ꯫ ꯀꯔꯤꯒꯤꯅꯣ ꯅꯪꯅ ꯋꯥꯈꯜ ꯑꯁꯨꯛ ꯌꯥꯝꯅ ꯊꯦꯜꯂꯤꯕꯁꯤꯕꯣ? ꯍꯥ? ꯀꯔꯤꯒꯤꯅꯣ ꯍꯥꯏꯕꯅꯦꯍꯦ? ꯏꯃꯥ, ꯀꯩꯗꯧꯅꯔꯒꯦ, ꯏꯇꯩꯃ? ꯅꯌꯥꯝꯕꯒ ꯏꯕꯥꯅꯤ ꯋꯥꯔꯤ ꯑꯃ ꯁꯨꯝ ꯇꯥꯟꯅꯔꯝꯕꯅꯤꯗ꯫ ꯍꯦ, ꯀꯩꯗꯧꯔꯦ? ꯅꯪꯗꯤ ꯉꯔꯥꯡ ꯂꯥꯛꯀꯅꯤꯒ ꯂꯥꯛꯇ꯭ꯔꯗꯤ ꯀꯩꯗꯧꯔꯒꯦ ꯅꯪꯕꯣ? ꯑꯁ, ꯏꯇꯩꯃ, ꯉꯔꯥꯡꯗꯣ ꯑꯩꯗꯤ ꯗ꯭ꯌꯨꯇꯤ ꯀꯟꯃꯟꯗꯅ ꯌꯨꯝꯗ ꯂꯩꯔꯛꯄ ꯉꯝꯍꯧꯗ꯭ꯔꯦꯗ꯫ ꯑꯣ, ꯐꯔꯦ, ꯐꯔꯦ꯫ ꯁꯦ, ꯏꯇꯩꯃ, ꯄꯩꯁꯥ ꯍꯥꯏꯕꯗꯣ꯫ ꯀꯌꯥꯅꯣꯅꯦ? 20,000ꯅꯦ꯫ 20,000? ꯏꯕꯨꯡꯉꯣ, ꯅꯪꯒꯤꯁꯤꯕꯨ ꯈꯖꯤꯛꯇꯒꯤ ꯍꯦꯟꯅꯤꯡꯉꯥꯏ ꯌꯥꯎꯗ꯭ꯔꯕꯣ? ꯏꯇꯩꯃ, ꯑꯩꯒꯤꯁꯤ ꯎꯄꯥꯏ ꯂꯩꯇꯗꯅ ꯇꯧꯔꯕꯅꯦ꯫ ꯏꯇꯩꯃ ꯋꯥꯔꯦ ꯍꯥꯏꯕꯗꯤ ꯅꯅꯥꯎꯁꯨ ꯈꯪꯗꯕꯗꯤ ꯅꯠꯇꯦꯗ꯫ ꯍꯦꯔꯥ, ꯑꯗꯨꯒꯤ ꯅꯠꯇꯦ꯫ ꯏꯇꯩꯃꯅ ꯃꯤꯒꯤ ꯁꯦꯜ ꯁꯤꯡꯕ ꯀꯣꯟꯅꯗꯕ ꯁꯨꯝ ꯍꯥꯏꯕꯒꯤ ꯋꯥꯅꯤ꯫ ꯌꯦꯡꯉꯣꯏ, ꯏꯇꯩꯃꯁꯨꯅꯦ ꯏꯄꯥꯝꯗ ꯈꯔ ꯈꯔ ꯍꯪꯉꯨꯕꯅꯤ꯫ ꯑꯗꯨꯁꯨ ꯏꯕꯨꯡꯉꯣ, ꯏꯕꯨꯡ ꯏꯄ꯭ꯋꯥꯁꯤꯡꯅ ꯃꯈꯣꯏꯅ ꯍꯪꯍꯟꯅꯤꯡꯗꯕꯗꯨꯗ ꯏꯇꯩꯃꯁꯨ ꯍꯪꯂꯨꯗ꯭ꯔꯦ꯫ ꯏꯃꯥ, ꯑꯩꯅ ꯐꯪꯉꯤꯕ ꯊꯥꯒꯤ ꯇꯣꯂꯣꯞꯁꯤ ꯂꯨꯄꯥ 22,925 ꯈꯛꯇꯅꯦ꯫ ꯍꯣꯏꯅꯦ, ꯑꯗꯣ ꯀꯩꯗꯧꯔꯒꯦ? ꯊꯥꯒꯤ ꯍꯦꯟꯁꯟ ꯃꯅꯤ ꯂꯨꯄꯥ 1,000ꯃꯨꯛꯀ ꯐꯪꯉꯤ꯫ ꯍꯣꯏ, ꯍꯣꯏ꯫ ꯑꯣꯐꯤꯁꯀꯤ ꯀꯛꯇ ꯈꯔ ꯀꯛꯎꯔꯒ ꯏꯇꯩꯃꯗ ꯂꯨꯄꯥ 20,000ꯗꯨꯃ ꯄꯤꯈꯤꯔꯒ ꯑꯩ ꯈꯨꯠꯇ ꯂꯦꯝꯍꯧꯔꯤꯁꯤ ꯂꯨꯄꯥ 2,000ꯃꯨꯛꯇꯅꯤ꯫ ꯑꯩꯁꯨ ꯈꯨꯠꯇ ꯄꯩꯁꯥ ꯈꯔꯗꯤ ꯄꯥꯏꯗ ꯌꯥꯗꯦ, ꯏꯇꯩꯃ꯫ ꯆꯨꯝꯃꯤ, ꯆꯨꯝꯃꯤ꯫ ꯃꯌꯥꯝ ꯃꯔꯛ ꯇꯤꯜꯂꯒꯕꯨ ꯅꯈꯨꯠꯇ ꯁꯦꯟ ꯋꯥꯠꯄ ꯌꯥꯕ꯭ꯔꯅꯦ? ꯏꯇꯩꯃꯅ ꯁꯨꯝ ꯃꯤꯒꯤ ꯁꯦꯟ ꯁꯤꯡꯕ ꯀꯣꯟꯅꯗꯕꯒꯤ ꯍꯥꯏꯕꯒꯤ ꯋꯥꯅꯤ꯫ ꯌꯦꯡꯉꯣꯏ, ꯅꯪ ꯌꯨꯝ ꯄꯨꯕꯒꯤꯗꯃꯛꯇꯗꯤ ꯏꯕꯨꯡꯉꯣ ꯀꯔꯤꯝꯇ ꯈꯜꯂꯨꯅꯨꯀꯣ꯫ ꯏꯃꯥ꯫ ꯅꯆꯟꯅꯨꯄꯤꯒꯤꯅ ꯑꯩꯒ ꯈꯔ ꯈꯔ ꯇꯦꯛ ꯇꯦꯛ ꯁꯨꯔꯤꯕꯁꯤꯅ ꯑꯗꯨꯃꯛ ꯂꯦꯝ ꯄꯥꯅ ꯀꯣꯟꯅꯩ꯫ ꯏꯍꯦ, ꯏꯇꯩꯃꯗꯤ ꯋꯥꯈꯜ ꯑꯃ ꯈꯜꯂꯕꯅꯤꯅꯦꯍꯦ꯫ ꯀꯩꯗꯧꯔꯦ, ꯏꯇꯩꯃ? ꯃꯔꯨꯞ ꯅꯥꯇꯩ ꯆꯥꯕ ꯑꯃ ꯌꯥꯎꯁꯤꯜꯂꯒ ꯃꯤꯒꯤ ꯁꯦꯟꯁꯦ ꯁꯤꯡꯈ꯭ꯔꯁꯤꯔꯥ ꯍꯥꯏꯗꯅ꯫ ꯑꯗꯨꯕꯨ ꯏꯕꯨꯡꯉꯣ, ꯑꯩꯈꯣꯏ ꯂꯩꯀꯥꯏꯅ ꯇꯧꯔꯤꯕꯁꯤꯅꯅꯦ, ꯃꯔꯨꯞꯁꯦ ꯅꯥꯇꯩ ꯆꯥꯕꯁꯦ ꯑꯃꯠꯇ ꯍꯦꯛ ꯍꯧꯗꯕ꯫ ꯅꯪꯁꯨ ꯅꯥꯇꯩ ꯆꯥꯕ ꯂꯩꯔꯒꯗꯤ ꯇꯥꯔꯛꯎ, ꯑꯃ ꯌꯥꯎꯁꯤꯜꯂꯒ ꯃꯤꯒꯤ ꯁꯦꯟ ꯁꯤꯡꯕ ꯉꯝꯅꯕ ꯍꯣꯠꯅꯁꯤꯀꯣ꯫ ꯍꯣꯏ, ꯇꯥꯔꯛꯀꯦ, ꯏꯇꯩꯃ꯫ ꯑꯗꯨꯗꯤ ꯑꯩ ꯇꯥꯏꯕꯨꯡꯉꯣ ꯁꯦꯟꯐꯝꯁꯦ ꯑꯃꯨꯛꯇ ꯄꯤꯊꯣꯛꯈꯤꯒꯦ꯫ ꯅꯪ ꯅꯌꯥꯝꯕꯒ ꯋꯥꯔꯤ ꯁꯥꯔ ꯉꯥꯛꯇꯪ ꯂꯩꯔꯝꯃꯨꯀꯣ꯫ ꯍꯣꯏ, ꯏꯇꯩꯃ, ꯄꯤꯊꯣꯛꯄꯤꯔꯣ꯫ ꯏꯃꯥ, ꯁꯤ ꯅꯅꯥꯎ ꯂꯥꯛꯏꯁꯦ, ꯋꯥꯔꯤ ꯋꯥꯇꯥꯏ ꯁꯥꯔ ꯉꯥꯛꯇꯪ ꯂꯩꯔꯝꯃꯨ꯫ ꯅꯪꯕꯨ ꯒ꯭ꯌꯥꯟ ꯇꯥꯔꯣ ꯀꯩꯗꯧꯕꯒꯦ ꯏꯕꯨꯡꯉꯣ? ꯅꯪꯒꯤ ꯃꯍꯧꯁꯥꯒꯤ ꯃꯤꯍꯨꯟ ꯇꯧꯔꯅꯨꯀꯣ꯫ ꯑꯣ, ꯃꯁꯝ ꯃꯅꯥꯁꯤꯗ ꯀꯛꯊꯠꯂꯣ ꯍꯥꯏꯕꯁꯨ ꯌꯥꯗꯦ꯫ ꯀꯔꯝꯍꯥꯏꯅ ꯇꯧ ꯉꯥꯡꯅꯁꯤꯒꯦꯅꯦ ꯅꯪꯕꯣ? ꯑꯩ ꯅꯅꯥꯎꯒ ꯂꯩꯔꯝꯃꯨ, ꯏꯇꯩꯃ ꯀꯧꯔꯦ, ꯌꯥꯝ ꯊꯨ ꯂꯥꯛꯀꯅꯤ꯫ ꯅꯪ ꯒ꯭ꯌꯥꯟ ꯇꯥꯎ꯫ ꯑꯦ, ꯁꯦ, ꯗꯤꯌꯥꯒꯤꯁꯨ ꯈꯣꯔꯁꯥ ꯑꯣꯏꯅꯕ ꯂꯨꯄꯥ 1000ꯁꯦ ꯍꯥꯞꯆꯤꯟꯕꯤꯌꯨꯁꯦ꯫ ꯁꯤ, ꯍꯥꯞꯆꯤꯜꯂꯣ꯫ ꯀꯩꯅꯣ, ꯏꯇꯩꯃ ꯈꯔ ꯑꯩꯉꯣꯟꯗꯁꯨ ꯑꯃꯨꯛ ꯍꯥꯏꯔꯛꯎꯔꯕ? ꯁꯦ, ꯍꯥꯞꯆꯤꯜꯂꯣ ꯁꯦ꯫ ꯀꯩꯗꯧꯔꯒꯦ, ꯗꯤꯌꯥ? ꯐꯔꯦꯁꯦ, ꯉꯁꯤ ꯅꯅꯥꯎ ꯋꯥꯐꯝ ꯑꯝꯇ ꯍꯧꯗꯣꯛꯆꯒꯦ, ꯗꯤꯌꯥ꯫ ꯏꯇꯩꯃꯁꯦ ꯑꯩꯈꯣꯏ ꯃꯌꯥꯝꯒꯗ ꯍꯣꯠꯅꯕꯗ ꯌꯥꯝ ꯋꯥꯔꯕꯅꯤꯅꯦ, ꯗꯤꯌꯥ꯫ ꯗꯤꯌꯥꯁꯨ ꯈꯔꯗꯤ ꯒ꯭ꯌꯥꯟ ꯇꯥꯕꯤꯕ ꯌꯥꯔꯕꯅꯤ꯫ ꯅꯨꯃꯤꯠ ꯆꯨꯞꯄꯒꯤ ꯊꯛꯆꯟ ꯆꯥꯁꯤꯜꯂꯒ ꯏꯃꯨꯡꯁꯤ ꯂꯥꯎ ꯈꯣꯡꯕꯗꯨ ꯈꯔ ꯇꯣꯛꯄꯤꯔꯣꯅꯦ, ꯗꯤꯌꯥ꯫ ꯑꯁ! ꯅꯪ ꯍꯥꯏꯗꯣ ꯀꯩꯅꯣ? ꯅꯪ ꯍꯥꯏꯗꯣ ꯀꯩꯅꯣ? ꯑꯁ! ꯅꯪ ꯍꯥꯏꯗꯣ ꯀꯩꯅꯣ? ꯅꯪ ꯍꯥꯏꯁꯦ! ꯑꯩꯁꯤ ꯀꯅꯥꯅꯣ? ꯑꯩꯁꯤ ꯀꯅꯥꯅꯣ? ꯑꯩꯁꯦ ꯅꯪꯒꯤ ꯀꯅꯥꯅꯣ? ꯑꯩ ꯃꯗꯨꯁꯨ! ꯍꯣꯏ! ꯑꯩꯁꯨ ꯅꯪꯗꯧ ꯁꯦꯝꯃꯤꯔꯗ ꯑꯃꯨꯛ ꯁꯨꯃꯥꯏꯅ ꯉꯥꯎꯁꯤꯟꯅ ꯂꯩꯔꯝꯒꯗ꯭ꯔꯣꯅꯦ? ꯀꯔꯤ ꯋꯥꯅꯣꯅꯦ, ꯗꯤꯌꯥ? ꯑꯩꯈꯣꯏ ꯃꯌꯥꯝ ꯆꯪꯗꯅ ꯗꯤꯌꯥꯕꯨ ꯁꯣꯏꯗꯅ ꯃꯤ ꯑꯣꯏꯅꯕ ꯁꯦꯝꯒꯅꯤ ꯀꯩꯅꯣ꯫ ꯀꯥꯏ ꯄꯩꯁꯥ ꯁꯦꯝꯗꯣꯏꯕ? ꯀꯗꯥꯏ ꯄꯩꯁꯥ ꯁꯦꯝꯗꯣꯏꯕ? ꯏꯃꯨꯡꯁꯤꯗꯤ ꯅꯪꯒꯤ ꯊꯕꯛ ꯆꯪꯅꯕ ꯍꯣꯠꯅꯕꯗ ꯄꯨꯡꯃꯨꯠ ꯃꯨꯠꯂꯁꯤꯗꯤ꯫ ꯑꯦ, ꯀꯔꯤ ꯋꯥꯅꯣ ꯗꯤꯌꯥ ꯑꯗꯨꯗꯤ? ꯍꯣꯏ, ꯅꯪꯒꯤ ꯊꯕꯛ ꯆꯪꯅꯕ ꯍꯣꯠꯅꯕꯗ ꯃꯤꯉꯣꯟꯗꯒꯤ ꯄꯨꯔꯨꯕ ꯁꯦꯟꯗꯣꯏ ꯁꯦꯜꯂꯩ ꯃꯌꯥꯝꯗꯣ ꯃꯗꯨ ꯁꯤꯡꯕ ꯉꯝꯗꯕꯗꯒꯤ ꯍꯤꯡꯒꯣꯜꯁꯦ, ꯑꯩꯈꯣꯏꯅ ꯂꯩꯅꯔꯤꯕ ꯍꯤꯡꯒꯣꯜꯁꯦ, ꯃꯁꯦ ꯃꯤꯅ ꯅꯃꯥ ꯄꯥꯟꯁꯤꯜꯂꯦꯅ ꯍꯥꯏꯔꯝꯃꯦ꯫ ꯁꯤꯗꯕꯨ ꯏꯕꯨꯡꯉꯣ, ꯏꯃꯨꯡꯁꯤꯕꯨ ꯃꯨꯠꯇ꯭ꯔꯤꯕꯅꯦ ꯏꯕꯨꯡꯉꯣ꯫ ꯑꯩꯈꯣꯏ ꯃꯥꯒꯤ ꯁꯦꯟꯗꯣ ꯁꯣꯏꯗꯅ ꯁꯤꯡꯒꯅꯤꯅꯦ꯫ ꯃꯇꯝ ꯈꯔ ꯉꯥꯏꯊꯣꯛ ꯉꯥꯏꯁꯤꯟ ꯇꯧꯅꯕꯩ ꯋꯥꯅꯤ ꯀꯩꯅꯣ꯫ ꯑꯣꯏ! ꯅꯪꯅꯗꯤ ꯉꯥꯏꯕꯤꯕ ꯍꯥꯏꯕ? ꯑꯗꯨ ꯏꯕꯨꯡꯉꯣ, ꯃꯤꯅꯗꯤ ꯉꯥꯏꯕꯤꯌꯨ ꯌꯥꯗꯦꯅꯦ꯫ ꯁꯦ ꯊꯥ ꯑꯁꯤ ꯃꯅꯨꯡꯗꯅꯦ, ꯑꯩꯈꯣꯏꯅ ꯄꯨꯔꯨꯕ ꯁꯦꯟꯗꯣꯏ ꯁꯦꯜꯂꯩ ꯃꯌꯥꯝꯗꯣ, ꯃꯗꯨ ꯄꯨꯂꯞ ꯁꯤꯡ ꯉꯝꯗ꯭ꯔꯗꯤ, ꯍꯤꯡꯒꯣꯜꯁꯦ ꯃꯤꯅ ꯅꯃꯥ ꯄꯥꯟꯁꯤꯜꯂꯦꯅ ꯍꯧꯖꯤꯛꯇ ꯍꯥꯏꯔꯝꯃꯅꯤ꯫ ꯑꯩꯈꯣꯏꯒꯤ ꯏꯅꯥꯎ ꯏꯕꯨꯡꯉꯣ ꯄꯨꯂꯤꯁ ꯑꯣꯐꯤꯁꯥꯔ ꯈꯣꯏꯗꯤ ꯌꯨꯝꯗꯒ ꯂꯩꯕꯤꯗꯕꯅꯤꯅ ꯃꯤꯒꯤ ꯃꯤꯅꯣꯛ ꯃꯩꯁꯥ ꯃꯌꯥꯝꯁꯦ ꯑꯝꯇ ꯇꯥꯕꯤꯔꯝꯃꯣꯏꯅꯦ꯫ ꯑꯩꯁꯨ ꯑꯉꯝꯕ ꯊꯥꯛꯇ ꯀꯟꯅ ꯍꯣꯠꯅꯗꯨꯅ ꯃꯥꯏ ꯁꯦꯟꯗꯣ ꯊꯥꯁꯤ ꯃꯅꯨꯡꯗ ꯁꯤꯡꯕ ꯉꯝꯅꯕ ꯀꯟꯅ ꯍꯣꯠꯅꯔꯤ꯫ ꯑꯝꯇ ꯉꯥꯏꯕꯤꯈꯣꯅꯦ, ꯗꯤꯌꯥ꯫ ꯑꯩ ꯌꯨꯝꯗ ꯂꯩꯖꯗ꯭ꯔꯕꯁꯨ ꯏꯃꯨꯡꯁꯤꯒꯤ ꯑꯋꯥꯕꯗꯤ ꯎꯗꯕ ꯅꯠꯇꯦ꯫ ꯏꯇꯩꯃꯅ ꯑꯩꯈꯣꯏ ꯃꯌꯥꯝꯒꯤꯗ ꯍꯣꯠꯅꯕꯗ ꯋꯥꯔꯤꯕꯁꯦ ꯑꯩꯁꯨ ꯈꯪꯉꯤꯅꯦ, ꯇꯌꯥꯏ꯫ ꯑꯩ ꯑꯗꯨ ꯍꯥꯛꯅ ꯊꯃꯣꯏ ꯄꯤꯛꯄ ꯃꯤꯗꯤ ꯅꯠꯇꯦ꯫ ꯄꯥꯈꯣꯝꯕ! ꯆꯤꯟꯅ ꯐꯖꯕꯅ ꯀꯔꯤ ꯀꯥꯟꯅꯔꯣꯏ? ꯑꯁꯨꯛ ꯀꯨꯏꯕ ꯃꯇꯝꯁꯦ ꯑꯩ ꯅꯪꯅ ꯇꯧꯕ ꯊꯕꯛꯇꯅꯦ ꯑꯩ ꯋꯥ ꯑꯝꯇ ꯉꯥꯡꯗ ꯂꯥꯛꯄꯅꯦ꯫ ꯏꯕꯨꯡꯉꯣ, ꯏꯁꯥ ꯏꯇꯣꯝꯇꯩ ꯐꯅꯕ ꯈꯟꯕꯗ ꯂꯩꯃꯤꯟꯅꯔꯤ ꯃꯌꯥꯝꯁꯨ ꯄꯨꯃꯥꯡ ꯃꯥꯡꯍꯟꯕꯁꯤꯕꯨ, ꯃꯁꯤꯕꯨ ꯍꯧꯅꯕ꯭ꯔꯅꯦ ꯏꯕꯨꯡꯉꯣ? ꯑꯩꯈꯣꯏꯕꯨ ꯁꯔꯀꯥꯔꯒꯤ ꯊꯕꯛ ꯇꯧꯗ꯭ꯔꯦ ꯑꯩꯈꯣꯏ ꯍꯤꯡꯕ ꯉꯝꯃꯔꯣꯏꯗ꯭ꯔꯦꯕ? ꯑꯁ, ꯅꯪ ꯑꯝꯇ ꯍꯥꯏꯌꯨꯅꯦ, ꯅꯪ ꯑꯝꯇ ꯍꯥꯏꯌꯣ, ꯅꯪ ꯑꯝꯇ ꯍꯥꯏꯌꯨꯅꯦ꯫ ꯑꯩꯈꯣꯏꯕꯨ ꯁꯔꯀꯥꯔꯒꯤ ꯊꯕꯛ ꯇꯧꯗ꯭ꯔꯗꯤ ꯑꯩꯈꯣꯏ ꯍꯤꯡꯕ ꯉꯝꯃꯔꯣꯏꯗ꯭ꯔꯦꯕ? ꯅꯇꯤꯛ ꯅꯄꯥꯗꯤ ꯆꯥꯗꯅ ꯁꯔꯀꯥꯔꯒꯤ ꯊꯕꯛ ꯇꯧꯅꯤꯡꯉꯨꯕꯗꯒꯤ ꯑꯩꯈꯣꯏꯒꯤ ꯂꯩꯖꯔꯝꯕ ꯂꯧ ꯃꯆꯦꯠꯇꯤ ꯌꯣꯟꯊꯣꯛꯈ꯭ꯔꯦ꯫ ꯇꯥꯗꯧꯅ ꯈꯔ ꯈꯔ ꯊꯧꯅꯕ ꯚꯦꯟꯗꯤ ꯌꯣꯟꯊꯣꯛꯈ꯭ꯔꯦ꯫ ꯑꯗꯨꯒ ꯑꯃꯨꯛ ꯑꯩꯈꯣꯏꯅ ꯂꯩꯅꯔꯤꯕ ꯍꯤꯡꯒꯣꯜꯁꯦ, ꯑꯩꯈꯣꯏꯅ ꯂꯩꯅꯔꯤꯕ ꯍꯤꯡꯒꯣꯜꯁꯦ ꯃꯁꯦ ꯃꯤꯅ ꯃꯄꯥꯟ ꯁꯤꯜꯂꯅꯤ꯫ ꯄꯨꯝꯅꯃꯛꯁꯤ ꯃꯊꯛꯇ ꯑꯩꯒꯤ ꯅꯨꯡꯁꯤꯕ ꯇꯥꯆꯧꯗꯣ, ꯑꯩꯒꯤ ꯅꯨꯡꯁꯤꯕ ꯇꯥꯆꯧꯗꯣ ꯅꯪꯒꯤ ꯁꯦꯟꯅꯣꯗꯨꯅ ꯃꯔꯝ ꯑꯣꯏꯗꯨꯅ ꯂꯩꯈꯤꯗꯕꯅꯤꯅ꯫ ꯄꯨꯝꯅꯃꯛꯀꯤ ꯃꯔꯥꯜ ꯑꯩꯉꯣꯟꯗ ꯄꯤꯁꯤꯟꯕꯤꯔꯛꯄ ꯃꯇꯝꯗ ꯑꯩ ꯍꯔꯥꯎ ꯍꯔꯥꯎꯅ ꯂꯧꯕ ꯉꯝꯒꯅꯤ ꯇꯌꯥꯏ꯫ ꯇꯥꯆꯧ ꯂꯩꯈꯤꯗꯕꯒꯤ ꯕꯗꯅꯥꯝꯗꯨꯝꯗꯤ ꯑꯩꯉꯣꯟꯗ ꯇꯧꯕꯤꯒꯅꯨ ꯇꯌꯥꯏ꯫ ꯑꯩ ꯃꯗꯨꯗꯤ ꯈꯥꯡꯕ ꯉꯝꯗꯦ꯫ ꯑꯣꯏ ꯄꯥꯈꯣꯝꯕ! ꯅꯪꯒꯤ ꯅꯈꯨꯠꯃꯛꯅ ꯑꯩꯒꯤ ꯏꯌꯥꯝꯕꯗꯣ ꯍꯥꯠꯂꯝꯗꯕꯗꯤ ꯌꯥꯏ꯫ ꯑꯗꯨꯕꯨ ꯏꯕꯨꯡꯉꯣ, ꯅꯪꯒꯤ ꯊꯕꯛ ꯆꯪꯅꯕ ꯍꯣꯠꯅꯕꯗ ꯃꯤꯉꯣꯟꯗꯒꯤ ꯄꯨꯔꯨꯕ ꯁꯦꯟꯗꯣꯏ ꯁꯦꯜꯂꯩ ꯃꯌꯥꯝꯗꯣ, ꯃꯗꯨ ꯁꯤꯡꯕ ꯉꯝꯗꯕꯗꯒꯤ ꯋꯥꯈꯜꯒꯤ ꯂꯥꯏꯅꯥꯅ ꯏꯌꯥꯝꯕꯗꯣ ꯂꯩꯈꯤꯗꯕꯅꯤꯅꯦ꯫ ꯑꯣꯏ! ꯔꯥꯃꯥꯒꯨꯝꯕꯅꯁꯨ꯫ ꯉꯝꯊꯕ ꯃꯥꯏꯀꯩꯗ ꯑꯔꯨꯝꯕ ꯄꯣꯠꯁꯛ ꯄꯨꯝꯅꯃꯛ ꯍꯩꯊꯕꯒꯨꯝ, ꯈꯣꯡꯐꯝ ꯑꯃ ꯁꯣꯏꯈ꯭ꯔꯕ ꯑꯩꯉꯣꯟꯗ ꯑꯁꯣꯏꯕ ꯑꯔꯥꯟꯕ ꯄꯨꯝꯅꯃꯛ ꯊꯪꯖꯤꯟꯒꯅꯤ ꯍꯥꯏꯕꯗꯨ ꯇꯧꯕꯤꯒꯅꯨ ꯇꯌꯥꯏ꯫ ꯁꯤꯕ ꯅꯥꯕ ꯍꯥꯏꯕꯁꯤ ꯃꯤꯑꯣꯏꯕꯒꯤ ꯂꯥꯏꯕꯛꯇ ꯇꯝꯂꯝꯂꯕꯅꯦ꯫ ꯑꯩꯈꯣꯏꯅ ꯁꯦꯝꯂꯨꯕ ꯉꯝꯗꯦꯅꯦ ꯇꯌꯥꯏ꯫ ꯑꯩꯅ ꯉꯛꯏꯗꯤ, ꯑꯩꯅ ꯉꯛꯄꯤꯔꯤꯗꯤ, ꯏꯃꯨꯡꯁꯤꯗꯒꯤ ꯀꯔꯤꯒꯨꯝꯕ ꯍꯛ ꯑꯃꯠꯇ ꯐꯪꯅꯤꯡꯉꯥꯏ ꯂꯩꯇꯕ ꯃꯤꯑꯣꯏ ꯑꯃꯒꯤꯗꯃꯛꯇ ꯏꯃꯨꯡꯁꯤꯅ ꯃꯨꯠꯀꯗꯧꯔꯤꯁꯤꯅꯤꯅꯦ꯫ ꯑꯩꯅ ꯉꯛꯄꯤꯔꯤꯁꯦ, ꯑꯩꯅ ꯉꯛꯄꯤꯔꯤꯁꯦ꯫ ꯑꯩꯕꯨ ꯌꯨꯝꯁꯤꯗ ꯍꯛ ꯑꯝꯇ ꯂꯩꯇꯦ꯫ ꯍꯣꯏ, ꯄꯥꯈꯣꯝꯕ! ꯅꯪ ꯅꯁꯥꯅ ꯅꯁꯥꯁꯤ ꯀꯅꯥꯅꯣ ꯍꯥꯏꯕꯁꯤ ꯅꯪ ꯃꯁꯛ ꯈꯪꯖꯔꯕ ꯅꯠꯇ꯭ꯔꯣ ꯏꯕꯨꯡꯉꯣ? ꯍꯥ? ꯃꯥꯅꯤ ꯇꯌꯥꯏ꯫ ꯑꯩꯁꯦ ꯏꯃꯥꯗꯨꯅ ꯆꯦꯜꯂꯛꯄ ꯏꯃꯨꯡꯁꯤꯒ ꯃꯔꯤ ꯑꯃꯠꯇ ꯂꯩꯅꯗꯕ ꯌꯨꯝꯅꯥꯛ ꯁꯥꯒꯩ ꯂꯝꯂꯥꯟꯕ ꯃꯆꯥꯅꯤ꯫ ꯑꯗꯨꯕꯨ ꯇꯌꯥꯏ, ꯅꯅꯥꯎꯒꯤ ꯊꯃꯣꯏꯁꯤꯅꯗꯤ ꯏꯃꯨꯡꯁꯤꯗ ꯂꯩꯔꯤꯕ ꯃꯤꯄꯨꯝ ꯈꯨꯗꯤꯡꯃꯛꯄꯨ ꯃꯤꯇꯣꯞꯅꯦꯅ ꯈꯟꯕ ꯈꯛ ꯉꯝꯗꯦ꯫ ꯃꯃꯥ ꯃꯄꯥꯅꯦꯗꯤ ꯍꯥꯏꯔꯒ ꯃꯃꯥ ꯃꯄꯥꯒꯤ ꯃꯇꯦꯡꯗꯤ ꯄꯥꯡꯅꯤꯡꯗꯕ, ꯃꯃꯥ ꯃꯄꯥꯕꯨꯗꯤ ꯌꯣꯛꯅꯤꯡ ꯊꯥꯛꯅꯤꯡꯗꯕ, ꯃꯃꯥ ꯃꯄꯥꯒꯤ ꯃꯔꯟ ꯃꯊꯨꯝ ꯑꯗꯨꯝ ꯄꯥꯝꯕ ꯃꯆꯥꯗꯣ ꯑꯩꯗꯤ ꯅꯠꯇꯦꯀꯣ ꯇꯌꯥꯏ꯫ ꯄꯣꯛꯃꯤꯟꯅꯗ꯭ꯔꯕꯁꯨ, ꯏ ꯃꯔꯤ ꯇꯤꯟꯅꯗ꯭ꯔꯕꯁꯨ, ꯊꯃꯣꯏ ꯇꯤꯟꯅꯕ ꯃꯍꯥꯛꯇꯨꯒꯤꯗꯃꯛꯇꯗꯤ ꯑꯩ ꯊꯋꯥꯏꯁꯦ ꯊꯥꯗꯣꯛꯀꯦꯅ ꯈꯟꯕ ꯃꯤꯅꯤ ꯇꯌꯥꯏ꯫ ꯅꯣꯛꯄꯨ ꯅꯣꯛꯆꯅꯤꯡꯉꯤꯅꯦ꯫ ꯀꯔꯤ? ꯅꯪꯅꯗꯤ ꯑꯩꯈꯣꯏꯒꯤꯗꯃꯛꯇ ꯀꯔꯤ ꯇꯧꯕꯤꯔꯝꯗꯣꯏꯕ? ꯍꯥ? ꯑꯃꯨꯛꯇ ꯍꯥꯏꯌꯨꯅꯦ, ꯑꯃꯨꯛꯇ ꯍꯥꯏꯌꯨꯅꯦ꯫ ꯅꯪꯅꯕꯨ ꯑꯩꯈꯣꯏꯒꯤꯗꯃꯛꯇ ꯀꯔꯤ ꯇꯧꯕꯤꯔꯝꯗꯒꯦꯕ? ꯀꯥꯟꯅꯗꯕꯗ ꯋꯥꯔꯦꯝ ꯊꯧꯔꯦꯝ꯫ ꯇꯌꯥꯏ, ꯏꯃꯨꯡꯁꯤꯒꯤ ꯂꯟ ꯊꯨꯝ ꯑꯝꯇ ꯃꯥꯡꯍꯜꯂꯣꯏꯅꯦ꯫ ꯑꯩ, ꯑꯩ, ꯏꯃꯨꯡꯁꯤ ꯇꯣꯜꯂꯤꯕ ꯃꯤꯒꯤ ꯁꯦꯟꯐꯝ ꯈꯨꯗꯤꯡꯃꯛꯇꯣ ꯑꯩꯅ ꯑꯃꯠꯇ ꯋꯥꯠꯇꯅ ꯁꯤꯡꯒꯅꯤ꯫ ꯑꯩ, ꯕꯒꯃ! ꯅꯪ ꯋꯥꯖꯥꯎ ꯉꯥꯡꯒꯅꯨ꯫ ꯑꯦ, ꯅꯪ ꯋꯥꯖꯥꯎ ꯉꯥꯡꯒꯅꯨ꯫ ꯑꯩꯅ ꯍꯥꯏꯁꯤꯅꯤ, ꯅꯪꯒꯤ ꯊꯕꯛ ꯆꯪꯅꯕ ꯍꯣꯠꯅꯕꯗ ꯃꯤꯉꯣꯟꯗꯒꯤ ꯄꯨꯔꯨꯕ ꯁꯦꯟꯗꯣꯏ ꯁꯦꯜꯂꯦꯟ ꯃꯌꯥꯝꯗꯣ, ꯃꯗꯨ ꯅꯪ ꯅꯁꯥꯅ ꯗꯥꯏꯇ ꯂꯧꯅꯦ꯫ ꯅꯪ ꯌꯥꯝ ꯂꯦꯝꯖꯈꯤ ꯕꯒꯃ꯫ ꯏꯕꯨꯡꯉꯣ, ꯑꯩꯈꯣꯏ ꯁꯥꯟꯇꯤ ꯑꯣꯏꯅ ꯑꯝꯇ ꯍꯤꯡꯉꯣ꯫ ꯇꯌꯥꯏ, ꯀꯩꯅꯣ ꯇꯌꯥꯏꯅ ꯍꯥꯏꯔꯤꯗꯣ? ꯇꯥꯃꯣꯆꯥꯁꯦ ꯑꯩꯒ ꯄꯣꯛꯃꯤꯟꯅꯕ ꯏꯕꯨꯡꯅꯦ꯫ ꯍꯣꯏ! ꯃꯥꯒ ꯑꯩꯈꯣꯏ ꯀꯔꯤꯝ ꯊꯣꯟꯗꯦ꯫ ꯃꯥꯒ ꯑꯩꯈꯣꯏ ꯀꯔꯤꯝ ꯊꯣꯟꯗꯦ꯫ ꯇꯌꯥꯏ, ꯇꯌꯥꯏꯁꯨ ꯑꯩꯒ ꯄꯣꯛꯃꯤꯟꯅꯕ ꯏꯕꯨꯡꯅꯤ꯫ ꯑꯗꯨꯒ ꯇꯥꯃꯣꯆꯥꯁꯨ ꯑꯩꯒ ꯄꯣꯛꯃꯤꯟꯅꯕ ꯏꯕꯨꯡꯅꯤ꯫ ꯃꯁꯤꯗꯕꯨ ꯇꯌꯥꯏꯒ ꯇꯥꯃꯣꯆꯥꯒ ꯀꯔꯤ ꯃꯔꯝꯒꯤ ꯁꯥꯎꯅꯒꯗꯣꯏꯅꯣ? ꯍꯣꯏ! ꯅꯪꯒ ꯃꯥꯒꯅꯅꯦ ꯏꯃꯥ ꯇꯤꯟꯅꯕ, ꯑꯗꯨꯒ ꯅꯪꯒ ꯑꯩꯒꯅꯅꯦ ꯏꯄꯥ ꯇꯤꯟꯅꯕ꯫ ꯁꯦ, ꯑꯁꯦ, ꯃꯥꯗꯤ ꯀꯔꯤꯝ ꯊꯣꯟꯅꯗꯦ꯫ ꯃꯥꯗꯤ ꯀꯔꯤꯝ ꯊꯣꯟꯅꯗꯦ꯫ ꯃꯥꯗꯤ ꯀꯔꯤꯝ ꯊꯣꯟꯅꯗꯦ꯫ ꯍꯦ! ꯍꯦ! ꯅꯪ ꯀꯔꯤ ꯈꯪꯉꯤ? ꯅꯪ ꯀꯔꯤ ꯈꯪꯒꯦ? ꯏꯃꯨꯡꯁꯤꯒꯤ ꯋꯥꯔꯤ ꯅꯪ ꯀꯔꯤ ꯈꯪꯒꯦ? ꯎꯁꯤꯠꯇꯕ ꯁꯥꯔꯗꯅ꯫ ꯃꯤꯑꯣꯏꯕ ꯑꯃ ꯑꯣꯏꯅ ꯄꯣꯛꯂꯕꯗꯤꯅꯦ, ꯃꯤꯑꯣꯏꯕꯒꯤ ꯋꯥꯈꯜ ꯈꯟꯒꯗꯕꯅꯤꯅꯦ꯫ ꯎꯇꯥꯎ ꯑꯣꯏꯅ ꯄꯨꯟꯁꯤ ꯂꯦꯟꯒꯗꯕ ꯅꯠꯇꯦꯅꯦ꯫ ꯎꯁꯤꯠꯇꯕ꯫ ꯃꯥꯡꯂꯝ ꯆꯠꯈꯤ ꯄꯨꯟꯁꯤ ꯂꯝꯕꯤꯗ ꯂꯤꯡꯂꯝ ꯀꯥꯏꯗꯅ ꯂꯥꯛꯄꯤ ꯃꯩꯕꯨ ꯀꯔꯤꯒꯤ ꯃꯤꯔꯥꯏ ꯈꯜꯂꯤꯕ? ꯈꯜꯂꯤꯕ꯫ ꯉꯁꯤ ꯑꯩꯅ ꯎꯔꯤꯕ, ꯑꯩꯅ ꯇꯥꯔꯤꯕ ꯊꯧꯗꯣꯛꯁꯤꯡ ꯑꯁꯤ ꯀꯩꯅꯣ? ꯉꯁꯤ ꯑꯩꯅ ꯎꯔꯤꯕ ꯀꯩꯗꯧꯔꯒꯦ? ꯇꯥꯃꯣꯆꯥ! ꯀꯩꯗꯧꯔꯒꯦ? ꯇꯥꯃꯣꯆꯥ! ꯑꯩꯒꯤ ꯂꯝꯕꯤꯁꯤꯕꯨ ꯀꯗꯣꯝꯗꯅꯣ ꯏꯃꯥ? ꯆꯀ꯭ꯔꯕ꯭ꯌꯨꯍ ꯃꯅꯨꯡꯗ ꯂꯩꯈ꯭ꯔꯦ ꯑꯩꯒꯤ ꯄꯨꯟꯁꯤꯁꯦ ꯏꯃꯥ! ꯂꯥꯛꯁꯟꯕꯤꯔꯣ, ꯊꯥꯗꯣꯛꯄꯤꯔꯣ ꯑꯩꯍꯥꯛ! ꯑꯩ ꯈꯥꯡꯕ ꯉꯝꯗ꯭ꯔꯦ ꯏꯃꯥ! ꯇꯥꯃꯣꯆꯥ, ꯅꯨꯃꯤꯠ ꯆꯨꯞꯄꯒꯤ ꯌꯨ ꯉꯥꯎꯔ ꯂꯩꯕ ꯃꯥꯅ ꯉꯥꯡꯂꯒ ꯇꯥꯃꯣꯆꯥꯅ ꯄꯨꯛꯅꯤꯡ ꯑꯁꯨꯛ ꯍꯟꯊꯕꯤꯔꯤꯁꯤꯕꯨ ꯀꯔꯤꯒꯤꯅꯣ ꯇꯥꯃꯣꯆꯥ? ꯇꯥꯇꯣꯟꯗꯤ ꯌꯨꯝꯁꯤꯒ ꯃꯔꯤ ꯑꯝꯇ ꯂꯩꯅꯔꯝꯗ꯭ꯔꯦꯅꯦ꯫ ꯅꯪꯒ ꯑꯩꯒ ꯄꯣꯛꯃꯤꯟꯅꯕꯁꯨ ꯑꯣꯏꯔꯝꯗ꯭ꯔꯦ꯫ ꯌꯨꯝꯅꯥꯛ ꯁꯥꯒꯩꯁꯨ ꯇꯤꯟꯅꯔꯝꯗ꯭ꯔꯦ꯫ ꯑꯩꯒ ꯃꯔꯤ ꯑꯝꯇ ꯂꯩꯅꯗ꯭ꯔꯕ ꯏꯃꯨꯡꯁꯤꯗ ꯇꯥꯇꯣꯟ ꯃꯤꯀꯨꯞ ꯑꯃꯐꯥꯎ ꯄꯟꯊꯔꯒ ꯂꯩꯔꯔꯣꯏ꯫ ꯇꯥꯃꯣꯆꯥ, ꯅꯪ ꯆꯠꯈꯤꯕ ꯌꯥꯔꯣꯏ, ꯇꯥꯃꯣꯆꯥ꯫ ꯅꯪꯅ ꯌꯨꯝ ꯑꯁꯤ ꯊꯥꯗꯣꯛꯇꯨꯅ ꯆꯠꯈ꯭ꯔꯕꯗꯤ ꯏꯅꯝꯃꯒ ꯑꯩꯒꯗꯤ ꯀꯔꯤ ꯑꯣꯏꯍꯧꯅꯤ, ꯇꯥꯃꯣꯆꯥ? ꯅꯪ ꯆꯠꯈꯤꯕ ꯌꯥꯔꯣꯏꯌꯦ꯫ ꯏꯃꯨꯡꯁꯤꯗ ꯇꯣꯜꯂꯤꯕ ꯃꯤꯒꯤ ꯁꯦꯟ ꯃꯌꯥꯝꯁꯦ ꯁꯤ ꯍꯦꯛ ꯁꯤꯡꯕ ꯂꯣꯏꯕꯒ ꯇꯥꯇꯣꯟ ꯌꯨꯝꯁꯤꯗ ꯁꯣꯏꯗꯅ ꯂꯥꯛꯀꯦ꯫ ꯃꯤꯒꯤ ꯇꯣꯜꯂꯤꯕ ꯁꯦꯟ ꯃꯌꯥꯝꯁꯦ ꯁꯤꯡꯕ ꯂꯣꯏꯗ꯭ꯔꯤ ꯐꯥꯎꯗꯤꯅꯦ, ꯇꯥꯇꯣꯟ ꯑꯃꯨꯛ ꯍꯟꯅ ꯂꯥꯛꯑꯔꯣꯏꯀꯣ꯫ ꯇꯥꯃꯣꯆꯥ, ꯅꯪ ꯆꯠꯈꯤꯕ ꯌꯥꯔꯣꯏ, ꯇꯥꯃꯣꯆꯥ꯫ ꯍꯧꯖꯤꯛ ꯇꯥꯃꯣꯆꯧꯁꯨ ꯂꯩꯇ꯭ꯔꯕꯅꯤꯅ ꯑꯩꯈꯣꯏ ꯄꯨꯝꯅꯃꯛ ꯇꯥꯃꯣꯆꯥꯒꯤ ꯃꯔꯨꯞ ꯊꯣꯛꯅ ꯍꯤꯡꯖꯒꯦ ꯈꯟꯖꯔꯤꯕꯅꯤ, ꯇꯥꯃꯣꯆꯥ꯫ ꯅꯪ ꯆꯠꯈꯤꯕ ꯌꯥꯔꯣꯏ, ꯇꯥꯃꯣꯆꯥ꯫ ꯅꯪꯅꯦ, ꯏꯇꯩꯃꯗ ꯑꯩ ꯌꯨꯝꯁꯤꯗ ꯍꯜꯂꯛꯑꯔꯣꯏꯁꯤ ꯇꯝꯕ ꯌꯥꯗꯦꯀꯣ꯫ ꯇꯥꯃꯣꯆꯥ! ꯅꯪ ꯏꯇꯩꯃꯗ ꯇꯝꯕ ꯌꯥꯗꯦꯀꯣ, ꯄꯦꯅꯥꯎ꯫ ꯆꯠꯈꯤꯕ ꯌꯥꯔꯣꯏ, ꯇꯥꯃꯣꯆꯥ! ꯏꯔꯝꯗꯝ ꯃꯅꯤꯄꯨꯔꯁꯤ ꯇꯣꯂꯣꯞ ꯆꯥꯗꯕ ꯃꯤꯁꯦ ꯑꯣꯈꯥꯛ ꯌꯥꯝꯅ ꯂꯩꯔꯕꯖꯥꯠꯅꯤ꯫ ꯉꯁꯥꯏ ꯑꯌꯨꯛ ꯌꯥꯝ ꯉꯜꯂꯤꯅꯦ ꯑꯩꯅ ꯐꯣꯝ ꯊꯥꯕꯗꯣ꯫ ꯏꯃꯥꯏ ꯃꯦꯃꯦ, ꯐꯣꯝ ꯊꯥꯕ ꯍꯣꯠꯅꯕꯗ ꯑꯃꯨꯛꯇꯣꯏꯕ ꯆꯥ ꯒꯤꯂꯥꯁ ꯑꯝꯇ ꯊꯛꯀꯦꯁꯦ ꯐꯪꯈꯤꯗ꯭ꯔꯕ꯫ ꯑꯗꯨ ꯑꯁ, ꯑꯩ ꯁꯨꯃꯥꯏꯅ ꯐꯣꯝ ꯑꯃꯨꯛ ꯊꯥ, ꯑꯃꯃꯨꯛ ꯇꯧ, ꯑꯩ ꯄꯥꯈꯪ ꯁꯔꯤ ꯑꯣꯏꯅ ꯃꯅꯤꯄꯨꯔꯁꯤꯗ ꯁꯨꯃꯥꯏꯅ ꯁꯨꯝ ꯂꯩꯗꯣꯏ ꯁꯔꯨꯛꯄꯨꯗꯤ ꯑꯩꯁꯤꯕꯨ ꯑꯃꯦꯔꯤꯀꯥꯗ ꯑꯩꯒꯤ ꯏꯃꯥ ꯅꯨꯄꯥ ꯂꯟꯆꯦꯟꯕꯒꯤ ꯃꯇꯨꯡ ꯏꯜꯂꯒ ꯆꯠꯂꯒ ꯑꯃꯦꯔꯤꯀꯥ ꯅꯤꯉꯣꯜ ꯑꯣꯏꯅ ꯂꯧꯔꯨꯁꯤꯔꯥ ꯈꯪꯗ꯭ꯔꯦꯅ ꯇꯧꯔꯤꯁꯤꯕꯣ꯫ ꯑꯃꯦꯔꯤꯀꯥ ꯅꯤꯉꯣꯜꯒꯤ ꯋꯥꯈꯜ ꯇꯧꯕ ꯌꯥꯗꯦ꯫ ꯑꯩ ꯑꯣꯏꯊꯣꯛꯑꯔꯣꯏꯗꯕ ꯃꯪꯂꯥꯟꯅꯤ꯫ ꯑꯩꯅ ꯉꯁꯥꯏ ꯊꯥꯈꯤꯕ ꯐꯣꯝꯁꯤꯕꯨ ꯁꯦꯔꯤꯌꯦꯜ ꯅꯝꯕꯔ ꯀꯌꯥꯗ ꯀꯌꯥ ꯐꯥꯎꯅ ꯌꯥꯒꯗ꯭ꯔꯥ? ꯀꯩꯅꯣꯝꯇ ꯍꯪꯖꯒꯦꯕ꯫ ꯇꯥꯗꯦ꯫ ꯀꯩꯅꯣꯝꯇ ꯍꯪꯖꯒꯦ꯫ ꯀꯔꯤ ꯍꯥꯏꯕꯤꯒꯗꯕꯅꯣ? ꯑꯃꯦꯔꯤꯀꯥꯗꯒꯤ ꯅꯨꯄꯥ ꯑꯃ ꯊꯣꯔꯛꯇꯨꯅ ꯂꯩ ꯍꯥꯏ ꯁꯤꯒꯤ ꯌꯨꯝꯁꯤꯕꯨ? ꯁꯤꯒꯤ ꯌꯨꯝꯁꯤꯃꯛꯅꯤ꯫ ꯑꯣ꯫ ꯏꯟꯇꯔꯚ꯭ꯌꯨꯒꯤ ꯐꯣꯝ ꯂꯧꯕ ꯂꯥꯛꯄꯤꯔꯤꯕ꯭ꯔꯥ? ꯍꯣꯏ, ꯐꯣꯝꯇꯪ ꯂꯧꯖꯔꯒ ꯂꯥꯏꯕꯛ ꯆꯥꯡ ꯑꯝꯇꯪ ꯌꯦꯡꯁꯤꯔꯥ ꯍꯥꯏꯗꯅ ꯑꯩ ꯁꯥꯔꯒꯤꯁꯤꯗ ꯍꯦꯛꯇ꯫ ꯂꯥꯏꯕꯛ ꯆꯥꯡ ꯌꯦꯡꯕꯤꯒꯗꯕꯅꯤ꯫ ꯑꯗꯨ ꯁꯣꯝ ꯂꯩꯁꯥꯕꯤ? ꯂꯩꯁꯥꯕꯤꯅꯤ꯫ ꯑꯩꯈꯣꯏꯅ ꯀꯧꯖꯔꯤꯕ ꯊꯕꯛꯁꯦ ꯂꯩꯁꯥꯕꯤ ꯅꯠꯇ꯭ꯔꯒꯗꯤ ꯆꯪꯕ ꯌꯥꯗꯕ ꯊꯕꯛ ꯑꯣꯏꯕ꯫ ꯑꯣ꯫ ꯑꯗꯨ ꯁꯣꯝ ꯂꯩꯁꯥꯕꯤ ꯑꯣꯏꯕꯤꯔꯝꯃꯤꯁꯦ ꯌꯥꯝ ꯅꯨꯡꯉꯥꯏꯖꯔꯦ꯫ ꯂꯩꯁꯥꯕꯤꯒꯤ ꯋꯥꯗꯤ ꯁꯥꯔ, ꯄꯤꯌꯣꯔ ꯂꯩꯁꯥꯕꯤꯅꯤꯗ꯫ ꯑꯩꯁꯨ ꯄꯤꯌꯣꯔ ꯄꯥꯈꯪꯅꯤ꯫ ꯄꯥꯈꯪ ꯀꯣꯇꯦꯠꯀꯗꯤ ꯅꯠꯇꯦꯀꯣ, ꯁꯥꯔ? ꯅꯠꯇꯦ, ꯅꯠꯇꯦ, ꯅꯠꯇꯦ꯫ ꯑꯗꯣ ꯁꯥꯔ, ꯍꯥꯏꯕꯤꯌꯨ꯫ ꯁꯥꯔꯒ ꯑꯃꯦꯔꯤꯀꯥꯗꯒꯤ ꯊꯣꯔꯛꯇꯨꯅ ꯂꯩꯕꯤꯔꯤꯕ ꯑꯩꯈꯣꯏꯒꯤ ꯁꯥꯔ ꯂꯟꯆꯦꯟꯕꯒ ꯂꯩꯅꯔꯤꯕ ꯃꯔꯤꯁꯤꯕꯨ? ꯁꯨꯃꯥꯏꯅ ꯇꯧꯕ, ꯂꯟꯆꯦꯟꯕꯁꯦ꯫ ꯇꯥꯛꯄꯤꯌꯨ, ꯁꯥꯔ꯫ ꯑꯩꯍꯥꯛ ꯍꯦꯛ ꯄꯣꯛꯃꯤꯟꯅꯖꯕ ꯑꯩꯍꯥꯛꯀꯤ ꯏꯆꯦ ꯑꯍꯟꯅ ꯄꯣꯛꯄ ꯑꯩꯍꯥꯛꯀꯤ ꯏꯃꯥꯛꯅꯤ꯫ ꯑꯩꯍꯥꯛꯅ ꯃꯍꯥꯛꯀꯤ ꯃꯥꯃꯣꯅꯤ꯫ ꯍꯥꯏꯔꯤꯁꯤꯅꯗꯤ ꯊꯕꯛ ꯈꯟꯕ ꯈꯟꯗꯕꯒꯤ ꯋꯥꯐꯝꯁꯤꯗꯤ ꯁꯣꯝꯒꯤꯁꯨ ꯔꯥꯏꯠ ꯌꯥꯝ ꯂꯩ ꯍꯥꯏꯖꯔꯤꯕ꯫ ꯍꯣꯏ, ꯑꯩꯒꯤ ꯔꯥꯏꯠ ꯌꯥꯝ ꯆꯥꯎꯅ ꯂꯩ ꯍꯥꯏꯕ ꯌꯥꯏ꯫ ꯑꯩꯅ ꯑꯩꯒꯤ ꯏꯃꯥꯅꯨꯄꯥ ꯂꯟꯆꯦꯟꯕꯗ ꯁꯤꯒꯤ ꯃꯤꯁꯤꯃ ꯊꯕꯛ ꯈꯟꯗꯕ ꯌꯥꯗ꯭ꯔꯦ ꯍꯥꯏꯈꯤꯕ ꯃꯇꯝꯗ ꯀꯝꯄꯜꯁꯔꯤ ꯑꯗꯨꯝ ꯊꯕꯛꯇꯨ ꯈꯟꯒꯗꯕ ꯂꯩꯔꯦ꯫ ꯑꯗꯨꯏꯗꯤ ꯊꯕꯛ ꯐꯪꯉꯦꯅ ꯈꯜꯂꯒꯦ, ꯁꯥꯔ꯫ ꯁꯨꯃꯥꯏꯅ ꯇꯧꯕ꯫ ꯀꯩ ꯀꯥꯏ? ꯑꯩꯅ ꯍꯧꯖꯤꯛ ꯁꯣꯝꯒꯤ ꯑꯍꯥꯟꯕ ꯎꯖꯈꯤꯕ ꯃꯥꯏꯊꯣꯡꯗꯣ, ꯑꯗꯨꯗꯒꯤ ꯑꯩꯒꯤ ꯋꯥꯈꯜꯗ ꯇꯥꯈꯤꯕ ꯃꯃꯤꯗꯨꯒ ꯁꯣꯝꯒꯤ ꯋꯥꯈꯜꯗ ꯇꯥꯔꯤꯕ ꯃꯃꯤꯗꯨꯒ ꯆꯥꯟꯅꯕ ꯇꯥꯔꯒꯗꯤ ꯊꯕꯛ ꯈꯜꯂꯦ ꯍꯦꯛꯇ ꯈꯟꯕꯤꯕ ꯌꯥꯔꯦ꯫ ꯑꯃꯦꯔꯤꯀꯥ ꯄꯥꯏꯅꯅꯕꯒꯤꯗꯃꯛꯇ ꯔꯦꯗꯤ ꯇꯧꯕꯤꯕ ꯌꯥꯔꯦ꯫ ꯁꯣꯝꯅ ꯈꯟꯕꯤꯔꯤꯗꯣ, ꯁꯣꯝꯅ ꯈꯟꯗ꯭ꯔꯤꯉꯩꯗ ꯑꯩꯅ ꯑꯍꯥꯟꯕ ꯍꯦꯛ ꯎꯕꯃꯛꯇꯗ ꯈꯟꯖꯈ꯭ꯔꯅꯤ ꯀꯩꯅꯣ꯫ ꯑꯥꯏ꯫ ꯀꯩꯅꯣ, ꯌꯥꯝ ꯀꯨꯏꯅ ꯄꯥꯈꯪ ꯑꯣꯏꯔꯛꯄꯅꯔ ꯀꯩꯅꯣ, ꯃꯤꯒꯤ ꯃꯤꯠꯌꯦꯡ ꯅꯥꯌꯦꯡ ꯏꯪꯒꯤꯠ ꯏꯔꯥꯡꯒ ꯌꯥꯝ ꯄꯪꯉꯝꯗꯧ ꯃꯥꯜꯂꯤꯀꯣ꯫ ꯑꯁ, ꯑꯩꯒꯤ ꯃꯤꯠ ꯑꯅꯤꯁꯤꯅ ꯄꯪꯃꯟꯕꯗꯒꯤꯅꯤꯀꯣ ꯉꯁꯤ ꯐꯥꯎꯕ ꯑꯩꯅ ꯄꯥꯈꯪ ꯁꯔꯤ ꯑꯣꯏꯅ ꯂꯩꯔꯝꯃꯤꯁꯦ꯫ ꯁꯥꯔ꯫ ꯍꯥꯏꯕꯤꯌꯨ꯫ ꯌꯥꯔꯒꯗꯤ ꯁꯥꯔꯅ ꯐꯣꯝꯇꯪꯗꯤ꯫ ꯍꯣꯏ, ꯑꯗꯨ ꯑꯩ ꯊꯕꯛ ꯁꯣꯏꯗꯅꯃꯛꯀꯤ ꯈꯜꯂꯒꯗꯕ ꯑꯩ ꯐꯣꯝ ꯑꯃ ꯂꯧꯊꯣꯛꯆꯔꯨꯒꯦ꯫ ꯑꯗꯣ ꯁꯣꯝꯒꯤ ꯏꯪꯒꯤꯠ ꯏꯔꯥꯡ, ꯃꯤꯠꯌꯦꯡ ꯅꯥꯌꯦꯡ ꯅꯠꯇꯅ ꯁꯣꯝꯒꯤ ꯐꯖꯈ꯭ꯔꯕꯤ ꯆꯤꯟꯕꯥꯟꯗꯨꯅ ꯑꯩꯉꯣꯟꯗ ꯅꯨꯡꯁꯤ ꯑꯝꯇ ꯍꯥꯏꯕꯤꯌꯨꯕ꯫ ꯃꯤꯡꯕꯥꯎ ꯈꯪꯗ꯭ꯔꯤꯗ, ꯁꯥꯔ꯫ ꯑꯩꯃꯥ, ꯁꯣꯔꯤ, ꯁꯣꯔꯤ꯫ ꯌꯥꯝ ꯑꯦꯗꯚꯥꯟꯁ ꯑꯣꯏꯁꯤꯜꯂꯛꯏꯀꯣ꯫ ꯑꯩ ꯁꯣꯝꯗ ꯑꯩꯒꯤ ꯃꯤꯡ ꯍꯥꯏꯖꯈꯤꯗ꯭ꯔꯤ ꯃꯥꯜꯂꯦ꯫ ꯍꯥꯏꯗ꯭ꯔꯤꯌꯦ, ꯁꯥꯔ꯫ ꯑꯩꯒꯤ ꯃꯤꯡ ꯌꯨꯝꯅꯥꯝ ꯀꯥꯎꯕ ꯃꯉꯥꯡ꯫ ꯌꯨꯝꯅꯥꯝ ꯀꯥꯎꯕ ꯃꯉꯥꯡ꯫ ꯍꯣꯏ, ꯍꯣꯏ꯫ ꯋꯥꯎ꯫ ꯅꯍꯥꯔꯣꯟ ꯌꯥꯎꯔꯛꯀꯦ, ꯅꯍꯥꯔꯣꯟ ꯌꯥꯎꯏ ꯍꯥꯏꯔꯛꯀꯗ꯭ꯔꯥ ꯑꯩꯅ ꯀꯤꯖꯗꯅ ꯑꯩ ꯑꯦꯂꯥꯌꯟꯁꯇꯤ ꯊꯝꯖꯗ꯭ꯔꯦ꯫ ꯑꯗꯣ ꯁꯣꯝꯒꯤ ꯃꯤꯡ ꯑꯝꯇ ꯍꯥꯏꯕꯤꯌꯨ꯫ ꯑꯩꯒꯤꯔ, ꯁꯥꯔ? ꯍꯣꯏ꯫ ꯑꯩꯒꯤꯅ ꯂꯧꯔꯦꯝꯕꯝ ꯅꯨꯡꯁꯤꯔꯩ ꯆꯅꯨ꯫ ꯑꯣ, ꯁꯛꯀ ꯃꯤꯡꯒ ꯌꯥꯝ ꯆꯥꯟꯅꯩ꯫ ꯑꯩꯒꯤꯁꯦ ꯑꯦꯂꯥꯌꯟꯁ ꯊꯝꯖꯗꯦ꯫ ꯋꯥꯈꯜꯒꯗꯤ ꯗꯥꯏꯔꯦꯛ ꯈꯨꯃꯥꯟ ꯑꯃ꯫ ꯐꯖꯕ ꯋꯥꯅꯤ꯫ ꯁꯣꯝꯒꯤ ꯃꯥꯏꯊꯣꯡꯁꯦ ꯌꯥꯝ ꯔꯥꯁꯤꯒꯨꯟ ꯂꯩꯕꯩ ꯋꯥꯅꯤ꯫ ꯐꯖꯕ꯭ꯔꯥ, ꯁꯥꯔ? ꯑꯁꯦꯡꯕꯅꯤ꯫ ꯑꯁ, ꯌꯥꯝ ꯔꯥꯁꯤꯒꯨꯟ ꯈꯨꯂꯩ ꯑꯃꯅꯤꯀꯣ꯫ ꯌꯥꯝ ꯍꯔꯥꯎꯋꯦ꯫ ꯌꯥꯝ ꯃꯨꯟꯅ ꯌꯦꯡꯁꯤꯜꯂꯀꯥꯟꯗ ꯚꯒꯋꯥꯟ ꯁ꯭ꯔꯤ ꯀ꯭ꯔꯤꯁꯅꯒꯤ ꯃꯆꯟꯅꯨꯄꯤ ꯌꯥꯝ ꯃꯥꯟꯕꯩ ꯋꯥꯅꯤ꯫ ꯀꯔꯤ ꯋꯥꯉꯥꯡ ꯁꯉꯥꯡꯅꯣ ꯁꯤꯗꯤ? ꯑꯩꯒꯤ ꯄꯨꯟꯁꯤꯁꯤꯅ ꯍꯤꯡꯂꯤ ꯃꯈꯩ ꯁꯣꯝꯒꯤ ꯃꯥꯏꯊꯣꯡꯁꯦ ꯁꯨꯛꯀꯥꯎ ꯀꯥꯎꯕ ꯉꯝꯖꯔꯔꯣꯏ꯫ ꯔꯤꯌꯦꯂꯤ, ꯑꯩ ꯌꯥꯝ ꯁꯦꯡꯅ ꯍꯥꯏꯖꯕ ꯋꯥꯅꯤꯀꯣ, ꯁꯨꯡꯀꯥꯎꯃꯛ ꯍꯦꯛ ꯀꯥꯎꯖꯔꯔꯣꯏ꯫ ꯑꯁꯨꯛ ꯐꯖꯕꯤ ꯃꯥꯏꯊꯣꯡ, ꯑꯁꯨꯛ ꯇꯞꯂꯕꯤ ꯋꯥꯉꯥꯡ, ꯑꯁꯨꯛ ꯐꯖꯕꯤ ꯃꯥꯏꯊꯣꯡ, ꯑꯁꯨꯛ ꯇꯞꯂꯕꯤ ꯋꯥꯉꯥꯡ, ꯑꯩꯒꯤ ꯊꯃꯣꯏꯁꯦ ꯉꯥꯎꯔꯦꯅꯦ, ꯑꯩꯒꯤ ꯊꯃꯣꯏꯁꯦ ꯉꯥꯎꯔꯦꯅꯦ꯫ ꯅꯪꯒꯤ ꯃꯤꯠꯃꯥꯡꯗꯨ ꯉꯥꯎꯔꯤꯕ ꯑꯩꯅ, ꯅꯪꯒꯤ ꯃꯤꯠꯌꯦꯡꯗꯨꯅꯤ ꯉꯥꯎꯔꯤꯕ ꯑꯩꯅ, ꯅꯪꯒꯤ ꯋꯥꯉꯥꯡꯗꯨꯅꯤ ꯆꯥꯛꯂꯤꯕ, ꯅꯪꯒꯤ ꯃꯤꯠꯌꯦꯡꯗꯨꯅꯤ ꯉꯥꯎꯔꯤꯕ꯫ ꯑꯁꯨꯛ ꯐꯖꯕꯤ ꯃꯥꯏꯊꯣꯡ, ꯑꯁꯨꯛ ꯇꯞꯂꯕꯤ ꯋꯥꯉꯥꯡ, ꯑꯩꯒꯤ ꯊꯃꯣꯏꯁꯦ ꯉꯥꯎꯔꯦꯅꯦ, ꯑꯩꯒꯤ ꯊꯃꯣꯏꯁꯦ ꯁꯣꯏꯗꯅꯃꯛꯀꯤ ꯈꯜꯂꯒꯗꯕ ꯏꯟꯇꯔꯚ꯭ꯌꯨꯒꯤ ꯐꯣꯝ ꯑꯃ ꯂꯧꯊꯣꯛꯆꯔꯨꯒꯦ꯫ ꯋꯥꯡꯂꯦꯟ ꯃꯤꯀꯨꯞ ꯑꯃꯠꯇꯗꯤ ꯉꯥꯏꯕꯤꯔꯝꯃꯨ ꯏꯁꯥꯅ꯫ ꯉꯥꯏꯖꯔꯝꯒꯦꯀꯣ, ꯏꯁꯥꯕꯤ꯫ ꯅꯨꯡꯉꯥꯏꯔꯦ꯫ ꯀꯩꯗꯧꯅꯤꯒꯦ? ꯅꯨꯄꯥꯅꯦꯅ ꯑꯄꯠ ꯑꯁꯥ ꯃꯥꯟꯕꯗꯨꯒ ꯁꯨꯔꯨ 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 ꯅꯩ ꯂꯩꯖ ꯁꯔꯨꯛꯄꯨꯗꯤ ꯑꯃꯦꯔꯤꯀꯥ ꯇꯥꯟꯅ ꯆꯠꯂꯒ ꯋꯤꯁ ꯂꯥꯎ ꯄꯥꯏꯔꯒ ꯅꯩꯈꯥꯏꯔ ꯂꯣꯏꯔꯦ ꯀꯩꯅꯣ꯫ ꯄꯪꯕꯗꯒꯤ ꯑꯩꯁꯤ ꯋꯥꯔꯕꯅꯤ꯫ ꯅꯨꯄꯥꯅꯦꯅ ꯑꯄꯠ ꯑꯁꯥ ꯑꯝꯗ ꯂꯩꯔꯕꯗꯒꯤ꯫ ꯍꯧꯖꯤꯛꯇꯤ ꯀꯩꯗꯧꯔꯨꯅꯤ? ꯑꯃꯦꯔꯤꯀꯥ ꯇꯥꯟꯅ ꯋꯤꯁ꯫ ꯅꯨꯡꯁꯤꯔꯩ! ꯅꯪ ꯁꯤ ꯀꯩꯗꯧꯔꯤꯅꯣ? ꯀꯔꯣꯝꯗꯅꯣ ꯑꯃꯨꯛ ꯇꯧꯔꯛꯏꯁꯤꯅ? ꯍꯥ? ꯑꯁ! ꯑꯩꯅ ꯑꯣꯐꯤꯁꯇꯒꯤ ꯗ꯭ꯌꯨꯇꯤ ꯂꯣꯏꯗꯅ ꯍꯜꯂꯛꯄꯗ ꯅꯪ ꯀ꯭ꯋꯥꯇꯔꯗ ꯂꯩꯔꯝꯗ꯭ꯔꯦ꯫ ꯊꯥꯅꯈꯩꯅ ꯁꯤ ꯆꯠꯈꯤ ꯍꯥꯏꯕꯗꯒꯤ ꯑꯩ ꯅꯪ ꯊꯤ ꯂꯩꯅ ꯃꯥꯡ ꯊꯥꯎ ꯆꯠꯂꯣ꯫ ꯍꯣꯏ, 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 ꯍꯣꯏ꯫ ꯂꯥꯡꯅꯨ, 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 ꯂꯥꯡꯅꯨ꯫ ꯍꯧꯖꯤꯛꯁꯦ ꯅꯪꯒ ꯑꯩꯒꯁꯦ ꯈꯥꯏꯅꯔꯕꯅꯤ꯫ ꯊꯤꯔꯛꯀꯅꯨ, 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 ꯊꯤꯔꯛꯀꯅꯨ꯫ ꯆꯠꯂꯣ꯫ ꯅꯪꯅ ꯈꯥꯏꯅꯔꯁꯨ ꯑꯩꯅ ꯈꯥꯏꯅꯗꯦ꯫ ꯊꯤꯔꯛꯀꯅꯤ, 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 ꯊꯤꯔꯛꯀꯅꯤ꯫ ꯍꯩꯃꯥ, ꯅꯨꯡꯁꯤꯕ꯭ꯔꯥ? ꯑꯣ, ꯑꯩ ꯅꯪꯒ ꯂꯩꯃꯤꯟꯅꯕꯗꯣ ꯑꯣꯏ ꯄꯦꯜꯂꯦ, ꯈꯥꯔꯦ꯫ ꯍꯧꯖꯤꯛꯇꯤ ꯌꯥꯝ ꯅꯦꯅꯥ ꯇꯥꯅꯅꯦ ꯑꯃꯦꯔꯤꯀꯥꯗ ꯑꯝꯇ ꯇꯥꯔꯒꯦꯠ ꯇꯝꯒꯦ꯫ ꯑꯩꯉꯣꯟꯗ ꯌꯥꯝ ꯑꯄꯟ ꯑꯔꯥꯛ ꯄꯤꯕꯤꯔꯛꯀꯅꯨ꯫ ꯑꯩꯕꯨ ꯏꯅꯤꯡ ꯏꯈꯥ ꯈꯤꯇ ꯇꯝꯍꯟꯕꯤꯌꯨ꯫ Freedom, freedom, freedom. ꯍꯦ, ꯅꯪꯅ ꯑꯣꯏ ꯄꯦꯜꯂꯦ ꯈꯥꯔꯦ, ꯐ꯭ꯔꯤꯗꯝ, ꯐ꯭ꯔꯤꯗꯝ ꯌꯥꯕ ꯅꯠꯇꯦ, ꯃꯥꯡ ꯊꯥꯎꯁꯦ꯫ ꯂꯥꯡꯒꯅꯨꯃꯤ ꯅꯪꯕꯨ꯫ ꯁꯤ ꯃꯤꯒꯤ ꯃꯌꯨꯝꯅꯦ ꯍꯥꯏꯕ꯫ ꯑꯗꯨꯗꯤ ꯆꯠꯂꯣ ꯍꯥꯏꯕ꯫ ꯍꯧꯖꯤꯛꯁꯦ ꯑꯩꯁꯦ ꯃꯐꯝꯁꯤꯗ ꯂꯩꯁꯥꯕꯤꯅꯤ ꯍꯥꯏꯔꯒꯅꯦ, ꯐꯣꯝ ꯃꯆꯥ ꯑꯝꯇ ꯂꯧꯕ ꯂꯥꯛꯏꯅꯦ, ꯈꯪꯉꯕꯣ? ꯑꯦ, ꯅꯪ ꯂꯩꯁꯥꯕꯤ ꯁꯥꯗꯣꯏꯕ? ꯁꯥꯗꯣꯏꯅꯤ꯫ ꯀꯩꯅꯣ ꯁꯤꯗꯤ ꯌꯥꯝ ꯎꯁꯤꯠꯇꯤꯌꯦ꯫ ꯅꯆꯥ ꯑꯃ ꯂꯩꯔꯕꯤ ꯅꯪꯅ ꯂꯩꯁꯥꯕꯤꯗ ꯑꯃꯨꯛ ꯍꯟꯖꯤꯟꯕ ꯌꯥꯗꯣꯏꯔꯣ? ꯑꯣ, ꯂꯩꯁꯥꯕꯤꯗ ꯑꯃꯨꯛ ꯍꯟꯖꯤꯟꯕ ꯌꯥꯗ꯭ꯔꯒꯁꯨ ꯅꯪꯒ ꯑꯩꯒ ꯑꯃꯨꯛ ꯍꯟꯖꯤꯟꯅꯕ ꯍꯥꯏꯕꯗꯨꯗꯤꯅꯦ ꯏꯕꯨꯡꯉꯣ꯫ ꯅꯥ, ꯅꯥ, ꯅꯥ꯫ ꯉꯝꯃꯔꯣꯏ, ꯉꯝꯃꯔꯣꯏ, ꯑꯥꯏ ꯍꯦ꯫ ꯑꯩꯒꯤ ꯅꯨꯄꯤꯁꯤꯕꯨ ꯀꯔꯤ ꯆꯥꯁꯤꯜꯂꯨꯔꯦ ꯇꯧꯔꯤꯁꯤꯕꯣ? ꯍꯩ ꯕꯦꯕꯥ, ꯅꯪꯁꯦ ꯑꯩꯅ ꯐꯥꯔꯒ ꯂꯧꯔꯨꯕ ꯅꯠꯇꯦꯅꯦꯍꯦ꯫ ꯑꯗꯨꯗꯤ ꯀꯔꯤ? ꯅꯪ ꯑꯩ ꯊꯃꯣꯏ ꯊꯃꯣꯏ ꯁꯦꯡꯅ ꯂꯥꯛꯈꯤꯕ ꯅꯠꯇ꯭ꯔꯣ? ꯃꯥꯅꯦ, ꯃꯥꯅꯦ, ꯃꯥꯅꯦ꯫ ꯉꯥꯏꯈꯣ꯫ ꯅꯪꯕꯨ ꯅꯍꯥꯟꯋꯥꯏꯗ ꯑꯩꯉꯣꯟꯗ ꯂꯩꯇ꯭ꯔꯒꯗꯤ ꯍꯨ ꯊꯛꯇꯅ ꯁꯤꯅꯤ ꯀꯥꯏ ꯌꯥꯝ ꯍꯥꯏꯈꯤꯗꯥꯏ? ꯑꯣ, ꯑꯩꯅ ꯅꯪꯉꯣꯟꯗ ꯂꯩꯔꯛꯈꯤꯕꯗꯤꯅꯦ, ꯅꯍꯥꯛꯁꯦ ꯄꯨꯂꯤꯁ ꯇꯨꯃꯤꯟꯃꯨꯛ ꯆꯥꯎꯕ ꯑꯃꯈꯛ ꯑꯣꯏꯔꯤꯗꯅ, ꯃꯗ ꯆꯔꯥꯁꯦ ꯍꯦꯟꯗ ꯍꯦꯜꯂꯔꯣꯏꯗꯕꯣꯏ, ꯁꯤꯗ ꯅꯥꯔꯣꯏꯗꯕ ꯍꯦꯛ ꯅꯤꯡꯉꯨꯔꯦ꯫ ꯁꯣꯝꯒꯤ ꯏꯕꯨꯡꯉꯣꯒꯤ ꯊꯕꯛꯁꯤꯗꯤ ꯏꯕꯨꯡꯉꯣ, ꯖꯒꯠꯀꯤ ꯂꯥꯏ ꯀꯣꯇꯤ ꯀꯣꯇꯥ ꯃꯌꯥꯝꯗꯒꯤ ꯁꯦꯜꯗꯣ ꯉꯝꯃꯤꯉꯩ ꯄꯨꯁꯜꯂꯦ꯫ ꯁꯦꯟꯗꯣ ꯑꯣꯔꯣ ꯑꯣꯔꯣ ꯍꯥꯏꯊꯔꯒ ꯊꯕꯛꯇꯣ ꯆꯪꯉꯦ꯫ ꯃꯤꯒꯤ ꯃꯊꯣꯏꯗꯤ ꯅꯣꯡꯃ ꯅꯣꯡꯃꯒꯤ ꯖꯔ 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 ꯍꯨꯟꯗ ꯌꯥꯗꯦ꯫ ꯏꯄꯥꯝꯗ ꯎꯟꯖꯔꯛꯄ ꯁꯅꯥ ꯂꯨꯄꯥ ꯂꯤꯛꯀꯣꯟ ꯗꯦꯝ ꯀꯌꯥ ꯄꯣꯛꯄ ꯑꯦ ꯇꯨ ꯀꯩꯝ ꯌꯥꯎꯗ꯭ꯔꯦ, ꯌꯥꯎꯗ꯭ꯔꯦ, ꯑꯗꯨ ꯌꯥꯎꯗ꯭ꯔꯦ, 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 ꯌꯥꯎꯗ꯭ꯔꯦ꯫ ꯍꯩ! ꯅꯔꯟ ꯃꯌꯥꯝꯗꯣ ꯌꯦꯡꯉꯒꯅꯦ ꯑꯩꯅ ꯅꯪꯕꯨ ꯂꯧꯔꯤꯁꯦ꯫ ꯀꯌꯥꯗ ꯆꯣꯞꯄꯤꯕ ꯅꯨꯄꯥꯅꯣ꯫ ꯃꯤꯒꯤ ꯃꯔꯟꯁꯦ ꯁꯤꯡꯕ ꯂꯣꯏꯔꯒ ꯅꯪ ꯂꯩꯌꯨ ꯍꯥꯏꯕ ꯀꯩꯅꯣꯗꯣ ꯂꯩꯕꯤꯔꯒꯦ, ꯂꯩꯕꯤꯔꯒꯦ, ꯂꯩꯕꯤꯔꯒꯦ꯫ ꯅꯨꯡꯁꯤꯕ꯭ꯔꯥ ꯃꯁꯛꯁꯤꯒ? ꯑꯣ, ꯅꯪꯗꯤ ꯀꯔꯝꯕ ꯃꯇꯝꯗ ꯃꯤꯒꯤ ꯄꯩꯁꯥꯁꯤꯡꯗꯨ ꯁꯤꯡꯕ ꯂꯣꯏꯗꯣꯏꯅꯣ? ꯍꯦ, ꯂꯣꯏꯗꯣꯏꯅꯦ ꯍꯦ꯫ ꯅꯪꯒꯤ ꯍꯧꯖꯤꯛꯀꯤ ꯂꯩꯔꯤꯕ ꯊꯧꯅꯥ ꯁꯛꯇꯥꯗꯨꯅ ꯀꯔꯝꯕ ꯃꯇꯝꯗ ꯃꯤꯒꯤ ꯄꯩꯁꯥꯁꯤꯡꯗꯨ ꯁꯤꯡꯕ ꯂꯣꯏꯗꯣꯏꯅꯣꯕ? ꯂꯣꯏꯔꯛꯀꯗꯧꯔꯦ, ꯀꯩꯗꯧꯔꯒꯦ ꯅꯪꯕꯣ? ꯑꯣꯏꯔꯔꯣꯏꯗꯕ ꯀꯣꯊꯥꯅꯦ꯫ ꯑꯩ ꯅꯪ ꯅꯒꯨꯟ ꯃꯁꯛ ꯈꯪꯉꯦꯕ ꯑꯩ꯫ ꯍꯥꯏ, ꯀꯣꯊꯥꯒꯤ ꯋꯥ ꯅꯠꯇꯦꯅꯦ ꯍꯦ꯫ ꯗꯥꯎꯅ ꯈꯔ ꯌꯥꯗꯕꯒ ꯇꯥꯃꯤꯟꯅꯔꯤꯕ ꯄꯩꯁꯥ ꯈꯔ ꯐꯠꯇꯕꯒꯤ ꯃꯇꯝ ꯈꯔ ꯉꯥꯏꯅꯕ ꯋꯥꯅꯤ꯫ ꯅꯪꯒꯤ ꯁꯅꯥ ꯂꯤꯛꯀꯣꯟꯗꯨꯗꯤ ꯏꯕꯦꯝꯃ, ꯅꯅꯥꯗꯣ ꯇꯦꯛꯊꯈꯩ ꯁꯥꯕꯤꯒꯦꯁꯦ꯫ ꯕꯦꯁ! ꯅꯪꯅ ꯑꯩꯒꯤ ꯅꯥ ꯇꯠꯄ ꯃꯈꯩ ꯁꯅꯥ ꯁꯥꯕꯤꯗꯣꯏꯕ? ꯁꯥꯕꯤꯗꯣꯏꯅꯤ꯫ ꯅꯥꯁꯦ ꯍꯦꯛ ꯇꯠꯄ ꯃꯈꯩ꯫ ꯍꯣꯏꯃꯦ ꯍꯦ꯫ ꯍꯥꯏ, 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 ꯕꯟꯙꯨ꯫ ꯁꯅꯥꯒꯤ ꯋꯥꯐꯝꯁꯤꯗꯤ ꯏꯕꯨꯡꯉꯣ ꯌꯥꯝ ꯂꯥꯞꯅ ꯊꯝꯈ꯭ꯔꯦꯒꯅꯦ꯫ ꯅꯪꯅ ꯑꯩꯒꯤ ꯐꯅꯦꯛ ꯃꯌꯦꯛ ꯅꯥꯏꯕ ꯑꯅꯤ ꯑꯍꯨꯝꯈꯛ ꯂꯩꯖꯕꯗꯣ ꯕꯟꯗꯥꯟ ꯊꯝꯈꯤꯗꯅ, ꯃꯗꯨ ꯍꯥꯟꯅ ꯍꯟꯕ ꯉꯝꯕ꯭ꯔꯥꯅ ꯂꯥꯏꯕꯛ ꯌꯦꯡꯉꯛꯈꯣ, ꯅꯨꯄꯥ ꯀꯂꯦꯖꯥ ꯌꯦꯡꯕꯤꯒꯦ꯫ ꯌꯦꯡꯒꯦ꯫ ꯃꯃꯥꯡ ꯆꯍꯤꯗ ꯐꯅꯦꯛ ꯑꯅꯤꯈꯛ ꯕꯟꯗꯥꯟ ꯊꯝ ꯅꯪ ꯍꯧꯖꯤꯛꯐꯥꯎ ꯀꯥꯎꯔꯝꯗ꯭ꯔꯤ꯫ ꯅꯨꯡꯁꯤꯕ꯭ꯔꯥ? ꯕ꯭ꯔꯦꯟ ꯌꯥꯝ ꯐꯕꯤꯔꯤ꯫ ꯅꯪꯅ ꯀꯔꯤ ꯊꯣꯝꯕꯤ? ꯑꯩ ꯕ꯭ꯔꯦꯟ ꯐꯕꯤ꯫ ꯃꯥꯡ ꯆꯠꯂꯣ꯫ ꯑꯣ, ꯆꯠꯂꯝꯃꯣ꯫ ꯑꯗꯨꯃꯥꯏꯅ꯫ ꯅꯪꯅ ꯀꯔꯤ ꯊꯣꯝꯕꯤꯒꯦ? ꯅꯪꯀꯣ꯫ ꯑꯣ, ꯑꯃꯦꯔꯤꯀꯥ ꯆꯠꯇꯣꯔꯤꯕꯅꯤ꯫ ꯑꯃꯦꯔꯤꯀꯥꯗ ꯊꯥꯗꯣꯛꯑꯣ꯫ ꯍꯦ! ꯀꯗꯥꯏꯗ ꯐꯔꯛ ꯇꯥꯁꯤꯜꯂꯒꯦ ꯁꯤꯗ? ꯀꯩꯅꯣ, ꯅꯪ ꯉꯥꯎꯕ꯭ꯔꯣ? ꯍꯥ? ꯃꯤꯒꯤ ꯌꯨꯝꯗ ꯆꯪꯉꯒ ꯅꯨꯄꯤ ꯑꯃꯒꯤ ꯈꯨꯗꯝ ꯀꯥꯞꯄꯔ ꯈꯤꯇ ꯆꯤꯡꯉꯤꯕ ꯅꯪꯁꯤꯕꯨ ꯑꯉꯥꯎꯕ ꯃꯤꯔꯥꯏꯕ? ꯍꯣꯏ! ꯑꯩꯅ ꯆꯤꯡꯉꯤꯁꯦ ꯑꯩꯒꯤ ꯅꯨꯄꯤꯅꯤ, ꯅꯪ ꯀꯩꯗꯧꯒꯦ ꯍꯥꯏꯕꯅꯣ? ꯀꯔꯤ? ꯍꯥ? ꯁꯤꯒꯤ ꯅꯨꯄꯤꯁꯤꯕꯨ ꯅꯪꯒꯤ ꯅꯨꯄꯤ? ꯑꯩꯒꯤ ꯅꯨꯄꯤꯅꯤꯅꯦ! ꯃꯤ ꯂꯩꯁꯥꯕꯤꯁꯤꯕꯣ? ꯉꯥꯏꯈꯣ꯫ ꯅꯪ ꯅꯣꯡꯃ ꯑꯩꯉꯣꯟꯗꯒꯤ ꯊꯣꯛ ꯇꯧꯔ ꯂꯨꯄꯥ 500 ꯂꯧꯈꯤꯕ ꯃꯤꯗꯣ ꯃꯥꯅꯤ ꯅꯠꯇ꯭ꯔꯥ? ꯍꯦꯔꯥ! ꯁꯥꯎꯔꯤꯉꯩꯗ ꯄꯩꯁꯥ ꯅꯨꯡꯁꯥꯒꯤ ꯋꯥꯔꯤ ꯄꯜꯂꯛꯀꯅꯨ, ꯅꯋꯥ ꯂꯧꯗꯦ꯫ ꯑꯦ, ꯀꯣꯟꯅ ꯊꯦꯡꯅꯒꯦ꯫ ꯍꯦ, ꯃꯥꯡ ꯊꯥꯎ꯫ ꯆꯠꯂꯣ ꯍꯥꯏꯕꯅꯤ ꯅꯪꯕꯣ꯫ ꯃꯤ ꯃꯃꯥꯡꯗ ꯅꯪ ꯑꯩ, ꯏꯕꯨꯡꯉꯣ꯫ ꯁꯦ, ꯑꯩꯒꯤ ꯌꯨꯝ ꯐꯠꯇ ꯅꯨꯡꯗ ꯊꯣꯛꯍꯟꯅꯤꯡꯗꯦ꯫ ꯅꯪ ꯌꯥꯝ ꯊꯨꯅ ꯆꯠꯈꯣ, ꯌꯥꯝ ꯊꯨꯅ ꯆꯠꯈꯣ ꯍꯥꯏꯔꯤꯁꯤ ꯌꯥꯝ ꯊꯨꯅ ꯆꯠꯈꯣ꯫ ꯁꯤꯒꯤ ꯅꯨꯄꯤꯁꯦ ꯑꯩꯒ ꯅꯨꯡꯁꯤꯅꯔꯤꯅꯤ꯫ ꯆꯠꯂꯣ, ꯆꯠꯂꯣ, ꯆꯠꯂꯣ꯫ ꯁꯤꯒꯤ ꯅꯨꯄꯤꯁꯤ ꯁꯣꯝꯒ ꯅꯨꯡꯁꯤꯅꯩ ꯍꯥꯏꯕ? ꯍꯣꯏꯅꯦ, ꯆꯠꯂꯣꯅꯦ, ꯆꯠꯂꯣ꯫ ꯑꯩ ꯁꯣꯝꯒ ꯅꯨꯡꯁꯤꯅꯩ ꯍꯥꯏꯕꯁꯦ ꯇꯁꯦꯡꯅ ꯈꯪꯖꯍꯧꯗ꯭ꯔꯦ꯫ ꯁꯣꯝꯒꯤ ꯃꯐꯝꯗ ꯑꯩ ꯌꯥꯝ ꯂꯥꯟꯈ꯭ꯔꯦ, ꯑꯩꯕꯨ ꯑꯝꯇ ꯉꯥꯛꯄꯤꯌꯨꯕ꯫ ꯍꯣꯏ, ꯍꯣꯏ, ꯑꯩ ꯁꯣꯝꯒꯤ ꯃꯐꯝꯗ ꯌꯥꯝ ꯂꯥꯟꯈ꯭ꯔꯦ꯫ ꯆꯠꯂꯣ, ꯆꯠꯂꯣ, ꯌꯥꯔꯦ꯫ ꯑꯩ ꯁꯦ ꯐꯣꯝꯁꯦ ꯄꯥꯏꯁꯜꯂꯨ ꯂꯥꯎꯅꯦ꯫ ꯌꯥꯅꯤ, ꯁꯥꯔ꯫ ꯁꯦ, ꯁꯦ, ꯀꯔꯤꯕ? ꯁꯦ꯫ ꯀꯩꯅꯣꯅꯦꯍꯦ, ꯅꯣꯡꯃꯩꯅꯤꯅꯦꯍꯦ꯫ ꯉꯥꯎꯔꯕ ꯀꯩꯅꯣ? ꯀꯩꯅꯣ? ꯃꯤ ꯑꯩꯅ ꯉꯥꯡꯕꯗꯤ ꯁꯨꯡꯇꯥ ꯍꯦꯛ ꯇꯥꯗꯦ꯫ ꯅꯪ ꯀꯔꯤ ꯉꯥꯡꯉꯤ? ꯃꯤ ꯑꯩꯅ, "ꯗꯗꯥ, ꯊꯦꯡꯉꯦ, ꯌꯨꯝꯗ ꯆꯠꯁꯤ ꯂꯥꯛꯑꯣ" ꯍꯥꯏꯕꯗꯤ ꯅꯪ ꯇꯥꯍꯧꯕꯂꯥ? ꯅꯪ ꯑꯩꯉꯣꯟꯗ ꯍꯥꯏꯈꯤꯕꯅ? ꯃꯤ ꯑꯩꯅ ꯃꯤ ꯗꯗꯥꯗ ꯃꯤ ꯊꯦꯡꯉꯦ, ꯌꯨꯝꯗ ꯆꯠꯁꯤ ꯂꯥꯛꯑꯣꯅ ꯃꯤ ꯍꯜꯂꯤꯗꯨꯗꯤ꯫ ꯑꯩꯕꯨ ꯇꯥꯍꯧꯗꯦꯗ ꯅꯨꯡꯁꯤꯔꯦ꯫ ꯉꯝꯃꯔꯣꯏ꯫ ꯃꯤ ꯀꯩꯅꯣꯅ ꯀꯩ ꯀꯥꯟꯅꯒꯦ ꯂꯦꯝꯖꯗꯕ꯫ ꯅꯨꯄꯥꯁꯦ꯫ ꯑꯁꯤ ꯅꯨꯄꯤꯁꯦ ꯑꯁꯤ ꯅꯨꯄꯥꯁꯤꯒ ꯑꯃꯨꯛ ꯀꯣꯏꯅꯩꯖꯥꯠꯅꯤꯅꯦ꯫ ꯏꯕꯨꯡꯉꯣ, ꯀꯅꯥ ꯀꯅꯥꯅꯣ ꯑꯩꯈꯣꯏ ꯒꯦꯠꯇꯒꯤ ꯈꯠꯅ ꯈꯠꯅ ꯆꯠꯈ꯭ꯔꯤꯕ ꯅꯨꯄꯤ ꯑꯃ ꯅꯨꯄꯥ ꯑꯃꯁꯤꯕꯣ? ꯏꯕꯨꯡꯉꯣ, ꯏꯟꯇꯔꯚ꯭ꯌꯨꯒꯤ ꯐꯣꯝ ꯂꯧꯕ ꯂꯥꯛꯑꯝꯕꯁꯤꯡꯅꯤꯅꯦ꯫ ꯀꯩꯅꯣ, ꯐꯣꯝ ꯂꯧꯕ ꯂꯥꯛꯑꯝꯃꯒ ꯃꯣꯏꯅ ꯐꯣꯝꯗꯤ ꯂꯧꯗꯅ? ꯃꯥꯃꯣ, ꯃꯥꯃꯣ! ꯑꯍꯣ꯫ ꯀꯩꯗꯧꯔꯒꯦ? ꯃꯥꯏ ꯃꯤꯠꯀꯥꯗꯨꯕꯨ ꯉꯥꯡꯁꯪ ꯉꯥꯡꯉꯒ? ꯀꯩꯅꯣ, ꯀꯝꯂꯥ ꯀꯊꯛ ꯊꯛꯅꯤ ꯁꯤꯕꯣ? ꯅꯠꯇꯦ, ꯃꯥꯃꯣꯅ ꯍꯛꯆꯥꯡ ꯉꯝꯃꯤꯗ꯭ꯔꯕ ꯋꯥꯅꯤ? ꯑꯩ ꯍꯛꯆꯥꯡ ꯉꯝꯗꯕ ꯅꯠꯇꯦꯅꯦ꯫ ꯑꯗꯨ ꯀꯩꯗꯧꯔꯒꯦ ꯍꯥꯏꯌꯨ ꯍꯥꯏꯕꯅꯦ꯫ ꯈꯪꯄ꯭ꯔꯦꯛ ꯈꯪꯕ ꯑꯃ ꯌꯥꯎꯔꯦ꯫ ꯑꯩꯗꯤ ꯀꯔꯤ ꯀꯔꯤ ꯇꯧꯅꯔꯝꯅꯣ ꯄꯥꯈꯠꯂꯨꯔꯤ꯫ ꯑꯗꯨꯒ, ꯑꯗꯣ ꯃꯥꯃꯣ, ꯍꯥ? ꯑꯩꯒꯤ ꯍꯟꯗꯛꯀꯤ ꯂꯨꯍꯣꯡꯕꯒꯤ ꯋꯥꯐꯝꯁꯦ ꯑꯩ ꯌꯨꯝꯗ ꯃꯝꯃꯤꯒ ꯗꯦꯗꯤꯒꯗ ꯄꯥꯎ ꯄꯤꯈ꯭ꯔꯁꯤꯔꯅ ꯈꯜꯂꯤ꯫ ꯅꯪꯅ ꯍꯧꯖꯤꯛ ꯐꯥꯎꯕ ꯃꯝꯃꯤꯒ ꯗꯦꯗꯤꯒꯗ ꯄꯥꯎ ꯊꯥꯈꯤꯗ꯭ꯔꯤꯕ꯭ꯔꯅꯦ? ꯑꯃꯨꯛꯇꯪ ꯎꯅꯕꯒꯤ ꯃꯇꯝꯗꯨꯃ ꯐꯪꯉꯒꯗꯤ ꯀꯟꯐꯥꯔꯝ ꯑꯃ ꯇꯥꯕꯗꯤ ꯌꯥꯔꯝꯅꯦ꯫ ꯍꯥꯏ, ꯎꯅꯕ ꯎꯅꯗꯕ ꯃꯥꯒꯤ ꯃꯈꯨꯔꯥꯗꯨꯒꯅꯦ ꯑꯩꯒꯅꯦ ꯃꯣꯕꯥꯏꯜ ꯐꯣꯟꯗ ꯉꯥꯏꯇꯅ ꯋꯥꯔꯤ ꯐꯥꯎꯅꯔꯕꯅꯤ꯫ ꯃꯥꯒꯤ ꯃꯈꯨꯔꯥꯗꯨꯅꯁꯨ ꯄꯤꯅꯤꯡꯕꯗ ꯂꯣꯏꯔꯕꯅꯤ꯫ ꯏꯕꯦꯝꯃ ꯅꯨꯄꯤ ꯃꯆꯥꯗꯣ ꯃꯍꯥꯛꯀꯤ ꯊꯃꯣꯏꯅꯁꯨꯅꯦ ꯌꯥꯅꯤꯡꯉꯦꯗꯅ ꯃꯥꯒꯤ ꯃꯈꯨꯔꯥꯗꯨꯅ ꯑꯩꯉꯣꯟꯗ ꯐꯣꯟꯗ ꯍꯥꯏꯔꯛꯄꯅꯤꯅꯦ꯫ ꯑꯗꯨꯗ ꯃꯥꯃꯣ, ꯍꯌꯦꯡ ꯌꯨꯝꯗꯒꯤ ꯃꯝꯃꯤꯒ ꯗꯦꯗꯤꯒꯅ ꯅꯨꯄꯤ ꯃꯁꯥꯅ ꯌꯥꯔꯕ꯭ꯔꯥ, ꯑꯍꯜ ꯂꯃꯟꯁꯤꯡꯗꯣ ꯎꯅꯔꯕ꯭ꯔꯥꯅ ꯍꯪꯉꯛꯑꯗꯤ ꯑꯩꯅ ꯀꯃꯥꯏ ꯄꯥꯎꯈꯨꯝ ꯄꯤꯗꯣꯏꯅꯣ? ꯑꯩꯅ ꯍꯧꯖꯤꯛꯇ ꯅꯉꯣꯟꯗ ꯍꯥꯏꯔꯤꯗꯨꯗꯤ, ꯃꯥꯒꯤ ꯃꯈꯨꯔꯥꯗꯨꯒ ꯑꯩꯒ ꯉꯥꯏꯍꯥꯛꯇꯅ ꯐꯣꯟꯗ ꯄꯥꯎ ꯐꯥꯎꯅꯔꯦ ꯍꯥꯏꯔꯦꯗꯅ꯫ ꯑꯗꯨꯒꯤꯗꯃꯛꯇ ꯅꯍꯥꯛꯅ ꯀꯔꯤꯝꯇ ꯅꯨꯡꯁꯥ ꯊꯤꯔꯨꯔꯅꯨ꯫ ꯃꯥꯃꯣ, ꯑꯗꯨ ꯑꯣꯏꯔꯁꯨ ꯃꯈꯣꯏꯅ ꯑꯃꯨꯛꯇꯪ ꯎꯅꯁꯦꯅ ꯄꯥꯎꯗꯣ ꯄꯤꯔꯛꯄ ꯂꯩꯔꯒꯗꯤ ꯑꯩ ꯈꯨꯗꯛꯇ ꯌꯨꯝꯗ ꯃꯃꯤꯗ ꯐꯣꯟ ꯇꯧꯈꯤꯕ ꯌꯥꯔꯝꯅꯤ ꯋꯥꯅꯤ, ꯃꯥꯃꯣ꯫ ꯑꯗꯨ ꯎꯅꯕꯒꯤ ꯃꯇꯝꯁꯦ, ꯏꯕꯨꯡꯉꯣ, ꯃꯥꯃꯣ꯫ ꯑꯩꯈꯣꯏꯔꯣꯝꯒꯤ ꯀꯥꯡꯕꯨꯅ ꯍꯥꯟꯅ ꯍꯥꯏꯗ꯭ꯔꯤꯉꯩꯗ ꯃꯣꯏꯔꯣꯝꯒꯤ ꯀꯥꯡꯕꯨꯅ ꯍꯥꯟꯅ ꯀꯝꯄꯜꯁꯔꯤ ꯎꯅꯁꯦꯅ ꯍꯥꯏꯔꯛꯀꯗꯕ ꯂꯩꯔꯕꯅꯤ꯫ ꯃꯥꯃꯣ꯫ ꯀꯩꯝꯇ ꯅꯨꯡꯁꯥ ꯊꯤꯔꯨꯅꯨꯀꯣ꯫ ꯀꯔꯤꯒꯨꯝꯕ ꯃꯈꯣꯏꯅ ꯎꯅꯁꯤ ꯀꯥꯏꯅ ꯇꯦꯂꯤꯐꯣꯟ ꯇꯧꯔꯛꯄ ꯂꯩꯔꯕ, ꯅꯠꯇ꯭ꯔꯒ ꯄꯥꯎ ꯄꯤꯔꯛꯑꯕ, ꯑꯩꯗꯤ ꯈꯨꯗꯛꯇ ꯌꯨꯝꯗ ꯃꯃꯤꯗ ꯐꯣꯟ ꯇꯧꯈꯤꯗꯣꯏꯅꯤꯀꯣ, ꯃꯥꯃꯣ꯫ ꯃꯃꯤꯗ ꯄꯥꯎ ꯊꯥꯈꯤꯕꯗꯤ ꯊꯦꯡꯕꯨ ꯊꯦꯡꯃꯜꯂꯝꯅꯤꯅꯦ꯫ ꯅꯍꯥꯟꯅ ꯄꯥꯎ ꯍꯥꯏꯈꯤꯕ ꯌꯥꯔꯝꯅꯤ, ꯏꯕꯨꯡꯉꯣ꯫ ꯑꯗꯣ, ꯂꯟꯆꯦꯟꯕ, ꯃꯇꯝꯁꯤꯕꯨ ꯌꯥꯝꯅ ꯊꯦꯡꯉꯝꯃꯤꯅꯦ꯫ ꯃꯥꯃꯣꯕꯨ ꯀꯩꯊꯦꯜ ꯀꯥꯒꯦ ꯇꯧꯕꯅꯤꯅꯦ, ꯏꯟꯁꯥꯡ ꯅꯥꯄꯤ ꯈꯤꯇ ꯂꯩꯔꯨꯁꯤꯔꯥ? ꯃꯥꯃꯣ, ꯍꯥꯏꯐꯦꯠꯇꯪ ꯉꯥꯏꯈꯣ꯫ ꯃꯥꯃꯣ, ꯃꯥꯃꯣ꯫ ꯍꯥꯎ꯫ ꯉꯁꯤꯗꯤ ꯉꯥ ꯑꯆꯧꯕ ꯑꯃ ꯂꯩꯕꯤꯔꯛꯑꯣ꯫ ꯍꯣꯏ, ꯍꯣꯏ꯫ ꯉꯥ ꯆꯥꯊꯣꯛꯁꯤ꯫ ꯍꯣꯏ, ꯍꯣꯏ꯫ ꯑꯗꯨꯗꯤ ꯃꯥꯃꯣ ꯀꯩꯊꯦꯜ ꯀꯥꯔꯨꯈꯤꯒꯦꯀꯣ꯫ ꯉꯥꯗꯣ ꯁꯦꯝꯐꯝꯗ ꯑꯗꯨꯝ ꯁꯦꯝꯍꯟꯕꯤꯔꯛꯑꯣꯀꯣ꯫ ꯍꯣꯏ, ꯍꯣꯏ, ꯍꯣꯏ꯫ ꯁꯦꯝꯐꯝꯗ ꯁꯦꯝꯍꯜꯂꯛꯇ꯭ꯔꯗꯤ ꯑꯩꯅ ꯁꯦꯝ ꯇꯥꯔꯗꯤꯅꯦ, ꯈꯨꯠꯇ ꯊꯥꯡ ꯍꯦꯛꯇ ꯀꯛꯏ꯫ ꯃꯥꯃꯣ ꯀꯩꯊꯦꯜ ꯀꯥꯔꯨꯈꯤꯒꯦꯀꯣ꯫ ꯍꯣꯏ, ꯍꯣꯏ, ꯃꯥꯃꯣ꯫ ꯏꯕꯨꯡꯉꯣ, ꯂꯟꯆꯦꯟꯕ꯫ ꯀꯩꯗꯧꯔꯒꯦ, ꯃꯥꯃꯣ? ꯑꯩꯅ ꯊꯣꯡꯒꯥꯟ ꯊꯣꯛꯄꯁꯦ ꯑꯩꯉꯣꯟꯗ ꯌꯥꯝ ꯃꯨꯟꯅ ꯌꯦꯡꯉꯨꯀꯣ ꯅꯪ꯫ ꯀꯩꯗꯧꯔꯒꯦ ꯍꯥꯏꯁꯤ, ꯃꯥꯃꯣ? ꯉꯁꯤ ꯃꯥꯃꯣꯁꯦ ꯑꯅꯥꯕ ꯅꯨꯡꯉꯥꯏꯇꯦꯅꯦꯍꯦ꯫ ꯑꯩꯅ ꯅꯪꯕꯨ ꯊꯃꯣꯏ ꯁꯦꯡꯅ ꯅꯨꯡꯁꯤꯖꯩ ꯍꯥꯏꯕꯁꯦ ꯅꯪꯗꯤ ꯈꯪꯉꯝꯃꯣꯏꯀꯣ, ꯂꯤꯛꯂꯥ? ꯀꯩꯅꯣꯝꯇ ꯍꯪꯖꯒꯦꯕ꯫ ꯀꯩꯅꯣꯝꯇ ꯍꯪꯖꯒꯦ꯫ ꯑꯣ, ꯁꯣꯔꯤ꯫ ꯁꯣꯝ ꯀꯅꯥ ꯎꯅꯕꯤꯒꯗꯕ? ꯌꯨꯝꯁꯤꯕꯨ ꯑꯃꯦꯔꯤꯀꯥꯗ ꯂꯩꯕ ꯀꯝꯄꯦꯅꯤ ꯑꯃꯒꯤ ꯃꯤ ꯈꯔ ꯂꯧꯕꯒꯤ ꯐꯣꯝ ꯊꯥꯏꯁꯤ꯫ ꯑꯣ, ꯃꯥꯅꯤ, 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 ꯃꯥꯅꯤ꯫ ꯃꯐꯝꯁꯤꯗꯅꯤ ꯐꯣꯝ ꯊꯥꯖꯔꯤꯗꯣ꯫ ꯌꯥꯅꯤ, ꯄ꯭ꯂꯤꯖ, ꯉꯥꯛꯇꯪ ꯂꯦꯡꯁꯤꯟꯕꯤꯔꯛꯑꯣ꯫ ꯌꯥꯖꯔꯦ꯫ ꯄ꯭ꯂꯤꯖ꯫ ꯑꯗꯣ ꯁꯣꯝꯒꯤ ꯃꯤꯡꯕꯨ ꯀꯔꯤ ꯀꯧꯕꯤꯒꯦ? ꯀꯔꯤ ꯂꯩꯀꯥꯏꯗꯒꯤꯅꯣ? ꯄꯦꯅꯥꯎ ꯀꯧꯖꯩꯌꯦ꯫ ꯄꯦꯅꯥꯎ? ꯍꯣꯏ, ꯇꯦꯔꯥꯗꯒꯤꯅꯦ꯫ ꯑꯗꯣ ꯄꯦꯅꯥꯎ, ꯀ꯭ꯂꯥꯁꯇꯤ ꯀꯌꯥ ꯐꯥꯎꯕ ꯇꯝꯕꯤꯍꯧꯔꯒꯦ? 12 ꯄꯥꯁ ꯇꯧꯖꯔꯤ꯫ 12 ꯄꯥꯁ꯫ ꯑꯗꯣ ꯀꯝꯄ꯭ꯌꯨꯇꯔꯒꯤ ꯅꯣꯂꯦꯖꯀꯥꯗꯤ ꯂꯩꯕꯤꯕ꯭ꯔꯣ? ꯈꯔ ꯈꯔꯗꯤ ꯂꯩꯖꯩ꯫ ꯑꯣꯀꯦ꯫ ꯁꯨꯃꯥꯏꯅ ꯇꯧꯕꯅꯤ ꯄꯦꯅꯥꯎ, ꯑꯩꯅ ꯑꯃꯦꯔꯤꯀꯥꯗ ꯄꯨꯒꯦ ꯍꯥꯏꯅ ꯈꯜꯂꯤꯁꯤ ꯃꯅꯤꯄꯨꯔ ꯃꯆꯥ 15 ꯈꯛꯇꯅꯤ꯫ ꯌꯥꯝꯅꯒ ꯄꯨꯕꯒꯤ ꯑꯦꯝ ꯅꯠꯇꯦ꯫ ꯑꯣ, ꯑꯗꯨ ꯁꯥꯔ, ꯀꯔꯤꯒꯨꯝꯕ ꯂꯥꯏꯕꯛ ꯐꯗꯨꯅ ꯊꯕꯛ ꯑꯁꯤ ꯈꯜꯂꯛꯄ ꯇꯥꯔꯕꯗꯤ ꯊꯥꯒꯤ ꯇꯣꯂꯣꯞꯇꯤ ꯀꯌꯥ ꯀꯌꯥ ꯄꯤꯕꯤꯅꯤ? ꯄꯦꯅꯥꯎ, ꯁꯨꯃꯥꯏꯅ ꯇꯧꯔꯦ꯫ ꯊꯥꯒꯤ ꯄꯦꯁꯤ 2000 ꯗꯣꯂꯔꯗꯒꯤ ꯁ꯭ꯇꯥꯔꯠ ꯇꯧꯒꯦ ꯍꯥꯏꯅ ꯈꯜꯂꯤ꯫ ꯅꯈꯣꯏꯅ ꯌꯥꯝꯗ꯭ꯔꯕꯗ ꯊꯥ ꯑꯃꯗ ꯗꯣꯂꯔ ꯈꯔ ꯈꯔ ꯇꯨꯡꯁꯤꯟꯕ ꯉꯝꯃꯒꯗꯤ, ꯃꯗꯨ ꯍꯌꯦꯡ ꯏꯟꯗꯤꯌꯥꯟ ꯃꯅꯤꯗ ꯑꯣꯟꯕ ꯃꯇꯝꯗ ꯑꯆꯧꯕ ꯁꯦꯟꯐꯝ ꯑꯃ ꯑꯣꯏꯒꯗꯧꯔꯤꯕꯅꯤ꯫ ꯁꯄꯣꯁ, ꯅꯈꯣꯏꯅ ꯌꯥꯝꯗ꯭ꯔꯕꯗ ꯊꯥ ꯑꯃꯗ 500 ꯗꯣꯂꯔꯁꯇꯒꯤ ꯇꯥꯗꯅ ꯁꯦꯚꯤꯡ ꯇꯧꯁꯟꯕ ꯉꯝꯃꯦ ꯍꯥꯏꯅ ꯈꯜꯂꯁꯤꯅꯦ꯫ ꯃꯗꯨ ꯍꯌꯦꯡ ꯏꯟꯗꯤꯌꯥꯟ ꯃꯅꯤꯗ ꯑꯦꯛꯁꯆꯦꯟꯖ ꯇꯧꯕ ꯃꯇꯝꯗ ꯂꯨꯄꯥ 22,500ꯗꯤ ꯏꯔꯥꯏ ꯂꯥꯏꯅ ꯁꯦꯚꯤꯡ ꯇꯧꯁꯟꯕ ꯉꯝꯒꯗꯧꯔꯤꯕꯅꯤ꯫ ꯑꯗꯨ, ꯁꯥꯔ꯫ Please wait for a second. Hello. ꯍꯣꯏ, ꯃꯥꯅꯦ꯫ ꯍꯣꯏ, ꯃꯥꯅꯦ, ꯐꯣꯟ ꯄꯥꯏꯖꯔꯤꯁꯦ ꯂꯟꯆꯦꯟꯕꯅꯦ, ꯍꯥꯏꯕꯤꯌꯨ꯫ ꯁꯣꯝ ꯀꯅꯥ? ꯍꯥ? ꯀꯩꯅꯣ ꯍꯥꯏꯕꯤ? ꯍꯣꯏ, ꯃꯥꯅꯦ, ꯑꯩꯅ ꯄꯥꯏꯖꯔꯤꯁꯦ꯫ ꯐꯣꯟꯁꯤ ꯑꯩꯅ ꯍꯥꯟꯅ ꯇꯧꯖꯔꯛꯀꯗꯕꯗ ꯑꯗꯣꯝꯒꯤ ꯅꯝꯕꯔ ꯈꯪꯗꯗꯅ ꯇꯧꯖꯍꯧꯗ꯭ꯔꯦ, ꯋꯥꯔꯧꯕꯤꯕ ꯌꯥꯗꯦꯀꯣ꯫ ꯍꯣꯏ, ꯑꯗꯣ ꯑꯩꯒꯤ ꯅꯝꯕꯔꯁꯤ ꯀꯗꯥꯏꯗ ꯐꯪꯕꯤꯒꯦ? ꯍꯣꯏ, ꯑꯩ ꯀꯣꯟꯇꯦꯛ ꯅꯝꯕꯔ ꯈꯕꯔꯗ ꯃꯤ ꯈꯔ ꯂꯧꯅꯦꯅ ꯑꯦꯗꯚꯔꯇꯥꯏꯁ ꯇꯧꯕꯗ ꯐꯪꯕꯅꯦꯕ꯫ ꯁꯥꯔ, ꯑꯩꯒꯤ ꯐꯣꯟꯗꯣ ꯑꯝꯇ꯫ Wait, please wait one second, please. ꯁꯣꯝꯗꯅꯤꯗ, ꯌꯨꯝꯗ ꯑꯉꯥꯡ ꯑꯃ ꯐꯣꯝ ꯂꯧꯕ ꯂꯥꯛꯄ, ꯑꯗꯨꯒꯤ ꯋꯥꯔꯤ ꯁꯥꯟꯅꯕꯅꯦ꯫ ꯑꯗꯣ ꯍꯧꯖꯤꯛꯄꯨ ꯁꯣꯝꯕꯨ ꯀꯥꯏ ꯂꯩꯕꯤꯔꯤꯒꯦ? ꯀꯩꯅꯣ ꯍꯥꯏꯕꯤꯔꯤꯁꯤꯕꯨ? ꯑꯩꯒꯤ ꯌꯨꯝꯁꯤꯗ ꯑꯩꯒ ꯎꯅꯕ ꯂꯥꯛꯇꯣꯏꯔꯥ ꯍꯥꯏꯁꯦ? ꯍꯧꯖꯤꯛꯃꯛ? ꯑꯣꯀꯦ, ꯑꯩ ꯚꯥꯞ ꯇꯥꯖꯔꯦ꯫ ꯍꯣꯏ, ꯑꯩ ꯁꯤꯌꯣꯔ ꯉꯥꯏꯖꯔꯝꯃꯒꯦ꯫ ꯑꯣꯀꯦ, ꯑꯣꯀꯦ, ꯕꯥꯏ, ꯕꯥꯏ꯫ ꯑꯩꯒꯤ ꯐꯣꯟꯗꯣ ꯑꯝꯇ, ꯑꯩ ꯃꯨꯟꯖꯈ꯭ꯔꯦ꯫ ꯍꯜꯂꯣ, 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 ꯃꯃꯤ꯫ ꯃꯃꯤ, ꯑꯩꯅꯦ꯫ ꯑꯩꯅ ꯃꯃꯤ ꯂꯟꯆꯦꯟꯕꯅꯦ꯫ ꯃꯃꯤ, ꯑꯩ ꯃꯃꯤꯗ ꯄꯥꯎ ꯅꯨꯡꯉꯥꯏꯕ ꯑꯃ ꯇꯝꯒꯦꯅ ꯐꯣꯟ ꯇꯧꯔꯛꯏꯅꯦ꯫ ꯃꯃꯤ, ꯅꯃꯧ ꯅꯨꯄꯤ ꯑꯣꯏꯒꯗꯧꯔꯤꯕ ꯃꯤꯗꯣ ꯃꯁꯥꯅ ꯂꯨꯍꯣꯡꯕ ꯌꯥꯔꯦꯌꯦ꯫ ꯍꯣꯏ, ꯍꯣꯏ, ꯃꯃꯤ꯫ ꯑꯗꯣ ꯃꯃꯤ, ꯗꯦꯗꯤꯗ ꯂꯨꯍꯣꯡꯅꯕꯗꯣ ꯈꯔ ꯑꯦꯔꯦꯟꯖ ꯇꯧꯕꯤꯌꯣꯅ ꯍꯥꯏꯕꯤꯌꯨꯀꯣ꯫ ꯍꯣꯏ, ꯍꯣꯏ꯫ ꯑꯗꯣ ꯑꯩ ꯃꯈꯥ ꯇꯥꯕ ꯄꯥꯎꯗꯤ ꯍꯣꯔꯦꯟ ꯐꯣꯟ ꯇꯧꯖꯔꯒꯦ꯫ ꯊꯝꯃꯒꯦ, ꯃꯃꯤ꯫ ꯍꯣꯏ, ꯕꯥꯏ, ꯕꯥꯏ ꯕꯥꯏ꯫ ꯁꯥꯔ, ꯑꯩꯒꯤ ꯐꯣꯟꯗꯣ ꯑꯝꯇ, ꯑꯩ ꯃꯨꯟꯖꯈ꯭ꯔꯦ꯫ ꯅꯪꯒꯤ ꯃꯤꯡꯗꯣ ꯀꯔꯤꯕ? ꯄꯦꯅꯥꯎ ꯍꯥꯏꯕꯅꯤ꯫ ꯄꯦꯅꯥꯎ, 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 ꯄꯦꯅꯥꯎ꯫ ꯄꯦꯅꯥꯎ, ꯑꯩꯒꯤ ꯄꯨꯟꯁꯤꯁꯤꯗ ꯈ꯭ꯋꯥꯏꯗꯒꯤ ꯅꯨꯡꯉꯥꯏꯕ ꯃꯤꯀꯨꯞ ꯑꯃ ꯍꯥꯏꯔꯒꯗꯤ ꯍꯧꯖꯤꯛꯁꯤ ꯑꯣꯏꯔ ꯃꯥꯜꯂꯦ꯫ ꯅꯪꯅ ꯑꯩꯒꯤ ꯅꯥꯛꯁꯤꯗ ꯑꯩꯉꯣꯟꯗꯒꯤ ꯐꯣꯝ ꯂꯧꯕ ꯂꯥꯛꯄꯁꯦ ꯑꯩꯒꯤꯗꯃꯛꯇ ꯑꯐꯕ ꯃꯪꯒꯣꯜ ꯄꯨꯔ ꯂꯥꯛꯑ ꯃꯥꯜꯂꯦ꯫ Thank you, thank you very much. You are so lucky girl. Thank you. Sir, ꯑꯩꯒꯤ ꯐꯣꯟꯗꯣ ꯑꯝꯇ꯫ ꯉꯥꯏꯈꯣꯅꯦ, ꯑꯩ ꯅꯉꯣꯟꯗ ꯀꯩꯅꯣꯝ ꯇꯝꯗꯧ ꯋꯥꯠꯂꯤ꯫ ꯑꯩꯒ ꯂꯨꯍꯣꯡꯒꯗꯧꯔꯤꯕꯤ, ꯑꯩꯒꯤ ꯃꯤꯁꯦꯁ ꯑꯣꯏꯒꯗꯧꯔꯤꯕꯤꯗꯣ ꯉꯁꯤꯃꯛ, ꯍꯧꯖꯤꯛꯃꯛ ꯑꯩꯒꯤ ꯌꯨꯝꯁꯤꯗ ꯑꯩꯒ ꯎꯅꯕ꯫ ꯌꯥꯔꯒꯗꯤ ꯐꯣꯟꯗꯣ ꯑꯝꯇ ꯑꯩ ꯃꯨꯟꯖꯈ꯭ꯔꯒꯦ꯫ ꯅꯪ ꯉꯁꯤꯗꯤ ꯁꯥꯎꯔꯅꯨ꯫ ꯅꯪꯒꯤ ꯐꯣꯟꯗꯣ ꯍꯌꯦꯡ ꯑꯌꯨꯛ ꯁꯤꯌꯣꯔ ꯂꯧꯔꯣ꯫ ꯑꯩ ꯁꯣꯏꯗꯅ ꯊꯝꯃꯝꯃꯒꯦ꯫ ꯅꯪ ꯉꯁꯤꯒꯤ ꯊꯕꯛꯇꯣ, ꯄ꯭ꯂꯤꯖ꯫ ꯁꯥꯔ, ꯑꯩ ꯁꯨꯝ Hey, don't worry about your job. ꯅꯪꯒꯤ ꯊꯕꯛꯀꯤꯗꯃꯛꯇ ꯀꯩꯝꯇ ꯋꯥꯒꯅꯨ꯫ ꯁꯥꯔꯅ ꯁꯣꯏꯗꯅ ꯁꯦꯂꯦꯛ ꯇꯧꯔꯅꯤ ꯍꯥꯏꯗꯨꯗꯤ ꯑꯩꯅ ꯑꯦꯛꯁꯦꯞ ꯇꯧꯔꯕꯅꯦ, ꯄꯦꯅꯥꯎ, ꯉꯁꯤꯒꯤꯗꯤ꯫ Thank you, sir. ꯑꯗꯨꯗꯤ ꯑꯩ ꯃꯤ ꯌꯧꯖꯔꯒꯦ꯫ ꯑꯗꯣ ꯄꯦꯅꯥꯎ, ꯁꯥꯎꯒꯅꯨꯀꯣ, ꯍꯌꯦꯡ ꯉꯟꯇꯥ ꯂꯥꯛꯎꯀꯣ꯫ ꯍꯣꯏ, ꯁꯥꯔ꯫ ꯆꯠꯂꯣ꯫ ꯑꯩ ꯌꯧꯖꯔꯒꯦ꯫ ꯆꯠꯂꯣ, ꯕꯥꯏ꯫ ꯕꯥꯏ꯫ Thanks. Thanks God. ꯀꯃꯥꯏꯅ ꯇꯧꯅꯤ ꯇꯧꯔꯤꯁꯤꯗꯤ? ꯑꯩꯗꯤ ꯃꯥ ꯂꯥꯛꯀꯅꯤ ꯈꯪꯍꯧꯗꯕꯅꯤꯅ ꯍꯥꯟꯅ ꯀꯔꯤꯝꯇꯁꯨ ꯑꯦꯔꯦꯟꯖ ꯇꯧꯍꯧꯗꯦ꯫ ꯑꯩꯕꯨ ꯐꯤ ꯁꯤꯃꯨ꯫ ꯉꯥꯛꯇ ꯂꯦꯡꯁꯤꯟꯕꯤꯌꯨꯕ꯫ ꯌꯥꯅꯤ꯫ ꯉꯥꯛꯇ ꯐꯝꯕꯤꯌꯨ, ꯄ꯭ꯂꯤꯖ꯫ ꯌꯥꯅꯤ, ꯐꯝꯖꯔꯔꯣꯏ꯫ ꯀꯔꯤꯅ ꯁꯦꯕꯥ ꯇꯧꯖꯅꯤ? ꯑꯩꯒꯤ ꯌꯨꯝꯁꯤꯗ ꯂꯥꯛꯊꯣꯛꯇꯨꯅ ꯂꯥꯛꯄꯤꯕꯁꯤꯗꯤ꯫ ꯑꯩ ꯆꯥꯔ ꯀꯣꯐꯤꯔ ꯀꯩꯅꯣꯝ ꯁꯦꯝꯖꯔꯛꯀꯦ, ꯉꯥꯛꯇ ꯐꯝꯕꯤꯔꯝꯃꯨ, ꯄ꯭ꯂꯤꯖ꯫ ꯌꯥꯅꯤ, ꯁꯦꯝꯕꯤꯔꯅꯨ꯫ ꯑꯩ ꯋꯥ ꯑꯝꯇ ꯍꯥꯏꯖꯒꯦꯅ ꯂꯥꯛꯆꯕꯅꯤ꯫ ꯑꯩ ꯚꯥꯞ ꯇꯥꯖꯔꯦ꯫ ꯑꯩꯈꯣꯏ ꯃꯥꯃꯣꯒ ꯑꯪꯀꯜꯒꯅ ꯍꯥꯏꯅꯕ ꯋꯥꯗꯨꯒꯤ ꯑꯣꯏꯔꯒꯗꯤ ꯑꯩ ꯏꯁꯥꯅ ꯌꯥꯖꯔꯕꯅꯤ꯫ ꯑꯩꯅ ꯍꯥꯏꯗꯣꯏ ꯋꯥꯐꯝꯁꯦ ꯍꯌꯦꯡ ꯇꯨꯡꯗ ꯄꯨꯝꯅꯃꯛꯀꯤ ꯌꯥꯏꯐꯅꯕꯅꯤ꯫ ꯀꯩꯁꯨ ꯀꯥꯏꯗꯦ꯫ ꯑꯩꯗꯤ ꯑꯗꯣꯝꯒꯤ ꯃꯣꯠ ꯉꯥꯏꯖꯔꯝꯕꯅꯤ꯫ ꯑꯗꯣꯝꯒꯤ ꯑꯄꯥꯝꯕ ꯍꯥꯏꯕꯤꯌꯨ꯫ ꯑꯪꯀꯜꯅ ꯍꯥꯏꯕ ꯋꯥꯗꯨꯒꯤ ꯑꯣꯏꯔꯒꯗꯤ ꯑꯣꯜꯔꯦꯗꯤ ꯑꯦꯛꯁꯦꯞ ꯑꯣꯏꯔꯦ ꯍꯥꯏꯖꯕꯅꯤ꯫ ꯁꯣꯝꯒ ꯑꯩꯒ ꯂꯨꯍꯣꯡꯕꯒꯤ ꯋꯥꯐꯝ ꯀꯀꯥꯅ꯫ ꯍꯣꯏ, ꯀꯀꯥꯅꯁꯨ ꯉꯔꯥꯡ ꯑꯩꯉꯣꯟꯗ ꯇꯦꯂꯤꯐꯣꯟ ꯇꯧꯔꯝꯃꯤ꯫ ꯂꯤꯛꯂꯥꯗꯣ ꯅꯣꯡꯃ ꯅꯪꯒꯤ ꯌꯨꯝꯗ ꯁꯣꯏꯗꯅ ꯊꯥꯔꯛꯀꯅꯤ ꯍꯥꯏꯗꯅ꯫ ꯑꯗꯣ ꯉꯁꯤꯗꯤ ꯏꯁꯣꯔꯅ ꯆꯥꯟꯕꯤꯔ ꯃꯥꯜꯂꯦ꯫ Thanks. ꯀꯀꯥꯅ ꯑꯩꯒꯤ ꯄꯨꯛꯅꯤꯡꯒꯤ ꯋꯥꯈꯜ ꯑꯄꯥꯝꯕ ꯈꯪꯗꯅ ꯁꯣꯝꯗ ꯑꯌꯥꯕ ꯄꯤꯊꯣꯛꯑꯝꯃꯤ꯫ ꯑꯗꯣ ꯍꯧꯖꯤꯛꯄꯨ ꯏꯁꯥꯅ ꯌꯥꯕꯤꯔꯕ ꯅꯠꯇ꯭ꯔꯣ? ꯂꯨꯍꯣꯡꯕꯒꯤ ꯃꯇꯥꯡꯁꯤ ꯁꯣꯝꯅ꯫ ꯂꯨꯍꯣꯡꯕꯒꯤ ꯃꯇꯥꯡꯁꯤ ꯑꯩ ꯀꯔꯤ ꯍꯥꯏ? ꯋꯥꯐꯝꯁꯤ꯫ ꯑꯩꯒꯤꯗꯤ ꯍꯥꯟꯅ ꯑꯣꯜꯔꯦꯗꯤ ꯑꯦꯛꯁꯦꯞ ꯑꯣꯏꯔꯦ ꯍꯥꯏꯖꯈ꯭ꯔꯗꯨꯗꯤ꯫ ꯑꯩ ꯑꯗꯣꯝꯒꯤ ꯃꯣꯠ ꯉꯥꯏꯖꯔꯝꯕꯅꯤ, ꯑꯗꯣꯝꯒꯤ ꯑꯄꯥꯝꯕ ꯍꯥꯏꯕꯤꯌꯨ꯫ ꯌꯥꯕꯤꯒꯅꯤ꯫ ꯑꯩꯒꯤꯗꯤ ꯍꯥꯟꯅ ꯂꯝꯗꯝꯁꯤꯗ ꯁꯣꯝꯒꯨꯝꯕ ꯃꯤꯁꯛ ꯑꯃ ꯊꯤꯕꯗꯗꯤ ꯑꯇꯥꯡꯕ ꯑꯣꯏꯒꯅꯤ꯫ ꯑꯗꯨꯕꯨ ꯃꯇꯝ ꯀꯨꯏꯔꯒꯤ ꯃꯃꯥꯡꯗꯒꯤ ꯑꯩꯒ ꯈꯪꯅꯖꯔꯛꯄ ꯃꯤꯁꯛ ꯑꯃ ꯂꯩꯖꯩ꯫ ꯑꯩ ꯃꯥꯕꯨ ꯊꯥꯗꯣꯛꯄ ꯉꯝꯖꯔꯣꯏ꯫ ꯋꯥꯐꯝꯁꯦ ꯈꯖꯤꯛꯇꯪ ꯃꯥꯡꯖꯧꯅꯅ ꯈꯪꯍꯟꯕꯤꯔꯝꯂꯒꯗꯤ ꯌꯥꯝ ꯅꯨꯡꯉꯥꯏꯖꯔꯝꯒꯗꯕꯅꯤ꯫ ꯑꯣꯀꯦ꯫ ꯑꯦꯅꯤꯋꯦ, ꯀꯩꯁꯨ ꯀꯥꯏꯗꯦꯗ꯫ ꯑꯗꯣ ꯑꯩ ꯉꯁꯤꯗꯤ ꯑꯗꯣꯝꯗ ꯀꯔꯤꯒꯨꯝꯕ ꯋꯥꯐꯝ ꯑꯝꯇꯪ ꯊꯃꯣꯏ ꯁꯦꯡꯅ ꯍꯪꯖꯍꯧꯒꯦꯕ꯫ ꯌꯥꯅꯤ, ꯍꯪꯕꯤꯌꯨ꯫ ꯑꯗꯣꯝꯕꯨ ꯅꯨꯡꯁꯤꯖꯕ ꯀꯌꯥꯁꯤꯡꯗꯨꯒꯤ ꯃꯔꯛꯇꯒꯤ ꯑꯩꯁꯨ ꯃꯌꯥꯝꯗꯒꯤ ꯇꯥꯗꯅ ꯑꯗꯣꯝꯕꯨ ꯊꯃꯣꯏ ꯁꯦꯡꯅ ꯅꯨꯡꯁꯤꯖꯕ ꯃꯤꯁꯛ ꯑꯃꯅꯤ ꯍꯥꯏꯕꯁꯤ ꯑꯗꯣꯝ ꯊꯥꯖꯕ ꯉꯝꯕꯤꯔꯕ꯭ꯔꯥ? ꯁꯣꯝꯗꯤ ꯍꯧꯖꯤꯛꯀꯤ ꯃꯇꯝꯗ ꯂꯝꯗꯝꯁꯤꯗ ꯄꯥꯡꯊꯣꯛꯀꯦ ꯈꯟꯕ ꯊꯕꯛꯇ ꯄꯥꯡꯊꯣꯛꯄ ꯉꯝꯕ ꯃꯤꯁꯛꯅꯤ꯫ ꯀꯔꯤꯁꯨ ꯂꯩꯇ꯭ꯔꯕꯤ ꯑꯩꯒꯨꯝꯕꯤ ꯑꯃꯒꯤꯗꯃꯛꯇ ꯁꯣꯝꯅ ꯅꯤꯟꯗꯥ ꯇꯧꯕꯤꯒꯅꯨ꯫ ꯄꯥꯡꯊꯣꯛꯀꯦ ꯈꯟꯕ ꯊꯕꯛ ꯈꯨꯗꯤꯡꯃꯛ ꯄꯨꯟꯁꯤꯁꯤꯗ ꯃꯥꯏ ꯄꯥꯛꯇꯨꯅꯇ ꯂꯥꯛꯈꯤꯕ ꯑꯩꯁꯦ, ꯅꯪꯒꯤ ꯑꯁꯦꯡꯕ ꯃꯄꯨꯗꯨꯗꯤ ꯑꯩ ꯑꯣꯏꯕ ꯐꯪꯂꯔꯣꯏꯀꯣ, ꯂꯤꯛꯂꯥ꯫ ꯂꯝꯗꯝꯁꯤꯗ ꯑꯩꯉꯣꯟꯗꯒꯤ ꯍꯦꯟꯕꯤ ꯀꯌꯥ ꯀꯌꯥ ꯂꯩꯔꯤ꯫ ꯀꯔꯤꯒꯤ ꯑꯗꯨꯛ ꯍꯥꯟꯅ ꯅꯤꯡꯍꯟꯅꯒꯗꯣꯔꯤꯕꯅꯣ? ꯑꯩꯒꯤ ꯅꯨꯡꯁꯤꯕꯗꯤ ꯂꯦꯡꯊꯣꯛ ꯂꯦꯡꯁꯤꯟ ꯌꯥꯕ ꯇꯨꯔꯦꯜꯒꯤ ꯏꯆꯦꯜꯒꯨꯝꯕ ꯅꯠꯇꯦ꯫ ꯑꯩꯒꯤ ꯅꯨꯡꯁꯤꯕꯗꯤ ꯍꯣꯡꯗꯣꯛ ꯍꯣꯡꯖꯤꯟ ꯌꯥꯗ꯭ꯔꯕ ꯂꯦꯡꯗ꯭ꯔꯕ ꯅꯨꯃꯤꯠꯀꯨꯝꯕꯅꯤ꯫ ꯑꯩ ꯌꯧꯖꯈ꯭ꯔꯒꯦ꯫ ꯑꯃꯨꯛꯇ ꯉꯥꯏꯕꯤꯈꯣ, ꯄ꯭ꯂꯤꯖ꯫ ꯑꯗꯣꯝꯅ ꯑꯩꯕꯨ ꯅꯨꯡꯁꯤꯕꯤꯗ꯭ꯔꯕꯁꯨ, ꯑꯩꯅꯗꯤ ꯑꯗꯣꯝꯕꯨ ꯊꯃꯣꯏ ꯁꯦꯡꯅ ꯅꯨꯡꯁꯤꯖꯩ ꯍꯥꯏꯕꯁꯦ ꯑꯗꯣꯝ ꯊꯥꯖꯕꯗꯤ ꯉꯝꯕꯤꯔꯕ ꯅꯠꯇ꯭ꯔꯥ? ꯁꯣꯝꯅ ꯑꯩꯕꯨ ꯇꯁꯦꯡꯅ ꯅꯨꯡꯁꯤꯕꯤꯔꯕꯗꯤ, ꯍꯟꯗꯛꯀꯤ ꯑꯩꯈꯣꯏ ꯑꯅꯤꯒꯤ ꯂꯨꯍꯣꯡꯕꯒꯤ ꯋꯥꯐꯝ ꯑꯁꯦ ꯁꯣꯝꯅ ꯌꯥꯕꯤꯒꯅꯤ꯫ ꯀꯩꯁꯨ ꯀꯥꯏꯗꯦꯗ꯫ ꯑꯩ ꯑꯗꯣꯝꯅ ꯍꯥꯏꯕ ꯈꯨꯗꯤꯡꯃꯛ ꯄꯥꯡꯊꯣꯛꯄ ꯉꯝꯅꯕ ꯍꯣꯠꯅꯖꯒꯦ꯫ ꯌꯥꯝ ꯅꯨꯡꯉꯥꯏꯖꯔꯦ꯫ ꯑꯗꯨꯗꯤ ꯑꯩ ꯄꯨꯟꯁꯤꯁꯤꯗ ꯑꯁꯨꯛ ꯌꯥꯝꯅ ꯅꯨꯡꯉꯥꯏꯕ ꯃꯤꯀꯨꯞ ꯑꯁꯤꯗ ꯑꯁꯨꯛ ꯋꯥꯕ ꯆꯩꯅꯥ ꯑꯃ꯫ ꯏꯂꯥ! ꯏꯂꯥ! ꯀꯔꯤꯒꯤꯅꯣ ꯃꯥꯅ ꯑꯩ ꯂꯥꯛꯀꯦ ꯍꯥꯏꯅ ꯄꯥꯎ ꯁꯤꯜꯂꯛꯏꯁꯤꯅ? ꯀꯌꯥꯝ ꯀꯨꯏꯒꯦ ꯂꯥꯛꯄ? ꯆꯪꯉꯣ ꯐꯝꯃꯣ꯫ ꯑꯩ ꯊꯕꯛ ꯑꯃ ꯆꯠꯂꯨꯕꯅꯦ꯫ ꯐꯝꯃꯣ꯫ ꯌꯥꯔꯦ, ꯐꯝꯗ꯭ꯔꯁꯨ꯫ ꯀꯩꯒꯤꯅꯣ ꯑꯩ ꯂꯥꯛꯀꯦ ꯍꯥꯏꯗꯅ ꯄꯥꯎ ꯆꯦꯜꯂꯛꯏꯕꯣ? ꯑꯁ, ꯃꯔꯝ ꯂꯩꯇ꯭ꯔꯕꯗꯤ ꯎꯅꯕ ꯌꯥꯗ꯭ꯔꯕ ꯑꯩꯈꯣꯏꯅꯤꯁꯤꯕꯣ? ꯑꯩꯅ ꯍꯥꯏꯕꯗꯤ ꯅꯪꯒꯤ ꯍꯧꯖꯤꯛ ꯑꯣꯏꯔꯤꯕ ꯐꯤꯕꯝꯁꯤꯗ ꯑꯩꯈꯣꯏꯅ ꯎꯅꯔꯤꯉꯩꯗ ꯅꯣꯏ ꯀꯀꯥꯅ ꯈꯪꯈ꯭ꯔꯗꯤ ꯐꯖꯔꯣꯏ ꯍꯥꯏꯕ꯫ ꯄꯨꯝꯅꯃꯛꯇꯣ ꯑꯩꯁꯨ ꯈꯪꯗꯕ ꯅꯠꯇꯦ꯫ ꯃꯐꯝ ꯃꯇꯝꯅ ꯌꯥꯗꯗꯅ ꯇꯧꯔꯤꯕꯅꯤ꯫ ꯑꯩꯈꯣꯏꯅꯤ ꯀꯩ ꯇꯥꯟꯅꯁꯦ ꯍꯥꯏꯕꯅꯣ? ꯑꯁ, ꯅꯪꯅꯦ, ꯈꯪꯅ ꯈꯪꯅ ꯁꯨꯝ ꯈꯪꯁꯤꯟꯅꯗꯕ ꯇꯧꯒꯅꯨ꯫ ꯑꯩꯁꯤ ꯀꯀꯥꯅ ꯑꯇꯣꯞꯄ ꯃꯤꯁꯛ ꯑꯃ ꯊꯥꯖꯈ꯭ꯔꯦ ꯍꯥꯏꯕꯁꯤ ꯅꯪ ꯈꯪꯉꯤꯕ ꯅꯠꯇ꯭ꯔꯣ? ꯋꯥꯐꯝꯗꯨꯗ ꯑꯩ ꯅꯉꯣꯟꯗ ꯀꯔꯤ ꯍꯥꯏꯌꯨ ꯍꯥꯏꯕꯅꯣ? ꯅꯪ ꯅꯨꯄꯥ ꯊꯣꯛꯑꯣ ꯍꯥꯏꯕꯅꯤ꯫ ꯅꯪꯒꯤ ꯑꯁꯦꯡꯕ ꯐꯤꯔꯦꯞ ꯑꯃ ꯍꯧꯖꯤꯛꯃꯛ ꯑꯩꯉꯣꯟꯗ ꯈꯪꯍꯜꯂꯨ꯫ ꯑꯩꯒꯤ ꯐꯤꯔꯦꯞ ꯍꯥꯏꯕꯕꯨ ꯅꯪꯅ ꯑꯄꯥꯝꯕ ꯂꯝꯕꯤꯗ ꯆꯠꯈꯤꯕꯗ ꯑꯩ ꯊꯤꯡꯕ ꯉꯝꯗꯦ꯫ ꯑꯩꯒꯤ ꯑꯄꯥꯝꯕ? ꯑꯩꯒꯤ ꯑꯄꯥꯝꯕꯗꯤ ꯍꯧꯖꯤꯛꯃꯛ ꯑꯩꯈꯣꯏ ꯑꯅꯤ ꯌꯨꯝ ꯑꯁꯤ ꯊꯥꯗꯣꯛꯇꯨꯅ ꯆꯠꯈꯤꯕꯅꯤ꯫ ꯂꯥꯛꯑꯣ ꯆꯠꯁꯤ꯫ ꯆꯠꯁꯤ ꯂꯥꯛꯑꯣ꯫ ꯂꯥꯛꯑꯣ ꯍꯥꯏꯕꯅꯦ꯫ ꯃꯗꯨꯗꯤ ꯑꯩꯒꯤ ꯄꯥꯡꯒꯜꯒꯤ ꯋꯥꯡꯃꯗꯅꯤ꯫ ꯑꯩꯒꯤ ꯍꯧꯖꯤꯛ ꯑꯣꯏꯔꯤꯕ ꯐꯤꯕꯝ ꯅꯪꯅ ꯍꯦꯟꯅ ꯈꯪꯉꯤꯕ ꯅꯠꯇ꯭ꯔꯣ? ꯑꯩ ꯃꯤꯒꯤ ꯃꯔꯟ ꯌꯥꯝ ꯇꯣꯜꯂꯤ, ꯂꯤꯛꯂꯥ꯫ ꯍꯧꯖꯤꯛꯀꯤ ꯃꯇꯝꯗꯕꯨ ꯃꯤꯒꯤ ꯃꯔꯟ ꯇꯣꯟꯗꯕ ꯀꯅꯥ ꯌꯥꯎꯔꯤꯕꯒꯦ? ꯃꯇꯥꯡꯁꯤꯗ ꯑꯩꯕꯨ ꯅꯉꯣꯟꯗ ꯋꯥ ꯌꯥꯝ ꯉꯥꯡꯍꯟꯒꯅꯨ꯫ ꯑꯩ ꯅꯪ ꯅꯨꯡꯉꯥꯏꯔꯣꯏꯅ ꯍꯥꯏꯗꯕꯅꯦ꯫ ꯀꯔꯤ? ꯅꯣꯏ ꯀꯀꯥꯅ ꯑꯩꯈꯣꯏꯗ ꯂꯥꯛꯑꯒ ꯑꯩꯈꯣꯏꯅꯤꯒꯤ ꯂꯩꯅꯔꯤꯕ ꯃꯔꯤꯁꯤ ꯅꯣꯏꯒ ꯑꯩꯈꯣꯏꯅ ꯇꯣꯜꯂꯤꯕ ꯁꯦꯟꯐꯝ ꯃꯌꯥꯝꯗꯣ ꯀꯣꯛꯄ ꯌꯥꯅꯕꯒꯤꯗꯃꯛ ꯇꯧꯔꯤꯕꯅꯤ꯫ ꯑꯊꯨꯕ ꯃꯇꯝꯗ ꯑꯩꯈꯣꯏꯅꯤꯒꯤ ꯃꯔꯤ ꯊꯥꯗꯛꯀꯗꯕꯅꯤ, ꯑꯗꯨꯒ ꯅꯣꯏ ꯁꯦꯟꯐꯝꯗꯣ ꯑꯊꯨꯕ ꯃꯇꯝꯗ ꯁꯤꯡꯉꯛꯀꯗꯕꯅꯦꯅ ꯏꯇꯩꯃꯗ ꯑꯀꯟꯕ ꯋꯥꯍꯩ ꯀꯌꯥꯅ ꯍꯥꯏꯔꯝꯃꯤ꯫ ꯑꯗꯣ ꯁꯦꯜꯁꯤꯡꯗꯣ ꯑꯩꯈꯣꯏꯅꯤ ꯇꯥꯟꯅꯔꯒ ꯂꯣꯏꯅꯃꯛ ꯁꯤꯡꯉꯒ ꯂꯣꯏꯔꯦ, ꯀꯩꯗꯧꯔꯒꯦ? ꯂꯤꯛꯂꯥ, ꯁꯤꯗꯁꯨ ꯅꯠꯇꯦ꯫ ꯑꯩꯒꯤ ꯊꯕꯛ ꯆꯪꯕ ꯃꯇꯝꯗ ꯑꯩꯈꯣꯏꯒꯤ ꯏꯃꯨꯡꯗ ꯃꯨꯠꯀꯗꯧꯔꯦꯅ ꯏꯆꯤꯟ ꯏꯅꯥꯎ ꯄꯨꯝꯅꯃꯛꯅ ꯑꯩꯕꯨ ꯋꯥꯔꯧꯔꯤꯕꯅꯤ꯫ ꯑꯩ ꯀꯔꯤꯅꯨꯡꯒꯤ ꯊꯕꯛ ꯆꯪꯉꯨꯕꯅꯣ ꯈꯪꯗ꯭ꯔꯦ, ꯂꯤꯛꯂꯥ꯫ ꯑꯗꯣ ꯅꯣꯏꯒꯤ ꯏꯆꯤꯟ ꯏꯅꯥꯎꯁꯤꯡꯗꯣ ꯑꯩꯈꯣꯏꯅꯤ ꯇꯥꯟꯅꯔꯒ ꯒ꯭ꯌꯥꯟ ꯇꯥꯅꯕ ꯋꯥꯔꯤ ꯐꯖꯅ ꯁꯥꯔꯒ ꯂꯣꯏꯔꯦ, ꯀꯩꯗꯧꯔꯒꯦ? ꯂꯤꯛꯂꯥ, ꯅꯪꯅ ꯑꯁꯨꯛ ꯌꯥꯝ ꯚꯥꯞ ꯇꯥꯗ꯭ꯔꯤꯁꯤꯕꯨ ꯀꯩꯅꯣ? ꯏꯃꯨꯡꯗꯨꯒ ꯑꯩꯒ ꯃꯔꯤ ꯑꯝꯇ ꯂꯩꯅꯔꯝꯗ꯭ꯔꯦ ꯍꯥꯏꯕꯁꯤ ꯅꯪꯅ ꯍꯦꯟꯅ ꯈꯪꯉꯕ ꯅꯠꯇ꯭ꯔꯥ? ꯅꯨꯄꯥ ꯑꯣꯏꯅ ꯄꯣꯛꯑꯒꯅꯦ ꯅꯨꯄꯥ ꯃꯥꯟꯗꯕ ꯇꯧꯒꯅꯨ꯫ ꯅꯪꯁꯨ ꯈꯪꯉꯤꯕ ꯅꯠꯇ꯭ꯔꯣ ꯑꯩꯁꯤꯕꯨ ꯀꯅꯥꯅꯣ? ꯂꯩꯃꯤꯟꯅꯔꯤꯕ ꯏꯈꯨꯔꯥ ꯑꯁꯤꯁꯨ ꯁꯦꯜꯇꯕꯨ ꯃꯤꯍꯧꯕ ꯃꯤꯑꯣꯏꯅꯤ ꯍꯥꯏꯕꯁꯤ ꯅꯪ ꯈꯪꯉꯤꯕ ꯅꯠꯇ꯭ꯔꯣ? ꯄꯨꯝꯅꯃꯛ ꯑꯣꯏꯗꯨꯅꯁꯨ ꯑꯩ ꯅꯪꯕꯨ ꯂꯧꯁꯤꯟꯕ ꯉꯝꯃꯣꯏ꯫ ꯑꯩꯅ ꯍꯥꯏꯔꯤꯕꯁꯤꯅꯤ ꯏꯂꯥ, ꯅꯪ ꯀꯀꯥꯅ ꯍꯥꯏꯕ ꯏꯟꯈ꯭ꯔꯣ꯫ ꯃꯗꯨꯅ ꯑꯩꯈꯣꯏ ꯄꯨꯝꯅꯃꯛꯀꯤ ꯌꯥꯏꯐꯕ ꯁꯣꯏꯗꯅ ꯑꯣꯏꯒꯗꯧꯔꯤꯕꯅꯤ꯫ ꯅꯪꯅ ꯃꯥꯒꯤ ꯃꯅꯥꯛꯇ ꯂꯩꯕꯗꯨ ꯋꯥꯕꯗꯒꯤꯗꯤ ꯑꯩꯒꯤ ꯅꯥꯛꯇ ꯂꯩꯕꯅ ꯍꯦꯟꯅ ꯁꯔꯨꯛ ꯆꯥꯝꯃ ꯆꯥꯝꯃ ꯋꯥꯒꯗꯣꯏꯅꯤ꯫ ꯅꯪꯅ ꯅꯨꯡꯉꯥꯏꯅ ꯂꯩꯈꯤꯕꯗꯣ ꯑꯩ ꯌꯦꯡꯕ ꯄꯥꯝꯃꯤ꯫ ꯑꯩ ꯆꯠꯂꯦ꯫ ꯉꯥꯏꯈꯣ꯫ ꯅꯪꯅ ꯈꯜꯂꯤꯁꯤ ꯀꯩꯅꯣ? ꯍꯥꯏꯌꯣ꯫ ꯅꯪꯅ ꯄꯥꯝꯂꯤꯕꯁꯤ ꯀꯩꯅꯣ ꯍꯥꯏꯕꯅꯤ? ꯅꯪꯅ ꯈꯜꯂꯤꯕꯁꯤ ꯀꯩꯅꯣ ꯍꯥꯏꯕ? ꯑꯩꯅ ꯈꯪꯅ ꯈꯪꯅ ꯂꯦꯟꯕꯗꯨꯔꯣ ꯅꯪꯅ ꯄꯥꯝꯂꯤꯕꯁꯦ? ꯅꯪꯒꯤ ꯅꯨꯡꯁꯤꯕꯗꯤ ꯄꯨꯝꯅꯃꯛ ꯅꯝꯊꯥꯛꯅꯤ ꯅꯠꯇ꯭ꯔꯥ? ꯐꯔꯦ ꯑꯗꯨꯗꯤ ꯅꯪꯅ ꯆꯠꯇ꯭ꯔꯤꯉꯩꯗ ꯑꯩꯕꯨ ꯅꯪꯒꯤ ꯅꯠꯇꯗꯅ ꯑꯩꯕꯨ ꯊꯃꯣꯏ ꯁꯦꯡꯅ ꯅꯨꯡꯁꯤꯔꯦ ꯍꯥꯏꯗꯨꯅ ꯑꯃꯨꯛꯇꯪ ꯍꯥꯏꯕꯤꯔꯝꯃꯨ꯫ ꯋꯥꯍꯩꯗꯨꯗꯤ ꯑꯩ ꯅꯪꯉꯣꯟꯗ ꯍꯥꯏꯕ ꯉꯝꯃꯣꯏ꯫ ꯅꯪꯉꯣꯟꯗ ꯑꯣꯏꯗꯕ ꯋꯥꯍꯩ ꯑꯃ ꯍꯥꯏꯕ ꯃꯤꯀꯨꯞꯇ ꯏꯊꯟꯇ ꯁꯤꯖꯒꯅꯦꯅ ꯋꯥꯁꯛꯈ꯭ꯔꯕ ꯅꯠꯇ꯭ꯔꯥ? ꯑꯩ ꯑꯇꯣꯞꯄ ꯋꯥꯍꯩ ꯑꯃ ꯇꯥꯕ ꯄꯥꯝꯗꯦ꯫ ꯑꯩꯅ ꯍꯥꯏꯔꯤꯕꯁꯤꯅꯤ, ꯅꯪꯒꯤ ꯅꯆꯤꯟꯗꯨꯅ ꯑꯩꯕꯨ ꯊꯃꯣꯏ ꯁꯦꯡꯅ ꯅꯨꯡꯁꯤꯗꯦ ꯍꯥꯏꯗꯨꯅ ꯑꯃꯨꯛꯇ ꯍꯥꯏꯕꯤꯔꯝꯃꯨ꯫ ꯑꯩꯕꯨ ꯁꯤꯈ꯭ꯔꯣ ꯍꯥꯏꯕ꯭ꯔꯣ, ꯂꯤꯂꯥ? ꯍꯩ! ꯀꯔꯤꯒꯤꯅꯣ? ꯑꯩ ꯂꯩꯇꯕ ꯇꯟꯖꯥ ꯌꯦꯡꯉ ꯅꯪ ꯌꯨꯝꯁꯤ ꯆꯪꯉꯛꯏ ꯀꯔꯤ ꯃꯔꯝꯒꯤꯅꯣ? ꯀꯀꯥ, ꯃꯥ, ꯑꯩꯅ ꯀꯧꯕꯅꯤ, ꯀꯀꯥ꯫ ꯇꯨꯃꯤꯟꯅ ꯇꯥꯅꯤꯡꯗꯦ! ꯍꯥꯏꯌꯨ꯫ ꯅꯪꯅ ꯌꯨꯝꯁꯤ ꯆꯪꯉꯤꯁꯤ ꯃꯔꯝ ꯀꯔꯤꯒꯤꯅꯣ ꯍꯥꯏꯕꯅꯤꯅꯦ? ꯀꯀꯥ, ꯑꯩ ꯋꯥꯐꯝ ꯑꯃ ꯀꯀꯥ? ꯀꯅꯥꯏ ꯀꯀꯥ? ꯅꯪ ꯑꯩꯒ ꯀꯔꯤ ꯊꯣꯛꯅꯒꯦꯅꯦ? ꯁꯤꯌꯥ, ꯅꯪꯅ ꯈꯜꯂꯤꯕꯨ ꯑꯩꯒꯤ ꯏꯆꯥꯅꯨꯄꯤꯁꯤ ꯅꯪꯅ ꯂꯧꯕ ꯇꯥꯔꯒꯗꯤ ꯅꯈꯣꯏꯗ ꯇꯣꯜꯂꯤꯕ ꯁꯦꯟꯐꯝꯗꯨ ꯂꯣꯏꯅ ꯀꯣꯛꯀꯅꯤ ꯁꯤꯅꯤꯅꯦ꯫ ꯀꯀꯥꯒꯤ ꯋꯥꯈꯜꯗꯣ ꯑꯃꯔꯣꯝꯗ ꯆꯠꯈ꯭ꯔꯦ꯫ ꯑꯩꯈꯣꯏ ꯀꯀꯥꯒꯤ ꯁꯦꯟꯐꯝꯗꯣ ꯁꯣꯏꯗꯅ ꯁꯤꯡꯒꯅꯤ꯫ ꯃꯇꯝ ꯈꯔ ꯉꯥꯏꯅꯕꯩ ꯋꯥꯅꯤ, ꯀꯀꯥ꯫ ꯀꯔꯝꯕ ꯃꯇꯝꯗ ꯁꯤꯡꯒꯗꯧꯔꯤꯅꯣ? ꯅꯄꯨꯟꯁꯤꯗꯣ ꯃꯤ ꯃꯅꯝ ꯇꯣꯜꯂ ꯑꯗꯨꯝ ꯁꯤꯗꯧꯔꯕꯅꯤ꯫ ꯑꯩ ꯋꯥꯏꯒꯦ꯫ ꯉꯁꯤꯗꯒꯤ, ꯈꯨꯗꯛ ꯑꯁꯤꯗꯒꯤ ꯑꯩꯒꯤ ꯏꯆꯥꯅꯨꯄꯤ ꯋꯥꯈꯜ ꯊꯥꯗꯣꯛ꯫ ꯑꯩꯒꯤ ꯏꯆꯥꯅꯨꯄꯤꯁꯦ ꯑꯇꯣꯞꯄ ꯅꯨꯄꯥ ꯑꯃꯗ ꯊꯥꯖꯈ꯭ꯔꯕꯅꯤ꯫ ꯏꯕꯨꯡꯉꯣ, ꯅꯣꯏꯒꯨꯝꯕ SIꯗꯤ ꯑꯩꯈꯣꯏꯗ ꯆꯠꯂꯔꯣꯏꯅꯦ, ꯏꯕꯨꯡꯉꯣ꯫ ꯃꯤꯉꯣꯟꯗ ꯑꯗꯨꯛ ꯊꯤꯅ ꯉꯥꯡꯉꯤꯗꯨꯕꯨ ꯀꯩꯗꯧꯔꯒꯦ? ꯅꯪ ꯇꯨꯃꯤꯟ ꯂꯩꯌꯨꯅꯦ! ꯏꯕꯨꯡꯉꯣ, ꯆꯠꯂꯣ, ꯆꯠꯂꯣ, ꯆꯠꯂꯣ꯫ ꯉꯁꯤꯗꯒꯤ ꯑꯩꯒꯤ ꯏꯆꯥꯅꯨꯄꯤ ꯋꯥꯈꯜ ꯊꯥꯗꯣꯛꯀꯣ꯫ ꯆꯠꯂꯣ, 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 ꯆꯠꯂꯣ꯫ ꯉꯥꯏꯈꯣ꯫ ꯅꯪꯅ ꯌꯨꯝ ꯑꯁꯤ ꯊꯥꯗꯣꯛ ꯆꯠꯂꯨ ꯌꯥꯗꯦ ꯁꯤ ꯅꯪ ꯌꯨꯝ ꯑꯁꯤꯗ ꯀꯔꯤ ꯎꯍꯧꯒꯦꯅ ꯂꯨꯝꯃꯤꯕꯅꯣ? ꯆꯨꯝꯃꯦ꯫ ꯃꯄꯨ ꯇꯥꯛꯇꯨꯅ ꯑꯩꯅ ꯌꯨꯝꯁꯦ ꯆꯪꯉꯝꯕꯒꯤꯗꯃꯛꯇꯗꯤ ꯑꯩ ꯂꯥꯜꯂꯝꯕ ꯌꯥꯏ, ꯑꯗꯨꯕꯨ ꯑꯩꯅ ꯆꯪꯉꯛꯈꯤꯕ ꯃꯤꯀꯨꯞꯇꯨꯗꯤ ꯑꯩ ꯑꯀꯥꯏꯕ ꯊꯕꯛ ꯑꯃꯇ ꯇꯧꯗ꯭ꯔꯤ꯫ ꯑꯀꯥꯏꯕ? ꯑꯀꯥꯏꯕ ꯍꯥꯏꯕꯨ ꯑꯩꯒꯤ ꯏꯆꯥꯅꯨꯄꯤꯗ ꯑꯣꯏꯗꯕ ꯅꯝꯊꯥꯛ ꯇꯧꯔꯤꯁꯦ, ꯃꯁꯤꯅꯤ ꯑꯀꯥꯏꯕ ꯍꯥꯏꯕꯨ꯫ ꯑꯣ, ꯀꯀꯥꯒꯤꯁꯤꯗꯤ ꯁꯦꯟ ꯈꯔ ꯄꯥꯏꯔꯦ, ꯏꯅꯥꯛ ꯀꯩꯔꯥꯛ ꯈꯔ ꯈꯨꯜꯂꯦꯅ ꯃꯤꯁꯤ ꯌꯥꯝ ꯎꯁꯤꯠꯄꯤꯗꯕꯩ ꯃꯑꯣꯡꯅꯤꯅꯦ꯫ ꯍꯥꯏ, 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 ꯍꯥꯏ꯫ ꯅꯪꯒꯨꯝꯕ ꯈꯣꯡꯕꯤ ꯈꯣꯡꯅꯥꯎꯅ ꯑꯩꯉꯣꯟꯗ ꯍꯪꯀꯠꯅ ꯈꯨꯝꯒꯗꯕ ꯅꯠꯇꯦꯅꯦ꯫ ꯅꯊꯛ ꯊꯣꯡꯕ ꯃꯟꯇ꯭ꯔꯤ ꯑꯣꯐꯤꯁꯥꯔ ꯅꯠꯇꯦ ꯂꯣꯏꯅꯔꯤꯁꯦ꯫ ꯃꯤꯉꯣꯟꯗꯒꯤ ꯁꯦꯟ ꯈꯔ ꯄꯨꯔꯒ ꯊꯕꯛ ꯃꯆꯥ ꯑꯃ ꯇꯧꯔꯤꯗꯨ ꯅꯪ ꯇꯠꯀꯦ ꯍꯥꯏꯕ꯭ꯔꯣ? ꯀꯀꯥ, ꯌꯥꯏ, ꯇꯣꯛꯄꯤꯔꯣ꯫ ꯇꯣꯛꯄꯤꯔꯣ, ꯌꯥꯔꯦ, ꯀꯀꯥ꯫ ꯈꯥꯈꯣꯝꯕ, ꯅꯪ ꯁꯥꯎꯔꯅꯨ, ꯅꯪ ꯍꯟꯈ꯭ꯔꯣ꯫ ꯅꯪ ꯍꯟꯈ꯭ꯔꯣ, ꯄꯥꯏꯈꯣꯝꯕ, ꯍꯟꯈ꯭ꯔꯣ꯫ ꯐꯩ, ꯐꯩ꯫ ꯅꯣꯡꯃ ꯃꯐꯝ ꯆꯥꯕ ꯑꯃꯗ ꯊꯦꯡꯅꯕ ꯃꯇꯝꯗ ꯂꯩꯁꯥꯕꯤ ꯄꯥꯏꯈꯣꯝꯕ ꯀꯅꯥꯅꯣ ꯍꯥꯏꯕꯁꯤ ꯈꯪꯅꯕ ꯇꯥꯔꯦ꯫ ꯑꯗꯨꯒ ꯀꯀꯥꯒꯤ ꯑꯩꯈꯣꯏꯗ ꯇꯣꯜꯂꯤꯕ ꯁꯦꯟꯐꯝ ꯈꯔꯗꯨꯅ ꯃꯔꯝ ꯑꯣꯏꯔꯒ ꯂꯤꯛꯂꯥ ꯑꯃꯗꯤ ꯑꯩꯒꯤ ꯃꯔꯤ ꯊꯥꯗꯅꯕ ꯍꯣꯠꯅꯕ ꯑꯣꯏꯔꯒꯗꯤ ꯀꯀꯥꯒꯤ ꯁꯦꯟꯐꯝꯗꯣ ꯑꯊꯨꯕ ꯃꯇꯝꯗ ꯁꯤꯡꯒꯅꯤ꯫ ꯑꯊꯨꯕꯗꯁꯨ, ꯑꯊꯨꯕꯗꯁꯨ꯫ ꯑꯗꯨꯒ ꯂꯤꯛꯂꯥ ꯀꯅꯥꯒꯤꯁꯨ ꯑꯣꯏꯕ ꯌꯥꯔꯣꯏ꯫ ꯂꯤꯛꯂꯥ ꯑꯩꯒꯤꯅꯤ꯫ ꯀꯔꯤꯕ? ꯅꯪ ꯍꯧꯖꯤꯛ ꯍꯥꯏꯗꯣ ꯀꯔꯤꯕ ꯅꯪ ꯍꯧꯖꯤꯛ ꯍꯥꯏꯗꯣ? ꯂꯤꯛꯂꯥ, ꯑꯩ ꯅꯪꯕꯨ ꯑꯊꯨꯕ ꯃꯇꯝꯗ ꯁꯣꯏꯗꯅ ꯂꯧꯕ ꯂꯥꯛꯀꯅꯤ꯫ ꯅꯪꯁꯦ ꯀꯅꯥꯝꯇꯒꯤ ꯅꯠꯇꯦ꯫ ꯏꯁꯣꯔꯅ ꯑꯩꯒꯤꯗꯃꯛ ꯁꯦꯝꯃꯛꯑꯕꯅꯤ꯫ ꯃꯥꯒꯨꯝꯕ ꯈꯣꯡꯕꯤ ꯈꯣꯡꯅꯥꯎꯅ ꯑꯩꯉꯣꯟꯗ ꯍꯪꯒꯠꯅ ꯈꯨꯝꯃꯤꯅꯦ꯫ ꯃꯁꯤ ꯄꯨꯝꯅꯃꯛ, ꯃꯁꯤ ꯄꯨꯝꯅꯃꯛ ꯅꯪꯅ ꯊꯣꯟꯕ ꯉꯥꯛꯇꯅꯤ꯫ ꯑꯩꯅ ꯁꯤꯒꯤ ꯅꯨꯄꯥꯁꯤ ꯂꯣꯏꯅ ꯇꯤꯟꯅꯕ ꯌꯥꯗꯦ ꯁꯤ ꯅꯪꯉꯣꯟꯗ ꯆꯥꯝꯃ ꯍꯥꯏ, ꯅꯪ ꯂꯧꯗꯦꯅꯦ꯫ ꯅꯪꯁꯦ ꯂꯟꯆꯦꯟꯕꯒ ꯂꯨꯍꯣꯡꯕꯗꯣ ꯉꯥꯏ ꯂꯩꯔꯦꯕ, ꯈꯪꯕ꯭ꯔꯥ? ꯀꯀꯥ, ꯑꯩ ꯄꯥꯏꯈꯣꯝꯕ ꯅꯠꯇꯕ ꯑꯇꯣꯞꯄ ꯀꯅꯥꯝꯇꯗ ꯑꯩ ꯌꯨꯝ ꯄꯥꯟꯕ ꯉꯝꯂꯣꯏ, ꯀꯀꯥ꯫ ꯑꯣ, ꯅꯪ ꯂꯟꯆꯦꯟꯕꯒ ꯂꯨꯍꯣꯡ ꯉꯝꯃꯣꯏ? ꯑꯩ ꯉꯝꯃꯣꯏ, ꯀꯀꯥ꯫ ꯄꯥꯏꯈꯣꯝꯕꯒ ꯂꯟꯆꯦꯟꯕꯒ ꯂꯝꯕꯥ ꯌꯥꯕ꯭ꯔꯣ? ꯅꯪꯒꯤ ꯄꯥꯏꯈꯣꯝꯕ ꯍꯥꯏꯕꯁꯤꯗꯤ ꯍꯌꯦꯡꯗ ꯉꯥꯏꯔꯦ ꯂꯝꯕꯤꯒꯤ ꯆꯥꯛꯅꯤꯕ ꯑꯣꯏꯅ ꯆꯠꯀꯗꯕ꯫ ꯆꯥꯛꯅꯤꯕꯁꯨ ꯑꯣꯏꯁꯅꯨ, ꯃꯤꯅꯥꯏꯁꯨ ꯑꯣꯏꯁꯅꯨ, ꯑꯩ ꯄꯥꯏꯈꯣꯝꯕ ꯅꯠꯇꯕ ꯑꯇꯣꯞꯄ ꯀꯅꯥꯝꯇꯗ ꯑꯩ ꯌꯨꯝ ꯄꯥꯟꯕ ꯉꯝꯂꯣꯏ꯫ ꯀꯔꯤꯒꯤꯅꯣ? ꯀꯔꯤꯒꯤꯅꯣ? ꯅꯪꯅ ꯑꯩꯒꯤ ꯑꯅꯤꯡꯕ ꯑꯄꯥꯝꯕ ꯃꯑꯣꯡꯗ ꯊꯕꯛ ꯇꯧꯔꯤꯁꯤ ꯀꯔꯤꯒꯤꯅꯣ? ꯅꯪ ꯄꯤꯁꯛ ꯄꯤꯛꯅ ꯇꯥꯃꯣꯒ ꯏꯇꯩꯃꯒ ꯍꯨꯟꯗꯣꯛꯑꯝꯕꯗꯒꯤ ꯑꯩꯅ ꯏ ꯃꯇꯣꯝꯗꯒꯤ ꯆꯥꯎꯅ ꯌꯣꯛꯆꯔꯛꯄ, ꯅꯍꯩ ꯅꯁꯤꯡ ꯇꯝꯍꯜꯂꯛꯄ, ꯑꯗꯨ ꯍꯧꯖꯤꯛꯅ ꯆꯥꯎꯔꯀꯥꯟꯗ ꯑꯩꯉꯣꯟꯗ ꯑꯌꯦꯠꯄ ꯄꯤꯔꯤꯁꯤ ꯀꯔꯤꯒꯤꯅꯣ ꯍꯥꯏꯕꯅꯦ? ꯏꯕꯥ, ꯐꯅ ꯁꯦꯝꯕꯤ ꯁꯥꯕꯤꯕ ꯑꯣꯏꯔꯕꯁꯨ, ꯑꯄꯣꯛꯄ ꯃꯄꯥ ꯃꯃꯥꯃꯛ ꯑꯣꯏꯔꯕꯁꯨ, ꯃꯤꯑꯣꯏꯕꯒꯤ ꯃꯁꯥꯒꯤ ꯂꯥꯏꯐ ꯄꯥꯔꯠꯅꯔ ꯈꯟꯕꯒꯤ ꯅꯤꯡꯇꯝꯕ ꯄꯤꯕꯤꯒꯗꯕꯅꯤ꯫ ꯑꯩ ꯏꯁꯥꯁꯦ, ꯑꯩ ꯏꯁꯥꯅ ꯑꯩ ꯀꯅꯥꯅꯣ ꯍꯥꯏꯔꯤꯕ ꯑꯩ ꯆꯞ ꯆꯥꯅ ꯈꯪꯖꯔꯦ ꯀꯀꯥ꯫ ꯑꯣ, ꯅꯪ ꯅꯁꯥꯅ ꯅꯁꯥ ꯆꯞ ꯆꯥꯅ ꯈꯪꯖꯕꯗꯨꯅꯔꯣ ꯁꯅꯥꯒꯤ ꯃꯍꯨꯠꯇ ꯇꯦꯝꯄꯥꯛ ꯂꯩꯇꯨꯝ ꯃꯍꯨꯠ ꯁꯤꯟꯗꯣꯏꯁꯦ? ꯀꯀꯥ, ꯄꯣꯠꯁꯛ ꯈꯨꯗꯤꯡꯃꯛ ꯇꯣꯉꯥꯟ ꯇꯣꯉꯥꯟꯅ ꯃꯥꯒꯤ ꯃꯥꯒꯤ ꯑꯗꯨꯃꯛ ꯆꯠꯅꯐꯝ ꯂꯩꯕꯅꯤ꯫ ꯁꯅꯥꯗ ꯃꯔꯨ ꯍꯨꯟꯕꯗꯤ ꯀꯩꯗꯧꯉꯩꯗꯁꯨ ꯃꯇꯣꯟ ꯈꯛ ꯆꯣꯡꯂꯛꯂꯣꯏ꯫ ꯑꯗꯨꯒ ꯇꯦꯝꯄꯥꯛ ꯂꯩꯇꯨꯝꯗ ꯃꯔꯨ ꯍꯨꯟꯕꯗꯤ ꯅꯣꯡ ꯅꯠꯇ꯭ꯔꯒ ꯅꯣꯡꯃꯗꯤ ꯃꯇꯣꯟ ꯁꯣꯏꯗꯅ ꯆꯣꯡꯂꯛꯀꯅꯤ꯫ ꯃꯥꯅ ꯑꯩꯉꯣꯟꯗ ꯄ꯭ꯔꯃꯥꯟ ꯄꯥꯟꯊꯩꯒ ꯇꯧꯗꯅ ꯑꯩꯅ ꯀꯔꯣꯔꯄꯇꯤ ꯑꯃꯨꯛꯇꯪ ꯑꯣꯏꯒꯦ ꯈꯜꯂꯛꯄꯁꯤ ꯃꯥꯅ ꯑꯌꯦꯠꯄꯗ ꯄꯤꯕ꯫ ꯌꯦꯡꯉꯨ, ꯅꯪ ꯑꯩꯉꯣꯟꯗ ꯀꯌꯥꯝ ꯀꯟꯅ ꯌꯦꯠ ꯉꯝꯒꯦ ꯌꯦꯡꯉꯨꯅꯦ꯫ ꯁꯅꯥꯁꯤ ꯂꯩꯔꯗꯤ ꯍꯟꯗꯛ ꯊꯥꯒꯤ ꯁꯦꯟꯗꯣꯏ ꯐꯥꯎꯗꯤ ꯈꯔ ꯍꯥꯞꯆꯤꯜꯂꯒ ꯍꯨꯟꯕꯗꯤ ꯀꯣꯟꯅꯔꯤꯗꯅ꯫ ꯀꯥꯟꯅꯗꯦ, ꯅꯨꯡꯁꯤꯔꯩ ꯂꯥꯛꯇ꯭ꯔꯤꯉꯩꯁꯤꯗꯕ ꯁꯅꯥꯁꯤ ꯍꯥꯟꯅ ꯑꯃꯨꯛꯇ ꯀꯥꯏꯊꯣꯛꯍꯧꯈꯤꯒꯦ꯫ ꯍꯣꯔꯦꯟ ꯃꯥ ꯂꯥꯛꯑꯗꯤꯕ ꯌꯧ ꯌꯥ ꯏꯎ ꯌꯥ ꯇꯧꯔꯛꯑꯅꯤ꯫ ꯀꯥꯏ ꯆꯠꯇꯣꯏꯅꯣ? ꯑꯦ, ꯁ꯭ꯋꯥꯏꯐꯥꯎ ꯊꯣꯛꯑꯒꯦ, ꯆꯥꯛ ꯄꯨꯔꯛꯄ ꯂꯣꯏꯁꯤꯜꯂꯝꯃꯨ꯫ ꯀꯔꯤꯒꯤꯅꯣ ꯅꯪꯅ ꯑꯉꯥꯡ ꯃꯅꯥꯗꯒꯤ ꯁꯅꯥ ꯊꯠꯂꯤꯗꯤ? ꯀꯔꯤꯕ? ꯍꯥ? ꯀꯔꯤꯒꯤꯅꯣ ꯅꯪꯅ ꯑꯉꯥꯡ ꯃꯅꯥꯗꯒꯤ ꯁꯅꯥ ꯊꯠꯂꯤꯗꯤ? ꯍꯥꯏ, ꯀꯅꯥ ꯑꯉꯥꯡꯒꯤ ꯁꯅꯥ ꯊꯠꯀꯦ ꯍꯥꯏꯁꯤꯕꯣ? ꯀꯥꯟꯗꯦ, ꯀꯥꯟꯗꯦ ꯅꯨꯄꯥ꯫ ꯅꯪꯅ ꯑꯩꯒꯤ ꯑꯔꯩꯕ ꯁꯅꯥ ꯂꯨꯄꯥ ꯂꯣꯏꯅꯃꯛ ꯀꯥꯏꯈ꯭ꯔꯕꯁꯨ ꯑꯩꯒꯤ ꯏꯆꯥꯒꯤ ꯁꯅꯥꯗꯤ ꯀꯥꯏꯕ ꯌꯥꯔꯣꯏ꯫ ꯁꯅꯥ ꯄꯨꯊꯣꯛꯄꯤꯔꯛꯎ꯫ ꯀꯔꯤꯅꯣ ꯅꯨꯡꯁꯤꯔꯩ? ꯅꯪꯅ ꯂꯥꯛꯄꯒ ꯑꯩꯉꯣꯟꯗ ꯀꯤꯠ ꯂꯥꯎꯅꯕꯁꯤꯜꯂꯛꯏꯁꯦ, ꯍꯥ? ꯀꯤꯠ ꯂꯥꯎꯅꯕꯒꯤ ꯋꯥ ꯅꯠꯇꯦ, ꯁꯅꯥ ꯃꯥꯡꯕ ꯌꯥꯔꯣꯏ, ꯁꯅꯥ ꯄꯨꯊꯣꯛꯄꯤꯔꯛꯎ꯫ ꯍꯣꯏ, ꯃꯄꯥꯅꯅꯦ ꯃꯆꯥꯒꯤ ꯃꯅꯥꯗꯒꯤ ꯁꯅꯥ ꯊꯠꯄ ꯍꯧꯅꯗꯦꯅꯦ ꯍꯦ꯫ ꯃꯤ ꯄꯣꯡ ꯇꯥꯔ ꯚꯥꯕ ꯑꯃ ꯈꯟꯒꯦ, ꯇꯨꯃꯤꯟ ꯂꯩꯌꯨ꯫ ꯑꯣ, ꯃꯤ ꯄꯣꯡ ꯇꯥꯔꯒ ꯚꯥꯕ ꯑꯃ ꯈꯟꯕ ꯈꯟꯗꯕ, ꯃꯗꯨ ꯑꯩ ꯀꯩꯝꯇ ꯈꯪꯗꯤꯌꯦ꯫ ꯑꯩꯗꯤ ꯑꯩ ꯏꯆꯥ ꯁꯅꯥꯗꯣ ꯃꯥꯡꯕ ꯁꯨꯡꯌꯥ ꯌꯥꯔꯣꯏ꯫ ꯉꯁꯤ ꯅꯨꯃꯤꯠꯇ ꯁꯅꯥ ꯄꯨꯊꯣꯛꯄꯤꯔꯣ ꯍꯥꯏꯁꯤꯅꯦ ꯑꯩ꯫ ꯅꯨꯡꯁꯤꯔꯩ, ꯇꯁꯦꯡꯅ ꯑꯉꯥꯡ ꯃꯅꯥꯗꯒꯤ ꯁꯅꯥ ꯊꯠꯈ꯭ꯔꯕ꯭ꯔꯥ ꯅꯪ ꯍꯥꯏꯁꯤꯕꯣ? ꯊꯠꯇ ꯊꯠꯇꯕ ꯍꯦ ꯃꯥꯟꯗ꯭ꯔꯤꯉꯣꯅꯦ, ꯃꯥꯏ ꯃꯑꯣꯡ ꯃꯇꯧ ꯆꯠꯇꯦꯉꯣꯅꯦ ꯍꯦ, ꯆꯠꯇꯦꯉꯣꯅꯦ ꯍꯦ꯫ ꯑꯣ, ꯄꯨꯂꯤꯁ ꯑꯩꯒꯤ ꯏꯆꯥꯗꯒꯤꯕꯨ ꯁꯅꯥ ꯊꯠꯄ ꯉꯝꯃꯕꯅꯤꯅꯦ꯫ ꯂꯩꯕꯥꯛꯁꯦ ꯍꯨꯔꯥꯟꯕꯅ ꯈꯨꯅꯤꯡꯕ ꯂꯩꯕꯥꯛ ꯍꯥꯏꯕꯗꯣ ꯑꯣꯏꯔꯕꯅꯤꯀꯣ꯫ ꯑꯦ, ꯇꯥꯅꯤꯡꯗꯦ ꯍꯥꯏ꯫ ꯄꯨꯂꯤꯁꯀꯤ ꯃꯆꯥꯒꯤ ꯃꯅꯥꯗꯤ ꯁꯅꯥꯕꯨ ꯄꯨꯂꯤꯁ ꯅꯠꯇꯅ ꯀꯅꯥ ꯂꯥꯛꯑ ꯊꯠꯄꯤꯗꯣꯏꯅꯣ? ꯍꯥꯏ, ꯑꯇꯣꯞꯄ ꯄꯨꯂꯤꯁ ꯊꯠꯄ ꯑꯣꯏꯔꯝꯅꯤ꯫ ꯑꯩꯗꯤ ꯊꯠꯇꯦ ꯍꯥꯏꯕ꯫ ꯅꯪ ꯇꯁꯦꯡꯅ ꯊꯠꯇꯦꯀꯣ ꯅꯪ? ꯊꯠꯇꯦ꯫ ꯅꯪ ꯇꯁꯦꯡꯅ ꯊꯠꯇꯦꯀꯣ ꯅꯪ? ꯊꯠꯇꯦ ꯍꯥꯏꯔꯦꯗꯅ꯫ ꯐꯩ, ꯐꯩ, ꯐꯩ꯫ ꯉꯁꯤꯗꯤ ꯀꯨꯝꯍꯩ ꯅꯨꯡꯉꯥꯏꯔꯗ꯭ꯔꯣ ꯉꯁꯤꯗꯤ? ꯉꯁꯤꯗꯤ ꯁꯅꯥ ꯊꯠꯄ ꯃꯤꯗꯣ ꯑꯩꯒꯤ ꯅꯨꯄꯥ ꯑꯣꯏꯔꯦ, ꯑꯗꯨ ꯃꯉꯥꯏꯔꯦ꯫ ꯃꯤꯇꯣꯞ ꯑꯣꯏꯔꯦ, ꯑꯗꯨ ꯃꯉꯥꯏꯔꯦ꯫ ꯀꯩꯗꯧꯗꯣꯏꯕ? ꯍꯤꯡꯊꯥ ꯇꯦꯛꯇ ꯊꯠꯄ ꯉꯝꯕꯤ ꯂꯥꯏ ꯈꯨꯔꯦꯝꯕꯤꯗ ꯀꯕꯣꯛ ꯀꯠꯀꯦ꯫ ꯈꯪꯉꯣꯏꯗ꯭ꯔꯣ ꯉꯁꯤꯗꯤ? ꯍꯥ? ꯀꯅꯥꯅꯣ ꯊꯠꯂꯤꯗꯣ ꯀꯔꯤꯒꯤꯅꯣ? ꯗꯥꯎꯅ ꯁꯤ ꯌꯧꯅ ꯌꯥꯗꯗꯅ ꯂꯩꯔꯤꯉꯩꯁꯤꯗꯕ ꯃꯤꯒꯤ ꯃꯥꯡ ꯁꯨꯅꯅ ꯇꯧꯕ꯭ꯔꯥꯕꯕꯨ ꯑꯩꯈꯣꯏꯗ ꯑꯃꯨꯛ ꯄꯥꯟꯅ ꯇꯣꯔꯅꯤ꯫ ꯀꯕꯣꯛꯇꯣ ꯀꯠꯂꯨꯔꯅꯨ꯫ ꯁꯅꯥꯗꯣ ꯃꯥꯡꯖꯈꯤꯁꯅꯨ꯫ ꯀꯌꯥꯗ ꯅꯨꯡꯉꯥꯏꯔꯕ ꯃꯥꯏ ꯋꯥꯈꯜ ꯑꯃ ꯌꯦꯡꯉꯨꯁꯤ꯫ ꯀꯔꯤꯒꯤꯅꯣꯅꯦ ꯁꯅꯥ ꯊꯠꯇꯕ ꯅꯪꯅ ꯑꯩꯅ ꯂꯥꯏꯗ ꯀꯕꯣꯛ ꯀꯠꯄꯗ ꯑꯁꯨꯛ ꯀꯟꯅ ꯊꯤꯡꯉꯤꯁꯤꯕꯨ? ꯃꯁꯤꯗ ꯅꯪꯒꯤ ꯗꯔꯀꯥꯔꯕꯨ ꯀꯔꯤꯅꯣꯅꯦ? ꯑꯁ, ꯅꯪꯁꯦ ꯌꯥꯝ ꯉꯥꯡꯈ꯭ꯔꯦꯗ꯫ ꯀꯕꯣꯛꯇꯣ ꯀꯠꯂꯨꯔꯅꯨ, ꯑꯌꯥꯝꯕ ꯁꯅꯥꯁꯨ ꯅꯠꯇꯦ, ꯑꯩꯅ ꯑꯃ ꯀꯣꯛ ꯁꯥꯕꯤꯔꯒ ꯂꯣꯏꯔꯦ꯫ ꯄꯩꯁꯥ ꯀꯌꯥꯝ ꯄꯥꯏꯗꯅ? ꯍꯥ? ꯅꯔꯟꯗꯣ ꯀꯌꯥ ꯑꯃ ꯌꯥꯝ ꯄꯥꯏꯗꯅ ꯅꯪꯅ ꯉꯥꯡꯉꯤꯁꯦ ꯃꯌꯥꯝꯗꯨꯕꯣ? ꯁꯥꯒꯦꯍꯦ꯫ ꯅꯪꯁꯦ ꯅꯅꯥꯇꯣꯟꯁꯦ, ꯍꯦ, ꯃꯁꯤ ꯁꯦ, ꯅꯅꯥꯇꯣꯟꯁꯦ, ꯅꯅꯥꯇꯣꯟꯁꯦ ꯀꯥꯝꯕꯗ ꯅꯪꯁꯦ ꯅꯨꯡꯁꯤꯠ ꯐꯥꯎ ꯊꯣꯔꯛꯄ ꯌꯥꯗ꯭ꯔꯕ, ꯈꯪꯉꯕ? ꯏꯁ! ꯑꯣꯡꯂꯤ ꯙꯝꯀꯥꯗ ꯉꯥꯏꯔꯕ, ꯙꯝꯀꯥ꯫ ꯅꯪ ꯐꯥꯛ ꯊꯥꯖꯤꯜꯂꯛꯇꯅ ꯑꯩꯅ ꯑꯩ ꯅꯪꯒꯤ ꯑꯗꯨꯗ ꯀꯔꯤꯝꯇ ꯈꯪꯗꯦ꯫ ꯉꯁꯤ ꯁꯅꯥ ꯊꯠꯄ ꯃꯤꯗꯣ, ꯃꯗꯨꯒꯤ ꯑꯁꯦꯡꯕ ꯔꯤꯖꯜ, ꯑꯁꯦꯡꯕ ꯀ꯭ꯂꯨꯗꯣ ꯐꯪꯗ꯭ꯔꯤ ꯐꯥꯎꯗꯤꯕꯀꯣ, ꯂꯥꯏꯗ ꯀꯕꯣꯛꯁꯦ ꯍꯩꯔ ꯍꯩꯔ ꯀꯠꯇꯣꯔꯤꯕꯅꯤ꯫ ꯅꯪꯅ ꯊꯤꯡꯗ꯭ꯔꯗꯤ ꯌꯥꯄꯣꯠꯇꯦ꯫ ꯍꯦ! ꯑꯩ ꯐꯖꯅ ꯍꯥꯏꯒꯦ ꯍꯥꯏꯕ, ꯑꯩ ꯐꯖꯅ ꯍꯥꯏꯒꯦꯁꯦ꯫ ꯅꯪ ꯁꯥꯎꯅꯨ ꯍꯥꯏꯕ, ꯑꯩ ꯐꯖꯅ ꯍꯥꯏꯒꯦ ꯍꯥꯏꯕ꯫ ꯁꯅꯥꯗꯣ ꯊꯠꯄ ꯅꯠꯇꯦ ꯍꯥꯏꯕ꯫ ꯑꯗꯨꯗꯤ ꯀꯔꯤꯅꯣ? ꯂꯧꯊꯣꯛꯄꯅꯦꯕ꯫ ꯍꯥ? ꯊꯠꯄ ꯅꯠꯇꯦ, ꯂꯧꯊꯣꯛꯄꯅꯦ ꯍꯥꯏꯕꯅꯦ꯫ ꯅꯠꯇꯦ, ꯅꯪꯕꯨ ꯍꯧꯖꯤꯛꯇ ꯑꯩ ꯏꯆꯥꯒꯤ ꯃꯅꯥꯗꯤ ꯁꯅꯥ ꯊꯠꯇꯦ ꯍꯥꯏꯗꯥꯏꯅꯦ ꯅꯪꯕꯣ? ꯃꯤꯒꯤ ꯊꯥꯒꯤ ꯁꯦꯟꯗꯣꯏ ꯍꯨꯟꯕ ꯀꯣꯟꯅꯗꯕꯗꯒꯤ ꯅꯪꯉꯣꯟꯗ ꯍꯥꯏꯔꯒꯗꯤ ꯌꯥꯔꯣꯏ ꯈꯟꯕꯗꯒꯤ ꯅꯪꯉꯣꯟꯗ ꯍꯥꯏꯔꯝꯗꯕꯒꯤ ꯋꯥꯅꯤ꯫ ꯃꯤ ꯑꯉꯥꯡꯗꯤ ꯑꯗꯨꯝ ꯈꯪꯍꯧꯕꯅꯤ꯫ ꯀꯌꯥꯗ ꯅꯨꯡꯉꯥꯏꯔꯤꯕ ꯃꯥꯒꯤ ꯋꯥꯈꯜꯂꯣꯟ ꯌꯦꯡꯉꯨꯅꯦ ꯁꯤꯕꯨ꯫ ꯑꯣ, ꯃꯤ ꯈ꯭ꯋꯥꯏꯒꯤꯗꯤꯅꯦ, ꯊꯥꯒꯤ ꯇꯣꯂꯣꯞ ꯍꯦꯛ ꯐꯪꯕ ꯅꯨꯃꯤꯠꯁꯦ ꯏꯃꯨꯡꯗꯨꯗ ꯉꯥꯒ ꯂꯩꯔ ꯄꯨꯁꯜꯂꯒ ꯊꯣꯡꯉꯦꯒ ꯌꯥꯝ ꯍꯔꯥꯎ ꯍꯔꯥꯎ ꯆꯥꯃꯤꯟꯅꯩꯌꯦ꯫ ꯑꯩꯈꯣꯏꯁꯨ ꯆꯥꯃꯤꯟꯅꯔꯛꯈꯤꯅꯤ꯫ ꯑꯩꯈꯣꯏꯗꯤ ꯊꯥꯒꯤ ꯇꯣꯂꯣꯞ ꯍꯦꯛ ꯐꯪꯕ ꯅꯨꯃꯤꯠꯁꯦ ꯃꯤꯒꯤ ꯁꯦꯟꯗꯣꯜ ꯃꯌꯥꯝꯁꯦ ꯁꯤꯡꯕ ꯉꯝꯅꯕ ꯍꯣꯠꯅꯕꯗ ꯏꯃꯨꯡꯁꯦ ꯂꯥꯟꯖꯥꯎ ꯕ꯭ꯔꯔ ꯆꯠꯊꯣꯛꯑꯦ ꯑꯩꯈꯣꯏꯗꯤ꯫ ꯈꯪꯉꯕ? ꯀꯔꯤ ꯅꯪꯒꯤ ꯊꯕꯛ ꯇꯧꯕ ꯅꯉꯣꯟꯗ ꯑꯩ ꯂꯦꯛꯆꯔꯨꯕꯅꯣ? ꯅꯪꯅ ꯁꯨꯃꯥꯏꯅ ꯇꯧꯅꯤ ꯈꯪꯉꯝꯕꯗꯕꯨ ꯊꯕꯛ ꯇꯧꯗꯕ ꯀꯨꯂꯤꯗ ꯂꯩꯔꯝꯕꯅ ꯍꯦꯟꯅ ꯐꯗ꯭ꯔꯣ? ꯍꯦ, ꯅꯥ ꯑꯗꯨꯗꯤ ꯍꯥꯏꯅꯨꯍꯦ꯫ ꯍꯧꯖꯤꯛꯀꯤ ꯃꯇꯝꯗꯤ ꯏꯕꯦꯝꯃ, ꯃꯤꯌꯥꯝꯅ ꯕꯦꯕꯥꯔ ꯇꯧꯅꯔꯤꯕ, ꯏꯖꯠ ꯇꯧꯅꯔꯤꯕꯁꯦ ꯊꯕꯛ ꯇꯧꯕ ꯑꯩꯈꯣꯏꯕꯨꯅꯤꯅꯦꯍꯦ꯫ ꯑꯣ, ꯒꯣꯔꯃꯦꯟꯠꯀꯤ ꯊꯕꯛ ꯇꯧꯕ ꯄꯦꯟꯖꯔꯦ꯫ ꯉꯁꯤ ꯐꯥꯎꯕꯗ ꯅꯪ ꯑꯩ ꯂꯩꯃꯤꯟꯅꯔꯤꯁꯤꯕꯨ ꯅꯠꯇꯦ, ꯅꯪꯅ ꯏꯃꯨꯡꯁꯤꯗ ꯊꯥꯡꯅ ꯁꯣꯛꯄ ꯉꯥꯛꯇ ꯄꯨꯁꯤꯜꯂꯛꯇꯅ ꯑꯩꯕꯨ ꯍꯔꯥꯎ ꯍꯔꯥꯎ ꯄꯤꯖꯈ꯭ꯔꯕꯣ? ꯍꯩꯠ! ꯉꯥꯏꯕꯇ ꯀꯜꯂꯨ! ꯀꯌꯥꯗꯅꯣ? ꯊꯥꯡꯅ ꯁꯣꯛꯄ ꯉꯥ ꯈꯛ ꯅꯠꯇꯦ, ꯂꯣꯡꯅ ꯊꯤꯟꯕꯗꯒꯤ ꯍꯦꯟꯗꯣꯛꯇꯨꯅ ꯅꯣꯡꯃꯩꯅ ꯕꯥꯟ ꯃꯉꯥ ꯐꯥꯎ ꯄꯤꯖꯔꯦ꯫ ꯑꯩꯅ ꯍꯥꯏꯕꯗꯤ ꯃꯁꯤ ꯄꯥꯎ ꯁꯨꯡꯇꯥ ꯇꯥꯗꯦ꯫ ꯑꯩꯅ ꯍꯥꯏꯕꯗꯤ ꯀꯩꯗꯧꯔꯒꯦ? ꯌꯦꯡꯉꯣ, ꯅꯃꯥꯟ ꯅꯃꯥꯟꯅꯕꯒꯤ ꯃꯌꯨꯝ ꯂꯪꯇ꯭ꯔꯤꯛ ꯂꯪꯅ ꯂꯪꯅ ꯁꯥꯏꯁꯤꯡꯁꯤ ꯌꯦꯡꯉꯣ꯫ ꯎꯔꯦ, ꯀꯩꯗꯧꯒꯦ ꯁꯦ? ꯃꯥꯒꯤ ꯃꯥꯒꯤ ꯅꯨꯄꯤ ꯑꯉꯥꯡꯁꯤꯗꯣ ꯁꯅꯥꯅ ꯇꯦꯛꯊꯕ ꯃꯈꯩ ꯁꯤꯟꯅꯈ꯭ꯔꯦꯕ, ꯈꯪꯉꯕ? ꯑꯣ, ꯃꯣꯏꯅ ꯄꯩꯁꯥ ꯄꯥꯏꯕꯒꯤ? ꯃꯈꯣꯏ ꯂꯣꯏ ꯄꯨꯂꯤꯁꯅꯤ, ꯅꯪꯁꯨ ꯄꯨꯂꯤꯁꯅꯤ, ꯅꯪ ꯀꯔꯤ ꯇꯧꯗꯅ ꯂꯩ? ꯚꯥꯞ ꯇꯥꯎ, ꯃꯥꯏꯕꯪ꯫ ꯑꯁ! ꯍꯥꯏꯕ ꯇꯥꯕꯅꯤ, ꯌꯥꯝ ꯆꯩꯕ ꯇꯥꯕꯅꯤ, ꯌꯥꯝ ꯆꯩꯕ ꯇꯥꯕꯅꯤ ꯅꯪ꯫ ꯅꯪꯅ ꯍꯥꯏꯗꯣ ꯑꯩꯁꯨ ꯚꯥꯞ ꯇꯥꯏ ꯍꯥꯏꯕ꯫ ꯑꯩꯒ ꯇꯥꯃꯤꯟꯅꯔꯤꯕ ꯑꯣꯐꯤꯁꯥꯔꯗꯣ ꯌꯥꯝ ꯐꯠꯃꯟꯗꯦ ꯇꯧꯕꯅꯦ, ꯀꯩꯗꯧꯔꯒꯦ ꯅꯪꯕꯣ? ꯀꯔꯤꯒꯤꯅꯣꯅꯦ ꯅꯪꯅ ꯑꯁꯨꯛ ꯌꯥꯝꯅ ꯄꯥꯡꯗ꯭ꯔꯤꯕꯁꯤꯕꯣ? ꯑꯩ ꯀꯩꯗꯧ ꯍꯥꯏꯅꯣꯅꯦꯍꯦ? ꯅꯠꯇꯦ, ꯅꯪꯅ ꯄꯥꯏꯔꯤꯕ ꯅꯣꯡꯃꯩꯗꯨꯕꯨ ꯂꯨꯝꯅꯅꯕꯔꯕ? ꯌꯥꯅꯗꯕ ꯎꯁꯤꯠꯇꯕ ꯃꯍꯥꯛꯇꯨꯗꯤ ꯅꯈꯨꯠꯇ ꯄꯥꯏꯔꯤꯕ ꯅꯣꯡꯃꯩꯗꯨꯅ ꯃꯀꯣꯛ ꯑꯗꯨꯗ ꯗꯣꯡ ꯀꯥꯞꯊꯣꯛ ꯂꯣꯏꯔꯦ꯫ ꯅꯪꯅ ꯖꯦꯜꯗ ꯂꯩꯒꯦ ꯂꯩꯕꯗ ꯅꯪ ꯊꯥ ꯀꯌꯥꯕꯨ ꯂꯩꯗꯧꯔꯤꯒꯦꯕ ꯅꯪ? ꯀꯔꯤꯕ? ꯃꯁꯤ ꯄꯥꯡꯗꯕ, ꯌꯥꯝꯅ ꯄꯥꯡꯗꯕ꯫ ꯑꯩꯅ ꯖꯦꯜꯗ ꯂꯩꯈ꯭ꯔꯒ ꯅꯪ ꯑꯇꯣꯞꯄ ꯅꯨꯄꯥꯗ ꯌꯨꯝ ꯄꯥꯟꯒꯦ ꯅꯠꯇ꯭ꯔꯣ? ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ꯫ ꯀꯔꯤ ꯅꯪꯒꯤ ꯁꯛ ꯐꯖꯅ ꯍꯦꯛ ꯄꯣꯛꯆꯔꯨꯕꯅꯣꯅꯦ ꯑꯩꯕꯣ? ꯍꯣꯏꯃꯥ! ꯌꯥꯝ ꯈꯝꯕꯜꯂꯤꯅꯦ ꯅꯨꯄꯥꯁꯤꯅ ꯑꯩꯕꯣ꯫ ꯀꯔꯤꯒꯨꯝꯕ ꯑꯝꯇ ꯆꯠꯊꯣꯛꯄ ꯉꯝꯃꯣꯏꯗꯧꯔꯤꯅꯦ ꯑꯩ꯫ ꯅꯨꯡꯁꯤꯔꯩ! ꯁꯛ ꯐꯖꯕꯤ ꯅꯪ ꯂꯧꯔꯨꯕꯒꯤꯅꯦ ꯑꯩꯅ ꯃꯊꯥ ꯁꯥꯏꯁꯦ꯫ ꯑꯩꯅ ꯍꯌꯦꯡ ꯁꯤꯕꯨ ꯁꯤꯈ꯭ꯔꯁꯨ, ꯖꯦꯜꯗꯕꯨ ꯂꯩꯈ꯭ꯔꯁꯨ, ꯅꯪꯅ ꯑꯇꯣꯞꯄ ꯅꯨꯄꯥꯗ ꯌꯨꯝ ꯄꯥꯟꯒꯅꯤ ꯈꯜꯂꯨꯕꯗ ꯑꯩ ꯇꯧꯐꯝ ꯑꯃꯠꯇ ꯈꯪꯗꯤꯌꯦ꯫ ꯑꯣ, ꯅꯪꯁꯦ ꯑꯩ ꯁꯪꯉꯤꯉꯩ, ꯑꯩ ꯂꯨꯝꯃꯤꯉꯩ, ꯅꯣꯡꯃ ꯅꯣꯡꯃꯒꯤꯅꯦ ꯅꯃꯥꯟꯅꯕꯁꯤꯡꯁꯤꯒꯤ ꯃꯤꯔꯛꯁꯦ ꯅꯣꯡꯃꯇ ꯇꯤꯟꯕ ꯉꯝꯃꯔꯣꯏꯗꯕꯅꯤ, ꯈꯪꯉꯕ? ꯅꯪꯒꯤ ꯑꯗꯨꯗ ꯀꯔꯤꯝꯇ ꯈꯪꯗꯦ꯫ ꯃꯤ ꯍꯥꯠꯀꯦ ꯍꯥꯠꯂꯨ, ꯂꯨꯠ ꯇꯧꯒꯦ ꯇꯧ, ꯄꯩꯁꯥ ꯄꯨꯁꯜꯂꯛꯎ, ꯋꯥ ꯂꯣꯏꯔꯦ꯫ ꯑꯣ, ꯅꯨꯡꯁꯤꯔꯩ, ꯅꯪꯅ ꯍꯥꯏꯕꯗꯧꯅ ꯑꯣꯐꯤꯁꯥꯔꯅ ꯐꯅ ꯊꯤꯡꯉꯁꯨ, ꯄꯩꯁꯥ ꯆꯥꯒꯦ ꯌꯥꯗ꯭ꯔꯁꯨ, ꯉꯁꯤꯗꯒꯤꯗꯤ ꯑꯩ ꯈꯨꯠꯂꯥꯏ ꯁꯤꯖꯤꯟꯅꯔꯒꯦ꯫ ꯁꯤꯖꯤꯟꯅꯧꯕ꯫ ꯅꯪ ꯑꯩ ꯀꯟꯗꯤꯁꯟꯁꯤ ꯌꯦꯡꯕꯗ ꯅꯨꯡꯉꯥꯏꯔꯤꯕ? ꯅꯪꯅ ꯍꯥꯏꯕ ꯈꯨꯗꯤꯡꯃꯛ ꯑꯩ ꯂꯣꯏ ꯌꯥꯔꯒꯦ꯫ ꯑꯗꯣ ꯁꯅꯥꯁꯤꯗꯤ ꯀꯥꯏꯊꯣꯛꯎꯒꯦ꯫ ꯍꯥ? ꯑꯩꯅ ꯍꯥꯏꯕ ꯌꯥꯕ ꯑꯍꯥꯟꯕ ꯅꯨꯃꯤꯠꯁꯤꯗꯤ ꯃꯥꯅ ꯑꯩ ꯏꯆꯥꯒꯤ ꯁꯅꯥ ꯀꯥꯏꯗꯣꯔꯤꯒꯦ ꯃꯥ? ꯅꯨꯡꯉꯥꯏꯔꯦ? ꯅꯨꯡꯉꯥꯏꯔꯦ? ꯁ꯭ꯋꯥꯏ ꯃꯉꯥꯏꯔꯦ ꯑꯩ ꯅꯨꯡꯉꯥꯏꯕꯗ ꯅꯨꯡꯉꯥꯏꯔꯦꯗꯅ ꯑꯩ꯫ ꯅꯣꯡꯃꯗ ꯀ꯭ꯋꯥ ꯖꯔꯗꯥ ꯃꯇꯞ ꯃꯉꯥ ꯃꯉꯥꯅꯤ ꯑꯩꯅ ꯁꯦꯠꯆꯔꯝꯃꯤꯁꯦ꯫ ꯅꯨꯄꯥꯁꯤꯗ ꯂꯩꯕꯗꯒꯤꯗꯤ ꯖꯔꯗꯥ ꯃꯆꯦꯠ ꯑꯃꯐꯥꯎ ꯆꯥꯔꯛꯇꯕꯁꯦ ꯆꯍꯤ ꯑꯃ ꯍꯦꯜꯂꯛꯑꯦꯗꯅ꯫ ꯁꯤꯅꯤꯗꯅ ꯑꯩꯅ ꯃꯉꯣꯟꯗ ꯂꯩꯕꯒꯤ ꯅꯨꯡꯉꯥꯏꯕ ꯍꯥꯏꯕꯗꯣ꯫ ꯂꯣꯏꯔꯦ, ꯑꯩ ꯋꯥ ꯉꯥꯡ ꯀꯥꯟꯗꯦ꯫ ꯀ꯭ꯋꯥꯗꯣ ꯂꯩꯔꯝꯃꯒꯦ, ꯀ꯭ꯋꯥꯗꯣ ꯂꯩꯔꯝꯃꯒꯦ꯫ ꯀꯅꯥꯅꯣ ꯑꯃꯨꯛ? ꯑꯩꯅꯦ ꯀꯩꯅꯣ꯫ ꯀꯔꯣꯝꯗꯩꯅꯣ ꯐꯔꯛ ꯑꯃꯨꯛ ꯇꯧꯔꯛꯏꯁꯤꯅ? ꯑꯁ! ꯀꯔꯤꯅꯣ? ꯅꯣꯡꯃ ꯏꯟꯇꯔꯚ꯭ꯌꯨꯒꯤ ꯐꯣꯝ ꯂꯧꯕ ꯂꯥꯛꯄꯤꯔꯝꯃꯒ ꯈꯠꯅ ꯆꯩꯅꯕꯅ ꯃꯥꯡꯑꯣꯏꯅꯔꯒ ꯐꯣꯝꯗꯤ ꯄꯨꯕꯤꯈꯤꯗ꯭ꯔꯦ, ꯑꯗꯨ ꯐꯣꯝ ꯂꯧꯕ ꯂꯥꯛꯄꯤꯔꯔꯣꯏꯗ꯭ꯔꯣ? ꯑꯣ, ꯅꯨꯃꯤꯠꯇꯣ ꯑꯩ ꯑꯩꯈꯣꯏ ꯅꯨꯄꯥꯒ ꯐꯥꯏꯠ ꯇꯧꯅꯕ꯫ ꯑꯦ, ꯀꯔꯤ ꯑꯩꯈꯣꯏ ꯅꯨꯄꯥ ꯍꯥꯏꯕ? ꯌꯦꯁ, ꯑꯩꯈꯣꯏ ꯅꯨꯄꯥ꯫ ꯃꯗ ꯕꯤꯄꯤꯁꯦ ꯋꯥꯡꯈꯠꯃꯟꯈꯤꯗꯅꯕꯀꯣ, ꯁꯣꯝꯒꯤ ꯅꯥꯛꯇ ꯂꯥꯛꯑꯒ ꯑꯩ ꯀꯩ ꯀꯩꯅꯣ ꯈꯔ ꯍꯥꯏꯈ꯭ꯔꯦ꯫ ꯃꯗꯨ ꯋꯥꯔꯧ ꯌꯥꯗꯦ꯫ ꯍꯟꯇꯣꯛꯅꯔꯁꯤ꯫ ꯌꯧꯔꯣ, ꯌꯧꯔꯣ, ꯌꯧꯔꯣ꯫ ꯑꯗꯨ BPꯗꯨ ꯀꯩꯗꯧꯉꯩ ꯋꯥꯡꯈꯠꯂꯛꯀꯅꯤ ꯅꯨꯃꯤꯠꯇꯨ ꯑꯩ ꯂꯥꯛꯆꯒꯦ꯫ ꯍꯩꯃꯥ, ꯑꯩꯗꯤ ꯀꯃꯥꯏꯅ ꯇꯧꯅꯤ ꯁꯤ ꯅꯨꯄꯥꯁꯤꯗꯤ ꯑꯩꯗꯤ? ꯑꯣ, ꯑꯩ BPꯒ ꯁꯨꯡꯍꯥꯏ ꯍꯥꯏꯒꯠꯂꯔꯣꯏꯌꯦ꯫ ꯑꯩꯅ ꯍꯧꯖꯤꯛ ꯂꯩꯔꯤꯕ ꯆꯥꯡꯁꯦ ꯌꯥꯝ ꯅꯣꯔꯃꯦꯜꯅꯤ꯫ ꯑꯩꯒꯤ ꯏꯆꯥꯒ ꯑꯩꯒꯤ ꯅꯨꯄꯥꯒ ꯌꯥꯝ ꯆꯤꯛꯀꯣꯟ ꯅꯥꯀꯣꯟꯕꯤ, ꯁꯇꯤꯗ ꯙꯔꯃ ꯉꯥꯛꯄꯤ, ꯌꯥꯝ ꯑꯆꯨꯝꯕ ꯀꯦꯔꯦꯛꯇꯔꯒꯤ ꯋꯦ ꯑꯃꯗꯅꯦ ꯑꯩꯅ ꯍꯧꯖꯤꯛ ꯀꯥꯞꯄ ꯆꯠꯂꯤꯁꯦ꯫ ꯆꯦꯞ ꯆꯈꯥꯏꯁꯦ ꯑꯩ ꯆꯠꯂꯤꯁꯦ꯫ ꯁꯦ ꯑꯩ ꯆꯠꯂꯤꯁꯦ ꯁꯦ꯫ ꯀꯔꯤꯅꯣꯅꯦ? ꯀꯔꯤꯅꯣ ꯏꯊꯥ ꯊꯥꯖꯗꯅ ꯑꯩꯒꯤ ꯌꯨꯝꯗ ꯅꯣꯡꯃ ꯂꯥꯛꯄꯤꯔꯝꯃꯒ ꯑꯩꯒꯤ ꯊꯃꯣꯏꯕꯨ ꯍꯨꯔꯥꯜꯂꯒ ꯄꯨꯕꯤꯈ꯭ꯔꯒ ꯉꯁꯤꯗꯤ ꯅꯨꯡꯒꯤ ꯊꯃꯣꯏ ꯄꯥꯜꯂꯝꯃꯦ꯫ ꯑꯗꯨꯕꯨ ꯀꯔꯝꯕ ꯅꯨꯖꯥꯒꯤ ꯊꯃꯣꯏꯅꯣ? ꯀꯩꯅꯣ ꯑꯩꯒꯤ ꯋꯥꯍꯩ ꯈꯔꯁꯦ ꯍꯥꯏꯕꯗ ꯁꯠ ꯂꯥꯎ ꯆꯠꯈꯤꯗ꯭ꯔꯒ ꯌꯥꯝ ꯀꯣꯏꯗꯅ ꯗꯤꯟꯖꯦꯗ ꯆꯔ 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 ꯂꯩꯖ ꯂꯩꯖꯕ ꯀꯩꯅꯣ ꯌꯥꯝ ꯏꯀꯥꯏ ꯈꯪꯗꯦ꯫ ꯀꯩ ꯅꯨꯄꯥꯅꯣꯍꯦ? ꯌꯥꯝ ꯉꯝꯃꯤꯅꯦꯍꯦ꯫ ꯀꯩꯅꯣ ꯁꯤꯗꯤ? ꯑꯗꯨ ꯐꯣꯝ ꯂꯧꯕ ꯂꯥꯛꯄꯤꯔꯔꯣꯏꯗ꯭ꯔꯥ ꯍꯪꯖꯕꯒꯤ ꯋꯥꯅꯤ꯫ ꯑꯣ, ꯍꯧꯖꯤꯛꯁꯦ ꯑꯩꯒꯤ ꯅꯨꯄꯥꯁꯦ ꯅꯣꯡꯃꯩ ꯁꯤꯖꯤꯟꯅꯒꯗꯕ ꯔꯦꯗꯤꯗ ꯂꯩꯕ ꯍꯧꯔꯕꯅꯤ꯫ ꯀꯔꯤꯅꯣ? BP control ꯇꯧꯕꯁꯤꯕꯨ ꯅꯣꯡꯃꯩꯅ ꯌꯥꯕ꯭ꯔꯥꯅꯦ? ꯈꯪꯗꯦ, ꯃꯥ ꯅꯨꯄꯥ ꯍꯟꯗꯛ ꯈꯪꯊꯣꯛ ꯊꯣꯛꯂꯛꯄꯒꯤꯅꯦ, ꯃꯤ ꯀꯥꯞꯀꯦꯗ ꯍꯥꯏ ꯂꯩꯔꯕꯅꯤ꯫ ꯍꯣꯏ! ꯂꯥꯛꯑꯦ, ꯂꯥꯛꯑꯦ꯫ ꯅꯪ ꯑꯁꯤꯗ ꯀꯩꯗꯧꯔꯤꯅꯣ? ꯍꯥ? ꯅꯪ ꯑꯁꯤꯗ ꯀꯩꯗꯧꯔꯝꯃꯤꯅꯣ? ꯁꯥꯔ, ꯁꯨꯃꯥꯏꯅ ꯇꯧꯕ꯫ ꯁꯥꯔ ꯈꯣꯏꯅ ꯂꯩꯔꯤꯕ ꯀ꯭ꯋꯥꯇꯔ ꯄꯔꯦꯡꯁꯦ, ꯁꯤꯗ ꯑꯍꯥꯡꯕ ꯑꯝꯇꯪ ꯐꯪ ꯇꯥꯔꯒꯗꯤ, ꯑꯩꯒꯤ ꯏꯅꯥꯎꯅꯨꯄꯥ ꯑꯝꯇ ꯊꯝꯁꯤꯔꯥ ꯍꯥꯏꯅ ꯑꯍꯥꯡꯕ ꯀ꯭ꯋꯥꯇꯔ ꯑꯃ ꯊꯤꯕ ꯂꯥꯛꯑꯀꯥꯟꯗ, ꯑꯩꯈꯣꯏꯒꯤ ꯅꯨꯡꯁꯤꯔꯩꯅ꯫ ꯀꯔꯤꯕ? ꯑꯩꯈꯣꯏ ꯅꯨꯡꯁꯤꯔꯩꯅꯕ? ꯍꯥꯏꯍꯟꯒꯅꯨ, ꯍꯥꯏꯍꯟꯒꯅꯨ, ꯍꯥꯏꯍꯟꯒꯅꯨ꯫ Attack, attack, attack. ꯀꯔꯤꯕ? ꯀꯔꯤꯕ? ꯍꯥ? ꯅꯨꯡꯁꯤꯔꯩꯅ ꯃꯥꯒꯤ ꯃꯌꯥꯗ ꯀ꯭ꯋꯥ ꯖꯔꯗꯥ ꯑꯝꯇ ꯇꯥꯔꯛꯇꯕꯁꯦ ꯆꯍꯤ ꯑꯃ ꯍꯦꯜꯂꯦꯅ ꯇꯦꯡꯊꯥꯔꯝꯕꯗꯨꯗ, ꯑꯩ ꯀ꯭ꯋꯥ ꯖꯔꯗꯥ ꯃꯇꯠ ꯑꯝꯇ ꯂꯩꯖꯁꯤꯔꯦꯅ ꯁꯨꯝ ꯍꯦꯛ ꯋꯥꯔꯤ ꯋꯥꯇꯥꯏ ꯇꯧꯖꯔꯝꯕꯅꯤ꯫ ꯀꯔꯤ? ꯅꯪꯕꯨ ꯀꯅꯥꯅ ꯀ꯭ꯋꯥ ꯖꯔꯗꯥ ꯃꯇꯞ ꯂꯩꯌꯨ ꯍꯥꯏꯕ? ꯍꯥ? ꯅꯣꯡꯃꯗ ꯖꯔꯗꯥ ꯃꯇꯞ ꯂꯤꯁꯤꯡ ꯂꯤꯁꯤꯡ ꯂꯩꯔꯒ ꯄꯤꯖꯕ ꯉꯝꯕ ꯅꯨꯄꯥꯅꯅꯦ ꯑꯩꯁꯦ꯫ ꯖꯔꯗꯥ ꯆꯥꯕ ꯐꯠꯇꯦ ꯍꯥꯏꯗ ꯇꯧꯕ ꯋꯥꯅꯤ꯫ ꯍꯣꯏ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯁꯨꯔꯖꯒ꯭ꯔꯍꯟ꯫ ꯂꯤꯂꯥ ꯑꯁꯤꯒꯤ ꯃꯈꯥ ꯆꯠꯊꯖꯔꯛꯄ ꯁꯔꯨꯛ ꯍꯌꯦꯡꯒꯤ ꯄꯨꯡꯐꯝ ꯑꯁꯤꯃꯛꯇꯗ ꯃꯌꯥꯝ ꯄꯨꯟꯅ ꯑꯃꯨꯛ ꯁꯔꯨꯛ ꯌꯥꯃꯤꯟꯅꯁꯤ꯫ ꯊꯧꯔꯝ ꯂꯥꯟꯊꯣꯛꯇꯨꯅ ꯇꯥꯍꯟꯖꯔꯤꯕꯁꯤ ꯃꯦꯒꯥꯍꯔꯠꯖ 90.0 ꯋꯥꯍꯨꯡ ꯔꯦꯗꯤꯑꯣ꯫ ꯍꯧꯖꯤꯛ ꯊꯧꯔꯝꯒꯤ ꯃꯈꯥ ꯆꯠꯊꯖꯔꯛꯄ ꯑꯣꯏꯅ ꯉꯥꯏꯍꯥꯛꯇꯪꯒꯤ ꯃꯇꯨꯡ ꯑꯃꯨꯛ ꯂꯥꯟꯊꯣꯛꯆꯒꯅꯤ ꯂꯦꯠ ꯅꯥꯏꯠ ꯁ꯭ꯇꯣꯔꯤ 118ꯁꯨꯕ ꯑꯃꯗꯤ 120ꯁꯨꯕ ꯇꯥꯡꯀꯛ꯫ ꯇꯥꯡꯀꯛ ꯑꯁꯤꯗ ꯄꯨꯗꯨꯅ ꯂꯥꯛꯆꯔꯤꯕ ꯀꯦꯁ ꯑꯅꯤꯅꯤ꯫ ꯌꯨꯅꯥꯏꯇꯦꯗ ꯁ꯭ꯇꯦꯠꯇ ꯊꯣꯛꯈꯤꯕ ꯀꯦꯁ ꯑꯅꯤꯒ ꯂꯣꯏꯅꯅ ꯏꯟꯗꯤꯌꯥꯒꯤ ꯀꯦꯁ ꯑꯃꯒꯅꯤ ꯄꯨꯗꯨꯅ ꯂꯥꯛꯆꯔꯤꯕ꯫ ꯃꯌꯥꯝ ꯄꯨꯟꯅ ꯁꯔꯨꯛ ꯌꯥꯃꯤꯟꯅꯁꯤ꯫ ꯌꯨꯇ꯭ꯌꯨꯕꯇ ꯂꯩꯔꯤꯕ, ꯐꯦꯁꯕꯨꯛꯇ ꯂꯩꯕꯤꯔꯤꯕꯁꯤꯡꯅ ꯃꯊꯪꯒꯤ ꯄꯦꯖꯇ ꯁꯔꯨꯛ ꯌꯥꯃꯤꯟꯅꯅꯕ ꯃꯌꯥꯝꯗ ꯅꯣꯜꯂꯨꯛꯆꯔꯤ꯫ ꯉꯥꯏꯍꯥꯛꯀꯤ ꯑꯣꯏꯅꯗꯤ ꯄꯨꯝꯅꯃꯛꯇꯒꯤ ꯂꯥꯞꯊꯣꯛꯆꯔꯤ꯫ ꯄꯨꯝꯅꯃꯛꯄꯨ ꯈꯨꯔꯨꯝꯖꯔꯤ꯫